ꯑꯁꯣꯝꯅ ꯂꯨꯍꯣꯡꯕꯒꯤ ꯃꯇꯝ ꯌꯧꯁꯤꯜꯂꯛꯑꯦ ꯍꯩꯖꯤꯡꯄꯣꯠ ꯂꯣꯏꯈ꯭ꯔꯦ ꯍꯌꯦꯡꯗꯤ ꯂꯨꯍꯣꯡꯕꯅꯤ ꯃꯌꯥꯝ ꯃꯔꯥꯡ ꯌꯨꯝꯁꯨ ꯃꯤ ꯇꯤꯜꯂꯤ ꯅꯨꯃꯤꯗꯥꯡꯗꯨꯗ ꯀꯕꯣꯛꯂꯩꯒ ꯔꯣꯁꯟꯒ ꯐꯣꯟꯗ ꯋꯥꯔꯤ ꯁꯥꯟꯅꯔꯤ ꯔꯣꯁꯟꯅ ꯁꯛꯇꯤꯕꯤ ꯀꯕꯣꯛꯂꯩꯅ ꯀꯩ ꯍꯥꯏꯒꯦ ꯗꯥꯇꯣꯟ ꯔꯣꯁꯟꯅ ꯑꯩꯗꯤ ꯍꯌꯦꯡꯁꯦ ꯌꯥꯝ ꯌꯧꯍꯟꯅꯤꯡꯉꯦ ꯀꯕꯣꯛꯂꯩꯅ ꯏꯁ ꯌꯥꯔꯦ ꯌꯥꯝ ꯉꯥꯏꯉꯝꯗ꯭ꯔꯕꯣ ꯔꯣꯁꯟꯅ ꯉꯝꯗ꯭ꯔꯦ ꯑꯩꯒꯤ ꯁꯛꯊꯤꯕꯤ ꯅꯨꯡꯁꯤꯕꯤꯅ ꯏꯅꯥꯛꯇ ꯂꯥꯛꯑꯅꯤ ꯈꯟꯕꯗ ꯋꯥꯈꯜꯁꯦ ꯃꯊꯨꯝ ꯃꯔꯥꯡ ꯍꯧꯔꯦ ꯅꯪꯗꯤ ꯀꯩꯁꯨ ꯐꯥꯎꯗꯕ꯭ꯔꯣ ꯀꯕꯣꯛꯂꯩꯅ ꯗꯥꯇꯣꯟ ꯑꯩꯗꯤ ꯌꯥꯝ ꯍꯔꯥꯎꯋꯦ ꯌꯥꯝ ꯅꯨꯡꯉꯥꯏ ꯑꯃꯨꯛꯁꯨ ꯌꯥꯝ ꯀꯞꯅꯤꯡꯉꯦ ꯔꯣꯁꯟꯅ ꯀꯩꯒꯤ ꯑꯗꯨꯗꯤ ꯑꯩꯒꯤ ꯅꯥꯛꯇ ꯂꯩꯔꯒ ꯀꯞꯅꯤꯡꯉꯤꯗꯤ ꯀꯩꯒꯤꯅꯣ ꯁꯛꯊꯤꯕꯤ ꯑꯩꯒꯤ ꯅꯥꯛꯇ ꯂꯥꯛꯅꯤꯡꯗꯕꯩꯔꯣ ꯀꯕꯣꯛꯂꯩꯅ ꯑꯗꯨꯏ ꯅꯠꯇꯦ ꯗꯥꯇꯣꯟꯒꯤ ꯅꯥꯛꯇ ꯂꯥꯛꯑꯅꯤ ꯈꯟꯕꯩꯅꯦ ꯑꯩꯅ ꯅꯨꯡꯉꯥꯏꯔꯤꯕ ꯍꯔꯥꯎꯔꯤꯕ ꯑꯗꯨꯒ ꯌꯨꯝꯒꯤ ꯃꯃꯥ ꯄꯥꯕꯨꯡ ꯑꯃꯗꯤ ꯂꯩꯀꯥꯏꯒꯤ ꯏꯃꯥꯟꯅꯕꯤ ꯃꯌꯥꯝ ꯊꯥꯗꯣꯛꯑꯅꯤ ꯈꯟꯕꯗ ꯀꯞꯅꯤꯡꯉꯦ ꯍꯥꯏꯕ ꯔꯣꯁꯟꯅ ꯏꯁ ꯑꯁꯤꯒꯤꯕꯨ ꯄꯨꯟꯁꯤꯒꯤ ꯀꯥꯏꯅꯗꯧꯁꯨ ꯅꯠꯇꯦ ꯃꯔꯛ ꯃꯔꯛꯇ ꯑꯗꯨꯝ ꯆꯠꯇꯣꯏꯁꯤꯗꯤ ꯀꯕꯣꯛꯂꯩꯅ ꯑꯗꯨ ꯑꯣꯏꯔꯁꯨ ꯋꯥꯈꯜꯁꯦ ꯁꯣꯟꯊꯩꯌꯦ ꯔꯣꯁꯟꯅ ꯁꯛꯇꯤꯕꯤ ꯑꯗꯨꯃꯥꯏꯅ ꯁꯣꯟꯊꯒꯅꯨ ꯍꯌꯦꯡ ꯋꯥꯅꯤꯌꯦ ꯅꯪꯅ ꯋꯥꯔꯦꯅ ꯃꯥꯝꯇꯣꯞ ꯃꯌꯥꯏꯗ ꯇꯔꯦꯠꯂꯛ ꯀꯣꯏꯔꯛꯇ꯭ꯔꯗꯤ ꯌꯥꯔꯣꯏꯀꯣ ꯅꯨꯡꯗꯥꯡꯗ ꯏꯃꯨꯡꯗ ꯑꯃꯨꯛ ꯀꯣꯏꯍꯟꯗꯣꯏꯅꯦ ꯑꯩꯗꯤ ꯁꯥꯎꯅꯤ ꯍꯥꯏꯁꯤꯅꯤ ꯀꯕꯣꯛꯂꯩꯅ ꯑꯗꯨꯗꯤ ꯀꯩꯒꯤꯅꯣ ꯗꯥꯇꯣꯟ ꯔꯣꯁꯟꯅ ꯑꯩꯒꯤ ꯁꯛꯊꯤꯕꯤ ꯅꯨꯡꯁꯤꯕꯤꯁꯦ ꯃꯤꯌꯥꯝ ꯃꯥꯡꯗ ꯑꯩꯒꯤꯅꯤ ꯍꯥꯏꯅ ꯇꯥꯛꯅꯤꯡꯕꯒꯤ ꯀꯕꯣꯛꯂꯩꯅ ꯑꯗꯨꯗꯤ ꯇꯥꯛꯇ꯭ꯔꯁꯨ ꯃꯤꯌꯥꯝꯅ ꯑꯗꯨꯝ ꯈꯪꯅꯗꯧ ꯂꯩꯔꯦ ꯔꯣꯁꯟꯅ ꯑꯁ ꯅꯪ ꯈꯪꯄꯣꯠꯇꯦ ꯈꯪꯅꯕꯗꯨꯅ ꯃꯈꯜ ꯑꯃꯅꯦ ꯁꯤꯅ ꯃꯤꯌꯥꯝ ꯃꯃꯥꯡꯗ ꯂꯦꯟꯅꯗꯣꯏꯕ ꯀꯕꯣꯛꯂꯩꯅ ꯏꯁ ꯌꯥꯔꯦ ꯗꯥꯇꯣꯟ ꯊꯦꯡꯉꯦ ꯇꯨꯝꯃꯁꯤ ꯔꯣꯁꯟꯅ ꯑꯁ ꯊꯃꯣꯏꯒꯁꯦ ꯀꯩꯅꯣꯝ ꯇꯧꯔꯦꯀꯣ ꯏꯅꯥꯛꯇ ꯂꯩꯔꯒ ꯍꯥꯏꯔꯛꯄꯒ ꯃꯥꯜꯂꯦ ꯍꯌꯦꯡꯁꯦ ꯉꯁꯤ ꯑꯣꯏꯔꯝꯃꯗꯤ ꯐꯅꯤꯗ ꯀꯕꯣꯛꯂꯩꯅ ꯌꯥꯝ ꯈꯠꯂꯅꯨꯀꯣ ꯗꯥꯇꯣꯟ ꯍꯌꯦꯡ ꯁꯣꯏꯗ ꯉꯥꯝꯗꯅ ꯑꯩꯕꯨ ꯂꯧꯕ ꯂꯥꯛꯎꯀꯣ ꯔꯣꯁꯟꯅ ꯂꯥꯛꯇꯣꯏꯅꯦ ꯁꯣꯏꯔꯣꯏꯗ ꯄꯥꯈꯠꯀꯅꯣ ꯑꯩꯗꯤ ꯕꯣꯔꯅꯤꯅ ꯀꯦꯊꯔꯒ ꯃꯌꯥꯝꯒꯤ ꯃꯌꯥꯏꯗ ꯃꯌꯥꯝꯅ ꯁꯦꯟꯅꯔꯒ ꯆꯠꯇꯣꯔꯤꯁꯤꯗꯤ ꯀꯩꯝ ꯇꯧꯔꯣꯏ ꯀꯕꯣꯛꯂꯩꯅ ꯑꯗꯨꯃꯥꯏ ꯍꯥꯏꯅꯨ ꯗꯥꯇꯣꯟ ꯁꯣꯏꯕ ꯍꯥꯏꯕꯁꯦ ꯇꯝꯕ ꯉꯝꯕ ꯅꯠꯇꯦ ꯔꯣꯁꯟꯅ ꯁꯛꯊꯤꯕꯤ ꯄꯥꯈꯠꯆꯥꯎꯕꯤ ꯅꯪꯇ ꯁꯣꯏꯅꯣ ꯂꯨꯍꯣꯡ ꯄꯟꯊꯥꯅꯦ ꯀꯩꯅꯥ ꯑꯣꯟꯅꯈꯤꯅꯤ ꯑꯃꯨꯛ ꯀꯕꯣꯛꯂꯩꯅ ꯌꯥꯔꯦ ꯀꯥꯔꯟ ꯉꯥꯡꯒꯅꯨ ꯊꯝꯃꯒꯦ ꯔꯣꯁꯟꯅ ꯐꯥꯒꯤ ꯇꯧꯕꯅꯤꯗ ꯐꯔꯦꯁꯦ ꯊꯦꯡꯉꯦ ꯇꯨꯝꯊꯣꯛꯎꯀꯣ ꯀꯕꯣꯛꯂꯩꯅ ꯍꯣꯏ ꯗꯥꯇꯣꯟꯁꯨ ꯇꯨꯝꯃꯣꯀꯣ ꯊꯝꯃꯒꯦꯀꯣ ꯑꯅꯤꯗꯨ ꯀꯣꯜ ꯊꯝꯅꯈ꯭ꯔꯦ ꯔꯣꯁꯟ ꯑꯃꯗꯤ ꯀꯕꯣꯛꯂꯩ ꯋꯥꯈꯜ ꯅꯨꯡꯉꯥꯏꯅ ꯃꯣꯃꯣꯟ ꯅꯣꯛꯅ ꯇꯨꯝꯊꯈ꯭ꯔꯦ ꯑꯍꯤꯡ ꯑꯗꯨ ꯍꯧꯈ꯭ꯔꯦ ꯂꯨꯍꯣꯡꯕꯒꯤ ꯑꯌꯨꯛꯅꯤ ꯀꯕꯣꯛꯂꯩ ꯂꯩ ꯂꯦꯡꯕꯒꯤ ꯏꯔꯥꯡ ꯂꯥꯡꯂꯤ ꯁꯛꯊꯤꯕꯤ ꯀꯕꯣꯛꯂꯩ ꯉꯁꯤꯗꯤ ꯅꯤꯡꯊꯤꯅ ꯀꯦꯔꯕꯅꯤꯅ ꯌꯦꯡꯕꯗ ꯃꯨꯔꯁꯨ ꯔꯥꯁꯤ ꯂꯩꯅ ꯅꯤꯡꯊꯤꯖꯩ ꯅꯨꯄꯥ ꯃꯌꯨꯝꯗꯁꯨ ꯑꯗꯨꯃꯉꯥꯏ ꯃꯌꯥꯝ ꯇꯤꯟꯕ ꯍꯦꯟꯒꯠꯂꯛꯏ ꯔꯣꯁꯟ ꯍꯥꯟꯅꯗꯒꯤ ꯁꯛꯇ ꯆꯨꯗ ꯁꯕꯥꯟꯗ ꯑꯋꯥꯠꯄ ꯂꯩꯇ꯭ꯔꯕꯅꯤ ꯉꯁꯤꯅ ꯍꯦꯟꯅ ꯂꯦꯝꯅ ꯐꯖꯔꯦ ꯁꯣꯝꯗꯅ ꯔꯇꯟ ꯌꯨꯝꯒꯤ ꯃꯌꯥꯏ ꯀꯥꯗ ꯍꯪꯒꯠ ꯍꯟꯗꯥ ꯆꯠꯇꯨꯅ ꯂꯩ ꯔꯣꯍꯤꯠꯅ ꯕꯕꯥ ꯔꯇꯟꯅ ꯅꯪ ꯂꯥꯛꯄ ꯌꯥꯝ ꯐꯔꯦ ꯏꯄꯥꯒ ꯋꯥ ꯑꯃ ꯇꯥꯟꯅꯁꯤ ꯔꯣꯍꯤꯠꯅ ꯕꯕꯥ ꯀꯔꯤ ꯃꯇꯥꯡꯒꯤꯅꯣ ꯔꯇꯟꯅ ngasi Director Kaboklaygi luhongmo numitni Rohitna hoi aisu tare aisu babada haigi khana lakune Ratanna numit asini aikoina wana ngairakpa Rohitna babagi apamba amadi aigi aningba pangthokpa yarani Ratanna yamna makhol hauna akhaga rauna ngandana kanade nupi macha amabu ingna tapna loisansi Rohitna baba adudi karam tawsige Ratanna akoina pamlibase kaina aduni aduna aikoina kaina gi gari mari lakpada turning point amagi khudong saba lauraga kaina na tongba gari aduda akoi gi tata asina asoiba saraga thomjingadabani Rohitna yes baba adu yai Ratanna
ꯑꯗꯨꯕꯨ ꯂꯨꯔꯤꯕ ꯑꯃꯅ ꯑꯩꯈꯣꯏꯅ ꯊꯕꯛ ꯑꯁꯤ ꯇꯧꯕꯗ ꯁꯣꯏꯔꯣꯏꯗꯕ ꯅꯪꯅ ꯊꯥꯖꯕ ꯃꯤ ꯑꯗꯨꯅꯤ ꯔꯣꯍꯤꯠꯅ ꯕꯕꯥ ꯑꯗꯨꯒꯤꯗꯤ ꯀꯩꯝꯇ ꯋꯥꯕꯤꯒꯅꯨ ꯅꯆꯥ ꯂꯩꯔꯤ ꯄꯨꯝꯅꯃꯛ ꯐꯅꯕ ꯁꯤꯟꯖꯒꯦ ꯔꯇꯟꯅ ꯐꯔꯦ ꯆꯦꯛꯁꯤꯟꯅ ꯆꯠꯂꯣ ꯃꯥꯏ ꯄꯥꯛꯄ ꯑꯣꯏꯖꯔꯛꯑꯣ ꯔꯣꯍꯤꯠꯅ ꯍꯣꯏ ꯕꯕꯥ ꯔꯣꯍꯤꯠ ꯃꯌꯨꯝꯗꯒꯤ ꯄ꯭ꯔꯞ ꯊꯣꯛꯈ꯭ꯔꯦ ꯒꯤꯇꯥꯅ ꯀꯗꯥꯏꯗꯅꯣ ꯅꯆꯥꯅꯨꯄꯥꯅ ꯌꯥꯝ ꯐꯤꯡꯅ ꯆꯠꯈ꯭ꯔꯤꯁꯤꯕꯣ ꯔꯇꯟꯅ ꯉꯁꯤꯗꯤ ꯅꯆꯥꯒꯤ ꯍꯩꯁꯤꯡꯕ ꯑꯃ ꯌꯦꯡꯅꯕ ꯑꯩꯅ ꯆꯥꯡꯌꯦꯡ ꯇꯧꯕꯅꯤ ꯒꯤꯇꯥ ꯃꯄꯨꯔꯣꯏꯕꯒꯤ ꯋꯥꯍꯩꯗꯨꯗ ꯁ꯭ꯋꯥꯏ ꯂꯥꯎꯏ ꯀꯔꯤꯅꯣ ꯃꯈꯣꯏ ꯕꯕꯥ ꯅꯆꯥꯅꯨꯄꯥꯁꯤ ꯃꯥꯡꯍꯜꯂꯒꯦ ꯍꯥꯏꯕ꯭ꯔꯣ ꯈꯔ ꯒ꯭ꯌꯥꯟ ꯇꯥꯔꯛꯑꯦꯅ ꯇꯧꯔꯒ ꯔꯇꯟꯅ ꯔꯇꯟ ꯑꯩꯅ ꯄꯣꯛꯄ ꯏꯆꯥꯕꯨ ꯃꯥꯡꯒꯗ꯭ꯔꯣ ꯃꯤ ꯃꯁꯛ ꯈꯪꯍꯟꯒꯦ ꯉꯁꯤꯗꯤ ꯒꯤꯇꯥꯅ ꯀꯔꯤ ꯃꯄꯥꯅꯣ ꯁꯤꯕꯣ ꯑꯩꯗꯤ ꯏꯁꯥꯁꯦ ꯂꯩꯕ ꯌꯥꯗ꯭ꯔꯦ ꯀꯗꯥꯏꯗꯅꯣ ꯃꯥꯅ ꯆꯠꯂꯤꯁꯤꯕꯣ ꯑꯗꯨ ꯍꯥꯏꯔꯝꯂꯒ ꯒꯤꯇꯥ ꯄꯥꯈꯠꯅ ꯏꯃꯨꯡꯗ ꯆꯪꯈ꯭ꯔꯦ ꯁꯣꯝꯗ ꯔꯣꯍꯤꯠ ꯖꯦꯝꯁꯀꯤ ꯃꯅꯥꯛꯇ ꯂꯥꯛꯏ ꯖꯦꯝꯁꯅ ꯀꯗꯣꯝꯗꯩꯅꯣ ꯌꯥꯝ ꯊꯥꯖꯗꯦꯅ ꯎꯗ ꯀꯨꯏꯔꯦꯗ ꯍꯦꯔꯣꯁꯦ ꯔꯣꯍꯤꯠꯅ ꯋꯥꯔꯨꯕ ꯑꯝꯇ ꯇꯥꯟꯅꯁꯦꯅ ꯇꯧꯕꯅꯦ ꯖꯦꯝꯁꯅ ꯀꯌꯥꯝ ꯂꯨꯕꯅꯣ ꯍꯥꯏꯁꯤꯕꯣ ꯔꯣꯍꯤꯠꯅ ꯃꯍꯥꯛꯀꯤ ꯄ꯭ꯂꯥꯟ ꯈꯨꯗꯤꯡꯃꯛ ꯖꯦꯝꯁꯇ ꯇꯝꯃꯝꯃꯤ ꯖꯦꯝꯁꯅ ꯍꯦꯔꯥ ꯀꯩꯁꯨ ꯂꯩꯕ ꯊꯕꯛ ꯅꯠꯇꯦ ꯑꯗꯨꯗꯤ ꯑꯗꯨꯛ ꯂꯥꯏꯕꯗꯨꯕꯨ ꯋꯥꯔꯨꯕ ꯀꯥꯏꯅ ꯔꯣꯍꯤꯠꯅ ꯚꯥꯏ ꯌꯥꯝ ꯂꯥꯏꯅꯁꯨ ꯈꯟꯕ ꯌꯥꯗꯦ ꯀꯩꯅꯥꯗꯣ ꯏꯆꯝ ꯆꯝꯕ ꯃꯤ ꯅꯠꯇꯦ ꯃꯥꯒꯤ ꯏꯁꯀꯣꯔꯠ ꯃꯌꯥꯝꯒ ꯅꯤꯡꯊꯤꯅ ꯁꯦꯟꯅꯗꯨꯅ ꯂꯥꯛꯀꯅꯤ ꯖꯦꯝꯁꯅ ꯑꯁ ꯏꯁꯀꯣꯔꯠꯀꯤ ꯋꯥꯕꯨ ꯑꯩ ꯇꯧꯒꯦꯁꯦ ꯃꯊꯥ ꯀꯩꯁꯨ ꯁꯥꯔꯨꯅꯨ ꯉꯁꯤꯅꯦ ꯍꯥꯏꯕ ꯅꯠꯇ꯭ꯔꯣ ꯔꯣꯍꯤꯠꯅ ꯃꯥꯅꯦ ꯉꯁꯤꯅꯦ ꯌꯥꯝ ꯍꯩꯁꯤꯡꯅ ꯇꯧꯒꯗꯕꯅꯤ ꯁꯣꯏꯍꯟꯕ ꯌꯥꯗꯦ ꯑꯗꯨꯒ ꯅꯪꯅ ꯃꯐꯝ ꯑꯗꯨꯗꯒꯤ ꯅꯥꯟꯊꯣꯛꯇꯨꯅ ꯆꯦꯜꯂꯛꯄ ꯉꯝꯂꯕꯗꯤ ꯃꯗꯨꯅ ꯍꯦꯟꯅ ꯑꯩꯈꯣꯏꯒꯤ ꯃꯥꯏ ꯄꯥꯛꯄꯅꯤ ꯖꯦꯝꯁꯅ ꯑꯁ ꯚꯥꯏ ꯌꯥꯝ ꯍꯦꯟꯅ ꯈꯟꯖꯤꯜꯂꯦ ꯑꯩ ꯇꯧꯒꯦꯁꯦ ꯌꯦꯡꯉꯣ ꯔꯣꯍꯤꯠꯅ ꯐꯔꯦ ꯅꯪ ꯐꯅꯕ ꯁꯣꯏꯗꯅꯕ ꯁꯤꯜꯂꯣ ꯁꯦ ꯇꯥꯇꯥꯒꯤ ꯀꯤꯅꯦ ꯖꯦꯝꯁꯇ ꯇꯥꯇꯥꯒꯤ ꯁꯣꯗꯨ ꯄꯤꯔꯝꯂꯒ ꯔꯣꯍꯤꯠ ꯃꯌꯨꯝꯗ ꯍꯜꯂꯛꯏ ꯒꯤꯇꯥꯅ ꯅꯪꯕꯨ ꯀꯗꯥꯏꯗ ꯆꯠꯂꯨꯒꯦ ꯏꯃꯥꯗꯤ ꯄꯥꯈꯠꯄꯅ ꯂꯩꯕ ꯌꯥꯗ꯭ꯔꯦ ꯅꯄꯥꯒꯤ ꯃꯑꯣꯡꯅ ꯃꯔꯣꯜ ꯑꯃ ꯑꯩꯗꯤꯅꯦ ꯔꯣꯍꯤꯠꯅ ꯏꯃꯥ ꯀꯩꯒꯤꯅꯣ ꯑꯗꯨꯛ ꯌꯥꯝꯅ ꯄꯥꯈꯠꯂꯤꯗꯨꯕꯣ ꯑꯩ ꯀꯩꯁꯨ ꯇꯧꯔꯣꯏꯌꯦ ꯑꯩꯁꯦ ꯅꯆꯥ ꯇꯣꯝꯄꯣꯛꯅꯦ ꯏꯃꯥꯅ ꯅꯤꯡꯕ ꯊꯨꯡꯅꯕ ꯑꯣꯐꯤꯁꯔ ꯑꯆꯧꯕꯒ ꯑꯣꯏꯔꯒ ꯏꯃꯥꯒꯁꯦ ꯅꯨꯡꯉꯥꯏꯅ ꯊꯝꯈꯤꯗꯣꯏꯅꯦ ꯒꯤꯇꯥꯅ ꯅꯄꯥꯅ ꯐꯠꯇꯕ ꯊꯕꯛ ꯇꯧꯕꯗ ꯅꯪ ꯌꯥꯎꯒꯅꯨꯀꯣ ꯔꯣꯍꯤꯠꯅ ꯃꯃꯥ ꯅꯨꯡꯁꯤꯕꯤ ꯑꯩꯁꯨ ꯒ꯭ꯌꯥꯟ ꯇꯥꯏꯌꯦ ꯑꯩ ꯃꯃꯥꯒꯤ ꯅꯤꯡꯕ ꯁꯣꯏꯗꯅ ꯊꯨꯡꯍꯟꯈꯤꯅꯤ ꯒꯤꯇꯥꯅ ꯐꯔꯦ ꯐꯔꯦ ꯅꯐꯤꯒ ꯍꯣꯡꯗꯣꯛꯎꯔꯣ ꯁꯣꯝꯗꯅ ꯂꯨꯍꯣꯡꯐꯝꯗ ꯑꯃꯨꯛꯇꯣꯏꯕ ꯃꯤꯅ ꯄꯤꯛ ꯊꯜꯂꯦ ꯀꯨꯝꯍꯩꯒꯨꯝ ꯌꯦꯡꯅꯔꯤ ꯔꯣꯁꯟꯒꯤ ꯃꯇꯤꯛ ꯃꯒꯨꯟ ꯂꯩꯕ ꯑꯃꯗꯤ ꯔꯥꯁꯤ ꯂꯩꯕꯤ ꯀꯕꯣꯛꯂꯩ ꯑꯅꯤꯒꯤ ꯂꯨꯍꯣꯡꯕ ꯅꯨꯃꯤꯠ ꯑꯁꯤꯗ ꯇꯤꯜꯂꯤꯕ ꯃꯤꯗꯤ ꯑꯉꯛꯄꯅꯤ ꯃꯥꯝꯇꯣꯞꯀꯤ ꯅꯥꯛ ꯒꯦꯠ ꯑꯃꯗꯤ ꯒꯦꯠꯇ ꯁꯦꯀ꯭ꯌꯨꯔꯤꯇꯤꯅ ꯆꯥꯏꯊꯣꯛꯇꯨꯅ ꯂꯩ ꯁꯣꯅꯤꯌꯥ ꯖꯤꯅꯥ ꯍꯣꯏꯁꯨ ꯀꯕꯣꯛꯂꯩꯒꯤ ꯂꯨꯍꯣꯡꯕ ꯂꯥꯛꯏ ꯔꯣꯍꯤꯠ ꯅꯨꯡꯗꯥꯡꯒꯤ ꯆꯥꯛ ꯉꯥꯏꯕ ꯑꯣꯏꯅ ꯁꯣꯅꯤꯌꯥꯗ ꯀꯣꯜ ꯇꯧꯔꯛꯏ ꯁꯣꯅꯤꯌꯥꯅ ꯍꯜꯂꯣ ꯑꯩ ꯂꯨꯍꯣꯡꯐꯝꯗ ꯂꯩꯌꯦ ꯔꯣꯍꯤꯠꯅ ꯀꯅꯥꯒꯤ ꯂꯨꯍꯣꯡꯕ ꯁꯣꯅꯤꯌꯥꯅ ꯀꯩꯅꯣ ꯉꯁꯤ ꯀꯕꯣꯛꯂꯩꯒꯤ ꯂꯨꯍꯣꯡꯕꯅꯦ ꯔꯣꯍꯤꯠ ꯈꯪꯁꯥꯎ ꯁꯥꯎꯅ ꯂꯥꯎꯔꯛꯏ ꯑꯣꯏ ꯅꯪ ꯀꯅꯥꯅ ꯆꯠꯂꯣ ꯍꯥꯏꯒꯦ ꯍꯥ ꯆꯠꯂꯝꯗꯥꯏꯗꯁꯨ ꯀꯩꯝꯇ ꯍꯥꯏꯔꯝꯗꯦ ꯀꯨꯁꯤ ꯔꯥꯁꯤ ꯌꯥꯝ ꯄꯥꯝꯃꯕꯣ ꯁꯣꯅꯤꯌꯥꯅ ꯀꯩꯅꯣ ꯑꯁꯨꯛ ꯌꯥꯝꯅ ꯂꯨꯅ ꯇꯤꯟꯅꯔꯒ ꯀꯃꯥꯏꯅ ꯂꯨꯍꯣꯡꯕ ꯌꯥꯎꯔꯣꯏꯗꯣꯏꯅꯣ ꯔꯣꯍꯤꯠꯅ ꯑꯗꯨꯗ ꯈꯪꯗꯦ ꯌꯨꯝꯗ ꯆꯠꯍꯜꯂꯣ ꯅꯠꯇ꯭ꯔꯒ ꯑꯩ ꯂꯧꯕ ꯂꯥꯛꯀꯦ ꯁꯣꯅꯤꯌꯥꯅ ꯐꯔꯛꯇꯣ ꯈꯤꯇꯧꯔꯥꯅꯨ ꯍꯥꯏꯕꯅꯦ ꯔꯣꯍꯤꯠꯅ ꯀꯩꯅꯣ ꯐꯔꯛ ꯍꯥꯏꯗꯦ ꯍꯥ ꯃꯈꯣꯏꯗꯣ ꯑꯩ ꯌꯦꯛꯅꯕꯅꯦ ꯑꯩ ꯃꯈꯣꯏꯒ ꯅꯪꯒ ꯄꯨꯟꯕ ꯄꯥꯝꯗꯦ ꯃꯈꯣꯏꯗꯤ ꯃꯤꯕꯨ ꯍꯥꯠꯄ ꯉꯝꯕ ꯃꯤꯅꯦ ꯑꯩꯒꯤ ꯌꯦꯛꯅꯕꯗꯨꯒ ꯄꯨꯟꯕ ꯌꯥꯝ ꯄꯥꯝꯕ꯭ꯔꯥ ꯁꯣꯅꯤꯌꯥ ꯔꯣꯍꯤꯠ ꯁꯥꯎꯔꯦ ꯈꯪꯂꯗꯨꯅ ꯂꯨꯍꯣꯡꯐꯝꯗꯒꯤ ꯈꯤꯇꯪ ꯆꯠꯊꯣꯛꯑꯒ ꯀꯥ ꯑꯃꯗ ꯆꯪꯗꯨꯅ ꯇꯞꯅ ꯐꯝꯃꯤ ꯁꯣꯅꯤꯌꯥꯅ ꯑꯩ ꯋꯥ ꯍꯥꯏꯒꯦ ꯅꯪꯅ ꯌꯦꯛꯅꯕꯅꯤ ꯈꯜꯂꯤꯕ ꯃꯈꯣꯏꯗꯣ ꯅꯪꯒꯤ ꯌꯦꯛꯅꯕ ꯅꯠꯇꯦ ꯃꯈꯣꯏꯗꯤ ꯅꯪꯒꯤ ꯐꯅꯕꯇ ꯈꯜꯂꯤꯕ ꯃꯤꯅꯤ ꯔꯣꯍꯤꯠ ꯉꯛꯅ ꯀꯔꯤ ꯃꯇꯧ ꯀꯔꯝꯅ ꯁꯣꯅꯤꯌꯥꯅ ꯔꯣꯍꯤꯠꯇ ꯋꯥꯔꯤ ꯄꯨꯝꯕ ꯂꯤꯔꯝꯃꯤ ꯀꯔꯝꯅ ꯔꯣꯍꯤꯠꯇ ꯅꯨꯡꯁꯤꯈꯤꯕ ꯑꯃꯗꯤ ꯔꯣꯁꯟ ꯑꯃꯗꯤ ꯀꯕꯣꯛꯂꯩꯅ ꯔꯣꯍꯤꯠꯀꯤ ꯄꯨꯟꯁꯤꯒꯤꯗꯃꯛ ꯀꯗꯥꯏ ꯐꯥꯎ ꯈꯟꯕꯤ ꯄꯨꯝꯅꯃꯛ ꯃꯔꯤꯛ ꯆꯨꯝꯅ ꯂꯤꯔꯛꯏ ꯁꯣꯅꯤꯌꯥꯅ ꯔꯣꯍꯤꯠ
nang makoibu lana khanbadi nang langani. Rohit mana khalamba wakal pumba tayonaram le khanbada mathanta makok puba ngamdana phone du pat khakthali. Rohit na kare aina tariba sibu chumlibra masibu oithokpa yaribra. Mathanta wang kaya hangzaki kabok leina magi assignment tawbikhiba mana toroktaba numitta kabok legi notebook pibikhiba pumnamak ningsinglaga mitagi pirang sintarai. Makokta paiduna phamlingai mana tawkhiba plan adu ningsinglai. Kudakta James ta call tawi adubu phone adu switch off lairami. Rohit na ai hausi kari tawne ai mafam aduda chatkani ai soidana chatkani. Rohit gari kanna thauduna James ki manak tana lai. Somdasu luhongba loibaga nupi thinaba thoknarakli. Maning mamang gari paring chatli. Scott su mayam ama yauri. Lambida sum lakpada turning point amadagi tata amana gari sing adugi marakta kaina tongba mapa yengduna thomsilai. Tata duga nakandagi haisilakpa I-20 amaga kaina puba gari duga punna thomsinnai. Driver adudi mafam adudagi chenkre. Mayam gari singdu chap loina lepnai. Maningdagi miyoy singna kainagi gari ni tabada pakatna kumdanarai. Somda kainagi gari accident thokle tabada nupa mayunggi mi nupi mayunggi mi mayamsu loina pakatnarami. Pawadu Roshan su tare. Roshan su phihek hongbaga paw tarabanina pakatna kana sungairamdana gari thodokuna chatkre. Sandina bunga ngaikhuo akhoiga punna satminase nathanda ngaikhuo. Matay manangangbaga tadakai Roshan thokre. Sandina makoy tamo nanawse mathanda sakre amuta tanase. Sanjeev na karino tawisibo kamay tawniside. Sanjeev ka Santiga su gari tawduna accident thokpamda lai. Mayam mari chensinnai. Laibak phaba haigadra kainagi gari adudi nakandagi haisilakpa I-20 aduna nakanda kitang khetpa oirami. I-20 adudi tatagi force na kanghibana lawba yadrabagumbani. Kainana tongpa gari adudi kitang sokpa natana bidi asopan yaudre. Roshan kaboglay na tongba gari adu tamna chensilai. Kaboglay pakat na layrami. Kaisu thoydokpa tawramdabaduda sorsang no hontoi. Kaboglay ngakna dato sida kamayna mo. Nubiya halaman na hayma ibungo nangdi sida mo kamayna. Roshan na nine pautabada pakat pa na laybiyadadana lakpane. Nupiya haladuna ibungo kaisu tawdre yumda halo nupi mayunggi mi uba pati hainabani. Roshan kaboglayda amok haifet yenglamlaga yumdahan na hankre. Kaboglay na nine kinomta. Nupiya haladuna kaidore ibema. Kaboglay na nakanda gari malay nito asok yawbra hospital da amuta pubiyo yawradi. Nupiya haladuna ibema nupa kaina panaba silani hena khansilano nangi afaba numira sida. Nupa halamana kaina puba gari si thauba haurone jatra pubidi mangda satkibana yum yaukre. Nupa haladuna hairakpagi matung inna mayamsu mari chatpa haure. Santiga Sanjeev kasu mayam kaisu thoidokpa yaudre tabada yumda halai. Nakan namada taduna lairiba I-20 aduda police miyamna yengli. Police ki SI amana manungda mi ama yaurine noi somda amta laune. Manakta laiba constable ama fatsang silaktuna sir. SI aduna gari manungda mi yaurine noi miyam pulaga amta lauthoknaba tawsi. Constable aduna pani sir. Makhoi constable kharana gari manungdagi chaptuna lairiba mi adu lauthoi. SI aduna identity card ka yauri yengone Gyan ta address opose hospital da puna batawsi. Constable aduna Rohit ki pocket da check tawi. Somdana masa halaktre na pakatna gita hansin masanupa da call tawi. Constable aduna sir mom haina safe to ba call amalai. SI aduna adudi mamagi number oirangani receive to aduga hospital da law high cro. Constable aduna hello Gitana paibi leisibu aigi isa Rohit.
ꯀꯣꯟꯁꯇꯦꯕꯜ ꯑꯗꯨꯅ ꯁꯨꯝꯗꯧꯕꯅꯤ ꯑꯗꯣꯝꯒꯤ ꯏꯆꯥꯅꯨꯄꯥꯁꯤ ꯑꯦꯛꯁꯤꯗꯦꯟ ꯊꯣꯛꯇꯅ ꯒ꯭ꯌꯥꯟ ꯇꯥꯗꯅ ꯂꯩꯔꯦ ꯁꯤꯖ ꯍꯣꯁꯄꯤꯇꯥꯜꯗ ꯑꯣꯏꯅ ꯂꯥꯛꯄꯤꯔꯣ ꯒꯤꯇꯥꯅ ꯀꯔꯤ ꯑꯩꯒꯤ ꯏꯆꯥꯕꯣ ꯍꯣꯏ ꯐꯅꯤ ꯂꯥꯛꯆꯒꯦ ꯒꯤꯇꯥ ꯃꯁꯥꯗꯨ ꯄꯥꯈꯠꯄꯅ ꯊꯛ ꯊꯛ ꯅꯤꯛꯂꯦ ꯃꯈꯣꯏ ꯕꯕꯥ ꯇꯥꯕꯤꯔꯤꯕꯣ ꯔꯇꯟꯅ ꯀꯩꯗꯧꯔꯒꯦ ꯅꯨꯡꯗꯥꯡꯁꯤꯗ ꯑꯗꯨꯛ ꯀꯟꯅ ꯂꯥꯎꯔꯤꯗꯨꯕꯣ ꯒꯤꯇꯥꯅ ꯃꯈꯣꯏ ꯕꯕꯥ ꯏꯆꯥꯗꯣ ꯑꯦꯛꯁꯤꯗꯦꯟ ꯊꯣꯛꯇꯅ ꯒ꯭ꯌꯥꯟ ꯇꯥꯗꯅ ꯂꯩꯔꯦ ꯍꯧꯖꯤꯛꯃꯛ ꯍꯣꯁꯄꯤꯇꯥꯜꯗ ꯂꯥꯛꯑꯣ ꯍꯥꯏꯔꯛꯑꯦ ꯔꯇꯟꯅ ꯍꯥ ꯀꯔꯤ ꯑꯩꯒꯤ ꯏꯆꯥꯗꯣ ꯀꯅꯥꯅ ꯀꯔꯝꯅ ꯒꯤꯇꯥꯅ ꯃꯈꯣꯏ ꯕꯕꯥ ꯍꯧꯖꯤꯛ ꯑꯗꯨ ꯍꯪꯕꯒꯤ ꯃꯇꯝ ꯅꯠꯇ꯭ꯔꯦ ꯏꯆꯥꯗꯣ ꯌꯥꯝ ꯎꯅꯤꯡꯉꯦ ꯒꯥꯔꯤ ꯊꯧꯗꯣꯛꯑꯣ ꯏꯆꯥꯒꯤ ꯃꯅꯥꯛꯇ ꯆꯠꯁꯦ ꯔꯇꯟ ꯄꯟꯊꯕ ꯇꯧꯗꯅ ꯒꯥꯔꯤ ꯊꯧꯗꯣꯔꯛꯏ ꯑꯗꯨꯒ ꯔꯣꯍꯤꯠꯀꯤ ꯃꯅꯥꯛꯇꯝꯅ ꯍꯣꯁꯄꯤꯇꯥꯜꯗ ꯂꯥꯛꯏ ꯉꯥꯏꯍꯥꯛꯀꯤ ꯃꯇꯨꯡꯗ ꯔꯇꯟꯒ ꯒꯤꯇꯥꯒꯁꯨ ꯍꯣꯁꯄꯤꯇꯥꯜꯗ ꯌꯧꯔꯦ ꯃꯅꯨꯡꯗ ꯍꯦꯛ ꯆꯪꯉꯛꯄꯒ ꯔꯤꯁꯦꯞꯁꯟꯗ ꯍꯪꯉꯤ ꯔꯇꯟꯅ ꯀꯩꯅꯣꯝꯇ ꯍꯪꯖꯒꯦꯕ ꯔꯤꯁꯦꯞꯁꯟꯗ ꯂꯩꯔꯝꯕ ꯅꯔꯁ ꯑꯗꯨꯅ ꯌꯥꯅꯤ ꯀꯔꯤ ꯔꯇꯟꯅ ꯍꯧꯖꯤꯛꯇ ꯑꯦꯛꯁꯤꯗꯦꯟꯗ ꯄꯨꯈꯠꯂꯛꯄ ꯑꯁꯣꯛꯄꯗꯣ ꯀꯗꯣꯝꯗ ꯅꯔꯁ ꯑꯗꯨꯅ ꯑꯣ ꯃꯥꯗꯤ OTꯗ ꯆꯪꯈꯤꯕꯗ ꯉꯥꯏꯔꯤ ꯉꯥꯏꯍꯥꯛ ꯉꯥꯏꯕꯤꯔꯣ ꯑꯁꯣꯛꯄꯒꯤ ꯏꯃꯨꯡ ꯑꯣꯏꯕꯤꯔꯕ꯭ꯔꯥ ꯔꯇꯟꯅ ꯃꯥꯅꯦ ꯑꯩꯅ ꯃꯄꯥꯅꯦ ꯑꯗꯨꯒ ꯃꯥꯅ ꯃꯃꯥꯅꯦ ꯅꯔꯁ ꯑꯗꯨꯅ ꯉꯥꯏꯍꯥꯛ ꯉꯥꯏꯕꯤꯔꯣ ꯑꯗꯨꯗꯤ ꯁꯣꯝꯗ ꯂꯦꯡꯁꯤꯟꯕꯤꯌꯣ ꯔꯇꯟꯒ ꯒꯤꯇꯥꯒ ꯊꯋꯥꯏ ꯋꯥꯅ OT ꯃꯅꯥꯛꯇ ꯂꯦꯞꯇꯨꯅ ꯂꯩ ꯇꯟꯖꯥ ꯑꯗꯨꯗ ꯗꯣꯛꯇꯔꯁꯨ ꯊꯣꯛꯂꯛꯏ ꯗꯣꯛꯇꯔ ꯑꯗꯨꯅ ꯑꯁꯣꯛꯄꯒꯤ ꯏꯃꯨꯡ ꯑꯣꯏꯕꯤꯔꯕ꯭ꯔꯥ ꯔꯇꯟꯅ ꯃꯥꯅꯤ ꯗꯣꯛꯇꯔ ꯑꯩ ꯃꯄꯥꯅꯤ ꯏꯆꯥꯒꯤ ꯐꯤꯕꯝꯁꯤꯕꯨ ꯗꯣꯛꯇꯔ ꯑꯗꯨꯅ ꯑꯩꯈꯣꯏꯁꯨ ꯐꯅ ꯀꯟꯅꯗꯤ ꯍꯣꯠꯅꯕꯅꯤ ꯑꯗꯨꯕꯨ ꯑꯁꯣꯛꯄꯁꯤ ꯒꯥꯔꯤꯒꯤ ꯐꯣꯔꯁ ꯀꯟꯕꯅ ꯔꯥꯏꯠ ꯁꯥꯏꯠꯀꯤ ꯈꯣꯡ ꯑꯁꯤ ꯀꯛꯇꯕ ꯌꯥꯔꯣꯏꯗꯣꯔꯤ ꯗꯣꯛꯇꯔꯒꯤ ꯋꯥꯗꯨ ꯇꯥꯕꯗ ꯒꯤꯇꯥ ꯑꯃꯗꯤ ꯔꯇꯟ ꯁ꯭ꯋꯥꯏ ꯂꯥꯎꯏ ꯒꯤꯇꯥꯅ ꯀꯔꯤꯅꯣ ꯍꯥꯏꯕꯤꯔꯤꯕ ꯋꯥꯐꯝꯁꯤꯕꯣ ꯃꯥꯡꯖꯔꯦ ꯕꯨꯡꯉꯣ ꯃꯃꯥꯗꯤ ꯃꯥꯡꯖꯔꯦ ꯒꯤꯇꯥ ꯀꯞꯄ ꯍꯧꯔꯛꯏ ꯔꯇꯟꯁꯨ ꯑꯗꯨ ꯃꯉꯥꯏ ꯅꯨꯄꯥ ꯑꯣꯏꯕꯅ ꯃꯈꯣꯟ ꯊꯣꯛꯅ ꯀꯞꯆꯗ꯭ꯔꯁꯨ ꯊꯃꯣꯏꯗꯤ ꯃꯆꯦꯠ ꯇꯥꯅ ꯀꯥꯏꯈ꯭ꯔꯦ ꯔꯇꯟꯅ ꯗꯣꯛꯇꯔ ꯈꯔ ꯀꯨꯞꯅ ꯌꯦꯡꯕꯤꯔꯒ ꯌꯥꯔꯣꯏꯗ꯭ꯔꯥ ꯗꯣꯛꯇꯔ ꯑꯗꯨꯅ ꯑꯩꯈꯣꯏ ꯐꯅ ꯀꯨꯞꯅ ꯌꯦꯡꯖꯔꯦ ꯑꯗꯨꯕꯨ ꯎꯄꯥꯏ ꯂꯩꯇ꯭ꯔꯦ ꯐ꯭ꯔꯦꯛꯆꯔ ꯑꯣꯏꯔꯒꯗꯤ ꯉꯝꯒꯅꯤ ꯑꯗꯨꯕꯨ ꯃꯥꯒꯤꯁꯤꯗꯤ ꯐ꯭ꯔꯦꯛꯆꯔ ꯅꯠꯇꯦ ꯃꯅꯨꯡꯒꯤ ꯁꯔꯨ ꯂꯣꯏꯅ ꯀꯥꯏꯔꯦ ꯔꯇꯟꯅ ꯗꯣꯛꯇꯔ ꯅꯔꯁ ꯑꯃ ꯔꯇꯟ ꯍꯣꯏꯒꯤ ꯃꯅꯥꯛꯇ ꯆꯪꯉꯛꯇꯨꯅ ꯑꯁꯣꯛꯄꯒꯤ ꯃꯤꯑꯣꯏ ꯑꯃꯅ ꯁꯤꯗ ꯁꯥꯏꯟ ꯑꯃꯨꯛꯇ ꯇꯧꯕꯤꯌꯣ ꯔꯇꯟ ꯎꯄꯥꯏ ꯂꯩꯇꯅ ꯄꯤꯔꯥꯡ ꯁꯤꯟꯊꯔꯛꯇꯨꯅ ꯄꯦꯄꯔ ꯑꯗꯨꯗ ꯁꯥꯏꯟ ꯇꯧꯈ꯭ꯔꯦ ꯒꯤꯇꯥꯅ ꯃꯈꯣꯏ ꯕꯕꯥ ꯑꯩꯒꯤ ꯏꯆꯥꯒꯤ ꯂꯥꯏꯕꯛ ꯑꯁꯤꯕꯨ ꯀꯔꯤꯅꯣ ꯐꯠꯇꯦꯗꯀꯣ ꯅꯣꯡꯗꯝꯕ ꯍꯦ ꯏꯁꯣꯔ ꯅꯍꯥꯛꯅ ꯑꯁꯨꯛ ꯇꯝꯊꯤꯅ ꯇꯝꯕꯤꯔꯤꯕ ꯀꯔꯤꯒꯤꯅꯣ ꯔꯇꯟꯅ ꯀꯞꯇꯨꯅ ꯂꯩꯔꯤꯕ ꯒꯤꯇꯥꯒꯤ ꯄꯥꯝꯕꯣꯝꯗ ꯄꯥꯏꯗꯨꯅ ꯀꯣꯟꯁꯤꯟꯕꯤ ꯔꯇꯟꯅ ꯀꯞꯀꯅꯣ ꯑꯩꯅ ꯊꯣꯛꯍꯟꯕꯅꯤ ꯃꯁꯤ ꯄꯨꯝꯕ ꯑꯩꯒꯤ ꯏꯔꯥꯜꯅꯤ ꯒꯤꯇꯥꯅ ꯀꯔꯤꯅꯣ ꯍꯥꯏꯕꯤꯔꯤꯕ ꯋꯥꯐꯝ ꯑꯗꯨꯕꯣ ꯔꯇꯟꯅ ꯃꯤꯒꯤ ꯃꯆꯥ ꯁꯤꯁꯅꯨ ꯈꯜꯂꯒ ꯏꯆꯥꯁꯤ ꯍꯥꯏꯕꯗꯨ ꯉꯁꯤꯗꯤ ꯑꯩꯉꯣꯟꯗ ꯊꯣꯛꯂꯔꯦ ꯑꯩ ꯏꯆꯥꯒꯤ ꯃꯐꯝꯗ ꯌꯥꯝ ꯂꯥꯟꯈ꯭ꯔꯦ ꯃꯄꯥ ꯑꯃ ꯑꯣꯏꯔꯒ ꯏꯆꯥꯕꯨ ꯐꯠꯇꯕ ꯂꯝꯕꯤꯗ ꯂꯝꯖꯤꯡꯕꯤꯈ꯭ꯔꯦ ꯄꯨꯝꯅꯃꯛ ꯑꯩꯅꯅꯤ ꯒꯤꯇꯥꯅ ꯃꯈꯣꯏ ꯕꯕꯥ ꯀꯔꯤꯅꯣ ꯉꯥꯡꯕꯤꯔꯤꯕꯁꯤꯡ ꯑꯗꯨꯕꯣ ꯔꯇꯟꯅ ꯃꯃꯥ ꯑꯩꯁꯦ ꯌꯥꯝ ꯐꯠꯇꯕ ꯃꯤꯅꯤ ꯁꯪꯁꯥꯔꯁꯤꯗ ꯑꯩꯃꯨꯛ ꯐꯠꯇꯕ ꯃꯤ ꯂꯩꯔꯝꯂꯔꯣꯏ ꯃꯄꯨ ꯃꯍꯥꯛꯀꯤ ꯃꯐꯝꯗ ꯆꯥꯃꯔꯛ ꯆꯪꯖꯔꯐꯥꯎ ꯑꯩꯒꯤ ꯏꯔꯥꯜ ꯑꯁꯤ ꯉꯥꯛꯄꯤꯕ ꯉꯝꯃꯔꯣꯏ ꯒꯤꯇꯥꯅ ꯃꯈꯣꯏ ꯕꯕꯥ ꯑꯗꯨꯝꯅ ꯍꯥꯏꯕꯤꯒꯅꯨ ꯄꯨꯝꯅꯃꯛ ꯑꯩꯈꯣꯏꯒꯤ ꯂꯥꯏꯕꯛꯅꯤ ꯔꯇꯟꯅ ꯑꯩ ꯌꯥꯝ ꯅꯤꯡꯉꯝꯂꯛꯇ꯭ꯔꯦ ꯑꯩꯁꯦ ꯀꯌꯥꯗ ꯄꯨꯛꯆꯦꯜ ꯄꯤꯛꯂꯤꯕ ꯃꯤꯅꯣ ꯑꯩꯅ ꯋꯥꯁꯛꯂꯤ ꯉꯁꯤ ꯍꯥꯏꯕ ꯅꯨꯃꯤꯠ ꯑꯁꯤꯗꯒꯤ ꯐꯠꯇꯕ ꯊꯕꯛ ꯋꯥꯈꯜ ꯑꯃꯨꯛ ꯍꯟꯅ ꯇꯧꯈ꯭ꯔꯔꯣꯏ ꯍꯦ ꯃꯄꯨ ꯇꯥꯏꯕꯪꯕꯨ ꯁꯦꯝꯕꯤꯔꯤꯕ ꯑꯩꯒꯤ ꯉꯥꯛꯄꯤꯐꯝ ꯊꯣꯛꯇ꯭ꯔꯕ ꯏꯔꯥꯜꯒꯤ ꯗꯟꯗꯤ ꯏꯐꯝꯗ ꯄꯤꯕꯤꯌꯨ ꯃꯔꯥ ꯂꯩꯇ꯭ꯔꯕ ꯏꯆꯥꯕꯨ ꯑꯁꯣꯏ ꯑꯉꯥꯝ ꯌꯥꯎꯗꯅ ꯀꯟꯕꯤꯌꯨꯀꯣ ꯔꯇꯟ ꯅꯤꯡꯉꯝꯗꯅ ꯊꯃꯣꯏ ꯀꯥꯏꯅ ꯀꯞꯂꯤ ꯒꯤꯇꯥꯁꯨ ꯃꯆꯥꯒꯤ ꯐꯤꯕꯝ ꯑꯃꯗꯤ ꯃꯄꯨꯔꯣꯏꯕꯒꯤ ꯃꯇꯧ ꯎꯔꯒ ꯀꯞꯂꯤ ꯁꯣꯝꯗꯅ ꯂꯨꯍꯣꯡꯕꯒꯤ ꯃꯌꯥꯝ ꯍꯟꯅꯈ꯭ꯔꯦ ꯊꯣꯏꯕꯅ ꯏꯃꯧꯁꯦ ꯃꯨꯔꯁꯨ ꯉꯁꯤꯗꯤ ꯔꯥꯁꯤ ꯂꯩꯅꯦ ꯃꯃꯥ ꯊꯝꯕꯥꯜꯅ ꯍꯧꯔꯛꯑꯅꯤ ꯑꯃꯨꯛ ꯌꯥꯔꯦ ꯇꯨꯝꯕꯤꯔꯣ ꯇꯨꯝꯃꯝꯗꯥꯏꯁꯤꯗ ꯃꯪꯍꯥ ꯅꯨꯡꯉꯥꯏꯔꯣꯏꯗꯕ ꯊꯕꯛ ꯊꯣꯏꯕꯅ
Nupi nangna imau da haina daba yening daba utpada tawgano kona imau gi khong konduna haijaba matang lakani miyoi bai base khuba khunamni Thambalna hare hare negro nupi sigi khong kondana haijaba kaina ho makhoi babungna khallido punsigi oithoklaroi Thoibana tawno da nupi nang Thambalna karino namau nupi si hausikte yorobada ngairi aduk yamna kankhatlidubo Thoibana aina nang lobo matamda akoi imungnadi imaudi thirasu sanani haikibani aina miyoi balakta khenaba laite athiba phajaba haibasina mapan thongini loiba naidabadi thamoi sengba aduni khanki aigi wakhalse isa atombada mami tari aidi nangse hana yam phai khalaga hojiksina puksel yam piksale Thambalna yare yare waga amate ngangjararoi tumjarage Thambal magi phamungda kakhatuna tumkhre Thoibana masi nupisi Somdana kaboglei puning nungsina phamungduda phamduna lei Roshanna kaino ungdana phamiduna kaboglei Roshan jangakpada manakta praprap sangselli kabogleina dato kaigi thina sangaino Roshanna kaboglegi khwangda nungsina kolaga nungsibi yada tawbane imanaba mayamdo adunani aini hena nanakta changningrajani kabogleina ado dato luhongba numise borse yuloi the haini thakbro Roshanna nungsibi nang aibu thajadabro kabogleina thasei mina hainabaduda pakhatpa dato hakamo manam nongge Roshan nokfe tongna kaboglegi mamaida nalaga yarba nungsibi kabogleisu nokfe toraga yare dato Roshanna thazarabo hosite kabogleina thazare dato aibu mapo khodingda danakta lehenbiyo mikop ama phau lathokhinuko Roshanna nungsibi aina hinglise nangidamaktane nangna aigidi pumnamakne mikop ama phau thadoi nadagi saktibi nungsibi kabogleina dato Roshanna haune kaboglei wangangde ikaina nonthaduna nokfe toraga lei Roshan kaboglegi mamaida paiduna tapna nonkhatlalli nungsibi ngasidi nangse rasi yamna lei yam nungsiye ngasidagi akhoi anise amato oirabane Roshanna kaboglegi laibakta nungsina chupi kabogleisu ikaina Roshanda winazei Anganba ayukni kaboglei ayuk nganta hawatuna mau amagi mathau chap chana tauri thoiba mangonda khabar paduna lei mamauna ingja tapchaba thabak tawbada changkhona tawba mataudu uzaraga momon noksei aigi isa atombasi nupi khanbadi haikreda aigi imau atombisi miyamna hainariba sanani haibasi achumbani thoiba matomta wakhal khanjaduna nokfet tawna khabardu pari Roshan mangonda mapamung leibaga udi kabogleina lai khurambadu haifet leptuna yengi loiraga hawalakpada Roshanna nokfet katawdana yengaga leirambadada kaboglei ikaibana loiri Roshanna aigi heroine sidi masak thijabai wani maugo oiradi magun leikreda kaboglei makuboglei badu ubada ikaina machin paithokduna ingit tawi adubu Roshan di khangbidi Roshanna nungbu nungsiradi chin paithosu sugalasu samhatrasu panungdu nungsire haiduni kaboglei di amung hene ikaibana loiri karimta khumamdana imungda praprap sinsinkre Roshanna kaino nungsi haraga chinsinkrisina magisibu ikairiba kaiduro hausipu ikaiba yaba matamdongna khara leiradi makhoi baba gaina kaurani ikaibaga sarise fanabu nungairi wakhanse luhongbasidi Roshan matomta momon ga noktana pangangda ngangi
नाकंदगी थोइबदी करी हाइदनो खंगदना नोकनिंग बखांगी थोइबना होइदा होइदा कैसुबुदी कायदे हाइबु अताबा अखोइगिसु खरा खनब फैदा रोशन मपाबुंग लेरंबदुदा खंप्रे खंगी रोशन ना ए अप्पा पामो सुम हा रोशन इमुंगदा होटना सेंसिनख्रे सोइदना थोंगदा मुक थोमसिल्ली अयो थोइबना हाइमा तमना चलुने अंगावसिदी थंबालना करिनो अयुक्सिदा मोमोन तौदना लेरमिसिबो वाखनगा याम नुंगाइबिखिबे वारो थोइबना नुंगाइरे अखोइदी इमौ सना अमा लाबनिना थंबालना नुंगाइरमनी थंबाल फेट हाइदोक्तुना चटख्रे सोमदना हॉस्पिटल दा रोहित अयुक्त ज्ञान लाई रोहित ना इमा गीता ना बुंगो इसा ज्ञान तारबो रोहित ना इमा मतौ करमना अइबु मफमसिदा गीता ना बुंगो से वाय nganggano निहाक पोथाको निहाक लेरगा इमा गा तपनो वारी सासे इमा डॉक्टर कौरुगे को रोहित तुमिना लई ngarangi thawdoktu khangning ningsinglai khangaudanna phuklauna hawatke tawi adubu khongna ma yawramdaba duda ingangakre tanza duda doctor su sanglai doctor na rohit gyan tarabo nasa kaisu tawdre ko rohit na doctor aigi phibam sibu doctor aduna rohit kaisu hena wakan chontaganu hojikti yam sakholabani miyoi bana ngamdaba karisu leitre nang waganu ama hapagaloire रोहित खंगौदना पिरांग सिंथरई रतन मचागी मनाकता चंगसिलक्तुना इपागी बुंगो इपा नफमदा याम लानख्रे पुमनमक्से इपाना वाखन थेनबो ओइरुबना इसाना असिगी फिबमसे ओइखिबने नंग बाबाबु मापियुको रोहितना बाबा अदुमना हाइगनो पुमनमक अइननी अइना तौजरुबना अइना फंगजबने आई कनादसु वारोबा नुंगाइतबा लैतिए डॉक्टर अदुना यारिखै अनाबबु वाखन नुंगाइना थमनबो होनबियु पुनिंग सोंथानबिगनो आई हिदा खरा इजरगे अदुगा वीक अमा मुक्ति हॉस्पिटल सिदा लैखिसि रतनना फनी डॉक्टर डॉक्टर ने इरंबा हिदाक सिंह अदु रतनना लैबा सटख्रे रोहित वखल चरांगनबा सुम हिंगलई रोहितना इमा गीताना कैदौरगे हायो इमा लेरिसिदी रोहितना अइगी थौदोक्तुदा लुहोंगबा नुमितकी कैनादी असोपन यावदबा नत्रा गीताना बुंगो असोपदी थोइनी यावद्रे नंगी गारीना खजिक्तंग खेतबा ओइरमाले करिगुंबा नंगी गारी लेरमद्रबदी कैनादो फिबम चारमलोय रोहित कैनादु कैसु थोइदोक्बा तौद्रे ताबदा सोरसांग होंदोई गीताना से पोथारो अवाबा वाखन खनगनु हाइरमिदो डॉक्टरना इमा युमदा नंगी फिरोल खरा लौरुगे पाबुंगसु हलानी न्याक पोथारमो रोहितना होइमा गीतासु युमदा चटख्रे रोहित मथंता वाखल नुंगाइतबा सुम हेलई अइसे हंजिन हंजिन मखोई मफमदा लालुरबा मिसक हाइबदो ओइरे अइसे कयाद फत्रबा मीनो आई अमुक हन्ना फतबा वाखल खल्लरोय आई नोमदे सोइदना मखोई मनाक्ता चतुना इसागी इराल से लांजरे हाइजरुगनी आई ngasiदी इसागी इराल खंगजरे पुमनमा अइना पैसा पाइ हाइदुना चाथोक्सबा अइगी नापल अदुना थोअनखिबनी रोहित ममितगी तारकलिबा पिरांगदु मखुना अमु तपना तैथोक्से सोमदना संजीवना नुपी नंबु हगोलोदा थेंगे पुंगसे मापन तरा तादोरे शांति तासनदे ब्लैंकेट चिंखतुना तुमी संजीवना मसी नुपीसे इमा कोइना कैदोरे हंगानी थेंगे हगोलो हाइबने शांतिना करिनो ngakta तुंबसिदा
ꯑꯣꯟꯊꯣꯛꯅ ꯌꯦꯠꯈ꯭ꯔꯕꯣꯠꯅꯤ ꯑꯩꯅ ꯉꯔꯥꯡ ꯇꯨꯝꯃꯤꯗꯣ ꯅꯣꯡꯉꯥꯟꯗꯣꯔꯕꯅꯤ ꯊꯕꯛ ꯃꯌꯥꯝ ꯑꯃ ꯂꯣꯏꯁꯤꯜꯂꯒ ꯏꯁꯥꯁꯦ ꯉꯝꯗ꯭ꯔꯦ ꯄꯣꯞꯄꯦ ꯃꯤꯅꯥꯏꯗꯨ ꯃꯉꯥꯏꯔꯦ ꯁꯟꯖꯤꯕꯅ ꯏꯃꯥꯈꯣꯏ ꯄꯥꯕꯨꯡꯈꯣꯏ ꯇꯥꯅꯤ ꯍꯥꯏꯕꯅꯤꯅꯦ ꯉꯔꯥꯡꯗ ꯂꯥꯛꯄ ꯅꯅꯥꯎꯄꯤꯁꯤꯒꯤ ꯃꯃꯥꯡꯗ ꯏꯀꯥꯏꯗ꯭ꯔꯣ ꯅꯪꯕꯣ ꯁꯥꯟꯇꯤꯅ ꯀꯔꯤꯒꯤ ꯏꯀꯥꯏꯗꯣꯏꯕ ꯑꯩꯁꯨ ꯑꯅꯧꯕꯤ ꯑꯣꯏꯔꯤꯉꯩꯗ ꯌꯥꯝ ꯉꯟꯅ ꯍꯧꯒꯠꯇꯅ ꯏꯃꯨꯡꯒꯤ ꯊꯕꯛ ꯃꯌꯥꯝ ꯑꯃ ꯇꯧꯔꯛꯏꯗꯨꯅꯤ ꯁꯟꯖꯤꯕꯅ ꯍꯣꯏꯅꯦ ꯑꯩꯕꯨ ꯇꯧꯗꯦ ꯍꯥꯏꯈ꯭ꯔꯕꯣ ꯁꯥꯟꯇꯤꯅ ꯇꯣ ꯑꯗꯨꯅꯤ ꯍꯧꯖꯤꯛꯇꯤ ꯑꯩꯁꯨ ꯈꯔ ꯄꯣꯊꯥꯕ ꯌꯥꯔꯦ ꯀꯩꯅꯣ ꯑꯗꯨꯅ ꯇꯨꯝꯈꯤꯅꯤ ꯁꯟꯖꯤꯕꯅ ꯇꯧꯔꯣ ꯅꯪ ꯑꯄꯥꯝꯕ ꯇꯧꯔꯣꯀꯣ ꯏꯃꯥꯅ ꯉꯥꯡꯕꯗ ꯑꯩꯗꯗꯤ ꯌꯥꯎꯍꯜꯂꯛꯀꯅꯨ ꯁꯟꯖꯤꯕ ꯍꯥꯏꯔꯁꯨ ꯀꯥꯟꯅꯔꯔꯣꯏ ꯈꯟꯅ ꯇꯨꯃꯤꯟꯅ ꯊꯣꯛꯂꯛꯏ ꯁꯣꯝꯗ ꯀꯕꯣꯛꯂꯩ ꯏꯃꯨꯡꯒꯤ ꯊꯕꯛ ꯂꯣꯏꯁꯤꯜꯂꯝꯂꯒ ꯃꯥꯒꯤ ꯀꯥꯗ ꯆꯪꯉꯛꯏ ꯔꯣꯁꯟꯅ ꯅꯨꯡꯁꯤꯕꯤ ꯀꯕꯣꯛꯂꯩꯅ ꯀꯧꯕꯤꯔꯛꯀꯅꯨ ꯍꯧꯖꯤꯛ ꯆꯣꯞꯄꯗꯨ ꯏꯀꯥꯏꯗ꯭ꯔꯣ ꯔꯣꯁꯟꯅ ꯅꯪꯅ ꯅꯠꯇ꯭ꯔꯣ ꯑꯗꯨꯕꯨ ꯑꯩꯅꯔꯣ ꯀꯕꯣꯛꯂꯩꯅ ꯑꯗꯨꯕꯨ ꯑꯩꯅ ꯀꯃꯥꯏꯅ ꯑꯣꯏꯗꯣꯏꯕ ꯑꯩꯅ ꯏꯪꯒꯤꯠ ꯇꯧꯔꯤꯗꯨ ꯈꯪꯗꯕꯅꯤ ꯑꯄꯪꯅꯤꯅ ꯔꯣꯁꯟꯅ ꯏꯁ ꯑꯩꯗꯤ ꯅꯪꯅ ꯑꯣꯏꯅꯅ ꯄꯩꯔꯒ ꯁꯨꯒꯠꯂꯛꯏꯕꯣꯏ ꯅꯤꯡꯉꯨꯔꯦ ꯀꯕꯣꯛꯂꯩꯅ ꯅꯤꯡꯅꯤ ꯅꯪꯗꯤ ꯅꯀꯣꯛꯇꯣ ꯆꯥꯛꯑꯦ ꯌꯥꯗ꯭ꯔꯦ ꯔꯣꯁꯟꯅ ꯑꯁꯦꯡꯕ ꯅꯨꯄꯤ ꯊꯤꯕꯗꯩ ꯑꯩ ꯅꯨꯄꯤꯗ ꯎ ꯂꯩꯔꯦꯗ ꯑꯩ ꯀꯕꯣꯛꯂꯩꯅ ꯌꯥꯝ ꯏꯀꯥꯏꯗꯤꯌꯦ ꯔꯣꯁꯟꯅ ꯀꯩꯒꯤ ꯏꯀꯥꯏꯗꯣꯏꯅꯣ ꯁꯤꯕꯨ ꯃꯤꯅ ꯇꯧꯅꯗꯕ ꯊꯕꯛꯂꯣ ꯀꯕꯣꯛꯂꯩꯅ ꯅꯪꯒ ꯉꯥꯡꯅꯕ ꯉꯝꯖꯄꯣꯟꯇꯦ ꯑꯩ ꯊꯕꯛ ꯈꯤꯇ ꯂꯣꯏꯁꯤꯜꯂꯨꯈꯤꯒꯦ ꯉꯥꯏꯍꯥꯛ ꯂꯩꯔꯗꯤ ꯃꯤ ꯂꯥꯛꯅꯔꯅꯤ ꯔꯣꯁꯟꯅ ꯑꯝꯇ ꯉꯥꯏꯈꯣꯍꯦ ꯊꯕꯛꯇ ꯍꯥꯏꯂꯦ ꯏꯇꯩꯃ ꯇꯧꯖꯅꯤ ꯑꯅꯧꯕꯤꯅꯤ ꯈꯔ ꯂꯦꯝꯅ ꯂꯩꯌꯨ ꯀꯕꯣꯛꯂꯩꯅ ꯑꯗꯨꯃꯥꯏꯅ ꯍꯥꯏꯅꯣ ꯏꯆꯦꯗꯤ ꯍꯥꯟꯅꯗꯒꯤꯁꯨ ꯑꯗꯨꯝ ꯇꯧꯗꯨꯅ ꯂꯥꯛꯑꯕꯅꯤ ꯍꯧꯖꯤꯛꯇꯤ ꯑꯩ ꯂꯥꯛꯑꯕꯅꯤꯅ ꯑꯩꯅ ꯇꯧꯔꯒ ꯏꯆꯦꯗꯣ ꯈꯔ ꯄꯣꯊꯥꯖꯁꯅꯨ ꯔꯣꯁꯟꯅ ꯏꯁ ꯃꯤꯗꯤ ꯌꯥꯗꯦꯀꯣ ꯂꯥꯛꯇ ꯉꯥꯏꯔꯤ ꯑꯗꯣ ꯌꯥꯏꯐꯕꯤꯁꯨ ꯂꯩꯔꯤꯗꯨꯗꯤ ꯀꯕꯣꯛꯂꯩꯅ ꯃꯥꯗꯤ ꯅꯤꯡꯉꯣꯜꯅꯦ ꯀꯦꯅ ꯂꯩꯖꯁꯅꯨ ꯃꯥꯁꯨ ꯍꯌꯦꯡꯋꯥꯏ ꯃꯧ ꯑꯣꯏꯔꯒ ꯀꯦꯕ ꯐꯪꯉꯣꯏꯗꯣꯏꯅꯤ ꯊꯕꯛ ꯃꯌꯥꯝꯗ ꯔꯣꯁꯟꯅ ꯑꯩ ꯅꯨꯄꯤꯒꯤ ꯒ꯭ꯌꯥꯟ ꯈꯨꯇꯥꯁꯤꯗꯤ ꯑꯩ ꯐꯥꯎ ꯏꯀꯥꯏꯕ ꯑꯃ ꯌꯥꯎꯔꯦꯗ ꯀꯕꯣꯛꯂꯩꯅ ꯑꯗꯨꯅꯦ ꯈꯔ ꯏꯀꯥꯏꯌꯣ ꯀꯕꯣꯛꯂꯩ ꯔꯨꯝꯗꯒꯤ ꯊꯣꯛꯀꯦ ꯇꯧꯕꯒ ꯔꯣꯁꯟꯅ ꯃꯈꯨꯠꯇ ꯇꯥꯛ ꯐꯥꯏ ꯀꯕꯣꯛꯂꯩꯅ ꯀꯩꯅꯣ ꯍꯧꯖꯤꯛꯇ ꯒ꯭ꯌꯥꯟ ꯇꯥꯍꯧꯗꯥꯏꯅꯦ ꯏꯀꯥꯏꯕ ꯂꯣꯏꯊꯣꯛꯈ꯭ꯔꯕꯣ ꯔꯣꯁꯟꯅ ꯏꯅꯥꯛꯇꯒꯤ ꯆꯠꯍꯟꯅꯤꯡꯗꯕ ꯑꯗꯣ ꯅꯨꯡꯁꯤꯕꯤ ꯑꯩ ꯋꯥꯐꯝ ꯑꯃ ꯍꯥꯏꯒꯦ ꯀꯕꯣꯛꯂꯩꯅ ꯍꯥꯏꯌꯣ ꯀꯩ ꯋꯥꯅꯣ ꯔꯣꯁꯟꯅ ꯅꯪ ꯋꯥꯈꯜ ꯍꯦꯟꯅꯗꯤ ꯈꯟꯖꯤꯟꯒꯅꯨꯀꯣ ꯀꯕꯣꯛꯂꯩꯅ ꯍꯣꯏꯕ ꯀꯩ ꯋꯥꯅꯣꯕ ꯔꯣꯁꯟꯅ ꯉꯔꯥꯡꯒꯤ ꯑꯦꯛꯁꯤꯗꯦꯟꯗꯣ ꯔꯣꯍꯤꯠꯅꯦ ꯀꯕꯣꯛꯂꯩ ꯌꯥꯝ ꯉꯛꯅ ꯀꯔꯤ ꯔꯣꯍꯤꯠꯅꯦ ꯍꯥꯏꯕ ꯑꯗꯣ ꯃꯍꯥꯛꯇꯤ ꯔꯣꯁꯟ ꯃꯃꯥꯏ ꯅꯣꯟꯊꯈꯤ ꯀꯕꯣꯛꯂꯩ ꯄꯥꯈꯠꯅ ꯈꯣꯡꯃꯣ ꯗꯥꯇꯣꯟ ꯔꯣꯍꯤꯠ ꯀꯩꯗꯧꯕ ꯌꯥꯎꯒꯦ ꯔꯣꯁꯟ ꯇꯞꯅ ꯏꯁꯣꯔꯅ ꯇꯝꯕꯤꯕ ꯂꯥꯏꯕꯛ ꯍꯥꯏꯒꯗ꯭ꯔꯥ ꯃꯍꯥꯛꯀꯤ ꯌꯦꯠ ꯊꯪꯕ ꯈꯣꯡ ꯑꯗꯨ ꯀꯛꯈ꯭ꯔꯦ ꯋꯥꯍꯩ ꯑꯗꯨ ꯇꯥꯕꯗ ꯀꯕꯣꯛꯂꯩ ꯀꯣꯛꯇꯒꯤ ꯈꯣꯡ ꯐꯥꯎꯕ ꯇꯨ ꯆꯨꯡꯈꯤ ꯈꯪꯍꯧꯗꯦ ꯐꯃꯨꯡꯗ ꯁꯠ ꯐꯝꯊꯈꯤ ꯔꯣꯁꯟꯅ ꯑꯗꯨꯃꯥꯏꯅ ꯍꯦꯟꯖꯤꯟꯅ ꯈꯟꯖꯤꯟꯒꯅꯨ ꯁꯦ ꯀꯕꯣꯛꯂꯩꯅ ꯗꯥꯇꯣꯟ ꯏꯁꯣꯔꯁꯦ ꯐꯠꯃꯟꯗꯦꯀꯣ ꯀꯔꯤꯒꯤꯅꯣ ꯑꯁꯨꯛ ꯊꯤꯅ ꯇꯝꯂꯤꯕ ꯔꯣꯁꯟꯅ ꯄꯨꯝꯅꯃꯛ ꯏꯁꯣꯔꯒꯤ ꯅꯣꯡꯗꯝꯅꯤ ꯈꯟꯗꯣꯛꯂꯁꯤ ꯑꯩꯈꯣꯏꯁꯨ ꯅꯣꯡ ꯅꯤꯅꯤ ꯂꯩꯔꯒ ꯍꯪꯕ ꯆꯠꯁꯤ ꯀꯕꯣꯛꯂꯩꯅ ꯗꯥꯇꯣꯟ ꯃꯍꯥꯛꯅ ꯑꯩꯈꯣꯏꯕꯨ ꯍꯔꯥꯎꯅ ꯀꯧꯕꯤꯔꯛꯀꯗ꯭ꯔꯅꯦ ꯔꯣꯁꯟꯅ ꯁꯣꯏꯗꯅ ꯀꯧꯔꯛꯀꯅꯤ ꯍꯦꯟꯅ ꯈꯟꯖꯤꯜꯂꯅꯨ ꯀꯕꯣꯛꯂꯩꯅ ꯑꯩꯈꯣꯏꯅ ꯅꯨꯡꯉꯥꯏꯇ꯭ꯔꯤꯕ ꯑꯁꯤꯗꯒꯤ ꯁꯣꯅꯤꯌꯥꯅ ꯍꯦꯟꯅ ꯅꯨꯡꯉꯥꯏꯔꯝꯃꯣꯏꯀꯣ ꯔꯣꯁꯟꯅ ꯅꯨꯡꯉꯥꯏꯔꯝꯃꯣꯏ ꯑꯗꯨꯕꯨ ꯀꯔꯤꯗꯤ ꯎꯄꯥꯏ ꯂꯩ ꯀꯕꯣꯛꯂꯩꯅ ꯗꯥꯇꯣꯟ ꯑꯩ ꯌꯥꯝ ꯅꯨꯡꯉꯥꯏꯇꯤꯌꯦ ꯈꯪꯍꯧꯗꯅ ꯀꯕꯣꯛꯂꯩ ꯃꯤꯠꯀꯤ ꯄꯤ ꯁꯤꯡꯊꯔꯛꯏ ꯔꯣꯁꯟꯅ ꯑꯗꯨꯃꯥꯏꯅ ꯀꯞꯅꯨꯁꯦ ꯇꯣ ꯃꯤꯠꯀꯗꯣ ꯄꯣꯝꯃꯗꯤ ꯍꯣꯔꯦꯟ ꯌꯨꯝꯒꯤ ꯃꯤ ꯂꯥꯛꯑꯒ ꯑꯩꯅ ꯀꯞꯍꯟꯕ ꯃꯥꯜꯂꯅꯤ ꯀꯕꯣꯛꯂꯩ ꯀꯔꯤꯁꯨ ꯈꯨꯝꯃꯛꯇꯦ ꯇꯨꯃꯤꯟꯅ ꯑꯗꯨꯃꯛ ꯂꯩ ꯃꯄꯥꯟꯗꯒꯤ ꯊꯝꯕꯥꯜꯅ ꯑꯌꯨꯛꯁꯤꯗ ꯃꯤ ꯇꯤꯜꯂꯛꯑꯅꯤ ꯑꯩꯈꯣꯏ ꯃꯧ ꯑꯅꯤꯗꯣ ꯀꯗꯥꯏ ꯆꯠꯈ꯭ꯔꯒꯦ ꯑꯃꯠꯇ ꯍꯦꯛ ꯎꯗꯕꯁꯤꯕꯣ ꯁꯥꯟꯇꯤꯅ ꯏꯃꯥ ꯉꯔꯥꯡ ꯊꯦꯡꯅ ꯇꯨꯝꯕꯗꯨꯗ ꯀꯣꯛ ꯆꯤꯛꯑꯦꯅ ꯉꯁꯤ ꯈꯔ ꯊꯦꯡꯗꯣꯛꯈ꯭ꯔꯦ ꯊꯝꯕꯥꯜꯅ ꯍꯩꯃꯥ ꯏꯃꯧꯕꯨ ꯀꯌꯥꯝ ꯀꯟꯅ ꯆꯤꯛꯏꯅꯣ ꯁꯥꯟꯇꯤꯅ ꯏꯃꯥ
ꯌꯥꯝ ꯀꯟꯅ ꯆꯤꯛꯄ ꯅꯠꯇꯦ ꯈꯔ ꯐꯔꯦ ꯊꯝꯕꯥꯜꯅ ꯑꯣ ꯄꯣꯊꯥꯖꯔꯣ ꯑꯗꯨꯗꯤ ꯏꯃꯧ ꯅꯥꯕ ꯌꯥꯗꯦ ꯁꯥꯟꯇꯤꯅ ꯏꯃꯥ ꯀꯩꯁꯨ ꯌꯥꯝꯅ ꯀꯟꯅ ꯉꯝꯗꯕ ꯅꯠꯇꯦꯗ ꯀꯣꯛ ꯈꯤꯇꯪ ꯆꯤꯛꯄꯅꯦ ꯊꯝꯕꯥꯜꯅ ꯑꯗꯨꯅꯤꯅꯦ ꯑꯅꯥꯕ ꯈꯨꯗꯤꯡ ꯀꯣꯛ ꯆꯤꯛꯄꯗꯒꯤ ꯂꯣꯏꯅ ꯍꯧꯔꯛꯄꯅꯤ ꯅꯁꯥꯒꯗꯣ ꯏꯪꯍꯟꯒꯅꯨ ꯆꯠꯂꯣ ꯆꯠꯂꯣ ꯏꯃꯥ ꯇꯧꯍꯧꯔꯒꯦ ꯅꯪ ꯐꯃꯨꯡꯗ ꯅꯤꯡꯊꯤꯅ ꯄꯣꯊꯥꯖꯔꯨꯔꯣ ꯁꯥꯟꯇꯤꯅ ꯍꯣꯏ ꯏꯃꯥ ꯁꯥꯟꯇꯤ ꯇꯟꯖꯥ ꯌꯦꯡꯂꯒ ꯅꯣꯛꯐꯦꯠ ꯇꯧꯔꯝꯂꯒ ꯃꯥꯒꯤ ꯀꯥꯗ ꯆꯪꯈ꯭ꯔꯦ ꯁꯣꯝꯗ ꯍꯣꯁꯄꯤꯇꯥꯜꯗꯅ ꯒꯤꯇꯥꯅ ꯕꯨꯡꯉꯣ ꯅꯁꯥ ꯀꯩꯁꯨ ꯇꯧꯗ꯭ꯔꯕ ꯅꯠꯇ꯭ꯔꯣ ꯀꯔꯤ ꯅꯨꯡꯉꯥꯏꯇꯕ ꯂꯩꯔꯤ ꯔꯣꯍꯤꯠꯅ ꯏꯃꯥ ꯀꯩꯁꯨ ꯊꯣꯏꯗꯣꯛꯄ ꯇꯧꯗ꯭ꯔꯦ ꯑꯩ ꯍꯣꯁꯄꯤꯇꯥꯜꯗ ꯁꯨꯝ ꯂꯩꯕꯁꯦ ꯅꯨꯡꯉꯥꯏꯇꯦ ꯌꯨꯝꯗ ꯍꯜꯂꯁꯤ ꯒꯤꯇꯥꯅ ꯍꯣꯏ ꯍꯣꯏ ꯄꯥꯕꯨꯡꯅꯁꯨ ꯗꯣꯛꯇꯔꯗ ꯍꯥꯏꯔꯅꯤ ꯍꯥꯏꯕꯅꯤ ꯔꯇꯟꯅ ꯍꯥꯏꯅꯔꯦ ꯗꯣꯛꯇꯔꯅꯁꯨ ꯃꯁꯥ ꯀꯩꯁꯨ ꯇꯧꯗ꯭ꯔꯕꯅꯤꯅ ꯍꯟꯕ ꯌꯥꯔꯅꯤ ꯍꯥꯏꯅ ꯗꯤꯁꯆꯥꯔꯖ ꯇꯧꯅꯕ ꯌꯥꯔꯕꯅꯤ ꯉꯥꯏꯍꯥꯛ ꯂꯩꯔꯒ ꯇꯧꯔꯁꯤ ꯗꯣꯛꯇꯔꯁꯨ ꯂꯥꯛꯑꯅꯤ ꯒꯤꯇꯥꯅ ꯐꯔꯦ ꯐꯔꯦ ꯍꯧꯖꯤꯛꯇ ꯅꯆꯥꯅꯨꯄꯥꯒꯁꯨ ꯌꯨꯝꯗ ꯍꯟꯅꯕ ꯍꯥꯏꯅꯔꯝꯃꯤꯅꯤ ꯔꯇꯟꯅ ꯏꯆꯥꯕꯨ ꯀꯩꯁꯨ ꯊꯣꯏꯗꯣꯛꯄ ꯇꯧꯗ꯭ꯔꯕ ꯅꯠꯇ꯭ꯔꯣ ꯔꯣꯍꯤꯠꯅ ꯍꯣꯏ ꯕꯕꯥ ꯀꯩꯁꯨ ꯇꯧꯗ꯭ꯔꯦ ꯌꯨꯝꯗ ꯍꯜꯂꯁꯦ ꯑꯩ ꯁꯤꯗ ꯂꯩꯕꯁꯦ ꯌꯥꯝ ꯍꯩꯅꯗ꯭ꯔꯦ ꯔꯇꯟꯅ ꯍꯜꯂꯗꯕꯅꯦ ꯉꯥꯏꯍꯥꯛ ꯂꯩꯔꯒ ꯗꯣꯛꯇꯔꯁꯨ ꯂꯥꯛꯑꯅꯤ ꯃꯈꯣꯏ ꯑꯍꯨꯝ ꯋꯥꯔꯤ ꯁꯥꯟꯅꯔꯤꯉꯩꯗ ꯊꯣꯡꯖꯤꯜꯗꯒꯤ ꯇꯞꯅ ꯁꯣꯅꯤꯌꯥꯒ ꯖꯤꯅꯥꯒꯁꯨ ꯆꯪꯉꯛꯏ ꯒꯤꯇꯥꯅ 이베마 그나 기타기 와이두다 로힛 통실롬다 하이핏 잉톡루이 로힛나 소니아 지나 얌타스드나 정오 라오 마마 아이 콜레지기 이마나비싱니 기타나 헤마 이마디 강우드레다나 라오 사우누고 이마디 강드다나 까나노 항우레 지나나 이마 계속가이디 강더바부 하우식디 강하시디 ꯒꯤꯇꯥꯅ ꯍꯣꯏ ꯍꯣꯏ ꯑꯗꯨꯅꯤ ꯑꯗꯣ ꯏꯆꯥ ꯑꯅꯤꯒꯤ ꯃꯤꯡꯗꯤ ꯀꯔꯤ ꯀꯧꯕ ꯁꯣꯅꯤꯌꯥꯗꯤ ꯏꯀꯥꯏꯗꯨꯅ ꯑꯗꯨꯝ ꯂꯩ ꯖꯤꯅꯥꯅ ꯑꯣꯏꯅ ꯈꯨꯝꯃꯤ ꯏꯃꯥ ꯑꯩꯒꯤꯅ ꯖꯤꯅꯥ ꯏꯃꯥꯟꯅꯕꯤ ꯑꯁꯤꯅ ꯁꯣꯅꯤꯌꯥ ꯀꯧꯏ ꯒꯤꯇꯥꯅ ꯃꯁꯛꯄꯨ ꯑꯣꯟꯊꯣꯛꯅ ꯐꯖꯈ꯭ꯔꯦꯅꯦ ꯏꯆꯥ ꯑꯅꯤꯁꯤꯗꯤ ꯀꯩ ꯆꯥꯅꯤ ꯏꯃꯥ ꯀꯣꯐꯤ ꯂꯧꯕꯤꯔꯨꯒꯦꯀꯣ ꯉꯥꯏꯍꯥꯛ ꯋꯥꯔꯤ ꯋꯥꯇꯥꯏ ꯁꯥꯟꯅꯔꯝꯃꯨ ꯖꯤꯅꯥꯅ ꯌꯥꯔꯅꯤ ꯏꯃꯥ ꯂꯧꯕꯤꯔꯨꯔꯅꯨ ꯒꯤꯇꯥꯅ ꯌꯥꯗꯦ ꯀꯨꯏꯔꯣꯏ ꯉꯥꯏꯍꯥꯛꯇꯅꯤ ꯔꯇꯟꯅ ꯏꯆꯥꯁꯥ ꯏꯄꯥꯁꯨ ꯗꯣꯛꯇꯔꯗ ꯗꯤꯁꯆꯥꯔꯖ ꯇꯧꯕꯒꯤ ꯀꯩ ꯈꯔ ꯍꯪꯉꯨꯈꯤꯒꯦꯀꯣ ꯅꯣꯏ ꯋꯥꯔꯤ ꯁꯥꯟꯅꯔꯝꯃꯨ ꯖꯤꯅꯥꯅ ꯍꯣꯏ ꯄꯥꯕꯨꯡ ꯃꯃꯥꯒ ꯃꯄꯥꯒꯁꯨ ꯃꯄꯥꯟꯗ ꯊꯣꯛꯈ꯭ꯔꯦ ꯋꯥꯗꯤ ꯉꯥꯡꯅꯗꯦ ꯇꯨꯃꯤꯟ ꯂꯩꯅꯩ ꯖꯤꯅꯥꯅ ꯔꯣꯍꯤꯠ ꯀꯃꯥꯏ ꯇꯧꯔꯤꯅꯣ ꯔꯣꯍꯤꯠꯅ ꯑꯁ ꯒ꯭ꯌꯥꯟ ꯇꯥꯕꯖꯥꯠ ꯅꯠꯇꯦꯗ ꯖꯤꯅꯥꯅ ꯑꯩꯗꯤ ꯄꯥꯈꯠꯂꯨꯔꯦ ꯌꯥꯝ ꯊꯤꯅ ꯁꯣꯛꯑꯝꯃꯅꯤꯅ ꯔꯣꯍꯤꯠꯅ ꯀꯩꯁꯨ ꯌꯥꯝ ꯊꯤꯅ ꯁꯣꯛꯄꯗꯤ ꯅꯠꯇꯦ ꯖꯤꯅꯥꯅ ꯍꯣꯏ ꯐꯔꯦ ꯅꯥꯕ ꯊꯨꯅ ꯐꯔꯣꯀꯣ ꯑꯩꯒꯤ ꯏꯇꯥꯁꯦ ꯂꯨꯍꯣꯡꯕꯤꯔꯒꯦ ꯔꯣꯍꯤꯠ ꯊꯃꯣꯏꯗ ꯑꯋꯥꯕ ꯂꯣꯠꯁꯤꯟꯗꯨꯅ ꯃꯥꯏꯊꯣꯡꯗ ꯃꯣꯃꯣꯟ ꯅꯣꯛꯏ ꯇꯟꯖꯥ ꯆꯥꯅ ꯖꯤꯅꯥꯒꯤ ꯀꯣꯜ ꯑꯃ ꯂꯥꯛꯏ ꯖꯤꯅꯥꯅ ꯅꯈꯣꯏ ꯑꯅꯤ ꯋꯥꯔꯤ ꯁꯥꯔꯝꯃꯨꯀꯣ ꯑꯩ ꯇꯥꯃꯣꯒꯤ ꯀꯣꯜ ꯂꯥꯛꯑꯦ ꯑꯝꯇ ꯄꯥꯏꯈꯠꯀꯦ ꯖꯤꯅꯥ ꯊꯣꯛꯈꯤꯕꯒ ꯑꯅꯤꯗꯨ ꯇꯨꯃꯤꯟ ꯂꯩꯅꯩ ꯌꯥꯝ ꯏꯪꯅ ꯈꯣꯟꯖꯦꯜ ꯅꯤꯛꯂꯞꯅ ꯁꯣꯅꯤꯌꯥꯅ ꯔꯣꯍꯤꯠ ꯅꯪ ꯑꯩꯕꯨ ꯋꯥꯔꯧꯕ꯭ꯔꯣ ꯔꯣꯍꯤꯠ ꯄꯥꯈꯣꯝ ꯄꯤꯐꯝ ꯈꯪꯗꯅ ꯇꯨꯃꯤꯟꯅ ꯂꯩ ꯁꯣꯅꯤꯌꯥꯅ ꯑꯩ ꯅꯨꯃꯤꯠꯇꯣ ꯊꯦꯡꯉꯦ ꯍꯥꯏꯗꯨꯅ ꯄ꯭ꯔꯞ ꯆꯠꯄꯅꯦ ꯅꯪ ꯑꯩꯕꯨ ꯂꯥꯟꯅ ꯈꯜꯂꯕꯣ ꯔꯣꯍꯤꯠꯅ ꯑꯩ ꯀꯅꯥꯗꯁꯨ ꯋꯥꯔꯧꯕ ꯁꯥꯎꯅꯤꯡꯕ ꯂꯩꯇꯦ ꯑꯩꯅ ꯐꯠꯇꯕ ꯃꯤꯁꯛ ꯑꯃ ꯑꯣꯏꯔꯨꯕꯒꯤ ꯏꯔꯥꯜꯒꯤ ꯗꯟꯗꯤ ꯑꯗꯨꯅꯦ ꯏꯁꯣꯔꯅ ꯏꯐꯝꯗ ꯄꯤꯕꯤꯔꯤꯕ ꯁꯣꯅꯤꯌꯥꯅ ꯔꯣꯍꯤꯠ ꯑꯗꯨꯝꯅ ꯍꯥꯏꯒꯅꯣ ꯔꯣꯍꯤꯠꯅ ꯑꯩꯅ ꯍꯥꯏꯔꯤꯁꯦ ꯑꯁꯦꯡꯕꯅꯦ ꯃꯤꯑꯣꯏꯕꯅ ꯇꯥꯕꯗ ꯇꯨ ꯆꯨꯡꯂꯕ ꯈ꯭ꯋꯥꯏꯗꯒꯤ ꯇꯝꯊꯤꯕ ꯃꯤꯁꯛ ꯑꯗꯨꯅꯦ ꯁꯣꯅꯤꯌꯥꯅ ꯀꯩꯒꯤ ꯑꯗꯨꯝꯅ ꯍꯥꯏꯔꯤꯅꯣ ꯔꯣꯍꯤꯠ ꯑꯗꯨꯝꯅ ꯍꯥꯏꯒꯅꯣ ꯃꯁꯤꯗꯤ ꯃꯤꯑꯣꯏꯕ ꯑꯃꯍꯦꯛꯇꯗ ꯊꯣꯛꯂꯣꯏ ꯍꯥꯏꯅꯤꯡꯉꯥꯏ ꯂꯩꯇꯦ ꯔꯣꯍꯤꯠꯅ ꯍꯧꯖꯤꯛꯇꯤ ꯑꯩ ꯀꯅꯥꯒꯁꯨ ꯃꯔꯤ ꯊꯝꯕ ꯅꯛꯁꯤꯟꯅꯕ ꯄꯥꯝꯗ꯭ꯔꯦ ꯁꯣꯅꯤꯌꯥ ꯐꯝꯂꯝꯕꯗꯒꯤ ꯐꯨꯛ ꯍꯧꯒꯠꯂꯛꯏ ꯁꯣꯅꯤꯌꯥꯅ ꯔꯣꯍꯤꯠ ꯅꯪꯅ ꯉꯥꯡꯉꯤꯕꯗꯣ ꯀꯔꯤꯅꯣ ꯔꯣꯍꯤꯠꯅ
ꯑꯁꯦꯡꯕꯅꯦ ꯑꯩꯅ ꯍꯥꯏꯔꯤꯁꯦ ꯅꯪ ꯑꯩꯕꯨ ꯊꯥꯗꯣꯛꯇꯨꯅ ꯆꯠꯂꯣ ꯅꯪ ꯏꯐꯝꯗꯒꯤ ꯂꯥꯞꯊꯣꯛꯈ꯭ꯔꯣ ꯁꯣꯅꯤꯌꯥ ꯔꯣꯍꯤꯠ ꯃꯤꯠꯀꯤ ꯄꯤꯁꯨ ꯁꯤꯟꯊꯔꯛꯏ ꯔꯣꯍꯤꯠꯀꯤ ꯆꯤꯝꯕꯥꯜꯗꯒꯤ ꯊꯥꯖꯗꯅ ꯊꯣꯛꯂꯛꯄ ꯑꯉꯛꯄ ꯋꯥꯍꯩ ꯑꯗꯨꯅ ꯁꯣꯅꯤꯌꯥ ꯔꯣꯍꯤꯠꯄꯨ ꯃꯨꯟꯅ ꯌꯦꯡꯉꯤ ꯁꯣꯅꯤꯌꯥꯁꯨ ꯄꯤꯔꯥꯡ ꯁꯤꯟꯊꯅ ꯀꯞꯂꯤ ꯁꯣꯅꯤꯌꯥꯅ ꯔꯣꯍꯤꯠ ꯅꯪꯃꯛꯅꯁꯨ ꯑꯗꯨꯒꯤ ꯋꯥꯍꯩꯗꯣ ꯍꯥꯏꯕ ꯉꯝꯂꯕꯀꯣ ꯑꯩꯅ ꯅꯐꯝꯗ ꯂꯥꯜꯂꯦ ꯍꯥꯏꯖꯔꯁꯤꯐꯥꯎ ꯅꯪ ꯑꯩꯕꯨ ꯉꯥꯛꯄꯤꯕ ꯉꯝꯂꯔꯣꯏꯗ꯭ꯔꯥ ꯔꯣꯍꯤꯠꯅ ꯃꯈꯥ ꯑꯃꯨꯛ ꯇꯥꯔꯅꯣ ꯄ꯭ꯂꯤꯖ ꯅꯪ ꯏꯐꯝꯗꯒꯤ ꯂꯥꯞꯅ ꯆꯠꯈ꯭ꯔꯣ ꯅꯪꯒꯤ ꯁꯛꯇꯝ ꯑꯗꯣ ꯏꯃꯥꯡꯗ ꯑꯃꯨꯛ ꯍꯟꯅ ꯎꯠꯂꯅꯨ ꯁꯣꯅꯤꯌꯥ ꯈꯥꯡꯕ ꯉꯝꯕꯒꯤ ꯄꯥꯡꯒꯜ ꯂꯣꯏꯊꯣꯛꯈꯤꯗꯨꯅ ꯃꯈꯣꯜ ꯊꯣꯛꯅ ꯀꯞꯂꯛꯏ ꯔꯣꯍꯤꯠ ꯑꯗꯨꯝꯅ ꯍꯥꯏꯒꯅꯨ ꯑꯩ ꯅꯪꯕꯨ ꯅꯨꯡꯁꯤ ꯅꯐꯝꯗꯒꯤ ꯃꯤꯀꯨꯞ ꯑꯃ ꯐꯥꯎ ꯂꯥꯞꯊꯣꯛꯄ ꯉꯝꯂꯣꯏ ꯑꯩ ꯅꯪꯕꯨ ꯅꯨꯡꯁꯤꯌꯦ ꯔꯣꯍꯤꯠ ꯑꯩ ꯂꯥꯜꯂꯦ ꯑꯩ ꯅꯪꯒꯤꯗ ꯈꯣꯡ ꯄꯥꯏꯗꯨꯅ ꯍꯥꯏꯖꯔꯤ ꯈꯪꯍꯧꯗꯅ ꯁꯣꯅꯤꯌꯥ ꯔꯣꯍꯤꯠꯀꯤ ꯃꯈꯣꯡ ꯄꯥꯏꯒꯦ ꯍꯥꯏꯅ ꯀꯞꯇꯨꯅ ꯆꯦꯟꯁꯤꯜꯂꯤ ꯃꯈꯣꯡ ꯃꯄꯥꯗ ꯈꯣꯡ ꯊꯦꯡꯅꯗꯕ ꯑꯃꯈꯛ ꯊꯦꯡꯅꯕ ꯑꯗꯨꯗ ꯀꯞꯂꯝꯕ ꯑꯗꯨ ꯆꯞ ꯂꯦꯞꯄꯤ ꯔꯣꯍꯤꯠ ꯈꯥꯝꯕ ꯉꯝꯗꯅ ꯄꯤꯔꯥꯡ ꯁꯤꯟꯊꯔꯛꯏ ꯁꯣꯅꯤꯌꯥ ꯔꯣꯍꯤꯠꯇ ꯑꯃꯨꯛ ꯌꯦꯡꯉꯤ ꯆꯤꯡꯅꯕ ꯑꯃꯒ ꯂꯣꯏꯅꯅ ꯁꯨꯞꯂꯤꯕ ꯐꯤ ꯑꯗꯨ ꯍꯥꯏꯗꯣꯛꯏ ꯊꯪꯅꯕ ꯃꯤꯀꯨꯞꯇ ꯔꯣꯍꯤꯠꯀꯤ ꯑꯣꯏꯔꯝꯂꯤꯕ ꯐꯤꯕꯝ ꯑꯗꯨ ꯎꯕꯗ ꯁꯣꯅꯤꯌꯥ ꯑꯉꯥꯎꯕꯤꯒ ꯄꯥꯡꯈꯛ ꯑꯣꯏꯔꯦ ꯃꯈꯣꯜꯗꯤ ꯊꯣꯛꯈꯤꯗ꯭ꯔꯦ ꯃꯤꯠꯇꯒꯤ ꯄꯤꯗꯤ ꯑꯔꯦꯞꯄ ꯂꯩꯇꯅ ꯁꯤꯟꯊꯔꯛꯏ ꯔꯣꯍꯤꯠꯅ ꯑꯩꯒꯤ ꯐꯤꯕꯝ ꯑꯁꯤ ꯎꯔꯕ ꯅꯠꯇ꯭ꯔꯣ ꯀꯔꯤꯒꯤ ꯀꯞꯄꯤꯅꯣ ꯀꯞꯀꯅꯣ ꯁꯣꯅꯤꯌꯥ ꯔꯣꯍꯤꯠꯀꯤ ꯃꯅꯥꯛꯇ ꯇꯞꯅ ꯆꯪꯁꯤꯜꯂꯤ ꯔꯣꯍꯤꯠꯀꯤ ꯃꯃꯥꯏꯗ ꯅꯨꯡꯁꯤꯅ ꯅꯥꯟꯕꯤ ꯔꯣꯍꯤꯠ ꯅꯪ ꯑꯩꯕꯨ ꯅꯨꯡꯁꯤꯗ꯭ꯔꯕꯣ ꯈꯨꯝꯃꯣ ꯅꯪ ꯑꯩꯕꯨ ꯅꯨꯡꯁꯤꯗ꯭ꯔꯕꯣ ꯔꯣꯍꯤꯠꯅ ꯑꯩ ꯀꯔꯤ ꯈꯨꯝꯃꯣ ꯍꯥꯏꯕꯅꯣ ꯊꯃꯣꯏꯁꯤꯅ ꯅꯪꯕꯨ ꯈꯥꯝꯕ ꯌꯥꯗꯅ ꯅꯨꯡꯁꯤꯔꯁꯨ ꯆꯤꯝꯕꯥꯜ ꯑꯁꯤꯅꯗꯤ ꯅꯪꯕꯨ ꯅꯨꯡꯁꯤ ꯍꯥꯏꯕ ꯉꯝꯗ꯭ꯔꯦ ꯁꯣꯅꯤꯌꯥ ꯁꯣꯅꯤꯌꯥꯅ ꯔꯣꯍꯤꯠ ꯀꯔꯤꯒꯤ ꯉꯝꯗ꯭ꯔꯤꯅꯣ ꯍꯥꯏꯌꯣ ꯉꯁꯤꯁꯨ ꯑꯩꯕꯨ ꯅꯨꯡꯁꯤ ꯍꯥꯏꯌꯣ ꯅꯪꯒꯤ ꯅꯨꯡꯁꯤꯕ ꯉꯁꯤꯁꯨ ꯏꯐꯝꯗ ꯃꯥꯡꯗꯨꯅ ꯂꯩꯔꯤ ꯀꯅꯥꯅꯁꯨ ꯃꯍꯨꯠ ꯁꯤꯟꯕ ꯈꯛ ꯌꯥꯔꯣꯏꯌꯦ ꯔꯣꯍꯤꯠꯅ ꯑꯗꯨꯝꯅ ꯍꯥꯏꯒꯅꯣ ꯁꯣꯅꯤꯌꯥ ꯑꯩꯗꯤ ꯃꯇꯤꯛ ꯆꯥꯗꯕ ꯁꯣꯏꯅꯥꯏꯔꯕ ꯄꯥꯡꯒꯜ ꯌꯥꯎꯗ꯭ꯔꯕ ꯃꯤꯁꯛꯅꯤ ꯅꯪ ꯑꯩꯕꯨ ꯅꯨꯡꯁꯤꯕꯤꯔꯅꯣ ꯁꯣꯅꯤꯌꯥꯅ ꯑꯩꯒꯤ ꯅꯨꯡꯁꯤꯕꯗꯤ ꯈꯛ ꯍꯣꯡꯕ ꯂꯩꯔꯔꯣꯏ ꯄꯥꯡꯒꯜ ꯌꯥꯎꯗ꯭ꯔꯕ ꯅꯍꯥꯛꯄꯨ ꯑꯩꯒꯤ ꯈꯣꯡꯂꯣꯏ ꯑꯣꯏꯗꯨꯅ ꯑꯅꯤ ꯄꯨꯟꯅ ꯆꯠꯃꯤꯟꯅꯒꯅꯤ ꯑꯩ ꯅꯪꯕꯨ ꯅꯨꯡꯁꯤꯌꯦ ꯔꯣꯍꯤꯠ ꯔꯣꯍꯤꯠꯅ ꯁꯣꯅꯤꯌꯥ ꯇꯟꯖꯥꯗꯨꯗ ꯃꯃꯥꯁꯨ ꯆꯪꯉꯛꯏ ꯒꯤꯇꯥꯅ ꯍꯩꯃꯥ ꯀꯩꯗꯧꯔꯦ ꯀꯞꯄꯗꯤ ꯃꯃꯥ ꯆꯪꯉꯛꯄꯗꯨꯗ ꯑꯅꯤꯗꯨ ꯍꯥꯏꯐꯦꯠ ꯍꯟꯗꯣꯛꯅꯩ ꯁꯣꯅꯤꯌꯥꯅ ꯏꯃꯥ ꯑꯩꯈꯣꯏ ꯆꯠꯅꯕ ꯇꯧꯔꯒꯦ ꯒꯤꯇꯥꯅ ꯀꯣꯐꯤꯁꯦ ꯍꯥꯟꯅ ꯑꯃꯨꯛꯇ ꯊꯛꯈꯣꯁꯦ ꯃꯈꯣꯏ ꯃꯌꯥꯝ ꯀꯣꯐꯤ ꯊꯛꯃꯤꯟꯅꯔꯕ ꯃꯇꯨꯡꯗ ꯖꯤꯅꯥꯒ ꯁꯣꯅꯤꯌꯥꯒ ꯍꯧꯒꯠꯂꯛꯏ ꯖꯤꯅꯥꯅ ꯏꯃꯥ ꯅꯣꯡꯃ ꯌꯨꯝꯗ ꯀꯣꯟꯅ ꯑꯃꯨꯛ ꯂꯥꯛꯑꯒꯦ ꯒꯤꯇꯥꯅ ꯍꯣꯏ ꯍꯣꯏ ꯈꯔ ꯇꯣꯏꯅ ꯂꯥꯛꯎꯀꯣ ꯑꯁꯨꯝꯅ ꯁꯣꯅꯤꯌꯥꯒ ꯖꯤꯅꯥꯒꯁꯨ ꯍꯟꯈ꯭ꯔꯦ ꯁꯣꯝꯗꯅ ꯃꯉꯥꯅꯤ ꯆꯥꯛꯀꯧꯕꯁꯨ ꯂꯣꯏꯈ꯭ꯔꯦ ꯊꯝꯕꯥꯜꯗꯤ ꯀꯕꯣꯛꯂꯩꯅ ꯆꯥꯛꯈꯨꯝ ꯆꯪꯉꯛꯑꯗꯤ ꯈꯟꯕꯗ ꯑꯋꯥꯕ ꯑꯃ ꯑꯣꯏꯔꯦ ꯊꯝꯕꯥꯜꯅ ꯏꯕꯦꯝꯃ ꯅꯅꯥꯎ ꯅꯨꯄꯤꯁꯦ ꯉꯔꯥꯡ ꯃꯉꯥꯅꯤ ꯆꯥꯛꯀꯧꯈ꯭ꯔꯦ ꯉꯁꯤꯗꯒꯤꯗꯤ ꯆꯥꯛꯈꯨꯝ ꯆꯪꯕ ꯌꯥꯔꯅꯤ ꯀꯃꯥꯏ ꯇꯧꯁꯤꯒꯦ ꯁꯥꯟꯇꯤꯅ ꯏꯃꯥ ꯑꯇꯩꯒꯤ ꯏꯃꯨꯡꯗꯗꯤ ꯂꯣꯏꯅ ꯂꯨꯍꯣꯡ ꯅꯣꯡꯉꯥꯟꯕꯒ ꯆꯪꯅꯩ ꯑꯩꯈꯣꯏꯗꯤ ꯆꯥꯛꯀꯧꯕ ꯂꯣꯏꯔꯒ ꯆꯪꯗꯧꯅꯤ ꯍꯥꯏꯈ꯭ꯔꯦ ꯑꯩꯁꯨ ꯍꯥꯏꯐꯝ ꯈꯪꯗꯦ ꯊꯝꯕꯥꯜꯅ ꯑꯩꯒꯤ ꯏꯆꯥ ꯑꯇꯣꯝꯕꯁꯦ ꯂꯦꯝꯅ ꯍꯦꯛ ꯃꯥꯡꯉꯤꯗ ꯑꯁꯨꯛ ꯌꯥꯝꯅ ꯊꯤꯕ ꯅꯨꯄꯤ ꯑꯁꯤꯕꯨ ꯀꯗꯥꯏꯗꯒꯤ ꯄꯨꯔꯛꯂꯤꯅꯣ ꯈꯪꯗꯦꯕ ꯁꯥꯟꯇꯤꯅ ꯑꯁꯦꯡꯕ ꯑꯩꯈꯣꯏ ꯅꯅꯥꯎꯁꯦ ꯈꯔ ꯌꯦꯡꯉꯒ ꯄꯨꯔꯛꯂꯗꯤ ꯐꯗꯧꯅꯤ ꯊꯝꯕꯥꯜꯅ ꯈꯪꯗ꯭ꯔꯦ ꯑꯩ ꯌꯥꯝ ꯇꯟꯗꯣꯔꯤꯀꯣ ꯂꯥꯏꯃꯟ ꯀꯥꯡꯉꯤ ꯏꯁꯥꯁꯦ ꯆꯥꯛ ꯆꯥꯅꯤ ꯈꯟꯕꯗ ꯊꯝꯕꯥꯜ ꯏꯃꯨꯡꯗ ꯉꯥꯡꯗꯅ ꯆꯪꯉꯛꯏ ꯊꯣꯡꯖꯤꯜꯗ ꯀꯕꯣꯛ ꯂꯩꯅ ꯆꯥ ꯀꯞ ꯑꯃ ꯄꯥꯏꯔꯒ ꯏꯃꯥ ꯆꯥ ꯀꯕꯣꯛ ꯂꯩꯅ ꯆꯥ ꯄꯥꯏꯔꯒ ꯂꯩꯔꯝꯕꯗꯨ ꯎꯕꯗ ꯊꯝꯕꯥꯜ ꯈꯪꯄ꯭ꯔꯦꯛ ꯈꯪꯉꯤ ꯏꯃꯥ ꯍꯔꯦ ꯀ꯭ꯔꯤꯁꯅ ꯏꯕꯦꯝꯃ ꯏꯃꯥ ꯀꯩꯅꯣꯝ ꯇꯧꯈ꯭ꯔꯦ ꯑꯃꯨꯛꯇ ꯂꯥꯎꯅꯤ ꯅꯣꯏꯕꯣ ꯁꯥꯟꯇꯤ ꯌꯥꯏꯐꯕꯤ ꯊꯝꯕꯥꯜ ꯃꯀꯣꯛ ꯄꯥꯏꯗꯨꯅ ꯐꯝꯊꯈꯤ ꯁꯥꯟꯇꯤ ꯄ꯭ꯔꯞ ꯆꯪꯁꯤꯜꯂꯛꯏ ꯁꯥꯟꯇꯤꯅ ꯏꯃꯥ ꯈꯔ ꯐꯔꯕꯣ ꯁꯦ ꯏꯁꯤꯡꯁꯦ ꯀꯣꯛꯇ ꯈꯤꯇꯪ ꯍꯥꯞꯀꯦ ꯁꯦ ꯒ꯭ꯌꯥꯟ ꯇꯥꯔꯕꯣ ꯏꯃꯥ ꯊꯝꯕꯥꯜꯅ ꯏꯁ ꯍꯔꯦ ꯌꯥꯏꯐꯕꯤꯁꯨ ꯏꯃꯨꯡꯗꯒꯤ ꯄ꯭ꯔꯞ ꯆꯦꯟꯊꯣꯔꯛꯏ ꯌꯥꯏꯐꯕꯤꯅ ꯏꯃꯥ ꯀꯩꯗꯧꯔꯒꯦ ꯏꯃꯥꯁꯦ ꯀꯩꯗꯧꯔꯒꯦ ꯁꯥꯟꯇꯤ ꯈꯨꯝꯐꯝ ꯈꯪꯗ꯭ꯔꯤ ꯃꯀꯣꯛ ꯉꯥꯎꯕ ꯑꯣꯏꯔ ꯃꯥꯜꯂꯦ ꯊꯝꯕꯥꯜꯅ ꯀꯗꯥꯏꯗꯒꯤ ꯀꯣꯛ ꯉꯥꯎꯕꯅꯣ ꯈꯪꯕ ꯊꯣꯡ ꯃꯔꯣꯝꯗ ꯈꯪꯕ
Yaifabina, kanada khangiba imadi. Thambalna, wa yam ngangno, bisang yam lay, ako'y nganglaba ngamjaroi. Yaifabina, karino ima, nang nangangi dubo, kanana kanay micangno, ahalo silapagi brain joyrabo. Thambalna, ima ahalga oidriko, nang nakhangoy, ima se nang tamusagi haktakta tuna sarga kadori. Santina, ima haideba, adumayna haideba. Thambalgi wahay aduda kaboglay nungaitaba phawrai. Adubu mapan thokna wahay ama phaw hairamdana table mathakta cha adu thanamlaga changkhre. Yaifabina, ima na khangise akoi tamachagi heroine sidaro. Thambalna, natradi kanada khangdorige masak thibadi thoina khaludre muriba khumuse mayek sengna muye. Santina, ima yarese nanaw taraga amuk nungairaroi lepiro ngangbirano. Yaifabina, inama aidi akoi tamuchase yam sauninge imung asigi mai karisu yingde mana officer oiraga akoi da kari kana doino mapamgi oina mama mapagi thaiki tok khaktani. Thambalna, ho adu wado nabungdi khangdiye yam pangi napa sisu chap mane. Santina, ima matam khara mong yengba haiduni. Thambalna, mong yengbada aina sibana hanbra khangdri. Yaifabina, ima ay college kana chatoine cha kamaina tawdoino. Thambalna, kuiroida nangbo chalo loisinjaruro. Santi, nangna angang college atba nangnaba chakto thongdokpiruro. Santi wala nga matangangdana imungda sangkhre. Kaboglay makuboki manakta amuk lai. Kaboglay na, Pabo, cha laijare. Thoibana, kaday thamo sida. Kaboglay na table mathakta cha adu thamaga. Pabo, kari hinsang thongsige. Thoibana, ipagidi iyada yaida noina chaningba ma hekta thongo aduga champur amadi yaholu. Kaboglay na, hoy Pabo. Thoiba kaboglay na purakpa cha kabadu paikhatuna thai. Uish, haukhredo onthongna imongna lonba cha sidi ai sikhiroi asuk hauba cha sidi mau hanaga hende ko. Kaboglay nofet tawna sangkhre. Thoibasu cha kabadu momonok na thai. Aina khwaidagi nungsiriba aigi nupina lonba cha dagi imaw atomina lonba cha na hena hawi. Chomiko miyamna lakhmini haise. Thambalna, thakpiyu yam thakpiyu. Thoibana, karino nangidi piraktrabo aina sa thakpada panadana kalaidubo. Thambalna, ho makhoi pabong adum thakpiyu haiba akhoidi thaksaningdre. Thoibana, kona ningamoida asuk hauba sa asibo. Thambalna, aduk uba makhut aduna lonba cha do ai khanau sida yosinba ngamoy leina tina amuk poktana thuna siba ngamkhiroi. Thoibana, ha nupi nangi puksel wakhan sidi ngaptaba ngamde cha se thaga leina tina pokadoribani ne. Thambalna, ho khra yamna thakpiyo hauramani yam hauramani. Otok naina sakidre. Adu haramdaga Thambal prap sangkhre. Somdana Rohit makhongsu ama happy hanagum chatpa khotpa loina ngami. Gitana, bunga kaidano nangna naphiga nana loisilaga thokleisibo. Rohitna, imanabamta unaruge tawbane. Gitana, hoi panglab nati chatkinuko. Rohitna, hoi ma. Rohit gari thauduna chatkre. Ratanna, nachanupana chalisi kadaidano mama. Gitana, mama na bama unaruge harambane. Ratanna, hojikti kaisu thodokpa tawdrabanina mayum makai panbagi matam hendokini maki khangna chanabaga leibasala. Gitana, makhoi baba aisu haudoke khalami bani lei karigi leiroidoino. Ratanna, adudi kanano kari lamdagino haibadu nangna mamani khara hangdo. Gitana,
Nongma bobona hospital da leiringayda laamba masaka yam phasabi Sonia haibado ibungogi khangnajabi oiramali. Ratanna fare fare adudi horen ma halaga akupado hangasi aduga ahal amani chalaga hairunaba. Gitana hoi makoi baba. Achikpa lamhang amada Rohitga Soniaga phamduna wari sarami. Rohitna Sonia. Sonia na hau kay haige. Rohitna ai wa maige nang yagadra. Sonia na yani kay wano hayo ado nangondagi laptho haiba waidudi yaba ngamoy. Rohit nongfe tauraga. Sonia ai nangbu yam nungsi. Sangsarasida nanggumbi leiramloi. Soinairaba aigi punsibu nangna anauba mapok amada amuk puduna chathanbiri. Sonia na aisu nangbu yam nungsiye ado aisu nafamda wa amata haizage yagadra. Rohitna hayo aina ngambo oiradi yage. Sonia na ngamgani nangna ibu thamoy sengna nungsiradi soidana ngamgani. Rohitna ai nangbu nungsiye hayo karino nangi apambado. Sonia Rohit ki manakta tapna changsilai. Dada ai nangbu yam nungsiye ngasidagi nanakta leizarage aibu yum asengbada pubiro. Rohit Sonia gi wahaiduda ingangakna yengi pakhomsu pide. Sonia na komo aibu puduna chatpa ngamaroidra. Rohitna ngangani ai ngangani. Sonia harauna Rohit ki mathada konsilli anidu nongfe tawna yengnaraga gari da kakatuna yumda punna chatkre. Matamdi haukiba khangaude. Thambalna yadaduna kabogleibu urei parei tawduna chakum changhandre. Sanjeevna kadadano nangna adungana chatawgi loisaliduna. Santina yumda ngakta chaluge tawbane. Sanjeevna chak thongamaga chalu yadro. Santina ngamsadre hainade di hai aduga migi mamangdana yamluna thabibaga saradana imau nupi atombi di chakumga changhan yaponte officer ni thabok mayam sida kaina. Sanjeevna adumaina haidu phatro akoi imung nusinade haibasi mingonda uthokja loire. Santina sisu mamagi masane chap manaina adoda khangde aidi chatle chaksu yumda sarani. Sanjeevna tawa noi thokpa kari nupino khangde isaudi ha. Santi loiselaga praprakadagi thoklai. Thambalna gaidano ibema. Santina ima yumda imana laktaba yadaba ama leire hari chalokhige. Thambalna hoi fare chakna nachanupina hek thongan baiduni. Yaifabina ngamde ekoi picnic chatori. Thambalna as adudi kamdongni aidi amasina thongba chaba tukatse ngamjaroi aisu hotel da charage nupa kaina yumda chajarani loisalokhige. Sanariba waridu Roshan makoktagi tahawi prap thoraklaga mayamangda leptuna kabogleibu kawi. Roshanna tabro kaboglei tholo yam thuna tholo. Kabogleina kay hange datwa. Roshanna nangi nasa khothi muriba khumu kusu aduda imung sigi mioi khodingna nangbu tukachare yeningdre nangna thongba chak phau chaningdre. Kabogleina datwa. Thambal Santi amadi yaifabi nokfe tawna yengnei. Roshanna fare ima itaima mayamna hangoiraba tukacharaba aigi nupi saktibise aigidi nupini punsigi khongloi ai mabu khak thadokloi ngasidagi tongana chajarage. Mayamdu yam ngakna Roshanda pulap yengi. Kabogleina datwa kaino haibiridubo. Roshanna wa makha tagano mi wakan khanba ngamdaba moiga punba ai pamde phana kuirabani ai yenge haina yengakpani.
Kaboglay wahai ama phau ngangkidre. Roshan na, Saktibi, lao, ay nga layruge. Gas burner pangkalamge, sak thongba horamo. Roshan kaboglay gi makut paiduna moi kada pusankre. Roshan gi mataududa thambal santi amadi yaifabi yengnaduna laihawi. Thambal na haima onthok nasu haina leikidako Saktibi asigi khudombida. Santi na akoinadi nanause gyan yam tana khalubani adubu masi taksikasi kaya khangdi ima. Thambal na ho isa asina nate lagliba maw asinani nanaw nupasi hana sumna tawambro. Yaifabi na asingba akoy tang masase yamna pharambane ina mahek lakpadagi kainomi tawrabani. Mapanda sanariba wari pumba imungda tai. Roshan sauna pukawalaga chatke tawi. Adubu kaboglay na Roshan gi makutta paiduna mitki piranga loinana mapuroibada wahai ama phau haibigano haibago mangak hairami. Khamba ngamdana sintaragliba kaboglay gi mitki pi adu Roshan na tapna taithokpiraga mathanungda chena konsilli. Roshan na, nang kay kapino. Nang na dum nakapladi daton gi panggal sontare. Nang niyo masida ahan balapa numita ay nahaikiba wahai do ningsing libra. Kaboglay na daton. Roshan na, ay nang idamakta punsisimagi laygani. Imo nga sige miyoy na nangwanda tina tawbada mumonok pangambi akangkanbi oyo. Kaboglay na daton ay na magkamang gani. Imarati na haibagi kapanati. Daton na ay gidamagta kandiba. Adu gidamagta kalubada. Tamoy se pinakapsabani. Roshan na, yare se, kapano se. Bakoy su nomadi soyduna gyan tarakini. Kaboglay na namak ay kang lagi. Roshan na, adune ay apambaso. Adubo bakoy mamangda nang nahantana luktana laybadi ay diyaroy. Kaboglay na karigi adudye. Roshan na, miyoy bahay base makanyami. Aswan ba uraga chingkat piba. Aduga amana aswan ba uraga hena tuhad piramba. Maraga sida akoy gi imongda layliba sina. Aswan ba uraga hena tuhad piba miyoy singni. Kaboglay na daton. Roshan na, farese, horen nungdangdagi thongtak na ba fazana semase. Hojikti hotel dara kaino masaro nangso. Kaboglay peri tauna. Daton di. Roshan di nofet tauna kaboglay gi mamayda nanbiraga. Aysu imana ba ma unaruge, adu satpada charage. Kaboglay na karam kanda chadoino. Roshan na, horen charamdayda call tawrage. Kaboglay na ado daton. Roshan na, haune kaidorage. Kaboglay na horen lunch timing da ay ginakta lao punna canteen-da chaminase. Roshan na, as ikaysayda. Kaboglay na ay ti ay bagi ikayriro. Pare adu oiradi laano. Roshan na, hay, adumay hayno, lain na sound nine, adu ginate, officer gi nupane haibada ay siya matiksada ba. Kaboglay na daton adumay na haydo kay gino ay saroksani. Roshan na, chalamdayda sawo pati, se, nungsibi, may thong se, mumonong na chaluko, ay su mangoloy bra yengi. Kaboglay momonong na Roshan da yengi. Roshan changsindu na kaboglay gilaybagda nuksi na chupi. Kaboglay na daton ay chalukige. Roshan na, hoy, tabag tawba wangang bada muna kantaraga tawko. Kaboglay na hoy. Kaboglay imungdagi tholakpaduda thambal santi amadi yaifabi nakan amadalay. Kaboglay magi escort sing aduga punna chatkre. Roshan su tungdamangda thoklaga gari tawduna thokre. Thambal na isa se pungmanghimangida. Santi na ima ay su ipamda chataba yadabane chalukige. Thambal na hoy chaluro. Yaifabi na ima ay su picnic chalukige mingay ramani. Thambal na chalo hay nang masu ikade kaladana. Masanabiga mamawga chatkraba matungda
ꯊꯝꯕꯥꯜ ꯎꯄꯥꯏ ꯂꯩꯇ꯭ꯔꯗꯨꯅ ꯆꯥꯛꯈꯨꯝ ꯆꯪꯕꯗ ꯇꯥꯔꯤ꯫ ꯊꯝꯕꯥꯜ ꯆꯥꯛꯈꯨꯝꯗ ꯆꯪꯉꯛꯇꯨꯅ ꯆꯥꯛ ꯊꯣꯡꯉꯤ꯫ ꯇꯟꯖꯥꯗꯨꯗ ꯊꯣꯏꯕꯁꯨ ꯆꯪꯉꯛꯏ꯫ ꯊꯣꯏꯕꯅ ꯀꯔꯤ ꯅꯨꯃꯤꯠꯅꯣ ꯌꯥꯝ ꯊꯥꯖꯗꯅ ꯅꯨꯄꯤ ꯑꯃ ꯆꯥꯛ ꯊꯣꯡꯉꯝꯃꯤꯗ꯫ ꯊꯝꯕꯥꯜꯅ ꯌꯥꯝ ꯀꯔꯦꯝꯅꯕꯤꯔꯛꯀꯅꯨꯀꯣ, ꯉꯁꯤꯅꯦ ꯑꯩ ꯈꯣꯏꯗꯧꯕꯁꯦ ꯁꯥꯎꯅꯤꯡꯗꯅ ꯂꯩꯔꯝꯃꯤꯖꯥꯠꯅꯤ꯫ ꯊꯣꯏꯕꯅ ꯀꯔꯤꯒꯤ ꯁꯥꯎꯒꯠꯂꯤꯕ, ꯅꯃꯧ ꯅꯨꯄꯤ ꯃꯁꯛ ꯐꯖꯕꯤꯗꯤ? ꯊꯝꯕꯥꯜꯅ ꯃꯄꯥꯝꯗ ꯊꯕꯛ ꯑꯃ ꯆꯠꯀꯅꯤꯅ ꯆꯠꯈ꯭ꯔꯦ, ꯅꯆꯥꯅꯨꯄꯤꯁꯨ ꯄꯤꯛꯅꯤꯛ ꯆꯠꯀꯅꯤꯅ ꯍꯥꯏꯔꯝꯃꯤ꯫ ꯊꯣꯏꯕꯅ ꯍꯩꯃ, ꯑꯗꯣ ꯅꯃꯧ ꯑꯇꯣꯝꯕꯤ ꯆꯥꯛ ꯊꯣꯡꯕ ꯅꯪꯉꯝꯗ꯭ꯔꯕꯣ? ꯊꯝꯕꯥꯜꯅ ꯄꯟꯕꯤꯔꯛꯀꯅꯨ, ꯗꯥꯎꯒ ꯌꯥꯔꯣꯏ, ꯀꯩ ꯀꯥꯟꯗꯕꯗ꯫ ꯊꯣꯏꯕꯅ ꯃꯇꯥ ꯑꯃꯅꯤꯅꯦ ꯃꯁꯤ ꯅꯨꯄꯤꯁꯤꯗꯤ꯫ ꯅꯠꯇꯦ, ꯅꯪꯅ ꯑꯉꯥꯡꯗꯨꯗ ꯑꯗꯨꯛ ꯌꯥꯝꯅ ꯍꯩꯅꯗ꯭ꯔꯤꯗꯨ ꯀꯔꯤꯒꯤꯅꯣ ꯍꯥꯏꯕ? ꯊꯝꯕꯥꯜꯅ ꯈꯪꯗꯦ, ꯃꯁꯛꯇꯣ ꯎꯕꯒ ꯏꯁꯥꯁꯦ ꯂꯥꯏꯃꯟ ꯀꯥꯡꯉꯤ ꯑꯩ꯫ ꯊꯣꯏꯕꯅ ꯅꯨꯄꯤ, ꯐꯔꯁꯨ ꯐꯠꯇ꯭ꯔꯁꯨ ꯌꯨꯝ ꯑꯁꯤꯒꯤ ꯑꯍꯜ ꯑꯩꯅꯤ, ꯑꯗꯨꯒ ꯅꯪꯅ ꯃꯅꯦꯝꯅꯤ꯫ ꯅꯆꯥ ꯅꯃꯧꯁꯤꯡꯒꯤ ꯃꯔꯛꯇ ꯅꯨꯡꯉꯥꯏꯅꯗꯕ ꯂꯩꯍꯟꯒꯦ ꯂꯩꯍꯜꯂꯣꯏ ꯍꯥꯏꯕꯁꯤ ꯃꯅꯦꯝꯒꯤ ꯈꯨꯠꯇ ꯂꯩꯕꯅꯤ꯫ ꯊꯝꯕꯥꯜꯅ ꯀꯔꯤꯅꯣ ꯑꯩꯅ ꯂꯣꯏꯅ ꯊꯣꯛꯍꯜꯂꯕꯣ ꯁꯤꯕꯣ? ꯅꯆꯥ ꯑꯇꯣꯝꯕꯅ ꯄꯨꯔꯛꯄ ꯅꯨꯄꯤꯅꯤ, ꯑꯁꯤ ꯑꯩꯅ ꯊꯤꯔꯨꯕ ꯅꯠꯇꯦ꯫ ꯊꯣꯏꯕꯅ ꯅꯨꯄꯤ, ꯅꯪꯁꯦ ꯑꯣꯟꯊꯣꯛꯅ ꯒ꯭ꯌꯥꯟ ꯇꯥꯗꯦꯗ꯫ ꯊꯝꯕꯥꯜꯅ ꯇꯥꯏꯌꯦ, ꯑꯩ ꯒ꯭ꯌꯥꯟ ꯃꯥꯡꯗꯦ, ꯒ꯭ꯌꯥꯟ ꯇꯥꯏꯀꯣ꯫ ꯊꯣꯏꯕꯅ ꯑꯗꯨꯗꯤ ꯅꯆꯥ ꯅꯃꯧꯗ ꯐꯖꯕ ꯊꯤꯕ ꯍꯥꯏꯅ ꯈꯦꯠꯅꯕ ꯊꯝꯒꯅꯨ꯫ ꯊꯝꯕꯥꯜꯅ ꯑꯩꯅ ꯈꯤꯇꯪ ꯊꯤ ꯍꯥꯏꯔꯨꯕꯗꯒꯤ ꯅꯆꯥꯅꯨꯄꯥꯗꯨꯅ ꯅꯃꯧꯒ ꯇꯣꯉꯥꯟ ꯆꯥꯔꯅꯤꯅ ꯍꯥꯏꯈ꯭ꯔꯕꯅꯤ꯫ ꯊꯣꯏꯕꯅ ꯀꯔꯤ, ꯑꯇꯣꯝꯕꯅꯕꯣ? ꯊꯝꯕꯥꯜꯅ ꯍꯣꯏ, ꯃꯈꯣꯏ ꯄꯥꯕꯨꯡꯅ ꯅꯨꯡꯁꯤꯅ ꯂꯨꯅ ꯈꯟꯖꯔꯤꯕ ꯅꯃꯧ ꯅꯨꯄꯤ ꯑꯇꯣꯝꯕꯤꯅ ꯊꯣꯛꯍꯟꯕ꯫ ꯊꯣꯏꯕꯅ ꯀꯔꯤꯅꯣ ꯍꯦꯔꯥ, ꯑꯩ ꯊꯥꯖꯗꯦꯗ꯫ ꯇꯥꯂꯛꯇꯨꯗ ꯁꯟꯖꯤꯕꯁꯨ ꯆꯪꯉꯛꯏ꯫ ꯁꯟꯖꯤꯕꯅ ꯏꯃꯥ ꯆꯥꯛ ꯂꯣꯏꯔꯕꯣ? ꯑꯩ ꯊꯕꯛ ꯆꯠꯇꯣꯏꯅꯦ꯫ ꯊꯝꯕꯥꯜꯅ ꯍꯧꯖꯤꯛꯇ ꯊꯣꯡꯕꯗ ꯉꯥꯏꯔꯤ, ꯂꯣꯏꯗ꯭ꯔꯤ ꯆꯥꯛꯀ꯫ ꯁꯟꯖꯤꯕꯅ ꯑꯁ, ꯊꯦꯡꯉꯀꯥꯟꯁꯤꯗ ꯑꯩꯗꯤꯕ ꯑꯩꯈꯣꯏ ꯏꯃꯨꯡꯁꯤꯗꯤ ꯉꯁꯥꯏꯈꯩ ꯂꯥꯎꯅ ꯂꯩꯗꯧ ꯁꯔꯨꯛ ꯆꯥꯛ ꯊꯣꯡꯉꯗꯤ ꯂꯣꯏꯔꯒ ꯆꯥꯕ ꯐꯥꯎ ꯂꯣꯏꯔꯅꯤ꯫ ꯊꯣꯏꯕ ꯉꯛꯅ ꯁꯟꯖꯤꯕꯇ ꯌꯦꯡꯉꯒ ꯑꯆꯧꯕ, ꯑꯌꯨꯛꯁꯤꯗ ꯀꯅꯥ ꯀꯅꯥ ꯂꯥꯎꯅꯈ꯭ꯔꯒꯦ? ꯁꯟꯖꯤꯕꯅ ꯀꯅꯥꯒ ꯑꯣꯏꯗꯣꯏꯅꯣ, ꯇꯨ ꯄꯂꯦꯝꯒ꯫ ꯊꯣꯏꯕꯅ ꯀꯔꯤ ꯇꯧꯕꯒꯤ, ꯀꯔꯤ ꯃꯔꯝꯒꯤꯅꯣ? ꯁꯟꯖꯤꯕꯅ ꯃꯔꯝ ꯏꯆꯥ ꯆꯥꯗꯅ ꯃꯩ ꯁꯨꯕ ꯍꯩꯕ ꯉꯥꯛꯇ ꯄꯨꯟꯁꯤꯜꯂꯒ ꯂꯩꯕ ꯑꯗꯨꯅꯅꯤ꯫ ꯊꯣꯏꯕꯅ ꯀꯅꯥ ꯀꯩꯗꯧꯔꯒꯦꯅꯦ ꯑꯃꯨꯛ? ꯁꯟꯖꯤꯕꯅ ꯅꯃꯧ ꯅꯨꯄꯤ ꯑꯍꯜꯗꯨ ꯃꯄꯥꯝ ꯆꯠꯀꯅꯤ ꯍꯥꯏꯕ, ꯑꯩꯅ ꯆꯥꯛꯁꯦ ꯊꯣꯡꯗꯣꯛꯑꯒ ꯆꯠꯂꯨ ꯍꯥꯏꯕꯅꯤ, ꯉꯟꯅ ꯆꯠꯇ ꯌꯥꯗꯕꯅꯤ, ꯌꯥꯏꯐꯕꯤ ꯂꯩꯔꯤ ꯍꯥꯏꯔꯦ꯫ ꯊꯣꯏꯕꯅ ꯑꯗꯨꯗꯩꯗꯤ ꯀꯩꯗꯧꯔꯕ? ꯁꯟꯖꯤꯕꯅ ꯑꯗꯨꯗꯒꯤ ꯌꯥꯏꯐꯕꯤꯁꯨ ꯃꯃꯥꯟꯅꯕꯤꯒ ꯄꯤꯛꯅꯤꯛ ꯆꯠꯅꯤ ꯍꯥꯏꯔꯦ, ꯁꯤꯗꯩ ꯍꯧꯔꯛꯏꯅꯤ ꯏꯔꯥꯡꯁꯤ꯫ ꯊꯣꯏꯕꯅ ꯃꯥꯒꯤ ꯊꯕꯛ ꯆꯠꯄꯗꯨꯕꯨ ꯀꯅꯥꯅ ꯏꯔꯥꯡ ꯁꯥꯒꯠꯂꯤꯅꯣ? ꯁꯟꯖꯤꯕꯅ ꯀꯅꯥꯅ ꯑꯣꯏꯅꯤ, ꯏꯃꯥꯅ꯫ ꯑꯩꯗꯤ ꯑꯃꯁꯤꯅ ꯊꯣꯡꯕ ꯆꯥꯛ ꯆꯥꯔꯣꯏ, ꯇꯨꯀꯠꯆꯩ, ꯀꯨꯆꯨꯁꯤꯒ ꯑꯗꯨꯒ ꯑꯗꯥꯒ ꯉꯥꯡꯕ ꯍꯧꯔꯦ꯫ ꯑꯗꯨꯗꯩ ꯅꯅꯥꯎꯁꯨ ꯑꯗꯨꯝ ꯁꯥꯎꯕ ꯍꯧꯈ꯭ꯔꯦ, ꯃꯌꯥꯝꯅ ꯇꯨꯀꯠꯆꯕ ꯃꯍꯥꯛꯁꯦ ꯑꯩꯒꯤꯗꯤ ꯅꯨꯄꯤꯅꯤ, ꯍꯣꯔꯦꯟꯗꯒꯤ ꯇꯣꯉꯥꯟ ꯆꯥꯅꯤ ꯍꯥꯏꯔꯒ ꯁꯥꯎꯔꯒ ꯆꯠꯈ꯭ꯔꯦ꯫ ꯊꯣꯏꯕꯅ ꯅꯨꯄꯤ ꯅꯪꯗꯤ ꯂꯣꯟꯅ ꯅꯕꯨꯛ ꯐꯠꯇꯕꯗꯨ ꯐꯣꯡꯅ ꯑꯃꯨꯛ ꯐꯠꯇꯕ ꯍꯧꯔꯕꯣꯏꯔꯦ꯫ ꯊꯝꯕꯥꯜꯅ ꯑꯩꯉꯣꯟꯗꯒ ꯇꯥꯏꯅꯕꯤꯔꯛꯀꯅꯨꯀꯣ꯫ ꯁꯟꯖꯤꯕꯅ ꯏꯃꯥꯁꯨ ꯈꯔ ꯍꯦꯟꯃꯟꯕꯅꯦ꯫ ꯊꯣꯏꯕꯅ ꯌꯥꯔꯦ ꯑꯆꯧꯕ, ꯇꯣ, ꯅꯨꯡꯗ ꯏꯁꯤꯡ ꯐꯅ ꯆꯥꯏꯔꯁꯨ ꯅꯨꯡꯗꯣ ꯄꯦꯠꯂꯣ ꯍꯥꯏꯕ ꯌꯥꯔꯔꯣꯏ꯫ ꯅꯨꯄꯤ ꯅꯪꯒꯤ ꯄꯨꯛꯆꯦꯜ ꯑꯗꯨ ꯆꯝꯂꯛꯇ꯭ꯔꯤ ꯐꯥꯎꯕ ꯑꯩ ꯑꯇꯣꯝꯕꯒ ꯂꯩꯔꯒꯦ꯫ ꯊꯣꯏꯕ ꯋꯥ ꯃꯈꯥ ꯇꯥꯔꯝꯗꯅ ꯊꯣꯛꯈ꯭ꯔꯦ꯫ ꯅꯨꯃꯤꯗꯥꯡꯒꯤ ꯃꯇꯝꯅꯤ꯫ ꯔꯣꯁꯟꯅ ꯄꯨꯝꯅꯃꯛ ꯁꯤꯟꯕ ꯂꯥꯡꯕ ꯇꯧꯗꯨꯅ ꯆꯥꯛ ꯊꯣꯡꯐꯝ ꯀꯥ ꯃꯆꯥ ꯑꯃ ꯁꯦꯝꯂꯤ꯫ ꯊꯣꯏꯕꯅ ꯑꯇꯣꯝꯕ, ꯅꯣꯏꯕꯨ ꯀꯗꯣꯝꯗ ꯂꯩꯒꯦ? ꯔꯣꯁꯟꯅ ꯄꯥꯕꯨꯡ, ꯁꯣꯝꯗ ꯂꯩꯌꯦ꯫ ꯊꯣꯏꯕꯅ ꯏꯕꯦꯝꯃꯗꯤ ꯀꯗꯥꯏ? ꯀꯕꯣꯛꯂꯩꯅ ꯄꯥꯕꯨꯡ꯫ ꯊꯣꯏꯕꯅ ꯉꯁꯥꯏ ꯑꯌꯨꯛ ꯅꯃꯥꯒ ꯀꯔꯤ ꯈꯔ ꯍꯥꯏꯅꯈ꯭ꯔ ꯃꯥꯜꯂꯦ꯫ ꯃꯤꯑꯣꯏꯕ ꯈꯨꯗꯤꯡ ꯂꯩꯃꯤꯟꯅꯔꯗꯤ ꯈꯠꯅꯩ ꯁꯥꯎꯅꯩ, ꯑꯗꯨꯕꯨ ꯇꯣꯉꯥꯟꯅ ꯍꯥꯏꯕ ꯋꯥꯈꯜ ꯑꯁꯤꯗꯤ ꯏꯄꯥꯗꯤ ꯀꯌꯥ ꯄꯥꯝꯗꯦ꯫ ꯔꯣꯁꯟꯅ ꯄꯥꯕꯨꯡ, ꯅꯆꯥ ꯅꯃꯧꯕꯨ ꯋꯥꯔꯧꯕꯤꯒꯅꯨ, ꯑꯩꯁꯨ ꯊꯕꯛꯁꯦ
ꯄꯥꯝꯅ ꯇꯧꯕꯗꯤ ꯅꯠꯇꯦ ꯏꯃꯥꯒꯤ ꯋꯥꯉꯥꯡꯗꯣ ꯇꯥꯕꯗ ꯅꯨꯡꯉꯥꯏꯇꯦ ꯊꯣꯏꯕꯅ ꯑꯩꯁꯨ ꯈꯪꯉꯤ ꯅꯃꯥ ꯑꯁꯤ ꯅꯣꯡꯃꯗꯤ ꯁꯣꯏꯗꯅ ꯒ꯭ꯌꯥꯟ ꯇꯥꯔꯛꯈꯤꯅꯤ ꯔꯣꯁꯟꯅ ꯄꯥꯕꯨꯡ ꯃꯇꯝ ꯑꯗꯨꯗ ꯑꯩꯈꯣꯏ ꯄꯨꯂꯞ ꯄꯨꯟꯁꯤꯟꯁꯤ ꯍꯧꯖꯤꯛ ꯐꯥꯎꯒꯤ ꯑꯣꯏꯅꯗꯤ ꯃꯇꯝ ꯈꯔ ꯇꯣꯉꯥꯟꯅ ꯂꯩꯖꯈꯤꯒꯦ ꯊꯣꯏꯕꯅ ꯐꯔꯦ ꯏꯆꯥꯒꯤ ꯋꯥꯈꯜꯅ ꯑꯗꯨ ꯌꯧꯔꯗꯤ ꯏꯄꯥ ꯌꯦꯠꯂꯔꯣꯏ ꯃꯤꯒꯤ ꯋꯥꯈꯜ ꯈꯟꯗꯕ ꯃꯤ ꯑꯃꯕꯨ ꯍꯟꯊꯅ ꯈꯟꯕ ꯃꯐꯝꯗ ꯏꯄꯥ ꯂꯩꯅꯤꯡꯗꯦ ꯅꯈꯣꯏꯒꯤ ꯃꯔꯛꯇ ꯅꯄꯥ ꯑꯩꯒꯤꯁꯨ ꯃꯐꯝ ꯑꯃꯠꯇ ꯄꯤꯕꯤꯌꯨꯀꯣ ꯔꯣꯁꯟꯅ ꯄꯥꯕꯨꯡ ꯑꯗꯨꯝꯅ ꯍꯥꯏꯕꯤꯒꯅꯨ ꯄꯥꯕꯨꯡꯗꯤ ꯑꯩꯈꯣꯏꯒꯤ ꯏꯁꯣꯔꯒꯨꯝꯕꯅꯤ ꯀꯕꯣꯛꯂꯩꯅ ꯄꯥꯕꯨꯡ ꯅꯃꯧꯅ ꯄꯥꯕꯨꯡꯒꯤ ꯁꯦꯕꯥ ꯃꯇꯣꯟ ꯂꯣꯝꯅ ꯇꯧꯕ ꯉꯝꯖꯒꯦ ꯅꯃꯧꯅ ꯂꯥꯟꯈꯤꯕ ꯑꯁꯣꯏꯕ ꯄꯨꯝꯕ ꯅꯆꯥꯃꯛꯅꯤ ꯈꯟꯅ ꯉꯥꯡꯕꯤꯌꯨ ꯆꯩꯕꯤꯌꯨ ꯔꯣꯁꯟꯒ ꯀꯕꯣꯛꯂꯩꯒ ꯊꯣꯏꯕꯗ ꯆꯪꯁꯤꯟꯗꯨꯅ ꯈꯨꯔꯨꯝꯃꯤ ꯊꯣꯏꯕꯅ ꯌꯥꯔꯦ ꯌꯥꯔꯦ ꯍꯧꯒꯠꯂꯣ ꯃꯤꯑꯣꯏꯕ ꯑꯩꯈꯣꯏꯁꯦ ꯁꯛꯁꯨ ꯈꯦꯠꯅꯕꯅ ꯋꯥꯈꯜꯁꯨ ꯇꯣꯉꯥꯜꯂꯤ ꯀꯕꯣꯛꯂꯩꯅ ꯄꯥꯕꯨꯡ ꯆꯥꯛ ꯆꯥꯅꯕ ꯇꯧꯔꯁꯤ ꯀꯣꯟꯅ ꯋꯥꯔꯤ ꯁꯥꯔꯁꯤ ꯆꯥꯛꯁꯦ ꯏꯪꯈ꯭ꯔꯅꯤ ꯊꯣꯏꯕꯅ ꯍꯣꯏ ꯍꯣꯏ ꯁꯣꯝꯗꯅ ꯁꯥꯟꯇꯤ ꯄꯨꯡ 8 ꯇꯥꯔꯐꯥꯎ ꯍꯜꯂꯛꯇ꯭ꯔꯤ ꯊꯝꯕꯥꯜ ꯏꯁꯧ ꯂꯥꯡꯅ ꯂꯥꯡꯅ ꯊꯕꯛ ꯂꯣꯏꯁꯤꯜꯂꯤ ꯆꯥꯛꯀ ꯊꯣꯡꯗ꯭ꯔꯤ ꯊꯝꯕꯥꯜꯅ ꯃꯄꯥꯝ ꯆꯠꯄꯕꯨ ꯑꯁꯨꯛ ꯊꯦꯡꯂꯐꯥꯎ ꯍꯜꯂꯛꯇꯕ ꯀꯔꯤ ꯀꯔꯝꯕ ꯃꯧꯅꯣ ꯑꯃꯨꯛꯇꯐꯥꯎ ꯊꯦꯡꯅꯖꯔꯛꯇꯦ ꯊꯣꯏꯕ ꯊꯝꯕꯥꯜꯅ ꯂꯥꯡꯉꯤꯕ ꯏꯁꯧꯗꯨ ꯇꯥꯏ ꯃꯣꯃꯣꯟ ꯅꯣꯛꯅ ꯆꯪꯉꯛꯏ ꯊꯣꯏꯕꯅ ꯍꯥꯎꯔꯦ ꯍꯥꯎꯔꯦ ꯏꯃꯧ ꯑꯇꯣꯝꯕꯤ ꯑꯊꯤꯕꯤꯅ ꯊꯣꯡꯕ ꯁꯔꯦꯡꯒꯤ ꯃꯍꯥꯎꯁꯤꯗꯤ ꯀꯔꯤ ꯍꯥꯏꯔꯨꯅꯤ ꯍꯥꯎꯈ꯭ꯔꯦꯗ ꯌꯣꯡꯆꯥꯛ ꯏꯔꯣꯝꯕꯒꯤ ꯃꯍꯥꯎꯁꯤꯅ ꯃꯔꯣꯜ ꯑꯃ ꯆꯥꯗꯕ ꯃꯤꯅꯗꯤ ꯈꯪꯉꯣꯏ ꯍꯥꯏꯔꯤꯕ ꯊꯣꯏꯕꯒꯤ ꯋꯥꯍꯩꯗ ꯊꯝꯕꯥꯜ ꯄ꯭ꯔꯣꯛ ꯄ꯭ꯔꯣꯛ ꯆꯥꯛꯄ ꯍꯦꯜꯂꯛꯏ ꯊꯝꯕꯥꯜꯅ ꯑꯣꯟꯊꯣꯛꯅ ꯇꯨꯀꯠꯆꯈ꯭ꯔꯦꯗ ꯀꯔꯤ ꯊꯣꯛꯑꯦꯅ ꯉꯥꯡꯖꯔꯤꯅꯣ ꯑꯗꯨ ꯍꯥꯏꯔꯝꯃꯒ ꯐꯦꯠ ꯍꯥꯏꯗꯣꯛꯑꯒ ꯄ꯭ꯔꯣꯛ ꯄ꯭ꯔꯣꯛ ꯆꯥꯛꯅ ꯆꯠꯈ꯭ꯔꯦ ꯃꯇꯝ ꯃꯥꯁꯨ ꯂꯦꯞꯇꯅ ꯆꯠꯈꯤꯕꯅ ꯁꯣꯅꯤꯌꯥꯒ ꯔꯣꯍꯤꯠꯀꯁꯨ ꯂꯨꯍꯣꯡꯈ꯭ꯔꯦ ꯁꯣꯅꯤꯌꯥꯅ ꯗꯥ ꯔꯣꯍꯤꯠꯅ ꯀꯩ ꯍꯥꯏꯒꯦ ꯊꯣꯏ ꯁꯣꯅꯤꯌꯥꯅ ꯋꯥꯔꯤ ꯑꯃꯇ ꯁꯥꯟꯅꯁꯤ ꯔꯣꯍꯤꯠꯅ ꯀꯔꯤ ꯋꯥꯔꯤꯅꯣ ꯁꯣꯅꯤꯌꯥꯅ ꯂꯨꯍꯣꯡꯕꯁꯨ ꯃꯇꯝ ꯀꯥꯟꯅꯗꯅ ꯑꯗꯨꯝ ꯍꯣꯡꯖꯤꯟꯈ꯭ꯔꯦ ꯔꯣꯁꯟ ꯍꯣꯏ ꯀꯕꯣꯛꯂꯩ ꯍꯣꯏꯁꯨ ꯕꯥꯇꯣꯟꯒ ꯑꯝꯇ ꯇꯧꯍꯧꯗ꯭ꯔꯦ ꯑꯗꯨꯅ ꯅꯣꯡꯃ ꯄꯨꯟꯅ ꯆꯠꯂꯨꯁꯦ ꯔꯣꯍꯤꯠ ꯇꯨꯃꯤꯟꯅ ꯉꯥꯏꯍꯥꯛ ꯈꯟꯖꯥꯟꯅꯩ ꯑꯩꯕꯨ ꯃꯈꯣꯏꯅ ꯉꯥꯛꯄꯤꯔꯒꯗ꯭ꯔꯅꯦ ꯁꯣꯅꯤꯌꯥꯅ ꯗꯥ ꯃꯤ ꯑꯇꯩꯒ ꯀꯕꯣꯛꯂꯩ ꯑꯃꯗꯤ ꯔꯣꯁꯟꯒꯤ ꯊꯃꯣꯏꯒ ꯃꯥꯟꯅꯗꯦ ꯔꯣꯍꯤꯠꯅ ꯍꯣꯏ ꯑꯗꯨꯕꯨꯗꯤ ꯑꯩꯁꯨ ꯈꯪꯉꯤ ꯃꯈꯣꯏ ꯑꯅꯤꯃꯛ ꯄꯨꯛꯆꯦꯜ ꯆꯥꯎꯏ ꯋꯥꯈꯜ ꯈꯟꯗꯕ ꯂꯣꯏꯅ ꯉꯝꯃꯤ ꯑꯩ ꯈꯛꯇꯅ ꯐꯠꯇꯕ ꯃꯤꯅꯦ ꯁꯣꯅꯤꯌꯥꯅ ꯑꯁ ꯗꯥ ꯑꯗꯨꯃꯥꯏꯅ ꯑꯃꯨꯛ ꯁꯣꯟꯊꯔꯛꯑꯗꯤ ꯌꯥꯔꯔꯣꯏ ꯔꯣꯍꯤꯠꯅ ꯐꯔꯦ ꯐꯔꯦ ꯅꯣꯡꯃ ꯁꯨꯇꯤ ꯅꯨꯃꯤꯠ ꯑꯃꯗ ꯆꯠꯂꯁꯤ ꯁꯣꯅꯤꯌꯥꯅ ꯍꯣꯏ ꯍꯟꯗꯛ ꯁꯟꯗꯦ ꯑꯁꯤꯗ ꯍꯦꯛꯇ ꯆꯠꯂꯁꯤ ꯔꯣꯍꯤꯠꯅ ꯍꯣꯏ ꯍꯣꯏ ꯅꯪꯒꯤ ꯊꯕꯛ ꯏꯪꯈꯥꯡꯗꯣ ꯂꯣꯏꯁꯤꯟꯖꯔꯨꯔꯣ ꯁꯣꯅꯤꯌꯥ ꯆꯪꯈ꯭ꯔꯕ ꯃꯇꯨꯡ ꯔꯣꯍꯤꯠ ꯈꯪꯍꯧꯗꯅ ꯃꯤꯠꯀꯤ ꯄꯤꯔꯥꯡ ꯏꯍꯧꯔꯛꯏ ꯑꯩꯁꯦ ꯈ꯭ꯋꯥꯏꯗꯒꯤ ꯐꯠꯇꯕ ꯃꯤꯁꯛꯅꯤ ꯑꯗꯨꯕꯨ ꯑꯩ ꯅꯈꯣꯏꯒꯤ ꯅꯐꯝꯗ ꯂꯥꯜꯂꯦ ꯍꯥꯏꯖꯒꯅꯤ ꯏꯔꯥꯜꯒꯤ ꯗꯟꯗꯤ ꯅꯈꯣꯏꯅ ꯄꯤꯕꯤꯕ ꯈꯨꯗꯤꯡ ꯏꯁꯥꯅ ꯌꯥꯅ ꯍꯔꯥꯎꯅ ꯂꯧꯖꯒꯦ ꯁꯣꯝꯗꯅ ꯄꯥꯛꯄꯤꯒ ꯆꯥꯎꯕꯒ ꯋꯥꯔꯤ ꯇꯧꯔꯝꯃꯤ ꯄꯥꯛꯄꯤꯅ ꯃꯈꯣꯏ ꯄꯥꯕꯨꯡ ꯆꯥꯎꯕꯅ ꯀꯩꯗꯧꯔꯒꯦ ꯑꯗꯨꯛ ꯁꯨꯛꯊꯔꯤꯗꯨꯕꯣ ꯄꯥꯛꯄꯤꯅ ꯏꯆꯥꯗꯣ ꯃꯁꯛ ꯎꯔꯛꯇꯕ ꯐꯅ ꯀꯨꯏꯔꯦ ꯑꯃꯨꯛꯇ ꯆꯠꯂꯨꯁꯤ ꯆꯥꯎꯕꯅ ꯃꯃꯥ ꯅꯆꯥꯗꯣ ꯁꯥꯒꯩ ꯑꯃꯒꯤ ꯃꯧ ꯑꯣꯏꯈ꯭ꯔꯕꯅꯤ ꯑꯩꯈꯣꯏꯅ ꯇꯣꯏꯅ ꯆꯠꯄ ꯍꯥꯏꯕꯁꯦ ꯃꯤ ꯃꯃꯥꯡꯗ ꯐꯖꯕ ꯈꯔ ꯋꯥꯠꯂꯤꯀꯣ ꯄꯥꯛꯄꯤꯅ ꯀꯔꯤꯅꯣ ꯍꯥꯏꯕꯤꯔꯤꯗꯨꯕꯣ ꯏꯆꯥꯗꯣ ꯂꯨꯍꯣꯡꯈ꯭ꯔꯗꯤ ꯃꯃꯥ ꯃꯄꯥꯒ ꯎꯅꯕ ꯌꯥꯗꯦ ꯍꯥꯏꯕ ꯂꯩꯕ꯭ꯔꯣ ꯆꯥꯎꯕꯅ ꯃꯃꯥ ꯅꯪꯕꯨ ꯇꯞꯊꯈꯣꯅꯦ ꯑꯩꯅ ꯍꯥꯏꯕꯗꯤ ꯅꯤꯉꯣꯜꯅ ꯃꯄꯥꯝꯗ ꯇꯣꯏꯅ ꯂꯥꯛꯄ ꯃꯤꯌꯥꯝꯅ ꯐꯖꯅ ꯍꯥꯏꯅꯗꯦ ꯑꯗꯨꯒ ꯃꯄꯥꯝꯒꯤ ꯃꯤꯅ ꯇꯣꯏꯅ ꯆꯪꯂꯁꯨ ꯐꯠꯇꯅ ꯂꯥꯟꯅꯕꯨ ꯎꯒꯦ ꯍꯥꯏꯔꯗꯤ ꯂꯥꯟꯅ ꯑꯗꯨꯝ ꯎꯕꯅꯤ ꯄꯥꯛꯄꯤꯅ ꯑꯗꯨ ꯑꯗꯥ ꯈꯪꯗꯦ
ꯑꯩꯗꯤ ꯏꯆꯥ ꯎꯅꯕ ꯆꯠꯂꯅꯤ ꯆꯥꯎꯕꯅ ꯅꯨꯄꯤ ꯅꯪꯇꯅ ꯃꯆꯥ ꯅꯨꯡꯁꯤꯕ ꯅꯠꯇꯦꯀꯣ ꯃꯄꯥ ꯈꯨꯗꯤꯡꯃꯛ ꯃꯆꯥ ꯅꯨꯡꯁꯤꯕꯅꯤ ꯃꯃꯥꯗꯒꯤ ꯃꯄꯥꯅ ꯍꯦꯟꯅ ꯃꯆꯥ ꯅꯨꯡꯁꯤꯕꯅꯤ ꯃꯃꯥꯁꯤꯡꯅ ꯃꯆꯥꯕꯨ ꯃꯄꯥꯟ ꯊꯣꯛꯅ ꯅꯨꯡꯁꯤꯕ ꯃꯄꯥ ꯑꯣꯏꯕꯁꯤꯡꯅꯗꯤ ꯃꯆꯥꯕꯨ ꯊꯃꯣꯏꯅꯨꯡꯗ ꯅꯨꯡꯁꯤꯕꯅꯤ ꯄꯥꯛꯄꯤꯅ ꯅꯨꯡꯁꯤꯔꯒ ꯀꯔꯤꯒꯤꯅꯣ ꯏꯆꯥꯒꯤ ꯅꯥꯛꯇ ꯆꯠꯁꯤ ꯍꯥꯏꯕ ꯌꯥꯗ꯭ꯔꯤꯁꯦ ꯆꯥꯎꯕꯅ ꯑꯁ ꯃꯃꯥ ꯅꯪꯒꯤ ꯅꯤꯡꯉꯥꯏꯁꯤꯗꯤ ꯑꯉꯥꯡ ꯃꯆꯥ ꯑꯃꯗꯒꯤ ꯍꯦꯜꯂꯤ ꯐꯔꯦ ꯐꯔꯦ ꯅꯣꯡꯃ ꯄꯨꯟꯅ ꯆꯠꯂꯁꯤ ꯄꯥꯛꯄꯤꯅ ꯑꯁꯦꯡꯕꯒꯤꯔꯣ ꯃꯈꯣꯏ ꯄꯥꯕꯨꯡ ꯆꯥꯎꯕꯅ ꯍꯣꯏꯅꯦ ꯑꯁꯦꯡꯕꯅꯤꯅꯦ ꯄꯥꯛꯄꯤꯅ ꯑꯁ ꯅꯨꯡꯉꯥꯏꯔꯦꯗ ꯏꯆꯥꯒꯤ ꯃꯅꯥꯛꯇ ꯀꯔꯤ ꯀꯔꯤ ꯈꯔ ꯄꯨꯅꯕ ꯍꯥꯟꯅ ꯂꯩꯔꯛꯈꯤꯒꯦ ꯆꯥꯎꯕꯅ ꯑꯦ ꯅꯨꯄꯤ ꯏꯔꯥꯡ ꯐꯈꯤꯅꯨ ꯉꯁꯤ ꯅꯠꯇꯦꯀꯣ ꯆꯠꯇꯣꯏꯁꯦ ꯁꯣꯝꯗꯅ ꯀꯕꯣꯛꯂꯩ ꯊꯕꯛ ꯐꯅ ꯆꯤꯜꯂꯁꯨ ꯌꯨꯝꯒꯤ ꯃꯧ ꯑꯃ ꯑꯣꯏꯕꯒꯤ ꯊꯕꯛ ꯏꯪꯈꯥꯡ ꯅꯪꯅꯕ ꯍꯣꯠꯅꯖꯩ ꯃꯀꯨꯕꯣꯛꯀꯤ ꯁꯦꯕꯥꯁꯨ ꯅꯤꯡꯊꯤꯅ ꯇꯧꯖꯩ ꯊꯣꯏꯕꯅ ꯏꯕꯦꯝꯃ ꯅꯪꯕꯨ ꯊꯕꯛ ꯊꯦꯡꯈ꯭ꯔꯅꯤ ꯅꯪꯒꯤ ꯂꯣꯏꯁꯤꯟꯖꯔꯣꯅꯦ ꯀꯕꯣꯛꯂꯩꯅ ꯄꯥꯕꯨꯡ ꯌꯥꯅꯤꯌꯦ ꯅꯪꯅꯤꯌꯦ ꯊꯣꯏꯕꯅ ꯍꯣꯕꯦ ꯍꯣꯕꯦ ꯂꯣꯏꯁꯤꯟꯕ ꯐꯠꯇꯦ ꯍꯥꯟꯅ ꯃꯥꯡꯖꯧꯅꯅ ꯏꯪꯅ ꯇꯞꯅ ꯂꯣꯏꯁꯤꯜꯂꯨ ꯀꯕꯣꯛꯂꯩꯅ ꯍꯣꯏ ꯄꯥꯕꯨꯡ ꯄꯥꯕꯨꯡꯒꯤ ꯆꯥꯛ ꯇꯦꯕꯜꯗ ꯊꯥꯡꯗꯣꯛꯑꯒ ꯍꯨꯞꯄꯒ ꯊꯝꯃꯝꯃꯕꯅꯤ ꯄꯥꯕꯨꯡ ꯍꯛꯆꯥꯡ ꯁꯦꯡꯗꯣꯛꯄꯤꯔꯨꯔꯣ ꯊꯣꯏꯕꯅ ꯍꯣꯏ ꯍꯣꯏ ꯏꯃꯧꯇꯅꯤ ꯊꯕꯛ ꯐꯕ ꯀꯔꯤ ꯍꯦꯟꯖꯥꯡ ꯊꯣꯡꯉꯕ ꯉꯁꯤꯗꯤ ꯀꯕꯣꯛꯂꯩꯅ ꯄꯥꯕꯨꯡ ꯉꯔꯥꯡ ꯗꯥꯇꯣꯟꯅ ꯂꯩꯔꯛꯄ ꯉꯥꯗꯣ ꯇꯥꯎꯊꯣꯛꯑꯒ ꯊꯝꯕꯗꯣ ꯑꯗꯨ ꯊꯣꯡꯉꯦ ꯌꯣꯡꯆꯥꯛ ꯁꯤꯡꯖꯨ ꯑꯃ ꯇꯧꯔꯦ ꯊꯣꯏꯕꯅ ꯑꯁ ꯍꯥꯎꯔꯅꯤꯗ ꯉꯁꯤꯗꯤ ꯀꯕꯣꯛꯂꯩꯅ ꯄꯥꯕꯨꯡ ꯑꯗꯨꯗꯤ ꯑꯩ ꯑꯃꯨꯛ ꯊꯣꯏꯕꯅ ꯍꯣꯏ ꯍꯣꯏ ꯂꯣꯏꯁꯤꯟꯖꯔꯨꯔꯣ ꯀꯕꯣꯛꯂꯩ ꯃꯥꯒꯤ ꯊꯕꯛ ꯑꯃꯨꯛ ꯆꯠꯅꯕ ꯄ꯭ꯔꯞ ꯂꯣꯏꯁꯤꯜꯂꯤ ꯔꯣꯁꯟꯅ ꯅꯨꯡꯁꯤꯕꯤ ꯅꯪ ꯌꯨꯝꯒꯤ ꯊꯕꯛ ꯃꯌꯥꯝꯁꯤꯒ ꯅꯪꯒꯤ ꯊꯕꯛꯇꯨꯒ ꯌꯥꯝ ꯋꯥꯔꯅꯤ ꯑꯉꯥꯡ ꯑꯃ ꯊꯝꯁꯤꯔꯣ ꯊꯕꯛ ꯇꯧꯅꯕ ꯀꯕꯣꯛꯂꯩꯅ ꯗꯥꯇꯣꯟ ꯑꯩ ꯀꯩꯁꯨ ꯋꯥꯗꯦ ꯑꯩ ꯌꯨꯝꯒꯤ ꯃꯧꯅꯤ ꯄꯨꯝꯅꯃꯛ ꯉꯝꯅꯕ ꯍꯣꯠꯅꯒꯅꯤ ꯔꯣꯁꯟꯅ ꯅꯨꯡꯁꯤꯕꯤ ꯅꯪꯒꯨꯝꯕ ꯄꯨꯛꯆꯦꯜ ꯁꯦꯡꯕ ꯑꯁꯤꯕꯨ ꯃꯥꯂꯦꯝ ꯑꯁꯤꯗ ꯑꯅꯤ ꯁꯨꯅ ꯂꯩꯔꯝꯒꯗ꯭ꯔꯥ ꯀꯕꯣꯛꯂꯩꯅ ꯗꯥꯇꯣꯟꯅ ꯑꯩꯕꯨ ꯅꯨꯡꯁꯤꯕꯤꯕꯒꯤ ꯄꯪꯍꯥꯏ ꯍꯥꯏꯕꯤꯕꯅꯤ ꯃꯤ ꯈꯨꯗꯤꯡꯃꯛ ꯃꯥꯒꯤ ꯃꯥꯒꯤ ꯅꯨꯄꯤꯅ ꯂꯣꯏ ꯍꯦꯜꯂꯝꯒꯅꯤ ꯔꯣꯁꯟꯅ ꯍꯣꯏꯅꯦ ꯆꯨꯝꯃꯤꯅꯦ ꯑꯗꯨꯁꯨ ꯐꯔꯦ ꯐꯔꯦ ꯂꯣꯏꯁꯤꯟꯖꯔꯨꯔꯣ ꯅꯨꯃꯤꯗꯥꯡ ꯋꯥꯏꯔꯝꯒꯤ ꯃꯇꯝꯅꯤ ꯀꯕꯣꯛꯂꯩ ꯑꯣꯐꯤꯁꯇꯒꯤ ꯍꯜꯂꯛꯄꯗ ꯂꯝꯕꯤꯗ ꯅꯨꯄꯥ ꯈꯔꯒ ꯌꯥꯏꯐꯕꯤꯒ ꯂꯥꯡꯗꯨꯅ ꯂꯩꯕꯗꯨ ꯎꯔꯦ ꯀꯕꯣꯛꯂꯩꯅ ꯒꯥꯔꯤ ꯑꯃꯨꯛꯇ ꯈꯥꯝꯃꯣ ꯗ꯭ꯔꯥꯏꯚꯔ ꯑꯗꯨꯁꯨ ꯀꯕꯣꯛꯂꯩꯅ ꯍꯥꯏꯔꯛꯄꯒꯤ ꯃꯇꯨꯡ ꯏꯟꯅ ꯈꯥꯝꯃꯤ ꯀꯕꯣꯛꯂꯩ ꯌꯥꯏꯐꯕꯤꯒꯤ ꯃꯅꯥꯛꯇ ꯆꯪꯁꯤꯜꯂꯒ ꯌꯥꯏꯐꯕꯤ ꯅꯪ ꯁꯤꯗ ꯀꯩꯗꯧꯔꯤꯅꯣ ꯊꯦꯡꯉꯦ ꯌꯨꯝꯗ ꯍꯜꯂꯁꯤ ꯌꯥꯏꯐꯕꯤ ꯃꯌꯥꯝ ꯃꯃꯥꯡꯅꯤ ꯈꯟꯅ ꯇꯨꯃꯤꯟꯅ ꯂꯩ ꯌꯥꯏꯐꯕꯤꯅ ꯍꯣꯏ ꯏꯅꯝꯃ ꯏꯃꯥꯟꯅꯕ ꯉꯥꯛꯇꯅꯤ ꯀꯕꯣꯛꯂꯩꯅ ꯍꯣꯏ ꯉꯁꯤꯗꯤ ꯊꯦꯡꯉꯦ ꯀꯣꯟꯅ ꯑꯃꯨꯛ ꯊꯦꯡꯅꯔꯣ ꯑꯩꯒ ꯄꯨꯟꯅ ꯆꯠꯂꯁꯤ ꯌꯥꯏꯐꯕꯤ ꯁꯥꯎꯅꯤꯡꯕ ꯄꯨꯝꯕ ꯐꯥꯖꯤꯜꯂꯒ ꯀꯕꯣꯛꯂꯩꯒ ꯄꯨꯟꯅ ꯍꯜꯂꯛꯃꯤꯟꯅꯩ ꯒꯥꯔꯤꯗꯒꯤ ꯄꯨꯟꯅ ꯀꯨꯝꯊꯃꯤꯟꯅꯔꯒ ꯆꯪꯉꯛꯄꯗ ꯊꯝꯕꯥꯜ ꯉꯛꯅ ꯌꯦꯡꯉꯤ ꯊꯝꯕꯥꯜꯅ ꯌꯥꯏꯐꯕꯤ ꯅꯪꯗꯤ ꯑꯁꯨꯛ ꯊꯦꯡꯉꯐꯥꯎ ꯀꯗꯥꯏ ꯆꯠꯂꯨꯏꯕ ꯌꯥꯏꯐꯕꯤ ꯈꯨꯝꯗꯦ ꯁꯥꯎꯅ ꯂꯦꯞꯇꯨꯅ ꯂꯩ ꯊꯝꯕꯥꯜꯅ ꯏꯕꯦꯝꯃ ꯅꯪꯅ ꯑꯉꯥꯡꯁꯤ ꯑꯁꯨꯛ ꯊꯦꯡꯉꯁꯤꯐꯥꯎ ꯀꯗꯥꯏꯗ ꯄꯨꯔꯨꯒꯦ ꯅꯪꯅ ꯑꯊꯦꯡ ꯑꯃꯝ ꯀꯣꯏꯆꯠ ꯆꯠꯄ ꯑꯗꯨꯃꯥꯏꯅ ꯑꯩꯒꯤ ꯏꯆꯥ ꯑꯁꯤꯁꯨ ꯃꯥꯡꯍꯜꯂꯒꯦ ꯈꯜꯂꯤꯔꯣ ꯀꯕꯣꯛꯂꯩꯅ ꯏꯃꯥ ꯌꯥꯏꯐꯕꯤ ꯄꯦꯔꯤ ꯄꯦꯔꯤ ꯏꯃꯥ ꯃꯇꯝ ꯀꯨꯏꯅ ꯎꯅꯗ꯭ꯔꯕ ꯃꯔꯨꯞ ꯃꯄꯥꯡ ꯈꯔ ꯊꯦꯡꯅꯩ ꯍꯥꯏꯅ ꯂꯝꯕꯤꯗ ꯋꯥꯔꯤ ꯁꯥꯔꯤꯉꯩꯗ ꯃꯥꯅ ꯑꯩꯕꯨ ꯂꯥꯎ ꯈꯣꯡꯗꯅ ꯃꯤꯒꯤ ꯃꯃꯥꯡꯗꯨꯗ ꯑꯩ ꯀꯌꯥꯝ ꯏꯀꯥꯏ ꯀꯕꯣꯛꯂꯩ ꯉꯛꯅ ꯌꯥꯏꯐꯕꯤꯗ ꯌꯦꯡꯉꯤ ꯊꯝꯕꯥꯜꯅ ꯀꯌꯥꯗꯅꯣ ꯌꯦꯡꯉꯣ ꯏꯕꯦꯝꯃ ꯅꯪꯗꯤ ꯅꯁꯛꯇꯣ ꯊꯤꯕꯅꯤꯅ ꯅꯃꯥꯟꯅꯕ ꯅꯃꯥꯟꯅꯕꯤ ꯀꯅꯥꯁꯨ ꯇꯤꯟꯅꯔꯝꯃꯣꯏ ꯂꯣꯏꯅꯔꯝꯃꯣꯏꯅꯦ ꯀꯕꯣꯛꯂꯩꯅ ꯏꯃꯥ ꯑꯩꯗꯤ ꯊꯦꯡꯉꯦ ꯍꯜꯂꯁꯤ ꯍꯥꯏꯕ ꯁꯤ ꯈꯛꯇꯅꯤ ꯊꯝꯕꯥꯜꯅ ꯌꯥꯔꯦ ꯈꯪꯉꯕꯅꯤ ꯅꯪ ꯀꯔꯤꯒꯤꯅꯣ ꯅꯪꯅ ꯑꯗꯨꯛ ꯌꯥꯝꯅ ꯐꯠꯇ꯭ꯔꯤꯗꯨꯕꯣ ꯏꯆꯥ ꯅꯨꯄꯥꯁꯤꯁꯨ ꯅꯪꯅ ꯄꯨꯡꯉꯥꯎ ꯉꯥꯎꯍꯟꯈ꯭ꯔꯦ ꯍꯩꯈ꯭ꯔꯦꯗꯀꯣ ꯏꯕꯦꯝꯃ ꯅꯨꯄꯥ ꯁꯨꯝꯕꯒꯗꯤ ꯀꯕꯣꯛꯂꯩꯅ ꯏꯃꯥ ꯁꯥꯟꯅꯔꯤꯕ ꯋꯥꯔꯤꯗꯨ ꯔꯣꯁꯟ ꯇꯥꯕ ꯌꯥꯗ꯭ꯔꯦ ꯈꯟꯅ ꯃꯄꯥꯟꯗ ꯄ꯭ꯔꯞ ꯊꯣꯔꯛꯂꯒ
ꯀꯕꯣꯛꯂꯩꯒꯤ ꯃꯈꯨꯠ ꯇꯥꯞ ꯄꯥꯏ꯫ ꯔꯣꯁꯟꯅ ꯃꯤꯗꯤ ꯃꯤꯒꯤ ꯋꯥꯈꯜ ꯈꯟꯗꯧꯅꯦ, ꯀꯥꯟꯅꯗꯕ ꯃꯤꯗꯤ ꯃꯤꯔꯦꯝ ꯀꯧꯕꯅꯦ, ꯋꯥꯇꯣꯟꯅ ꯋꯥꯡꯂꯒ ꯀ꯭ꯋꯥꯛꯅ ꯐꯝꯗꯦꯛꯄꯅꯦ꯫ ꯅꯨꯡꯁꯤꯕꯤ, ꯑꯩꯒꯤ ꯁꯛꯊꯤꯕꯤ, ꯃꯤꯔꯦꯝꯒ ꯃꯥꯟꯅꯕ ꯍꯧꯅꯗꯦ꯫ ꯔꯣꯁꯟꯅ ꯀꯕꯣꯛꯂꯩꯒꯤ ꯃꯈꯨꯠ ꯄꯥꯏꯗꯨꯅ ꯄꯨꯁꯤꯟꯈꯤ꯫ ꯊꯝꯕꯥꯜ ꯍꯟꯕ ꯂꯩꯇꯅ ꯂꯥꯎꯔꯛꯏ꯫ ꯊꯝꯕꯥꯜꯅ ꯅꯨꯄꯤꯅ ꯉꯝꯕꯗꯤ ꯃꯤꯅ ꯑꯙꯥ ꯃꯣꯔꯥ ꯍꯥꯏꯅꯕꯅꯤꯅꯦ ꯑꯄꯪ꯫ ꯔꯣꯁꯟ ꯊꯣꯡꯗꯒꯤ ꯍꯥꯏꯐꯦꯠ ꯑꯃꯨꯛ ꯆꯦꯞꯊꯔꯒ ꯂꯥꯎꯔꯛꯏ꯫ ꯑꯙꯥ ꯃꯣꯔꯥ ꯑꯣꯏꯔꯁꯨ ꯀꯥꯏꯗꯦ, ꯑꯩꯈꯣꯏꯗꯤ ꯅꯨꯡꯁꯤꯅꯔꯒ ꯂꯣꯏꯔꯦ, ꯃꯤ ꯇꯤꯟꯅ ꯌꯥꯔꯣꯏꯗꯦ ꯁꯔꯨꯛ꯫ ꯏꯃꯥꯗꯤ ꯄꯥꯕꯨꯡꯅꯐꯥꯎ ꯅꯨꯡꯁꯤꯕꯤꯗ꯭ꯔꯦ, ꯀꯅꯥꯅꯕꯨ ꯅꯨꯡꯁꯤꯕꯤꯗꯣꯏꯅꯣ? ꯏꯃꯥꯒꯤ ꯂꯩꯁꯥꯔꯤꯉꯩꯒꯤ ꯃꯥꯏꯊꯣꯡ ꯅꯤꯡꯊꯤꯕꯤ ꯐꯣꯇꯣꯗꯣ ꯑꯃꯨꯛꯇ ꯌꯦꯡꯖꯧ꯫ ꯊꯝꯕꯥꯜꯅ ꯀꯌꯥꯗꯅꯣ ꯌꯦꯡꯉꯨꯅꯦ ꯃꯁꯦ꯫ ꯔꯣꯁꯟꯅ ꯌꯥꯝ ꯍꯧꯕꯤꯔꯛꯀꯅꯣ, ꯑꯩꯈꯣꯏꯗꯤ ꯏꯇꯨ ꯁꯛꯊꯤꯕꯤꯅ ꯏꯍꯦꯟ ꯍꯦꯜꯂꯦ, ꯁꯕꯤꯅ ꯃꯃꯥ ꯅꯣꯛꯅꯩ ꯍꯥꯏꯗꯣ ꯁ꯭ꯋꯥꯏꯗ ꯂꯩꯔꯦ꯫ ꯔꯣꯁꯟ ꯅꯣꯛꯐꯦꯠ ꯇꯧꯔꯝꯂꯒ ꯆꯪꯈ꯭ꯔꯦ꯫ ꯊꯝꯕꯥꯜ ꯁꯥꯎꯅꯤꯡꯕꯅ ꯃꯈꯣꯡ ꯊꯤꯟꯗꯨꯅ ꯂꯩꯍꯧꯏ꯫ ꯊꯝꯕꯥꯜꯅ ꯄꯦꯜꯂꯦꯗꯀꯣ, ꯑꯩꯗꯤ ꯄꯨꯡꯄꯦꯟ ꯄꯦꯜꯂꯦ꯫ ꯏꯆꯥꯅꯨꯄꯥ ꯑꯅꯤ ꯁꯨꯏ ꯈꯜꯂꯨꯕ, ꯑꯇꯣꯝꯕꯗꯤ ꯃꯣꯔꯥ ꯑꯣꯟꯈ꯭ꯔꯦ, ꯃꯣꯔꯥ꯫ ꯑꯉꯟꯕ ꯑꯌꯨꯛꯅꯤ꯫ ꯀꯕꯣꯛꯂꯩ ꯉꯟꯇꯥ ꯍꯧꯒꯠꯇꯨꯅ ꯋꯥꯏꯁꯤꯠ ꯋꯥꯏꯔꯝ ꯂꯣꯏꯁꯤꯜꯂꯒ ꯂꯥꯏꯒꯤ ꯙꯨꯞ ꯀꯠꯄꯒ ꯂꯣꯏꯔꯦ꯫ ꯊꯣꯏꯕꯅ ꯏꯕꯦꯝꯃ, ꯉꯁꯤꯗꯤ ꯁꯟꯗꯦꯅꯤ, ꯑꯣꯐꯤꯁ ꯆꯠꯂꯣꯏꯗꯕ ꯅꯠꯇ꯭ꯔꯣ? ꯀꯕꯣꯛꯂꯩꯅ ꯍꯣꯏ ꯄꯥꯕꯨꯡ, ꯉꯁꯤꯗꯤ ꯆꯠꯂꯔꯣꯏ꯫ ꯊꯣꯏꯕꯅ ꯕꯨꯡꯉꯣꯒ ꯕꯖꯥꯔ ꯆꯠꯂꯒ ꯀꯔꯤ ꯀꯔꯤꯅꯣ ꯂꯩꯔꯨꯆꯣꯗꯅ, ꯅꯣꯡ ꯐꯥꯗꯣꯛꯁꯨ ꯀꯣꯏꯊꯣꯛꯎ, ꯑꯣꯐꯤꯁ ꯑꯃꯨꯛ ꯌꯨꯝꯗ ꯑꯃꯨꯛ ꯑꯗꯨꯝ ꯂꯩꯔꯦ꯫ ꯀꯕꯣꯛꯂꯩ ꯅꯣꯛꯐꯦꯠ ꯇꯧꯏ꯫ ꯍꯣꯏ ꯄꯥꯕꯨꯡ, ꯗꯥꯇꯣꯟꯗ ꯍꯥꯏꯒꯦ꯫ ꯔꯣꯁꯟꯅ ꯀꯔꯤꯅꯣ ꯑꯩꯉꯣꯟꯗ ꯍꯥꯏꯗꯣꯏꯁꯤꯕꯣ? ꯊꯣꯏꯕꯅ ꯍꯦꯔꯥ, ꯑꯇꯩ ꯅꯠꯇꯦꯗ, ꯌꯨꯝꯗ ꯁꯨꯝ ꯂꯩꯁꯟꯕꯗꯣ, ꯑꯗꯨꯏ ꯃꯍꯨꯠ ꯅꯣꯡ ꯐꯥꯗꯣꯛꯁꯨ ꯀꯣꯏꯊꯣꯛꯎ ꯍꯥꯏꯕꯅꯤꯗ꯫ ꯔꯣꯁꯟꯅ ꯍꯣꯏꯅꯦ, ꯑꯩꯁꯨ ꯈꯜꯂꯝꯃꯤꯅꯤ, ꯇꯥꯟ ꯆꯥꯔꯦ, ꯉꯁꯤꯗꯤ ꯁꯨꯇꯤꯁꯨ ꯑꯣꯏꯔꯦ, ꯀꯣꯏꯕ ꯑꯣꯏꯅ ꯆꯠꯂꯁꯤ ꯄꯥꯕꯨꯡ꯫ ꯊꯣꯏꯕꯅ ꯀꯔꯤꯅꯣ, ꯅꯈꯣꯏ ꯑꯅꯤ ꯆꯠꯂꯨ ꯍꯥꯏꯕꯅꯤ, ꯑꯩꯗꯤ ꯍꯅꯨꯊꯪꯗ ꯀꯔꯤꯒꯤ ꯀꯣꯏꯕꯅꯣ? ꯔꯣꯁꯟꯅ ꯄꯥꯕꯨꯡ, ꯑꯗꯨꯝꯅ ꯍꯅꯨꯏ ꯍꯥꯏꯅ ꯈꯟꯖꯤꯟꯒꯅꯨ, ꯃꯔꯛ ꯃꯔꯛꯇ ꯒꯥꯔꯗꯦꯟꯒꯨꯝꯕꯗ ꯀꯣꯏꯕ ꯆꯠꯄꯁꯦ ꯋꯥꯈꯜ ꯅꯧꯊꯣꯛꯇꯣꯏꯅꯤ, ꯅꯍꯥ ꯑꯣꯏꯊꯣꯛꯇꯣꯏꯅꯤ꯫ ꯊꯣꯏꯕꯅ ꯆꯍꯤꯅ ꯅꯝꯕꯣ ꯄꯣꯔꯁꯤꯗ ꯀꯣꯏꯕ ꯆꯠꯂꯒ ꯅꯍꯥ ꯑꯣꯏꯊꯣꯛꯀꯅꯤ ꯍꯥꯏꯔꯗꯤ ꯅꯨꯡꯇꯤꯒꯤ ꯑꯗꯨꯝ ꯀꯣꯏꯕ ꯆꯠꯀꯦꯅꯦ꯫ ꯀꯕꯣꯛꯂꯩꯅ ꯄꯥꯕꯨꯡ, ꯄꯨꯟꯅ ꯆꯠꯁꯤ ꯗꯥꯇꯣꯟꯒ ꯉꯁꯤꯗꯤ꯫ ꯊꯣꯏꯕꯅ ꯉꯁꯤꯗꯤ ꯄꯥꯕꯨꯡ ꯌꯥꯎꯔꯔꯣꯏꯒꯦ, ꯅꯈꯣꯏ ꯑꯅꯤ ꯆꯠꯂꯨꯔꯣ, ꯀꯣꯟꯅ ꯆꯠꯂꯁꯤ꯫ ꯃꯥꯡꯒꯣꯟꯗ ꯃꯈꯣꯏ ꯑꯍꯨꯝ ꯋꯥꯔꯤ ꯁꯥꯔꯤꯉꯩꯗ ꯒꯦꯠꯇ ꯒꯥꯔꯤ ꯈꯥꯝꯕꯒꯤ ꯃꯈꯣꯜ ꯇꯥꯕꯗꯨꯗ ꯄꯨꯂꯞ ꯌꯦꯡꯉꯤ꯫ ꯒꯦꯠꯂꯣꯝꯗꯒꯤ ꯔꯣꯍꯤꯠꯀ ꯁꯣꯅꯤꯌꯥꯒ ꯆꯪꯉꯛꯄꯗꯨ ꯎꯕꯗ ꯀꯕꯣꯛꯂꯩꯒ ꯔꯣꯁꯟꯒ ꯌꯦꯡꯅꯩ꯫ ꯀꯕꯣꯛꯂꯩꯅ ꯑꯌꯥ, ꯌꯥꯝ ꯊꯥꯖꯗꯤꯌꯦ, ꯂꯥꯛꯑꯣ ꯆꯪꯉꯛꯑꯣ꯫ ꯔꯣꯁꯟꯅ ꯚꯥꯏ ꯂꯥꯛꯑꯣ ꯆꯪꯉꯣ꯫ ꯊꯣꯏꯕꯅ ꯏꯕꯨꯡꯉꯣ, ꯃꯈꯣꯏꯗꯤ ꯅꯪꯒꯤ ꯃꯔꯨꯞꯂꯣ? ꯔꯣꯁꯟꯅ ꯍꯣꯏ ꯃꯥꯅꯦ ꯄꯥꯕꯨꯡ, ꯀꯣꯂꯦꯖꯀꯤ ꯃꯔꯨꯞꯅꯤ꯫ ꯊꯣꯏꯕꯅ ꯄꯥꯕꯨꯡꯗꯤ ꯍꯥꯟꯅ ꯈꯪꯗꯕ, ꯅꯣꯡꯃꯇꯁꯨ ꯂꯥꯛꯇꯦꯗꯣ, ꯆꯪꯉꯣ ꯆꯪꯉꯣ꯫ ꯀꯕꯣꯛꯂꯩꯅ ꯂꯥꯛꯑꯣ ꯆꯪꯉꯣ, ꯏꯀꯣꯏ ꯀꯣꯏꯔꯤꯗꯣ ꯀꯩꯒꯤꯅꯣ? ꯁꯣꯅꯤꯌꯥꯅ ꯌꯥꯝ ꯅꯨꯡꯉꯥꯏꯅ ꯂꯩꯕꯁꯤꯗ ꯆꯪꯕ ꯏꯀꯥꯏꯔꯤꯅꯦ꯫ ꯀꯕꯣꯛꯂꯩꯅ ꯏꯁ, ꯌꯥꯔꯦ ꯏꯕꯦꯝꯃ, ꯅꯣꯛꯅꯕ ꯃꯥꯜꯂꯛꯑꯦ꯫ ꯔꯣꯁꯟꯅ ꯚꯥꯏ ꯌꯥꯝ ꯊꯥꯖꯗꯦ, ꯀꯔꯝ ꯀꯥꯟꯗ ꯂꯨꯍꯣꯡꯉꯤꯅꯣ? ꯏꯟꯚꯥꯏꯠꯀ ꯑꯝꯇ ꯇꯧꯔꯛꯇꯦ ꯀꯩꯒꯤꯅꯣ? ꯔꯣꯍꯤꯠꯅ ꯚꯥꯏ ꯀꯨꯏꯗ꯭ꯔꯤꯌꯦ, ꯂꯨꯍꯣꯡꯕꯁꯦ ꯀꯨꯏꯅ ꯂꯩꯇ꯭ꯔꯦ, ꯑꯗꯨꯝ ꯍꯞꯇꯥ ꯐꯥꯗ꯭ꯔꯦ ꯆꯦꯟꯕꯒ ꯍꯣꯡꯖꯤꯟꯈ꯭ꯔꯦ, ꯑꯗꯨꯏꯅꯦ꯫ ꯀꯕꯣꯛꯂꯩꯅ ꯉꯁꯤ ꯂꯥꯛꯊꯣꯛꯇꯅ ꯂꯥꯛꯄꯅꯤꯅ ꯆꯥꯛ ꯆꯥꯔꯒ ꯍꯜꯂꯨꯀꯣ꯫ ꯁꯣꯅꯤꯌꯥꯅ ꯏꯕꯦꯝꯃ, ꯑꯩꯈꯣꯏꯁꯨ ꯆꯥꯛ ꯆꯥꯔꯨꯔꯒꯦ ꯈꯟꯅ ꯉꯥꯒ ꯄꯨꯔꯒ ꯂꯥꯛꯑꯕꯅꯤ꯫ ꯔꯣꯁꯟꯅ ꯀꯩꯒꯤ ꯅꯣꯏꯅ ꯂꯩꯔꯛꯏꯅꯣ? ꯔꯣꯍꯤꯠꯅ ꯂꯝꯕꯤꯗ ꯂꯥꯛꯄꯗ ꯑꯗꯨꯝ ꯂꯩꯈ꯭ꯔꯁꯦꯅ꯫ ꯔꯣꯁꯟꯅ ꯐꯔꯦ, ꯉꯥ ꯁꯦꯝꯃꯨꯔꯒꯦ, ꯉꯟꯇꯥꯅ ꯊꯣꯡꯗꯣꯛꯑꯒ ꯆꯥꯔꯒ ꯋꯥꯔꯤ ꯇꯧꯁꯤ꯫ ꯔꯣꯁꯟꯅ ꯉꯥꯒ ꯁꯦꯝꯕ ꯂꯣꯏꯔꯒ ꯀꯕꯣꯛꯂꯩꯅ ꯆꯥꯛ ꯊꯣꯡꯗꯨꯅ ꯃꯌꯥꯝ ꯍꯥꯎꯅ ꯍꯔꯥꯎ ꯍꯔꯥꯎ ꯆꯥꯃꯤꯟꯅꯕ ꯂꯣꯏꯔꯒ ꯄꯨꯟꯅ ꯐꯝꯃꯤ ꯃꯈꯣꯏ ꯃꯔꯤ꯫ ꯔꯣꯍꯤꯠꯅ ꯑꯁꯨꯝꯅ ꯑꯩꯈꯣꯏ ꯑꯃꯨꯛ ꯄꯨꯜꯂꯛꯀꯅꯤ ꯍꯥꯏꯕꯁꯦ ꯊꯥꯖꯔꯨꯗꯦꯀꯣ꯫ ꯔꯣꯁꯟꯅ ꯚꯥꯏ, ꯁꯤꯕꯨ ꯁꯤꯗ꯭ꯔꯗꯤ ꯅꯣꯡꯃꯗꯤ ꯁꯣꯏꯗꯅ ꯊꯦꯡꯅꯩ ꯍꯥꯏꯗꯨꯅꯤ꯫ ꯀꯕꯣꯛꯂꯩꯅ ꯅꯨꯡꯁꯤꯀꯣ, ꯁ꯭ꯀꯨꯜ ꯂꯥꯏꯐ, ꯀꯣꯂꯦꯖ ꯂꯥꯏꯐ, ꯀꯥꯎꯕ ꯉꯝꯂꯣꯏꯗꯕ ꯃꯌꯥꯝꯗꯣ꯫ ꯔꯣꯍꯤꯠꯅ ꯚꯥꯏꯗ ꯑꯃꯗꯤ ꯀꯕꯣꯛꯂꯩ ꯅꯈꯣꯏ ꯑꯅꯤꯒꯤ ꯃꯐꯝꯗ ꯑꯩ ꯆꯥꯎꯔꯕ ꯏꯔꯥꯜ ꯑꯃꯗꯤ ꯂꯪꯁꯤꯟꯖꯔꯦ꯫ ꯔꯣꯁꯟꯅ ꯑꯗꯨꯝꯅ ꯍꯥꯏꯔꯤꯗꯣ ꯀꯩꯒꯤꯅꯣ? ꯑꯩꯈꯣꯏ ꯃꯔꯨꯞ ꯉꯥꯛꯇꯅꯦ꯫
Rohitna, bai, sangsara asida aigumna phataba wakhan pikpa amamuk leiramlaroi. Ai yam ningamaktre. Iral leraba misak ama haibado ai oire. Iralgi dandi isorna ifamda pibire. Ai waraubasu leite. Aina tawjarubana aina phangabane. Roshanna, bai, ai nuaitaba sauningba karisu leite. Adumna haigano. Rohitna, aina matam khara nakhoigi lakta leiringai. Nakhoida lan kibasing asi nangi chimbal aduna ngakpire haiba wai adudadi haibiram. Aigi thamoise leitana isorgi mafamda yauba ngamjage. Ai nakhoida yam lankre. Aibu amukta ngakpiyu. Rohit makhut ani lona duna Roshan da mitki piga loinana haijai. Roshan Rohit ki matauda nuaitra duna Rohit ki makhut adu amuk paisilli. Roshan na, bai, kainu nangna adumna tauridubo. Ai nuaitaba karisu leite. Nangna khoida lanke haina khalabasu masidagi aina ngakpirabane. Nangsu nuaitaba karisu leigano. Kabok leina, Rohit, miyoiba mapongni, landaba ngamdaba kanabu leibage. Hausikti pumnama wakhan taminare. Sidagi hena nungaiba karisu leitre. Ngayaga wa nungai wari sanaraga Rohit ka Sonia ga su hankre. Roshan na, Rohit se asumna gyan tarakani khalude ko. Kabok leina, pura honge hanaga manadre. Roshan na, miyoiba koding masagi asoiba masana chumthokjaraba matamda khangjarakpane. Kabok leina, hoi, pumnamak mapu magi nongdam haiduni. Roshan na, aina thazai ima koisu nongmadi soidana gyan tarakini. Kabok leina, mikobadune aina ngairiba isilasina ima haina pena kauduna seba tawjage khanna. Roshan na, wakhanduta lengdana layu nongmadi soidana phangani. Somdana, Sanjeevna, imasu halaktri nangbu sai singa khara thongdorodana thengani. Santina, kadai jakrino hanubeduna. Sanjeevna, luhongba jakibani nupi thinba yawardi thengani nang thongdoro. Santina, hanuthangda karikandamda luhongba chatlino khangde. Ai kokse chikpana haigatpa yadre. Jakto yaifabira kananomta thongalu. Sanjeevna, hidaka jasalo. Yaifabi se yarakto mande da. Santina, kainu yarakto mande haibo. Masu nupini kainu. Akhoi su leisaringai da yam thonglai. Sanjeevna, as nupi nang sidi ngangno baga ngamsaponate. Sanjeev tumina thoklaga machanupi kada changai. Sanjeevna, yaifabi. Yaifabina, kai haige tamo. Sanjeevna, nanamase masangam de hai. Imasu luhongba chaki. Thengkani, chakse nang khara thongdo. Yaifabina, tamo, ai chak chaningdre. Ngasi college halakpada kai mayam ama chari. Chaningba kanano thongo. Sanjeevna, oh, nang masu yadre. Fare. Ngasi di chara helasi punna. Yaifabina, ai khoi di chadrasu yare. Pupik thale. Sanjeevna, tau, angang nang masu. Sanjeev su sauna thoklaga phamung kakhatuna tumkre. Ngihak leraga thambal su halai. Mayam tumin leinabaduda tumkhraboi ningdana mapi hongdoga chaksangda chak chaba changai. Thambalna, kaidoriba sidia. Haima, chaksu thongdri male. Natte, ai natradi chak thongbinaba kanam leitaba haiba akhoi imungse. Sauraga mathanta pangangda ngangi. Thambalna, asauba, Santiya, yaifabiya. Sanjeevna, kaino ima nungdang sida koirao lauridubo. Thambalna, ai thengkani haibase khangabani chak sidadi thongomudana. Sanjeevna, oh namo nupido makok sikpana haigatpa yadre ye. Nasa nupi su chaningdre puk thalle ye. Ai su chaningasu noini inabadu ubada puk thalle. Tumurage yam lauranu. Sanjeev hek thokibaga Thambal isau haurai. Kari mauno ngihak leraga makok sikpa. Ngihak leraga makok ngauba. Magi makok se kaya panba sano. Ngasine ai sauningaptore ko. Ibeni haibiduna mo magi di masunupa ani sui. Plaudo piro haina hek pithoki. Aibu sara henba yaribro.
ꯁꯣꯝꯗ ꯂꯥꯡꯅꯕ ꯏꯁꯧꯗꯨ ꯅꯤꯡꯐꯨꯡ ꯊꯣꯏꯕꯁꯨ ꯇꯥꯍꯧꯋꯤ꯫ ꯊꯣꯏꯕꯅ ꯍꯥꯎꯔꯦ ꯍꯥꯎꯔꯦ ꯏꯃꯧꯇꯅꯤ ꯆꯥꯛ ꯏꯟꯁꯥꯡ ꯊꯣꯡꯕ ꯍꯩꯕ ꯄꯨꯛꯁꯨ ꯄꯤꯛ ꯊꯜꯂꯦ ꯇꯨꯝꯕ ꯅꯨꯡꯉꯥꯏꯔꯅꯤ ꯆꯥꯛ ꯌꯥꯎꯗ꯭ꯔꯗꯤ ꯇꯨꯝꯕꯁꯨ ꯌꯥꯗꯕꯅꯤ ꯏꯁꯧꯁꯨ ꯂꯥꯡꯅꯤꯡꯕꯅꯤ ꯄꯨꯛ ꯊꯜꯂꯕꯅꯤꯅ ꯅꯨꯡꯉꯥꯏꯅ ꯇꯨꯝꯃꯒꯦꯍꯦ꯫ ꯐꯃꯨꯡꯗ ꯃꯣꯃꯣꯟ ꯅꯣꯛꯇꯨꯅ ꯀꯥꯈꯠꯇꯨꯅ ꯀꯥꯡꯈꯟꯒ ꯊꯥꯗꯗꯨꯅ ꯇꯨꯝꯈ꯭ꯔꯦ꯫ ꯊꯝꯕꯥꯜ ꯅꯨꯡꯗꯥꯡꯗꯨꯗ ꯋꯥꯈꯜ ꯃꯑꯣꯟ ꯈꯜꯂꯛꯏ꯫ ꯀꯔꯤ ꯅꯨꯄꯥꯅꯣ ꯃꯁꯤꯕꯣ ꯑꯩꯁꯦ ꯆꯥꯛ ꯆꯥꯔꯕ ꯈꯣꯠꯂꯕ ꯑꯝꯇ ꯍꯦꯛ ꯍꯪꯗꯦꯕ꯫ ꯑꯁ ꯆꯥꯛꯁꯦ ꯑꯣꯟꯊꯣꯛꯅ ꯂꯥꯝꯈ꯭ꯔꯦꯗ ꯑꯩꯕꯨ ꯑꯇꯣꯝꯕ ꯍꯣꯏꯗ ꯆꯥꯛ ꯂꯩꯔꯤꯕ꯭ꯔꯥ ꯍꯪꯉꯨꯁꯤꯔꯅꯦ꯫ ꯑꯁ ꯑꯩꯅ ꯅꯍꯥꯟ ꯉꯥꯡꯈ꯭ꯔꯤꯗꯨꯒ ꯑꯗꯨꯕꯨꯗꯤ ꯉꯁꯤ ꯅꯣꯡꯃꯒꯤ ꯄꯨꯛ ꯊꯟꯅꯕ ꯇꯧꯁꯟꯅꯔꯒ ꯂꯣꯏꯔꯦ ꯃꯃꯥꯅꯤ ꯀꯩꯁꯨ ꯆꯩꯔꯛꯇꯧ ꯅꯠꯇꯦ꯫ ꯊꯝꯕꯥꯜ ꯍꯧꯒꯠꯂꯒ ꯔꯣꯁꯟ ꯍꯣꯏꯒꯤ ꯀꯥꯒꯤ ꯊꯣꯡꯗꯨ ꯅꯝꯃꯤ꯫ ꯇꯨꯝꯈ꯭ꯔ ꯃꯥꯜꯂꯦꯅꯦ ꯑꯍꯤꯡꯁꯤꯗ ꯐꯅ ꯋꯥꯅ ꯈꯥꯡꯗꯣꯔꯤꯗ ꯑꯩꯗꯤ꯫ ꯊꯝꯕꯥꯜ ꯃꯆꯥꯅꯨꯄꯥ ꯑꯇꯣꯝꯕꯒꯤ ꯊꯣꯡ ꯂꯣꯜꯂꯝꯕꯗꯨꯗ ꯃꯥꯏ ꯀꯥꯗ ꯑꯃꯨꯛ ꯍꯜꯂꯛꯏ꯫ ꯀꯩꯗꯧꯔꯨꯅꯤ ꯉꯁꯤꯗꯤ ꯆꯔꯥ ꯍꯦꯟꯕ ꯍꯥꯏꯗꯨꯅꯤ ꯏꯁꯤꯡ ꯒ꯭ꯂꯥꯁ ꯑꯃ ꯊꯛꯆꯤꯜꯂꯒ ꯇꯨꯝꯃꯒꯦ꯫ ꯊꯝꯕꯥꯜ ꯐꯤꯜꯇꯔꯗꯒꯤ ꯏꯁꯤꯡ ꯒ꯭ꯂꯥꯁ ꯑꯃ ꯌꯥꯔꯒ ꯊꯛꯆꯤꯜꯂꯤ ꯑꯗꯨꯒ ꯇꯨꯝꯊꯈ꯭ꯔꯦ꯫ ꯑꯉꯟꯕ ꯑꯌꯨꯛꯅꯤ꯫ ꯊꯣꯏꯕꯅ ꯑꯇꯣꯝꯕ ꯂꯥꯎꯅꯦ ꯅꯪꯕꯣ ꯊꯣꯛꯂꯛꯎꯅꯦ꯫ ꯔꯣꯁꯟꯅ ꯄꯥꯕꯨꯡ ꯀꯩ ꯍꯥꯏꯒꯦ꯫ ꯊꯣꯏꯕꯅ ꯌꯦꯡꯉꯣ ꯏꯆꯥꯅ ꯊꯥꯈꯤꯕ ꯑꯦꯛꯖꯥꯝꯗꯣ ꯍꯥꯏꯗꯣꯛꯑꯦ ꯅꯪꯒꯤ ꯅꯝꯕꯔꯗꯨ ꯃꯁꯤ ꯅꯠꯇ꯭ꯔꯣ꯫ ꯔꯣꯁꯟ ꯆꯪꯁꯤꯟꯗꯨꯅ ꯌꯦꯡꯉꯤ꯫ ꯑꯌꯥ ꯍꯣꯏ ꯃꯥꯅꯦ ꯄꯥꯕꯨꯡ꯫ ꯊꯣꯏꯕꯅ ꯍꯥ ꯃꯥꯅꯦ ꯍꯥꯏꯕ ꯅꯨꯡꯉꯥꯏꯔꯦꯗ ꯄꯥꯕꯨꯡꯗꯤ꯫ ꯀꯕꯣꯛꯂꯩ ꯃꯄꯨꯔꯣꯏꯕꯒ ꯃꯀꯨꯕꯣꯛꯀ ꯁꯥꯟꯅꯔꯤꯕ ꯋꯥꯔꯤꯗꯨ ꯍꯥꯏꯐꯦꯠ ꯇꯥꯍꯧꯋꯤ꯫ ꯀꯕꯣꯛꯂꯩꯅ ꯄꯥꯕꯨꯡ ꯆꯥ ꯂꯩꯖꯔꯦ꯫ ꯊꯣꯏꯕꯅ ꯀꯗꯥꯏ ꯊꯝꯃꯣ ꯁꯤꯗ꯫ ꯀꯕꯣꯛꯂꯩꯅ ꯄꯥꯕꯨꯡ ꯀꯅꯥꯒꯤ ꯑꯦꯛꯖꯥꯝꯅꯣ ꯄꯥꯕꯨꯡꯅ ꯍꯥꯏꯈꯤꯕꯗꯣ꯫ ꯊꯣꯏꯕꯅ ꯅꯪ ꯗꯥꯇꯣꯟꯅ ꯊꯥꯈꯤꯕ ꯑꯦꯛꯖꯥꯝ ꯑꯗꯨꯅꯤꯅꯦ꯫ ꯀꯕꯣꯛꯂꯩꯅ ꯍꯥ ꯗꯥꯇꯣꯟꯅ ꯊꯥꯈꯤꯕ ꯑꯦꯛꯖꯥꯝ꯫ ꯊꯣꯏꯕꯅ ꯏꯍꯦ ꯑꯇꯣꯝꯕ ꯅꯪꯕꯨ ꯏꯕꯦꯝꯃꯗꯒ ꯀꯔꯤꯝꯇ ꯍꯥꯏꯗ꯭ꯔꯕꯣ꯫ ꯔꯣꯁꯟ ꯀꯕꯣꯛꯂꯩꯅ ꯁꯥꯎꯔꯛꯑꯅꯤ ꯈꯟꯅ ꯍꯥꯏꯐꯦꯠ ꯑꯃꯨꯛ ꯌꯦꯡꯉꯛꯏ꯫ ꯄꯥꯕꯨꯡ ꯍꯥꯏꯗꯦ꯫ ꯀꯕꯣꯛꯂꯩ ꯔꯣꯁꯟꯗ ꯄꯩꯅ ꯁꯨꯛꯇꯣꯛꯑꯒ ꯌꯦꯡꯉꯤ꯫ ꯊꯣꯏꯕꯅ ꯑꯦ ꯀꯔꯤꯒꯤ ꯍꯥꯏꯗ꯭ꯔꯤꯕ ꯅꯪꯗꯤ꯫ ꯀꯕꯣꯛꯂꯩꯅ ꯄꯥꯕꯨꯡ ꯗꯥꯇꯣꯟꯁꯦ ꯑꯩ ꯈꯪꯍꯟꯗꯅ ꯑꯔꯣꯟꯕ ꯊꯕꯛ ꯌꯥꯝ ꯇꯧꯔꯝꯃꯅꯤ꯫ ꯔꯣꯁꯟꯅ ꯍꯩ ꯑꯗꯨꯒꯤ ꯅꯠꯇꯦ ꯉꯥꯏꯈꯣ ꯅꯪꯁꯨ ꯄꯥꯕꯨꯡ ꯃꯥꯏ ꯄꯥꯛꯑꯒ ꯍꯥꯏꯒꯦꯅ ꯍꯥꯏꯗꯕꯅꯤ꯫ ꯊꯣꯏꯕ ꯅꯣꯛꯂꯒ ꯍꯥ ꯏꯕꯦꯝꯃ ꯁꯥꯎꯔꯨꯔꯅꯨ ꯑꯇꯣꯝꯕꯒꯤꯁꯦ ꯌꯥꯎꯔꯛꯇ꯭ꯔꯗꯤ ꯈꯟꯅ ꯏꯀꯥꯏꯅꯤ ꯈꯜꯂꯒ ꯍꯥꯏꯗꯕ ꯑꯣꯏꯔꯝꯃꯅꯤ꯫ ꯀꯕꯣꯛꯂꯩꯅ ꯍꯣꯏ ꯄꯥꯕꯨꯡ ꯑꯗꯨꯕꯨ ꯊꯕꯛ ꯑꯃ ꯇꯧꯕꯗ ꯑꯩꯗꯤ ꯄꯥꯕꯨꯡ ꯑꯃꯗꯤ ꯗꯥꯇꯣꯟ ꯈꯪꯍꯟꯗꯅ ꯊꯕꯛ ꯑꯃꯐꯥꯎ ꯇꯧꯗꯦ ꯇꯧꯁꯨ ꯇꯧꯔꯣꯏ ꯑꯗꯨꯕꯨ ꯗꯥꯇꯣꯟꯗꯤ꯫ ꯔꯣꯁꯟꯅ ꯄꯉꯥꯡ ꯉꯥꯡꯉꯤꯍꯦ ꯅꯪꯁꯨ ꯑꯩꯅ ꯉꯥꯎꯁꯤꯟꯅꯕ ꯐꯠꯇꯕ ꯇꯧꯔꯨꯕꯁꯨ ꯅꯠꯇꯕꯁꯤꯗ꯫ ꯊꯣꯏꯕꯅ ꯆꯨꯝꯃꯤ ꯏꯃꯧꯅ ꯍꯥꯏꯕ ꯂꯩꯃꯤꯟꯅꯕ ꯍꯥꯏꯕꯁꯤ ꯑꯃꯒ ꯑꯐ ꯐꯠꯇ ꯇꯥꯊꯣꯛ ꯇꯥꯁꯤꯟ ꯇꯧꯒꯗꯧꯅꯤ ꯃꯇꯨꯡꯗꯗꯤ ꯏꯃꯧꯗ ꯈꯪꯍꯟꯗꯅ ꯊꯕꯛ ꯇꯧꯅꯨꯀꯣ꯫ ꯔꯣꯁꯟꯅ ꯑꯩꯅ ꯂꯣꯏꯅ ꯑꯔꯥꯟꯕ ꯇꯥꯍꯧꯔꯦ꯫ ꯊꯣꯏꯕꯅ ꯍꯥ ꯅꯨꯡꯉꯥꯏꯔꯦ ꯄꯥꯕꯨꯡ ꯄꯦꯜꯂꯦ ꯁꯤꯗꯒꯤ ꯍꯦꯟꯅ ꯅꯨꯡꯉꯥꯏꯕ ꯑꯃꯨꯛ ꯂꯩꯈꯤꯒꯗ꯭ꯔꯥ ꯅꯨꯡꯉꯥꯏꯔꯦꯗ ꯏꯆꯥ ꯑꯇꯣꯝꯕꯁꯨ ꯊꯕꯛ ꯇꯧꯔꯅꯤ ꯏꯃꯧꯁꯨ ꯑꯣꯐꯤꯁꯔꯅꯤ ꯅꯨꯡꯉꯥꯏꯕ ꯐꯣꯡꯗꯣꯛꯄ ꯑꯣꯏꯅ ꯄꯥꯕꯨꯡ ꯉꯥ ꯂꯩꯔꯨꯒꯦ ꯏꯕꯦꯝꯃ ꯆꯥꯛ ꯊꯣꯡꯒꯠꯂꯝꯃꯨ꯫ ꯀꯕꯣꯛꯂꯩꯅ ꯍꯣꯏ ꯄꯥꯕꯨꯡ꯫ ꯔꯣꯁꯟꯅ ꯄꯥꯕꯨꯡ ꯁꯤꯗꯩ ꯍꯦꯟꯅ ꯅꯨꯡꯉꯥꯏꯕ ꯃꯌꯥꯝ ꯂꯥꯛꯈꯤꯅꯤ ꯋꯥꯠꯂꯤꯗ ꯀꯨꯏꯔꯔꯣꯏ꯫ ꯊꯣꯏꯕꯅ ꯍꯥ ꯁꯤꯗꯩ ꯍꯦꯟꯅ ꯅꯨꯡꯉꯥꯏꯕꯁꯨ ꯂꯥꯛꯈꯤꯗꯣꯏꯔꯣ꯫ ꯔꯣꯁꯟꯅ ꯍꯣꯏ ꯃꯤ ꯄꯥꯕꯨꯡ ꯑꯩꯈꯣꯏ ꯏꯃꯨꯡꯗ ꯑꯦꯗꯤꯁꯟ ꯂꯥꯛꯑꯅꯤ꯫ ꯊꯣꯏꯕꯅ ꯀꯔꯤꯅꯣ ꯑꯦꯗꯤꯁꯟ ꯂꯥꯛꯑꯅꯤ ꯍꯥꯏꯗꯤ꯫ ꯔꯣꯁꯟꯅ ꯑꯩꯈꯣꯏ ꯄꯥꯕꯨꯡꯁꯦ ꯒ꯭ꯌꯥꯟ ꯇꯥꯃꯟꯗꯦꯍꯦ ꯑꯦꯗꯤꯁꯟ ꯍꯥꯏꯗꯤ ꯇꯤꯟꯁꯤꯟꯕ ꯄꯨꯟꯁꯤꯟꯕ ꯍꯥꯏꯕ ꯑꯣ ꯑꯩꯈꯣꯏ ꯏꯃꯨꯡꯗ ꯑꯅꯧꯕ ꯃꯤ ꯈꯔ ꯑꯃꯨꯛ ꯂꯥꯛꯑꯅꯤ ꯍꯥꯏꯕ꯫ ꯀꯕꯣꯛꯂꯩ ꯏꯀꯥꯏꯕꯅ ꯔꯣꯁꯟꯗ ꯂꯣꯟꯅ ꯈꯨꯖꯤꯟ ꯁꯤꯛꯑꯝꯃꯒ ꯆꯦꯟꯁꯤꯟꯈ꯭ꯔꯦ꯫ ꯔꯣꯁꯟꯅ ꯑꯌꯣ ꯅꯥꯏꯅꯦ꯫ ꯊꯣꯏꯕꯅ ꯑꯁꯦꯡꯕꯔꯣ ꯑꯇꯣꯝꯕ ꯅꯪꯅ ꯍꯥꯏꯔꯤꯁꯤꯕꯣ ꯄꯥꯕꯨꯡ ꯅꯨꯡꯉꯥꯏꯔꯦ ꯑꯩꯅ ꯅꯨꯡꯉꯥꯏꯔꯦ ꯍꯥꯏꯔꯤꯁꯤꯅꯤꯀோ ꯆꯠꯊꯣꯛꯇꯅ ꯂꯩꯔꯝꯃꯨ ꯉꯁꯤꯗꯤ ꯅꯨꯡꯉꯥꯏꯕ ꯄꯥꯎ ꯑꯅꯤ ꯄꯨꯜꯂꯦ ꯉꯥ ꯑꯆꯧꯕ ꯑꯃ ꯆꯥꯊꯁꯤ ꯂꯩꯔꯝꯃꯨ꯫ ꯔꯣꯁꯟꯅ ꯍꯣꯏ ꯄꯥꯕꯨꯡ꯫ ꯔꯣꯁꯟ ꯃꯄꯥꯕꯨꯡ ꯆꯠꯈꯤꯕꯒ ꯀꯕꯣꯛꯂꯩꯒꯤ ꯃꯅꯥꯛꯇ ꯆꯪꯉꯛꯏ꯫ ꯀꯕꯣꯛꯂꯩꯅ ꯔꯣꯁꯟꯗ ꯑꯣꯏꯅꯅ ꯀꯤꯟꯅ ꯁꯨꯏ꯫
Daton, nang ngauroba, ay di ikay ba na sire? Roshan na, kadobagi ikay diba? Sibu minatong na dabro. Kaboglay na, adu ay rasu, ko na tap na hay rasu, yaba sibo. Roshan na, hausi hay rasu, ko na hay rasu, chap manay. Kaboglay na, atay lairi, Daton, nang na asuyam na nabuk patri siya, kay gino. Roshan na, kari, ay bu pukpate ba? Pabani yung sagiro. Kaboglay na, masaksiga. Roshan kaboglay bu tunglomdagi nuksina koli. Nungsibi, nang karaleradi pukase kang thorani ko. Kaboglay kolagliba du kangin intoaga. Daton, nang sidi yam talihe, ikay damali, mamaysi, ayoy na ikay re. Roshan na, masinupi siya, romantic ang oisadi Si matam sidane, matay manaw nung siba hengali hairisi. Romantic oy mandana nupido, poketa hapsaledo. Kaboglay na, kayno nupi poketa hapsale hayde. Roshan na, asipaw kangdi, asibu officer nupi ni. O nung si manbagi minafaw yung haningti hayba, sige matam dadi. Kaboglay na, yari so, babung halani, chaam tatangat ki. Roshan na, ay tongbese. Nang awaba tabag tawiyaba matam na tre. Kaboglay na, Dato, chalo, ay dum tongsage ba? Roshan na, yade sida pamuse. Roshan na, chak tongbadu, kaboglay, chera duda, pamduna, momonok na, yengi. Roshan su, maginupida, nokfetong na, yengi. Kaboglay na, yam romantic oy bra haibu, chak sing sang bra, kiron bra, amadi, soydring asi. Roshan na, adumay ngang no, isa na taraga papasak thongba haite na noknakini. Kaboglay Roshan gi wahida heni kaikre. Momo noglaga. Dato nang se damay si tata laure. Babung mamang daga karan nga di kaidogi mo. Roshan na, nang na kaidogde ba, ha? Kaboglay na, adubro isada haidok to ni. Papase yang mausin na hay na. Roshan na, yam romantic ka oy kalay ko. Managa hensile, aduga hainadabaga saradana. Nuksiba na ay ginupi saktibi siya. Somdana pagpi ngantana loisilaga prap imungdagi thoglai. Chawba na, kadayda no ayuk sida. Pagpi na, isagi manakta ni. Chawba na, ay gabun na nung masasya na. Pagpi na, makoy babong di hayeng tauraga lahibado, ay ngay bangamdre, ko na sasahuro, ay di chalani. Chawba na, salo, nang phone da dong wari sanarasu yabado. Pagpi na, ho phone da di konsel tabani, adu di isagi masakto, ubabang diye. Chawba na, kari mogi hausikan ki phone apakpa malayraga. Masak unaba yabido, adu nang ilaybirage, nung tigi yengnaba. Pagpi na, adu na pare, karatu na laybiro. Anido wari sanaringayda kaboglay gi phone lai. Chawba na, nasanopi phone tawrene. Pagpi na, piraway ngonda. Hayraga phone du tap muli. Chawba na, masidi nang horoy do dumangay. Pagpi na, halo, bema. Nangbu anay ka yaude ko. Kaboglay na, hoy ma, kaisu yaude, babungga imagadi. Pagpi na, ako'y su kaisu tawdiye. Ado, imadi isa uning ba na laki kan basu, mina mapanggi mi toy na lai hay kinikan ba da, lahak pangamdre. Kaboglay na, ima, ay su daton ga nong masasya na hay ba ni, tabok mayam sida hekta sangda ba. Pagpi na, hoy ne, ado ba di? Ado, hayeng si, nang pabungga ay ga punalage. Kaboglay na, hoy ma, ado. Pagpi na, karino, hayo ne. Kaboglay na, imana supang dore. Pagpi na, ha, asin baro, nungay rida idea. Kaboglay na, hoy ma, hayeng nga nalao, sakto, sinasara si. Pagpi na, hoy, nang pabungga ngantalage. Kaboglay na, hoy ma, ado di tamage.
ꯄꯥꯛꯄꯤꯅ ꯍꯣꯏ ꯍꯣꯏ ꯊꯝꯃꯣ ꯊꯝꯃꯣ ꯃꯆꯥꯅꯨꯄꯤ ꯀꯣꯜ ꯍꯦꯛ ꯊꯝꯈꯤꯕꯒ ꯄꯥꯛꯄꯤ ꯃꯃꯥꯏ ꯁꯠ ꯂꯩꯁꯤꯜꯂꯛꯏ ꯄꯥꯛꯄꯤꯅ ꯃꯈꯣꯏ ꯄꯥꯕꯨꯡ ꯏꯁꯨ ꯐꯪꯗꯣꯔꯦ ꯍꯥꯏꯔꯛꯑꯦ ꯆꯥꯎꯕꯅ ꯑꯁꯦꯡꯕꯔꯣ ꯃꯃꯥ ꯄꯥꯛꯄꯤꯅ ꯍꯣꯏꯃꯤ ꯍꯧꯖꯤꯛꯇ ꯅꯆꯥꯅꯨꯄꯤꯅ ꯍꯥꯏꯔꯛꯏꯗꯨꯅꯤ ꯆꯥꯎꯕꯅ ꯅꯨꯡꯉꯥꯏꯔꯦꯗ ꯄꯨꯄꯨ ꯃꯤꯡꯊꯣꯜꯒꯗꯨ ꯀꯥꯗꯣꯔꯕ ꯅꯨꯃꯤꯗꯥꯡ ꯋꯥꯏꯔꯝꯒꯤ ꯃꯇꯝꯅꯤ ꯁꯥꯟꯇꯤ ꯏꯃꯨꯡꯒꯤ ꯊꯕꯛ ꯏꯪꯈꯥꯡ ꯏꯁꯧ ꯂꯥꯡꯗꯅ ꯂꯣꯏꯁꯤꯜꯂꯤ ꯁꯥꯟꯇꯤꯅ ꯂꯩꯁꯥꯕꯤ ꯑꯃ ꯂꯩ ꯍꯥꯏꯗꯨꯅ ꯑꯩꯒꯤ ꯏꯇꯦꯡ ꯄꯥꯡꯕꯤꯕꯁꯨ ꯅꯠꯇꯕ ꯃꯣꯏ ꯃꯉꯥꯏꯔꯦ ꯅꯨꯡꯉꯥꯏꯔꯤꯁꯦ ꯑꯩꯕꯨꯅ ꯌꯨꯝꯁꯤꯒꯤ ꯃꯤꯅꯥꯏ ꯁꯟꯖꯤꯕꯅ ꯅꯨꯄꯤꯅ ꯏꯃꯨꯡꯗ ꯏꯁꯧ ꯂꯥꯡꯕꯁꯦ ꯂꯛꯈꯤꯃꯤ ꯆꯦꯟꯈꯤ ꯍꯥꯏꯅꯕꯅꯤꯀꯣ ꯏꯁꯧ ꯂꯥꯡꯅꯨ ꯁꯥꯟꯇꯤꯅ ꯁꯤꯕꯨ ꯑꯩꯅ ꯂꯥꯡꯒꯦ ꯍꯥꯏꯅ ꯂꯥꯡꯕ꯭ꯔꯣ ꯁꯟꯖꯤꯕꯅ ꯍꯣꯏꯅꯦ ꯅꯪꯅ ꯊꯕꯛ ꯂꯣꯏꯅ ꯇꯧꯍꯜꯂꯦ ꯍꯥꯏꯗꯣ ꯅꯪꯅ ꯌꯨꯝꯁꯤꯗ ꯍꯦꯛ ꯂꯥꯛꯄ ꯅꯨꯃꯤꯠꯇꯒꯤ ꯅꯪꯅ ꯑꯗꯨꯝ ꯇꯧꯔꯒꯗ ꯂꯥꯛꯏ ꯆꯞ ꯃꯥꯟꯅꯩ ꯍꯥꯏꯕꯅꯤꯅꯦ ꯏꯁꯧꯗꯣ ꯇꯧꯅꯣꯕ ꯁꯥꯟꯇꯤꯅ ꯑꯍꯜ ꯑꯃ ꯂꯩꯔꯤꯁꯤꯁꯨ ꯍꯅꯨꯊꯪꯗ ꯃꯤꯊꯤꯡꯒꯥꯏ ꯑꯣꯏꯅ ꯍꯦꯛ ꯇꯧꯔꯗꯅ ꯃꯃꯧ ꯅꯨꯄꯤꯁꯤꯅ ꯇꯣꯉꯥꯟꯅ ꯄꯤꯖꯊꯣꯛꯑꯦ ꯑꯗꯨꯒ ꯑꯩꯕꯨꯅ ꯃꯤꯅꯥꯏ ꯁꯟꯖꯤꯕꯅ ꯑꯁ ꯅꯨꯄꯤ ꯅꯪꯁꯤꯗꯤ ꯋꯥ ꯌꯥꯝ ꯉꯥꯡꯉꯤꯗ ꯁꯥꯟꯇꯤꯅ ꯑꯗꯨꯗ ꯈꯪꯗꯦ ꯑꯩꯗꯤ ꯌꯥꯝ ꯊꯨꯅ ꯇꯣꯉꯥꯟ ꯆꯥꯁꯦ ꯍꯥꯏꯁꯤꯅꯤ ꯁꯟꯖꯤꯕꯅ ꯏꯃꯥꯒ ꯌꯥꯏꯐꯕꯤꯒ ꯂꯩꯕꯁꯤꯗ ꯑꯩꯈꯣꯏ ꯑꯅꯤ ꯑꯃꯨꯛ ꯇꯣꯉꯥꯟ ꯆꯥꯗꯣꯏꯕ ꯁꯥꯟꯇꯤꯅ ꯍꯣꯟꯅ ꯃꯥꯅꯤꯡꯕ ꯅꯪ ꯂꯩꯍꯧꯔꯣ ꯏꯊꯟꯇ ꯇꯣꯉꯥꯟ ꯆꯥꯔꯒꯦ ꯍꯥꯎꯅ ꯁꯟꯖꯤꯕꯅ ꯀꯔꯤ ꯂꯥꯏꯅ ꯁꯥꯔꯛꯄ ꯅꯨꯄꯤꯅꯣ ꯁꯤꯕꯣ ꯏꯁꯧ ꯃꯄꯤꯅꯦ ꯁꯤꯗꯤ ꯑꯗꯨ ꯍꯥꯏꯔꯝꯃꯒ ꯁꯟꯖꯤꯕꯁꯨ ꯊꯣꯛꯈ꯭ꯔꯦ ꯃꯌꯥꯝ ꯆꯥꯛ ꯏꯁꯤꯡ ꯆꯥꯕ ꯂꯣꯏꯔꯒ ꯅꯨꯡꯗꯥꯡꯒꯤ ꯇꯨꯝꯕ ꯆꯪꯅꯔꯛꯏ ꯀꯧꯅꯗꯕꯅꯤꯅ ꯊꯣꯏꯕ ꯊꯝꯕꯥꯜꯗꯁꯨ ꯅꯣꯡꯃꯇ ꯀꯧꯔꯨꯗꯦ ꯊꯣꯏꯕꯅ ꯅꯨꯡꯉꯥꯏꯔꯦ ꯅꯣꯡꯃ ꯅꯣꯡꯃꯒꯤ ꯅꯨꯡꯉꯥꯏꯕ ꯁꯨꯝ ꯍꯦꯜꯂꯛꯏ ꯏꯃꯧ ꯑꯇꯣꯝꯕꯤꯗꯤ ꯁꯅꯥꯅꯤ ꯏꯃꯧꯇꯅꯤ ꯏꯆꯥꯅꯨꯄꯥꯁꯨ ꯊꯕꯛ ꯇꯧꯔꯦ ꯅꯨꯡꯉꯥꯏꯔꯦ ꯅꯨꯡꯉꯥꯏꯔꯦ ꯍꯧꯖꯤꯛꯇꯤ ꯏꯁꯨꯁꯨ ꯂꯥꯛꯑꯅꯤ ꯄꯨꯄꯨ ꯀꯥꯏꯅ ꯀꯧꯕꯗꯣ ꯇꯥꯅꯤꯡꯈ꯭ꯔꯦꯗ ꯀꯨꯏꯗ꯭ꯔꯦꯗ ꯑꯗꯨꯕꯨꯗꯤ ꯊꯝꯕꯥꯜ ꯊꯣꯏꯕꯅ ꯃꯊꯟꯇ ꯉꯥꯡꯖꯕ ꯑꯣꯏꯔꯁꯨ ꯂꯣꯏꯅ ꯇꯥꯏ ꯉꯛꯅ ꯊꯣꯏꯕꯗ ꯌꯦꯡꯉꯤ ꯊꯣꯏꯕ ꯃꯃꯣꯟ ꯅꯣꯛꯅ ꯑꯃꯨꯛ ꯃꯈꯥ ꯇꯥꯔꯛꯏ ꯏꯃꯧꯒꯤ ꯁꯦꯕꯥꯗ ꯄꯦꯟꯕꯗꯩ ꯍꯦꯟꯅ ꯅꯨꯡꯉꯥꯏꯕꯗꯤ ꯏꯁꯨꯅ ꯄꯨꯄꯨ ꯀꯧꯔꯛꯄꯗꯨꯅ ꯍꯦꯟꯗꯧ ꯃꯥꯜꯂꯤꯗ ꯆꯥꯛꯆꯕ ꯃꯤꯁꯨ ꯂꯩꯇꯕ ꯅꯠꯇꯦ ꯅꯨꯡꯉꯥꯏꯔꯦ ꯅꯨꯡꯉꯥꯏꯔꯦ ꯆꯥꯛꯁꯨ ꯍꯥꯎꯅ ꯆꯥꯔꯦ ꯇꯨꯝꯃꯒꯦ ꯊꯣꯏꯕꯅ ꯏꯁꯨ ꯀꯥꯏꯅ ꯄꯜꯂꯛꯄꯗꯨꯗ ꯈꯪꯍꯧꯗꯅ ꯊꯝꯕꯥꯜ ꯊꯣꯏꯕꯗ ꯈꯪꯀꯧ ꯀꯧꯏ ꯃꯈꯣꯏ ꯄꯥꯕꯨꯡ ꯊꯣꯏꯕ ꯃꯃꯤꯠ ꯂꯥꯎꯊꯣꯛꯑꯒ ꯊꯝꯕꯥꯜꯗ ꯌꯦꯡꯉꯤ ꯊꯝꯕꯥꯜꯅ ꯃꯈꯣꯏ ꯄꯥꯕꯨꯡ ꯀꯥꯏꯅ ꯀꯧꯔꯛꯄꯗꯨꯗ ꯊꯣꯏꯕꯗꯤ ꯏꯉꯛ ꯉꯛꯈ꯭ꯔꯦ ꯊꯝꯕꯥꯜꯅ ꯃꯈꯣꯏ ꯄꯥꯕꯨꯡ ꯍꯧꯖꯤꯛꯀꯤꯗꯨ ꯏꯁꯨ ꯐꯪꯗꯣꯔꯦ ꯍꯥꯏꯔꯣ ꯊꯣꯏꯕꯅ ꯀꯔꯤ ꯀꯅꯥꯒꯤ ꯏꯁꯨ ꯊꯝꯕꯥꯜꯅ ꯍꯧꯖꯤꯛ ꯃꯈꯣꯏ ꯄꯥꯕꯨꯡꯅ ꯏꯁꯨꯅ ꯄꯨꯄꯨ ꯀꯧꯕ ꯀꯥꯏꯅ ꯍꯥꯏꯔꯤꯗꯨꯗꯤ ꯑꯗꯨ ꯑꯩꯈꯣꯏ ꯑꯇꯣꯝꯕꯒꯤ ꯅꯠꯇ꯭ꯔꯣ ꯏꯃꯧ ꯀꯕꯣꯛ ꯂꯩꯒꯦ ꯊꯣꯏꯕꯅ ꯍꯦꯔꯥ ꯅꯪꯒꯤꯗꯨ ꯑꯣꯟꯅꯔꯝꯅꯤ ꯑꯩꯗꯤ ꯑꯩꯒꯤ ꯏꯃꯧ ꯁꯛꯊꯤꯕꯤꯒꯤ ꯍꯥꯏꯖꯕꯅꯤ ꯅꯣꯏ ꯏꯁꯨꯗꯤ ꯈꯪꯗꯦ ꯃꯄꯨꯔꯣꯏꯕꯒꯤ ꯋꯥꯍꯩꯗ ꯊꯝꯕꯥꯜ ꯍꯥꯏꯐꯦꯠ ꯏꯀꯥꯏꯒꯨꯝ ꯇꯨꯃꯤꯟꯅ ꯂꯩ ꯊꯣꯏꯕꯅ ꯈꯪꯗ꯭ꯔꯦ ꯈꯪꯗ꯭ꯔꯦ ꯃꯇꯝꯁꯦ ꯌꯥꯝ ꯂꯨꯔꯦ ꯍꯤꯡꯕ ꯀꯂꯤꯖꯨꯛꯇ ꯁꯛ ꯊꯤꯔꯨꯕ ꯑꯩꯈꯣꯏꯗꯤ ꯑꯊꯤꯕ ꯃꯁꯦꯜ ꯄꯨꯜꯂꯒ ꯅꯨꯡꯉꯥꯏꯅ ꯍꯔꯥꯎꯅ ꯂꯩꯕ ꯍꯥꯏꯗꯨꯅꯤ ꯇꯨꯝꯃꯒꯦ ꯇꯨꯝꯃꯒꯦ ꯑꯗꯨ ꯍꯥꯏꯔꯒ ꯊꯣꯏꯕ ꯅꯥꯀꯟꯗ ꯑꯣꯟꯊꯣꯛꯇꯨꯅ ꯇꯨꯝꯈ꯭ꯔꯦ ꯊꯝꯕꯥꯜꯁꯨ ꯇꯨꯃꯤꯟꯅ ꯃꯥꯒꯤ ꯐꯃꯨꯡꯗ ꯀꯥꯈꯠꯇꯨꯅ ꯇꯨꯝꯈ꯭ꯔꯦ ꯃꯇꯝꯗꯤ ꯑꯁꯨꯝ ꯍꯧꯈꯤ ꯏꯃꯨꯡꯒꯤ ꯊꯕꯛ ꯑꯌꯥꯝꯕ ꯊꯝꯕꯥꯜꯅ ꯇꯧꯏ ꯊꯝꯕꯥꯜꯅ ꯑꯆꯧꯕ ꯇꯥꯕ꯭ꯔꯣ ꯅꯪꯕꯣ ꯁꯟꯖꯤꯕꯅ ꯀꯩ ꯍꯥꯏꯒꯦ ꯏꯃꯥ ꯊꯝꯕꯥꯜꯅ ꯅꯆꯟꯅꯨꯄꯤ ꯌꯥꯏꯐꯕꯤꯗꯣ ꯍꯧꯖꯤꯛ ꯐꯥꯎꯕ ꯍꯜꯂꯛꯇ꯭ꯔꯤꯅꯦ ꯁꯟꯖꯤꯕꯅ ꯀꯅꯥꯒ ꯀꯗꯥꯏꯗ ꯆꯠꯀꯅꯤ ꯍꯥꯏꯔꯝꯒꯦ ꯊꯝꯕꯥꯜꯅ ꯑꯩꯉꯣꯟꯗꯗꯤ ꯊꯣꯏꯗꯣꯛꯅ ꯀꯔꯤꯁꯨ ꯍꯥꯏꯔꯝꯕ ꯂꯩꯇꯦ ꯁꯟꯖꯤꯕꯅ ꯑꯗꯨꯗꯤ ꯃꯥꯒꯤ ꯃꯃꯥꯟꯅꯕꯤ ꯈꯔ ꯇꯣꯏꯅ ꯄꯨꯟꯕ ꯀꯅꯥ ꯀꯅꯥꯅꯣ ꯐꯣꯟ ꯇꯧꯔꯒ ꯍꯪꯉꯨꯗꯅ ꯊꯝꯕꯥꯜꯅ ꯍꯪꯉꯕꯅꯦ ꯈꯪꯗꯦ ꯄꯨꯟꯗꯦ ꯂꯣꯏꯅ ꯍꯥꯏꯔꯛꯏ ꯁꯟꯖꯤꯕꯅ ꯑꯗꯨꯗꯤ ꯃꯥꯒ ꯈꯪꯅꯖꯕꯒ ꯂꯩꯕ ꯖꯥꯠꯂꯥ ꯃꯇꯝꯁꯤꯗꯗꯤ ꯆꯦꯟꯕ ꯆꯣꯡꯕ ꯍꯥꯏꯕ ꯑꯃꯁꯨ ꯂꯩꯗꯅ ꯊꯝꯕꯥꯜꯅ ꯍꯣꯏ ꯏꯃꯥꯁꯨ ꯑꯗꯨꯝꯅ ꯈꯜꯂꯤꯕꯅꯤ
ꯇꯟꯖꯥꯗꯨꯗ ꯊꯝꯕꯥꯜꯗ ꯀꯣꯜ ꯑꯃ ꯂꯥꯛꯏ꯫ ꯊꯝꯕꯥꯜꯅ ꯍꯜꯂꯣ? ꯌꯥꯏꯐꯕꯤꯅ ꯏꯃꯥ ꯑꯩ ꯆꯦꯜꯂꯦ꯫ ꯊꯝꯕꯥꯜꯅ ꯀꯔꯤ ꯆꯦꯜꯂꯦ ꯍꯥꯏꯕ? ꯌꯥꯏꯐꯕꯤꯅ ꯍꯣꯏ ꯏꯃꯥ, ꯍꯌꯦꯡ ꯅꯨꯄꯥ ꯃꯌꯨꯝꯒꯤ ꯃꯤ ꯄꯥꯎ ꯍꯩꯗꯣꯛꯄ ꯂꯥꯛꯀꯅꯤ, ꯐꯖꯅ ꯆꯣꯞꯇꯅꯕ ꯇꯧꯔꯛꯑꯣꯀꯣ꯫ ꯑꯩꯅ ꯆꯦꯜꯂꯤꯕ ꯏꯃꯨꯡꯁꯦ ꯃꯄꯥꯗꯣ ꯁ꯭ꯄꯦꯁꯦꯜ ꯀꯣꯟꯇ꯭ꯔꯦꯛꯇꯔꯅꯤ꯫ ꯊꯝꯕꯥꯜꯅ ꯍꯣꯏ ꯍꯣꯏ ꯏꯃꯥꯅ ꯈꯪꯅ ꯇꯧꯅꯤꯗ, ꯏꯆꯥꯒꯤ ꯃꯥꯏ ꯆꯣꯞꯍꯜꯂꯣꯏ꯫ ꯌꯥꯏꯐꯕꯤꯅ ꯑꯗꯨꯒ ꯃꯤ ꯂꯥꯛꯄꯗ ꯑꯁꯣꯝꯒꯤ ꯃꯁꯛ ꯎꯕꯗ ꯃꯤꯅ ꯍꯪꯒꯣꯏꯕꯤꯗꯣ ꯊꯣꯛꯍꯟꯒꯅꯨ, ꯑꯩꯗꯤ ꯍꯥꯏꯖꯍꯧꯔꯤꯁꯤꯅꯤꯀꯣ꯫ ꯊꯝꯕꯥꯜꯅ ꯍꯣꯏ ꯃꯤ ꯅꯪꯕꯣ, ꯑꯗꯣ ꯅꯨꯄꯥ ꯃꯆꯥ ꯑꯗꯨꯕꯨ ꯀꯔꯤ ꯊꯕꯛ ꯇꯧꯒꯦ? ꯌꯥꯏꯐꯕꯤꯅ ꯏꯃꯥ ꯅꯌꯥ ꯅꯨꯄꯥꯁꯦ ꯊꯕꯛ ꯇꯧꯗꯦ, ꯑꯗꯨ ꯑꯣꯏꯔꯁꯨ ꯃꯊꯟꯇ ꯄꯣꯛꯄꯅꯤ, ꯃꯣꯏ ꯃꯃꯥ ꯃꯄꯥꯅ ꯇꯥꯟꯁꯤꯜꯂꯤꯕ ꯂꯟ ꯊꯨꯝ ꯃꯌꯥꯝꯁꯦ ꯃꯥꯒ ꯑꯩꯒ ꯈꯛꯇꯒꯤꯅꯤ꯫ ꯊꯝꯕꯥꯜꯅ ꯐꯔꯦꯗ ꯏꯃꯥꯒꯤ ꯕꯦꯝꯃ ꯂꯥꯏꯕꯛ ꯐꯕꯤ꯫ ꯌꯥꯏꯐꯕꯤꯅ ꯍꯥꯎ ꯏꯃꯥ ꯑꯩ ꯊꯝꯃꯒꯦ꯫ ꯊꯝꯕꯥꯜꯅ ꯍꯣꯏ ꯍꯣꯏ ꯊꯝꯃꯣ ꯊꯝꯃꯣ꯫ ꯐꯣꯟ ꯍꯦꯛ ꯊꯝꯈꯤꯕꯒ ꯊꯝꯕꯥꯜ ꯍꯔꯥꯎꯅ ꯃꯆꯥ ꯑꯍꯜꯗ ꯄꯥꯎ ꯇꯝꯖꯩ꯫ ꯍꯣ ꯅꯆꯟꯅꯨꯄꯤꯗꯣ ꯆꯦꯜꯂꯦꯌꯦ, ꯅꯨꯄꯥ ꯃꯌꯨꯝꯅ ꯍꯌꯦꯡ ꯄꯥꯎ ꯍꯟꯕ ꯂꯥꯛꯑꯅꯤ, ꯆꯣꯞꯇꯅꯕ ꯇꯧꯔꯛꯑꯣ ꯍꯥꯏꯔꯛꯏꯕ꯫ ꯁꯟꯖꯤꯕꯅ ꯍꯥꯏ ꯍꯥꯏ, ꯍꯧꯖꯤꯛꯀꯥꯟꯁꯤ ꯗꯥꯏꯔꯦꯛ ꯍꯦꯛꯇ ꯍꯥꯏꯅꯔꯕ ꯇꯧꯔꯤꯁꯤꯕꯣ, ꯑꯉꯛꯄꯅꯤꯍꯦ, ꯑꯉꯥꯡꯅꯦꯅ ꯃꯤꯉꯝꯕꯤ ꯑꯣꯏꯅ ꯇꯧꯔꯗꯅ ꯏꯀꯥꯏꯕ ꯑꯣꯟꯊꯣꯛꯅ ꯈꯪꯗꯦꯗ꯫ ꯊꯝꯕꯥꯜꯅ ꯀꯔꯤꯒꯤ ꯏꯀꯥꯏꯕ ꯈꯪꯗꯕꯅꯣ, ꯅꯆꯟꯅꯨꯄꯤꯁꯦ ꯄꯪꯕ ꯃꯥꯟꯕꯩ ꯋꯥꯅꯤ, ꯌꯥꯝ ꯁꯤꯡꯈ꯭ꯔꯖꯥꯠꯅꯤꯀꯣ, ꯃꯥꯒꯤ ꯅꯨꯄꯥꯗꯣ ꯃꯊꯟꯇ ꯄꯣꯛꯏ, ꯄꯩꯁꯥꯒ ꯌꯥꯝ ꯄꯥꯏ ꯃꯥꯜꯂꯦ꯫ ꯁꯟꯖꯤꯕꯇꯤ ꯇꯥꯅꯤꯡꯗꯕꯅ ꯂꯣꯏꯔꯦ꯫ ꯍꯣꯏꯗ ꯍꯣꯏꯗ ꯏꯃꯥ ꯏꯕꯦꯝꯃꯅ ꯌꯥꯔ ꯂꯣꯏꯔꯦ, ꯃꯕꯨꯡ ꯑꯩ ꯀꯔꯤꯁꯨ ꯍꯥꯏꯖꯔꯣꯏ꯫ ꯊꯝꯕꯥꯜꯅ ꯑꯇꯩ ꯂꯥꯏꯔꯤ, ꯍꯌꯦꯡ ꯄꯥꯎ ꯍꯟꯕ ꯂꯥꯛꯑꯗꯤ ꯃꯄꯥ ꯏꯕꯨꯡꯉꯣ ꯍꯪꯉꯛꯀꯅꯤ, ꯑꯩꯗꯤ ꯅꯈꯣꯏ ꯄꯥꯕꯨꯡꯁꯦ ꯀꯧꯅꯗꯦ, ꯅꯪ ꯈꯔ ꯍꯥꯏꯔꯨꯆꯣꯗꯅ꯫ ꯁꯟꯖꯤꯕꯅ ꯄꯥꯕꯨꯡꯁꯨ ꯑꯩꯅ ꯍꯥꯏꯗꯣꯏꯕ, ꯂꯨꯔꯤꯅꯦ ꯌꯥꯝꯅ ꯋꯥꯐꯝꯁꯤꯗꯤ꯫ ꯊꯝꯕꯥꯜꯅ ꯆꯠꯂꯣ ꯑꯃꯨꯛꯇ ꯍꯥꯏꯔꯨꯆꯣ, ꯑꯩ ꯅꯄꯥꯕꯨꯡꯁꯦ ꯃꯥꯏ ꯀꯌꯥ ꯆꯥꯟꯅꯗꯦ꯫ ꯁꯟꯖꯤꯕꯅ ꯍꯥꯏꯔꯨꯒꯦ, ꯃꯥꯏ ꯆꯥꯟꯅꯗꯕ ꯋꯥꯈꯜ ꯃꯥꯟꯅꯗꯕ ꯉꯥꯛꯇ ꯂꯩꯔꯕꯅꯤꯅ ꯅꯨꯡꯉꯥꯏꯗꯣꯔꯦ ꯏꯃꯨꯡꯁꯦ ꯅꯣꯡꯃ ꯅꯣꯡꯃꯒꯤ꯫ ꯁꯟꯖꯤꯕ ꯉꯥꯡꯗꯅ ꯃꯄꯥꯕꯨꯡꯒꯤ ꯀꯥꯗ ꯆꯪꯉꯛꯏ꯫ ꯊꯣꯏꯕꯅ ꯑꯆꯧꯕ ꯀꯩꯗꯧꯔꯦ, ꯀꯔꯤ ꯂꯩꯔꯦ? ꯁꯟꯖꯤꯕꯅ ꯄꯥꯕꯨꯡ ꯑꯩꯈꯣꯏ ꯌꯥꯏꯐꯕꯤꯗꯣ ꯆꯦꯟꯈ꯭ꯔꯦ꯫ ꯊꯣꯏꯕꯅ ꯀꯗꯥꯏꯗ ꯀꯅꯥꯗ? ꯁꯟꯖꯤꯕꯅ ꯑꯩꯁꯨ ꯆꯞ ꯆꯥꯕ ꯈꯪꯗꯦ, ꯏꯃꯥꯗ ꯐꯣꯟ ꯇꯧꯔꯛꯄꯅꯤ꯫ ꯊꯣꯏꯕꯅ ꯑꯉꯥꯡ ꯃꯥꯅ ꯆꯦꯜꯂꯦ ꯍꯥꯏꯅ ꯐꯣꯟ ꯇꯧꯔꯛꯏꯕ, ꯐꯖꯔꯤꯅꯦ, ꯃꯃꯥ ꯏꯕꯦꯝꯃꯗꯨꯒꯤ ꯃꯆꯥꯅꯤ ꯍꯥꯏꯕꯗ ꯆꯞ ꯆꯥꯏꯅꯦ꯫ ꯁꯟꯖꯤꯕꯅ ꯑꯗꯣ ꯄꯥꯕꯨꯡꯅ ꯑꯍꯜ ꯍꯥꯏꯗꯨ ꯑꯣꯏꯔꯕꯅꯤꯅ ꯍꯌꯦꯡꯁꯤ ꯉꯥꯏꯍꯥꯛ ꯃꯥꯡꯒꯣꯜꯗ ꯐꯝꯕꯤꯔꯣ꯫ ꯊꯣꯏꯕꯅ ꯐꯠꯇ꯭ꯔꯦ ꯍꯥꯏꯗꯨꯅ ꯏꯆꯥ ꯅꯠꯇꯦ ꯍꯥꯏꯕꯗꯤ ꯌꯥꯗꯦ, ꯑꯉꯥꯡꯁꯦ ꯐꯅ ꯐꯔꯝꯕꯅꯤ, ꯃꯃꯥ ꯏꯕꯦꯝꯃꯗꯨꯅ ꯍꯦꯛ ꯃꯥꯡꯍꯟꯕꯅꯤ꯫ ꯁꯟꯖꯤꯕꯅ ꯄꯥꯕꯨꯡ ꯃꯤꯒꯤ ꯃꯃꯥꯡꯗꯗꯤ ꯆꯣꯞꯄ ꯌꯥꯗꯕꯅꯤꯅ꯫ ꯊꯣꯏꯕꯅ ꯍꯣꯏꯗ ꯍꯣꯏꯗ ꯄꯥꯕꯨꯡꯁꯨ ꯒ꯭ꯌꯥꯟ ꯇꯥꯏ꯫ ꯇꯟꯖꯥꯗꯨꯗ ꯀꯕꯣꯛꯂꯩꯅ ꯆꯥ ꯀꯞ 2 ꯄꯥꯏꯔꯒ ꯊꯣꯛꯂꯛꯏ꯫ ꯄꯥꯕꯨꯡ ꯆꯥ꯫ ꯊꯣꯏꯕꯅ ꯊꯝꯃꯣ ꯊꯝꯃꯣ꯫ ꯀꯕꯣꯛꯂꯩꯅ ꯏꯊꯩ ꯆꯥ ꯊꯛꯁꯤ꯫ ꯁꯟꯖꯤꯕꯅ ꯁꯟꯙ꯭ꯌꯥ ꯌꯥꯆꯪꯕꯗ ꯆꯥ ꯊꯛꯄꯁꯤ ꯍꯣꯔꯦꯟ ꯆꯥꯛ ꯆꯥꯕ ꯌꯥꯔꯣꯏꯗꯣꯏꯅꯤ꯫ ꯊꯣꯏꯕꯅ ꯌꯥꯕꯅꯤ ꯌꯥꯕꯅꯤ ꯑꯗꯨꯝ ꯊꯛꯎ꯫ ꯀꯕꯣꯛꯂꯩ ꯆꯥꯗꯨ ꯄꯤꯔꯝꯂꯒ ꯆꯪꯈ꯭ꯔꯦ꯫ ꯁꯟꯖꯤꯕ ꯆꯥꯗꯨ ꯄꯥꯏꯗꯨꯅ ꯊꯛꯏ꯫ ꯁꯟꯖꯤꯕꯅ ꯍꯩꯁ ꯄꯥꯕꯨꯡ ꯆꯥꯁꯤꯒꯤ ꯃꯍꯥꯎꯁꯤꯗꯤ꯫ ꯊꯣꯏꯕꯅ ꯑꯗꯨꯅꯤ ꯈꯜꯂꯨ, ꯑꯩꯈꯣꯏꯗꯤ ꯅꯨꯡꯇꯤꯒꯤꯅꯤ ꯑꯍꯥꯎ ꯑꯍꯥꯎꯕ ꯆꯥꯛ ꯏꯟꯁꯥꯡ ꯊꯣꯡꯕꯅ ꯍꯩꯔꯤꯕ ꯍꯥꯎꯈ꯭ꯔꯖꯥꯠꯅꯤ꯫ ꯁꯟꯖꯤꯕꯅ ꯄꯥꯕꯨꯡ ꯍꯩꯔꯝꯒꯅꯤ, ꯆꯥ ꯀꯞꯁꯤꯃꯇꯪ ꯊꯛꯄꯗ ꯈꯪꯏ꯫ ꯊꯣꯏꯕꯅ ꯃꯁꯤꯅꯤ ꯃꯤꯑꯣꯏꯕꯒꯤ ꯃꯄꯥꯟ ꯊꯣꯡꯅ ꯂꯦꯞꯄ ꯌꯥꯗꯦ ꯍꯥꯏꯔꯤꯁꯤ, ꯏꯃꯧꯒꯤ ꯁꯛ ꯎꯕꯗ ꯃꯌꯥꯝꯅ ꯍꯪꯒꯣꯏꯔꯁꯨ ꯃꯥꯒꯤ ꯊꯣꯡ ꯊꯥꯛꯄꯒꯤ ꯃꯍꯥꯎ ꯑꯁꯤꯗꯤ ꯆꯥꯔꯗꯤ ꯀꯥꯎꯕ ꯉꯝꯃꯣꯏ ꯍꯥꯏꯔꯤꯕ꯫ ꯁꯟꯖꯤꯕꯅ ꯑꯁꯦꯡꯕꯅꯤ, ꯑꯩꯈꯣꯏ ꯅꯅꯥꯎꯁꯦ ꯑꯩꯅ ꯃꯩꯇꯥꯟ ꯕꯣꯔꯥ ꯄꯣꯔꯛꯑꯦ ꯍꯥꯏꯅ ꯂꯛꯅꯔꯨꯔꯦ, ꯄꯥꯕꯨꯡ ꯑꯩ ꯑꯣꯏꯅ ꯏꯀꯥꯏꯔꯛꯑꯦ꯫ ꯊꯣꯏꯕꯅ ꯍꯥ ꯅꯪ ꯑꯣꯏꯅ ꯏꯀꯥꯏꯔꯛꯑꯕꯣ? ꯋꯥꯠꯂꯤ, ꯃꯤ ꯌꯥꯝ ꯏꯀꯥꯏꯔꯛꯈꯤꯅꯤ꯫ ꯁꯟꯖꯤꯕ ꯃꯄꯥꯕꯨꯡꯒꯤ ꯀꯥꯗꯒꯤ ꯊꯣꯔꯛꯂꯒ ꯃꯈꯣꯏꯒꯤ ꯀꯥꯗ ꯑꯃꯨꯛ ꯆꯪꯉꯛꯏ꯫ ꯃꯊꯟꯇ ꯃꯨꯔꯨꯝ ꯃꯨꯔꯨꯝ ꯁꯣꯜꯂꯤ꯫ ꯑꯣꯟꯊꯣꯛꯅ ꯊꯥꯖꯈꯤꯗ꯭ꯔꯦꯗ ꯑꯩꯗꯤ,
Chumi, Sanani, Asimbo Sanani ko, Lakumini, Chumi. Santina, Kanano, Kanagi Sanano, Ngaurobo, Natanta, Murum Solidubo. Sanjeevna, Ngawanate, Akoya Fabido, Jane Grey. Santina, Karia, Yafabi, Jen Creba, Yarui, Irangama, Itotowi, Jen Kini. Sanjeevna, Ho Adugi, Hayindi, Pau Hidopala Kanina, Pabungdo, Mangolda, Alamaniga, Pamnaba, Hairuba, Aduda, Akoina Naugi, Nupina, Chalo Laga, Pabunga Quinigi, Piri, Kayadi Haure. Santina, Yam Haukibai, Monine. Sanjeevna, Ash, Nachinti Haini, Imana Lonba, Nang Lonba Chadagi, Masigi Chadu Muhauba, Tenadri, Taktiko. Santina, O, Saktibiaduna Lon Bachadu, Takpada, Yam Haure. Sanjeevna, Hoimi, Hoa Manemi. Santina, Paredudi, Chalo, Nangsu, Nananupa, Nanaupi Hoida, Lakro. Sanjeevna, Hai, Karinupino Sibo. Santina, Aduda Kandi Damo, Yafabi Jelido, Nanaudi, Tongana Chakre, Equida, Luina Taraktuini, ID, Sikiama Paputopa, Yaru Harisiniko. Sanjeevna, Horaba, Nupinogi, Buxel Pipido. Santina, ID, Ibiorosiniko, Ibu Pati Hainu, Ipamda Zatkiduiniko. Sanjeevna, Pilavani, Karinungi, Nupitirubano, Yore. Sanjeev, Makoko Laga, Kadudagi, Tokre. Matanggi numit ni, Pawai Dopo Mayam, Ahal Sing Lai, Ahal Aniga, Mangolda, Liam na Pami, Nupa Mayunggi, Ahal Amana, Ahan Bada Mayam Pakti Amata, Ahal Amana, Amuhari, Isen Haina Kauzarage, Aikoina Luxury Si, Hanasu, Kambiramnani, Isengi, Ichanopigi, Pawai Dopa, Laksabani. Toibana, Hoi Hoi Vai. Tambana, Dada, Aikogi Wadi, Masa Yanaraga, Tinkibani, Aduna, Queen Tamba, Pamzade, Sat Hector, Hondo Pireseda, Lady Nupa Mayungi, Ahalamana, Adumogni, Aikoina Pamzabasu. Imungdagi, Chasumbu Butortaba Duda, Toibana, Janabi Kangna, Kabok Leibu, Boktoi. Toibana, Ibema, Ahal Singi, Chaga Butorone. Kaboglay, Toxigadai, Toisigadai, Santi, Suntok Toloktabaduda, Chakap Karabairaga, Tolai, Kaboglay Ubada, Mayamdu, Tingag Yengne, Toibana, Tamo, Alamana, Mana Kana, Toibana, Aigi Imawatomini, Ngayag Wari Watay Tauraga, Nupamayungi Ahal Singsu, Hangre, Tambal, Mapandagi, Leplau Laurai, Ikai Kandabia. Aikogi mai karisu yengdaba migi special contractor senjau paibadugi mamangda nangna chaga puthoradana Toibana, Kaino Nupina Nangido. Tambalna, Masak Asi, Aikoi Bhavani Yengbada, Akibo already, Minadi, Kari Kalambani, Isanupi Laga, Lantobra Country, Naranga, Sitokanina, Kamabani, Masak Natisada Bido, Milapada, Toangano, Hedabani. Toibana, Nupinang Wangangba Yam Himaleko. Tambalna, Karigi Henba, Mana Matonatana, Matosari Karigino. Oh, Mana Saga Potogla Isi, Mahagasi, Yumsiki Minai Tarine Dudia, Minai. Toiba, Chansilaglaga, Tambalgi Mamaida, Kupana Tazili, Adukam Sakotaba Wangang. Kaboglay, Imungda, Tumina, Makol Tok the Kapli. Tambal, Mapuroibana, Kupana Tarakpada, Hena, Kaboglayda, Soundingbo Oigre. Tambalna, Kashuli Tabi, Saktibi, Namo Atobi Damakta, Ayumaida, Kupana Taraba, Pai, Isanupi, Lakisano, Aina Kaidobangam Haido, Yengo. Imungda, Pet Haidotuna, Changre. Toibana, Nupinang Sibu, Karamanumitano, Nanagyan Taraktori Sibo. Asukyamna, Nang Puxel Pikliba Sibu, Karilaino, Sarapano Nangbo. Nungtilgi matamni, Tambal, Mangon na Pamduna, Horen Milakpagi, Kari-Karino, Loisali. Pagpina,
Inama ꯑꯩꯈꯣꯏ ꯂꯥꯛꯏꯌꯦ ꯊꯝꯕꯥꯜꯅ ꯏꯕꯦꯝ ꯑꯩꯈꯣꯏ ꯂꯥꯛꯑꯒ ꯑꯩ ꯀꯩꯗꯧ ꯍꯥꯏꯕꯅꯣ ꯄꯥꯛꯄꯤꯒ ꯆꯥꯎꯕꯒ ꯍꯥꯏꯐꯦꯠ ꯌꯦꯡꯅꯩ ꯆꯥꯎꯕꯅ ꯑꯩꯈꯣꯏ ꯕꯦꯝ ꯑꯗꯨꯕꯨ ꯀꯗꯣꯝꯗ ꯊꯝꯕꯥꯜꯅ ꯀꯅꯥꯅꯣ ꯕꯦꯝ ꯍꯥꯏꯕꯣ ꯑꯣ ꯃꯤꯅ ꯍꯪꯒꯣꯏꯅꯕꯤ ꯑꯊꯤꯕꯤꯗꯨꯔꯣ ꯂꯩꯕꯅꯤ ꯇꯥꯂꯛꯇꯨꯗ ꯀꯕꯣꯛꯂꯩꯁꯨ ꯊꯣꯛꯂꯛꯏ ꯀꯕꯣꯛꯂꯩꯅ ꯏꯃꯥ ꯂꯥꯛꯑꯣ ꯆꯪꯉꯛꯑꯣ ꯄꯥꯕꯨꯡ ꯂꯥꯛꯑꯣ ꯄꯥꯛꯄꯤꯒ ꯆꯥꯎꯕꯒ ꯋꯥ ꯉꯥꯡꯗꯦ ꯇꯨꯃꯤꯟꯅ ꯏꯃꯨꯡꯗ ꯆꯪꯉꯛꯏ ꯄꯥꯛꯄꯤꯅ ꯕꯦꯝꯃ ꯏꯃꯥꯅ ꯉꯁꯤ ꯎꯔꯤꯕ ꯃꯇꯧ ꯑꯁꯤꯕꯨ ꯀꯔꯤꯅꯣ ꯀꯕꯣꯛꯂꯩ ꯊꯃꯣꯏꯗ ꯑꯋꯥꯕ ꯀꯌꯥ ꯑꯃ ꯐꯨꯝꯗꯨꯅ ꯂꯩꯔꯕꯁꯨ ꯃꯥꯏꯊꯣꯡꯗꯗꯤ ꯃꯣꯃꯣꯟ ꯅꯣꯛꯏ ꯏꯃꯥ ꯀꯩꯁꯨ ꯈꯜꯂꯨꯅꯨ ꯑꯩꯈꯣꯏ ꯏꯃꯥꯁꯦ ꯄꯥꯕꯨꯡꯒ ꯈꯠꯅꯕꯒꯤ ꯁꯥꯎꯗꯨꯅ ꯂꯩꯔꯤꯕꯅꯤ ꯄꯥꯛꯄꯤꯅ ꯃꯥꯒꯤꯁꯤ ꯅꯣꯏ ꯄꯥꯕꯨꯡꯒ ꯈꯠꯅꯕꯒꯤ ꯃꯥꯟꯗꯦ ꯅꯪꯉꯣꯟꯗ ꯅꯨꯡꯉꯥꯏꯇꯕ ꯑꯃ ꯂꯩꯕ ꯃꯥꯜꯂꯤ ꯀꯕꯣꯛꯂꯩ ꯃꯃꯥꯏ ꯅꯣꯟꯊꯗꯨꯅ ꯂꯩ ꯄꯥꯛꯄꯤꯅ ꯈꯨꯝꯃꯣ ꯅꯪꯅ ꯀꯔꯤ ꯇꯧꯔꯨꯏ ꯑꯍꯜꯁꯤꯡꯅ ꯄꯥꯝꯗꯕ ꯊꯕꯛ ꯇꯧꯕ꯭ꯔꯥ ꯆꯥꯎꯕꯅ ꯈꯨꯝꯃꯣ ꯅꯃꯥꯅ ꯍꯪꯉꯤꯁꯦ ꯈꯨꯝꯃꯣ ꯇꯥꯟ ꯆꯥꯅ ꯊꯣꯏꯕꯁꯨ ꯆꯪꯉꯛꯏ ꯏꯁꯦꯟꯒ ꯏꯆꯜꯒ ꯂꯥꯛꯄꯤꯔꯝꯃꯤ ꯆꯥꯎꯕꯅ ꯍꯣꯏ ꯚꯥꯏ ꯍꯧꯖꯤꯛꯋꯥꯏꯗ ꯂꯥꯛꯏ ꯑꯗꯨꯕꯨ ꯊꯥꯖꯗꯕ ꯀꯌꯥ ꯑꯃ ꯎꯕꯁꯤꯗ ꯊꯣꯏꯕ ꯆꯥꯎꯕꯅ ꯍꯥꯏꯔꯛꯂꯤꯕ ꯋꯥꯍꯩ ꯑꯗꯨ ꯒ꯭ꯌꯥꯟ ꯇꯥꯏ ꯊꯣꯏꯕꯅ ꯏꯁꯦꯟ ꯑꯩꯈꯣꯏ ꯃꯤꯅꯦ ꯍꯥꯏꯗꯨꯅ ꯀꯟꯈꯠꯆꯔꯣꯏ ꯑꯩꯁꯨ ꯈꯪꯉꯤ ꯄꯨꯝꯅꯃꯛ ꯉꯥꯡꯕ ꯌꯥꯕ ꯉꯥꯡꯉꯦ ꯒ꯭ꯌꯥꯟ ꯇꯥꯔꯛꯄ ꯀꯧꯕ ꯂꯩꯇꯦ ꯄꯥꯛꯄꯤꯅ ꯑꯗꯨꯕꯨ ꯇꯥꯗ ꯂꯩꯀꯥꯏ ꯃꯃꯥꯡꯗꯗꯤ ꯃꯈꯣꯏꯒꯤ ꯃꯧꯗꯨ ꯂꯥꯛꯄꯗꯒꯤ ꯏꯃꯨꯡꯗꯣ ꯇꯣꯈꯥꯏꯅꯔꯦ ꯍꯥꯏꯕꯁꯤꯗꯤ ꯐꯖꯕ ꯅꯠꯇꯦꯗꯅ ꯊꯣꯏꯕꯅ ꯆꯨꯝꯃꯤ ꯏꯕꯦꯝꯃ ꯑꯗꯨꯕꯨ ꯃꯁꯥꯒꯤ ꯑꯁꯣꯏꯕꯁꯤ ꯃꯁꯥꯅ ꯈꯪꯖꯔꯛꯄ ꯃꯤꯀꯨꯞ ꯑꯗꯨꯅꯤ ꯑꯩꯈꯣꯏꯅ ꯉꯥꯏꯔꯁꯦ ꯈꯟꯅ ꯂꯩꯀꯥꯏꯒꯤ ꯋꯥꯊꯤ ꯉꯥꯡꯅꯕꯤꯁꯤꯡ ꯇꯥꯔꯕꯁꯨ ꯇꯥꯁꯤꯟꯅꯗ ꯂꯩꯔꯕꯅꯤ ꯆꯥꯎꯕꯅ ꯈꯪꯗ꯭ꯔꯦꯗ ꯃꯇꯝꯁꯦ ꯌꯥꯝ ꯂꯨꯔꯦ ꯃꯤꯑꯣꯏꯕ ꯑꯩꯈꯣꯏꯒꯤ ꯃꯔꯛꯇ ꯋꯥꯈꯜ ꯃꯥꯟꯅꯗꯕ ꯃꯌꯥꯝ ꯑꯁꯤꯅꯅꯤ ꯈꯠꯅ ꯆꯩꯅꯕ ꯊꯣꯛꯂꯤꯕꯁꯤ ꯀꯕꯣꯛꯂꯩꯅ ꯏꯃꯥ ꯆꯥ ꯊꯛꯁꯤ ꯊꯣꯏꯕꯅ ꯏꯆꯦꯟ ꯆꯥ ꯊꯛꯑꯒ ꯉꯥꯏꯍꯥꯛꯇꯪ ꯐꯝꯕꯤꯔꯝꯃꯨ ꯑꯩ ꯃꯤ ꯑꯃꯇ ꯎꯅꯖꯔꯨꯈꯤꯒꯦ ꯆꯥꯎꯕꯅ ꯍꯣꯏ ꯚꯥꯏ ꯄꯥꯛꯄꯤꯅ ꯕꯦꯝꯃ ꯅꯪꯗꯤ ꯅꯁꯥ ꯀꯩꯁꯨ ꯇꯧꯗꯕ꯭ꯔꯥ ꯀꯕꯣꯛꯂꯩꯅ ꯏꯃꯥ ꯀꯩꯁꯨ ꯊꯣꯏꯗꯣꯛꯄ ꯇꯧꯗꯦ ꯄꯥꯛꯄꯤꯅ ꯑꯗꯣ ꯆꯥꯕ ꯊꯛꯄ ꯆꯥꯡ ꯌꯥꯝꯅ ꯅꯥꯏꯌꯨꯀꯣ ꯅꯁꯥ ꯁꯣꯛꯀꯅꯤ ꯁꯤꯒꯤ ꯃꯇꯝꯁꯤꯅꯤꯀꯣ ꯌꯥꯝ ꯆꯦꯛꯁꯤꯟꯒꯗꯕ ꯆꯥꯎꯕꯅ ꯅꯃꯥꯅ ꯍꯥꯏꯔꯤꯁꯦ ꯒ꯭ꯌꯥꯟ ꯇꯥꯎꯀꯣ ꯑꯗꯨꯒ ꯄꯥꯕꯨꯡꯅ ꯍꯥꯏꯒꯗꯕꯗꯤ ꯃꯇꯝ ꯄꯨꯝꯕꯗ ꯆꯦꯛꯁꯤꯟꯅ ꯍꯩꯁꯤꯡꯅ ꯂꯩꯌꯨ ꯋꯥꯉꯥꯡ ꯁꯉꯥꯡꯗ ꯃꯤꯅ ꯁꯣꯟꯅꯍꯜꯂꯨ ꯑꯍꯜ ꯂꯃꯟꯗ ꯕꯦꯕꯥꯔ ꯀꯥꯏꯕ ꯌꯥꯗꯦꯀꯣ ꯀꯕꯣꯛꯂꯩꯅ ꯍꯣꯏ ꯄꯥꯕꯨꯡ ꯅꯆꯥ ꯄꯨꯝꯅꯃꯛ ꯉꯥꯛꯅ ꯆꯠꯆꯒꯦ ꯄꯥꯛꯄꯤꯅ ꯃꯈꯣꯏ ꯄꯥꯕꯨꯡ ꯆꯠꯅꯕ ꯇꯧꯁꯤ ꯀꯨꯏꯅ ꯂꯩꯔꯒ ꯂꯥꯟꯅ ꯑꯃꯨꯛ ꯈꯟꯈꯤꯅꯤ ꯆꯥꯎꯕꯅ ꯍꯣꯏ ꯕꯦꯝꯃ ꯄꯥꯕꯨꯡ ꯈꯣꯏ ꯑꯃꯨꯛ ꯍꯜꯂꯒꯦꯀꯣ ꯀꯕꯣꯛꯂꯩꯅ ꯍꯣꯏ ꯄꯥꯕꯨꯡ ꯗꯥꯇꯣꯟꯒ ꯅꯣꯡꯃ ꯂꯥꯛꯀꯦ ꯑꯁꯨꯝꯅ ꯆꯥꯎꯕꯒ ꯄꯥꯛꯄꯤꯒꯁꯨ ꯍꯟꯈ꯭ꯔꯦ ꯅꯨꯃꯤꯗꯥꯡꯒꯤ ꯅꯨꯄꯤ ꯊꯤꯜꯂꯛꯄ ꯃꯇꯝꯗ ꯃꯤꯁꯨ ꯌꯥꯝ ꯂꯥꯛꯏ ꯀꯕꯣꯛꯂꯩ ꯊꯣꯛꯅꯤꯡꯅ ꯊꯣꯛꯄ ꯉꯝꯗ꯭ꯔꯦ ꯃꯌꯥꯝ ꯍꯟꯈꯤꯕꯒ ꯊꯝꯕꯥꯜ ꯃꯆꯥꯅꯨꯄꯤꯒꯤ ꯃꯅꯥꯛꯇ ꯆꯪꯂꯛꯏ ꯊꯝꯕꯥꯜꯅ ꯏꯕꯦꯝꯃ ꯌꯥꯏꯐꯕꯤ ꯃꯌꯨꯝ ꯃꯀꯩ ꯀꯃꯥꯏꯅ ꯇꯧꯏ ꯌꯥꯏꯐꯕꯤꯅ ꯏꯃꯥ ꯀꯣꯅꯨꯡꯒꯨꯝ ꯂꯪꯅ ꯐꯖꯈ꯭ꯔꯖꯥꯠꯅꯤ ꯊꯝꯕꯥꯜꯅ ꯅꯨꯡꯉꯥꯏꯔꯦꯗ ꯏꯃꯥꯗꯤ ꯑꯗꯣ ꯏꯃꯥ ꯋꯥ ꯑꯃ ꯍꯥꯏꯒꯦ ꯌꯥꯏꯐꯕꯤꯅ ꯍꯥꯏꯌꯣ ꯀꯔꯤ ꯋꯥꯅꯣ ꯏꯃꯥ ꯊꯝꯕꯥꯜꯅ ꯅꯪꯒꯤ ꯂꯨꯍꯣꯡꯕꯁꯦ ꯌꯥꯎꯕꯗ ꯗꯥꯎ ꯌꯥꯔꯣꯏꯗꯕ ꯈꯔ ꯂꯩꯔꯤ ꯀꯃꯥꯏꯅ ꯇꯧꯁꯤꯒꯦ ꯌꯥꯏꯐꯕꯤꯅ ꯑꯁꯦꯡꯕ ꯏꯃꯥ ꯑꯩꯁꯨ ꯈꯜꯂꯝꯃꯤꯅꯤ ꯌꯥꯝ ꯏꯀꯥꯏ ꯃꯤꯒꯤ ꯃꯃꯥꯡꯗ ꯊꯝꯕꯥꯜꯅ ꯅꯪꯉꯣꯟꯗꯒꯤ ꯑꯩꯅ ꯍꯦꯟꯅ ꯏꯀꯥꯏꯀꯣ ꯉꯁꯤꯁꯨ ꯆꯥ ꯄꯨꯊꯣꯔꯛꯑꯦ ꯌꯥꯏꯐꯕꯤꯅ ꯑꯁ ꯏꯃꯥ ꯑꯩꯅ ꯇꯧꯅꯣ ꯍꯥꯏꯕ ꯊꯕꯛꯁꯤ ꯑꯗꯨꯝ ꯇꯧꯔꯤꯁꯤ ꯀꯩꯒꯤꯅꯣ ꯊꯝꯕꯥꯜꯅ ꯍꯣ ꯑꯩꯅ ꯅꯠꯇꯦ ꯅꯈꯣꯏ ꯄꯥꯕꯨꯡꯅꯅꯤ ꯑꯩꯅ ꯉꯥꯡꯉꯨꯕꯒꯤ ꯅꯣꯏ ꯄꯥꯕꯨꯡꯅ ꯐꯨꯔꯛꯏꯅꯦ ꯌꯥꯏꯐꯕꯤꯅ ꯄꯥꯕꯨꯡꯅ ꯀꯔꯤꯒꯤꯅꯣ ꯑꯁꯨꯛ ꯌꯥꯝꯅ ꯃꯣꯏꯒ ꯄꯨꯟꯕ ꯄꯥꯝꯃꯤꯁꯤꯕꯣ ꯊꯝꯕꯥꯜꯅ ꯈꯪꯗꯦ ꯑꯩ ꯌꯥꯝ ꯍꯩꯅꯗꯕꯖꯥꯠꯅꯤ
Somdana Sanjeevka Santiga wari torami. Santina, nupa nangna asuyang napangise karigino haibani. Sanjeevna, ay kado haibano. Santina, nangbu nasinaduna tungan charage haiba ngamdabro. Sanjeevna, khanadana saunadana tungan chani sunate karino nangna ngangidubo. Santina, oh, khanabe yam pame. Phare phare, ayoina hairage leramo. Santi phukagolaga lai. Thambal chakhumda chak thongi. Santina, ima. Thambalna, kaidore ibema. Santina, ima, nasa wafam amakakta haudoksage. Thambalna, kari wano ibema. Santina, ima, namongna haizarisi lanadi khanbino. Ima, namongnaga isasi inunungaitabane. Imungi thaba ingkhang mayamsi ima na sum tawbasi nungaite. Nanaw khoi kaboglei khoi punsilasi. Thambal sauningna laurei. Karigi punsinba, ha, karigi punsinba no. Aina ngami kay tawge. Ho nanaw nupi se, wangang ba thabak tawbada ay mit yam nai. Mi usitaba ma yauriye. Santina, ima, ako'y nungairaga loire. Imungi thaba pumba maloy na tawansi. Thambal na, ibema, haizabagi wani, nakubok na yaraoy. Amado, mirole haibani. Thabak khuding nangwanda taraktoyni. Santina, ha, mirole haiba. Thambal na, hoi hoi, aina hangbadadi inthi nungainaga khumakte. Luhongba phau yawba yawdaba tamba ngamdri. Santina, kaino masanupi luhongbabu yawroidro haisibo. Thambal na, yaifabina migi mamangda ikai hairi. Santina, mabung manamabu ikai hairiba duna kari hairiba. Ima, luhongbasi makoy tamuga aigasu yawba nangdaw mandre. Thambal na, aduna karige. Santina, aigisu inaunupi ma watida luhongba. Adugi satayadaba ma laire. Thambal na, karinone harisibo. Somdasu nasanupini. Santina, ima, aigisu inaunupini. Satayadabane. Nasanupasu itanda satpayadabani na punna satlani. Adu haramnaga Santi phet haidoga chatkre. Somdana numidangi chai sing chaba loiraga kaboglei Roshan amadi thoiba punna wari sanari. Roshan na, babo, luhongmadi kram kanda tarage. Thoibana, chap sabadi lepnadri. Adubu tha asigi manungdadi thuna dum hongselani. Kaboglei na, daton, yaifabidi mathantani yumsigi ningon. Mane hek pami, hapo haibakai, ekoina angamba honasi. Mabungning nusihan bayade. Thoibana, kaidorudoino, poche yam hapaga. Arang arak yam tauba pabungdi kaya pamde. Kaboglei na, pabo, nupa mayumdu nungaye paba imung ni hai. Aduna yaifabigi mai choptanabani. Roshan na, ekoina panahonarasu, wakandi imaga sapmanay. Lana dum kandoyni, maduy angang dusu. Kaboglei na, daton, angang ni, khangzada tawrini. Aidi yaifabise, onthokna nungsikre. Mana saurasu aidi oinazarini khalibani. Thoibana, ay khangi imogi puksel. Sangsara sida imogumba nupidi, thirabasu phanglaroy. Kaboglei na, babong, sidi ekoigi tawda yadraba ithawni. Thoibana, phare phare, noisu tumnaba tawro, thenge. Somda yaifabiga thambalgadi phatalawsing tawri. Yaifabina, ima, aigi apamba on bot kai amata sithadana haptaba yaroiko. Thambalna, adugibu karigi warino, isagi karisu waloi. Se ima wahaige, pangano, luhongamdai sidi thabak tawbi se, asida napsilu, aduga apamba oizaba phanglaba tungda. Gyan tabra imana haise. Yaifabina, yaine, imagi wakando. Hais, hausi hekta changurage. Yaifabi mabung atombagi manakta thongsilda lepi. Yaifabina, tamasa, inama. Thoiba masanubina mabung kaukibadu taraduna tapna hogalai.
Mama masana kari lang amuk thak tore ahing sida. Kaboglay Yaifabina mapanda kaubadu taraduna thong hangdoi. Yaifabi leptuna lerambadu ubada ingangakre. Kaboglay na, Haima, Yaifabi, thenga kansida kaidore, changwala o manungda. Yaifabi peri suktarai. Inama, ay yam lankre, aybu amukta ngakpiyo. Taunariba maong adu thoiba loni yengi. Thoiba na, mama na insinba lauredana, isanopi amakab yaubase. Ngasidi kangni, ay mi tik toge. Thoiba tumina changaktuna thongjin mapanduda lepi. Kaboglay na Yaifabibu imungda pusili. Kaboglay na, kayino nang nakapido ba? Yaifabi na, inama, ay yam ningamagtre. Ay inama madi tamochagi mapamda yam lankre. Kaboglay na, adumay na hayno, se kapkano, hausiti mamonok na layradong Roshan na, Yaifabi, tamocha kaysu sauningba waraw walayte. Isal na mabungda kezabani, oinazabani hayna kalibani. Yaifabi na, tamocha. Kaboglay na, yarese, tenge, kapano, luhongbadasu nang hek pamikay inamana hatorini. Roshan na, noy na naman na nanggidamakta kay kayam na kangrabani. Yaifabi na, tamocha. Roshan na, haune, hayune. Yaifabi na, ko na hayeng naksilaga hayrage, tumhauro, aysu chalage. Kaboglay na, hoy, nang hek pambado inamada hayong koirunu ko. Yaifabi na, hoy nama. Yaifabi imungdagi nofetong na thoglai. Lumdo na leramba thoibasu mahikada praprapsangki. Thambal na, Yaifabi, ibema, nabung tinarapra. Yaifabi na, tingnari, pasana kapsilame. Thambal na, palawrabo at hibidubo. Yaifabi na, mamagi machani karigi paloy ay nakapa tienpo. Thambal na, adunida na isasidya. Yaifabi na, amado saktibido, adudi puti takre ay na inama ay lankre haibadudadi. Thambal na, kari hari. Yaifabi na, Yaifabi, nang nihek pamba kay koidabi, inamada hayro, inamana loy na pidoy hayre. Thambal na, aduni ay na haydro, napsan babukaladi, haysingladi, oizaba yamna pangdorini. Sanari bawari do thoiba loy na tay, tasinadaba tumba sado na lay. Thambal na, napahano ba si taradi ako'y animu pupataba tarani. Yaifabi na, asing ba, ako'y babong siya. Pangi haydura, singi haydura, amadi tauri. Thambal na, ho pangbani, pangba, nabung atomba sisu, mapalaw da na, pangbagi, asuyam na TV si, lauri sini. Anido na sanariba, warido, thoiba, taning daba na loiri, yawan basaraga, kaudemi. Thambal na, hais, napakawali, tumuro salo, tingi, tumuro. Yaifabi na, hoy ma. Yaifabi mahikada changkre, thambalsu manungda tumba changai. Thoiba mathanta wakan khalli. Kari lai na sarakpa mama masano, asuk yamna buksel pikba sibo. Isam chamjabi imawa tombi se, phatabagi lang thak dore. Hana mangzong na atombaga imawgada khangandaba yade. Somdana, Chawbana, kaidorage, nupi nang na ungdana adum layridupo. Pagbina, makoy pabo, ay di isanupi kanbada wakanse, ihakto potaba ngamde. Chawbana, mama, wakando hena kanjin gano, nasado sokani, karasu lai na kando o. Pagbina, makoy pabo, lai na kando po ngamde, isagi lehoriba piba maduda. Chawbana, nasanupido, isang sama nate, wakan mapung para ba, problem ama lakpada, kamay na solve tawgani amadi, tabak ama tawbada, decision kamay na launi, ngun na kan ba, ngamlabane. Pagbina, adubadi chume,
ꯑꯗꯨꯕꯨ ꯋꯥꯈꯟꯁꯦ ꯋꯥꯗꯕꯁꯨ ꯉꯝꯗꯕ꯫ ꯆꯥꯎꯕꯅ ꯅꯨꯄꯤ ꯅꯣꯏꯅ ꯃꯍꯦꯜꯂꯦ ꯍꯦꯟꯖꯤꯟꯅ ꯈꯟꯖꯤꯟꯕꯁꯦ ꯌꯥꯔꯦꯁꯦ ꯏꯃꯨꯡꯒꯤ ꯊꯕꯛ ꯏꯪꯈꯥꯡ ꯂꯣꯏꯁꯤꯜꯂꯣ꯫ ꯄꯥꯛꯄꯤꯅ ꯑꯩ ꯈꯛꯇꯒꯤ ꯅꯠꯇꯦ ꯃꯁꯤꯗꯤ ꯃꯃꯥ ꯈꯨꯗꯤꯡꯅ ꯃꯆꯥ ꯅꯤꯡꯉꯣꯜꯒꯤꯗꯃꯛꯇ ꯋꯥꯖꯕꯗꯤ ꯀꯔꯤꯗ ꯄ꯭ꯔꯃꯥꯟ ꯇꯧꯒꯅꯤ ꯆꯥꯡꯗꯝꯅꯐꯝꯁꯨ ꯂꯩꯇꯦ꯫ ꯆꯥꯎꯕꯅ ꯍꯣꯏꯅꯦ ꯍꯣꯏꯅꯦ ꯃꯃꯥ ꯈꯛꯇꯅ ꯃꯆꯥ ꯅꯨꯡꯁꯤꯕꯗꯨ ꯃꯉꯥꯏꯔꯦ꯫ ꯄꯥꯛꯄꯤꯅ ꯃꯈꯣꯏ ꯄꯥꯕꯨꯡꯒꯤ ꯋꯥꯇꯥꯁꯤꯗꯤ꯫ ꯆꯥꯎꯕꯅ ꯌꯥꯔꯦ ꯌꯥꯔꯦ ꯊꯕꯛ ꯂꯣꯏꯁꯤꯟꯖꯔꯣ ꯑꯩ ꯀꯔꯤꯝꯇ ꯍꯥꯏꯖꯗꯦꯀꯣ꯫ ꯅꯣꯡꯃ ꯅꯣꯡꯃ ꯑꯁꯨꯝ ꯍꯧꯈꯤ꯫ ꯌꯥꯏꯐꯕꯤꯒꯤ ꯂꯨꯍꯣꯡꯕꯁꯨ ꯃꯇꯝ ꯂꯦꯞꯄꯤ꯫ ꯁꯥꯟꯇꯤꯅ ꯃꯈꯣꯏ ꯇꯥꯃꯣ ꯂꯨꯍꯣꯡꯕ ꯀꯨꯏꯗ꯭ꯔꯦ ꯑꯩꯅ ꯍꯥꯏꯕꯗꯣ ꯃꯇꯝ ꯈꯔ ꯏꯄꯥꯝꯗ ꯂꯩꯔꯨꯁꯤ꯫ ꯁꯟꯖꯤꯕꯅ ꯀꯔꯤꯅꯣ ꯅꯪꯅ ꯍꯥꯏꯗꯨꯕꯣ ꯌꯨꯝꯗ ꯏꯆꯟꯅꯨꯄꯤ ꯂꯨꯍꯣꯡꯗꯣꯔꯦ ꯑꯗꯨꯒ ꯀꯃꯥꯏꯅ ꯊꯥꯗꯣꯛꯑꯝꯃꯒ ꯑꯥꯗ ꯂꯩꯊꯣꯛꯇꯣꯏꯅꯣ? ꯁꯥꯟꯇꯤꯅ ꯑꯗꯨꯗ ꯈꯪꯗꯦ ꯑꯩꯗꯤ ꯏꯅꯥꯎꯄꯤ ꯂꯨꯍꯣꯡꯕꯅꯤ ꯌꯥꯎꯗꯕ ꯌꯥꯔꯣꯏ ꯍꯥꯏꯁꯤꯅꯤꯀꯣ꯫ ꯁꯟꯖꯤꯕꯅ ꯑꯁ ꯑꯩꯗꯤ ꯄꯦꯜꯂꯕꯅꯤ ꯀꯔꯤꯅꯣ ꯑꯩꯅ ꯇꯧꯗꯣꯏꯁꯤꯕꯣ? ꯁꯟꯖꯤꯕ ꯃꯀꯣꯛ ꯍꯣꯠꯂꯒ ꯃꯈꯣꯏꯒꯤ ꯀꯥꯗꯒꯤ ꯊꯣꯛꯂꯛꯏ꯫ ꯊꯣꯏꯕꯅ ꯀꯩꯗꯧꯔꯦ ꯃꯊꯥ ꯁꯥꯔꯤꯗꯨꯅ ꯑꯆꯧꯕ? ꯁꯟꯖꯤꯕꯅ ꯕꯥꯕꯣ ꯅꯃꯧ ꯑꯍꯜꯅ ꯃꯇꯝ ꯈꯔ ꯃꯣꯏ ꯌꯨꯝꯂꯣꯝꯗ ꯂꯩꯔꯨꯁꯦ ꯍꯥꯏꯔꯤꯌꯦ꯫ ꯊꯣꯏꯕꯅ ꯀꯔꯤꯒꯤ ꯑꯗꯨꯗꯤ ꯁꯣꯝꯗꯁꯨ ꯅꯆꯟꯅꯨꯄꯤ ꯑꯃ ꯂꯨꯍꯣꯡꯗꯣꯔꯤ꯫ ꯁꯟꯖꯤꯕꯅ ꯕꯥꯕꯣ ꯑꯁꯣꯝꯗꯁꯨ ꯃꯅꯥꯎꯅꯨꯄꯤ ꯂꯨꯍꯣꯡꯗꯣꯔꯦ ꯑꯗꯨꯅꯅꯤ꯫ ꯊꯣꯏꯕꯅ ꯃꯣꯏꯒꯤ ꯃꯅꯥꯎꯅꯨꯄꯤ ꯂꯨꯍꯣꯡꯕꯗꯤ ꯌꯥꯎꯗ ꯌꯥꯗꯕ ꯅꯪꯒꯤꯗꯤ ꯅꯆꯟꯅꯨꯄꯤ ꯂꯨꯍꯣꯡꯕ ꯌꯥꯎꯗ꯭ꯔꯁꯨ ꯌꯥꯏ ꯁꯤꯅꯤꯅꯦ꯫ ꯁꯟꯖꯤꯕꯅ ꯕꯥꯕꯣ ꯑꯗꯨꯒꯤ ꯅꯠꯇꯦ ꯑꯗꯨꯗ꯫ ꯊꯣꯏꯕꯅ ꯌꯥꯔꯦ ꯌꯥꯔꯦ ꯄꯥꯕꯨꯡ ꯒ꯭ꯌꯥꯟ ꯇꯥꯔꯦ ꯆꯠꯂꯣ ꯆꯠꯂꯣ ꯅꯊꯧ ꯇꯧꯖꯔꯨꯔꯣ꯫ ꯁꯟꯖꯤꯕ ꯋꯥ ꯃꯈꯥ ꯇꯥꯗꯦ ꯇꯨꯃꯤꯟꯅ ꯍꯧꯒꯠꯇꯨꯅ ꯆꯪꯈ꯭ꯔꯦ꯫ ꯊꯣꯏꯕ ꯃꯇꯣꯝꯇ ꯄꯨꯛꯅꯤꯡꯗ ꯈꯜꯂꯛꯏ꯫ ꯃꯤꯑꯣꯏꯕꯅ ꯍꯥꯏꯅꯔꯤꯕ ꯏꯆꯥꯅꯨꯄꯥꯅ ꯏꯃꯧꯒꯤ ꯏꯆꯥꯅꯨꯄꯤꯅ ꯏꯌꯥꯒꯤ ꯍꯥꯏꯗꯣ ꯆꯨꯝꯈ꯭ꯔꯦꯗ ꯑꯣꯟꯊꯣꯛꯅ ꯑꯉꯛꯄꯅꯤ ꯃꯆꯜꯅꯨꯄꯤꯕꯨꯗꯤ ꯃꯥꯒꯤ ꯅꯨꯄꯤꯒꯤ ꯃꯅꯥꯎꯅꯨꯄꯤꯅ ꯍꯦꯟꯅ ꯂꯨꯏ ꯈꯟꯈ꯭ꯔꯕ꯫ ꯊꯣꯏꯕꯅ ꯃꯊꯟꯇ ꯃꯨꯔꯨꯝ ꯃꯨꯔꯨꯝ ꯁꯣꯟꯕꯗꯨ ꯊꯝꯕꯥꯜꯁꯨ ꯇꯥꯍꯧꯔꯦ꯫ ꯐꯣꯡꯅ ꯍꯦꯛꯇ ꯂꯥꯎꯔꯛꯏ꯫ ꯍꯣ ꯍꯧꯖꯤꯛꯀꯥꯟꯗꯤ ꯍꯤꯡꯕꯗ ꯌꯥꯝ ꯂꯨꯔꯦ ꯑꯍꯜ ꯑꯣꯏꯔꯕ ꯑꯩꯈꯣꯏꯒꯤꯗꯤ ꯀꯅꯥꯝꯇ ꯍꯦꯛ ꯂꯩꯖꯗ꯭ꯔꯦ꯫ ꯏꯆꯥꯅꯨꯄꯥ 2 ꯄꯣꯛꯏ ꯅꯨꯄꯤꯒꯤ ꯑꯣꯏꯈ꯭ꯔꯦ ꯑꯅꯤꯃꯛ ꯃꯣꯔꯥ ꯉꯥꯛꯇ ꯏꯆꯥꯅꯨꯄꯤ ꯑꯃꯁꯤ ꯃꯉꯥꯏꯔꯦ ꯃꯃꯥ ꯃꯄꯥꯒꯤ ꯈꯟꯕꯤꯔꯤꯁꯦ꯫ ꯊꯣꯏꯕꯅ ꯉꯥꯏꯅꯤ ꯅꯆꯥꯅꯨꯄꯤ ꯈꯛ ꯉꯥꯏꯅꯤ ꯃꯃꯥ ꯃꯄꯥꯒꯤ ꯈꯟꯕꯁꯦ ꯀꯨꯏꯔꯔꯣꯏ ꯃꯥꯁꯨ ꯅꯌꯥ ꯅꯨꯄꯥꯒꯤ ꯑꯣꯏꯈ꯭ꯔꯅꯤ꯫ ꯁꯥꯟꯇꯤ ꯇꯞꯅ ꯊꯣꯔꯛꯂꯒ ꯁꯥꯎꯅꯤꯡꯕꯣꯏ ꯀꯩꯕꯣꯏ ꯊꯝꯕꯥꯜꯗ ꯏꯃꯥꯅ ꯅꯆꯥꯅꯨꯄꯥ ꯃꯣꯔꯥ ꯍꯥꯏꯁꯤꯗꯤ ꯑꯩꯅ ꯉꯝꯃꯦ ꯍꯥꯏꯕꯒꯤ ꯃꯑꯣꯡꯅꯤꯅꯦ ꯑꯗꯨꯃꯥꯏꯅꯒ ꯃꯤꯒꯤ ꯃꯃꯥꯡꯗ ꯍꯥꯏꯕꯤꯅꯨ꯫ ꯊꯝꯕꯥꯜꯅ ꯀꯔꯤꯅꯣ ꯏꯕꯦꯝꯃ ꯆꯨꯝꯕ ꯆꯨꯝꯗ꯭ꯔꯣ ꯏꯆꯥꯅꯨꯄꯥ ꯑꯅꯤꯃꯛ ꯅꯨꯄꯤꯅ ꯉꯝꯕ ꯉꯥꯛꯇ ꯃꯣꯔꯥꯗ ꯃꯣꯔꯥ ꯁꯦꯡꯉꯕꯅꯤ꯫ ꯁꯥꯟꯇꯤꯅ ꯏꯃꯥ ꯋꯥꯒꯤ ꯋꯥ ꯆꯨꯝꯅ ꯑꯍꯜ ꯑꯃ ꯑꯣꯏꯕꯒꯤ ꯉꯥꯡꯕꯤꯌꯨ꯫ ꯊꯝꯕꯥꯜꯅ ꯑꯩꯅ ꯉꯥꯡꯕꯁꯤꯗ ꯀꯔꯤ ꯑꯁꯣꯏꯕ ꯌꯥꯎꯔꯒꯦ ꯅꯨꯄꯤ ꯍꯦꯛ ꯊꯤꯕꯗꯒꯤ ꯏꯆꯥꯅꯨꯄꯥ ꯑꯅꯤꯃꯛ ꯅꯨꯄꯤꯅ ꯂꯣꯏꯅ ꯎꯝꯗꯅ ꯄꯨꯈ꯭ꯔꯦ꯫ ꯁꯥꯟꯇꯤꯅ ꯑꯣ ꯏꯃꯥꯅ ꯑꯗꯨꯝꯅ ꯈꯜꯂꯗꯤ ꯐꯔꯦ ꯐꯔꯦ ꯅꯨꯄꯤꯅ ꯈꯨꯗꯣꯝꯕꯤꯗ ꯎꯝꯃꯤ ꯍꯥꯏꯔꯕꯅꯤꯅ ꯈꯨꯗꯣꯝꯕꯤ ꯈꯛꯇ ꯅꯠꯇꯦ ꯈꯨꯠꯁꯥ 5 ꯑꯁꯤꯅ ꯄꯨꯂꯞ ꯎꯝꯕ ꯇꯥꯔꯦ ꯉꯁꯤꯗꯒꯤ ꯑꯩꯈꯣꯏ ꯇꯣꯉꯥꯟꯅ ꯆꯥꯖꯔꯒꯦ꯫ ꯁꯥꯟꯇꯤ ꯐꯦꯠ ꯍꯥꯏꯗꯣꯛꯇꯨꯅ ꯆꯪꯈ꯭ꯔꯦ꯫ ꯊꯝꯕꯥꯜꯅ ꯍꯩꯃ ꯍꯩꯃ ꯀꯔꯤ ꯅꯨꯄꯤꯅꯣ ꯑꯁꯨꯛ ꯌꯥꯝꯅ ꯃꯆꯤꯟ ꯀꯟꯕ ꯅꯨꯄꯤ ꯑꯁꯤꯕꯣ? ꯊꯣꯏꯕꯅ ꯌꯥꯔꯦ ꯋꯥ ꯃꯈꯥ ꯇꯥꯔꯅꯨ ꯆꯞ ꯃꯥꯟꯅꯩ ꯃꯅꯦꯝꯒꯤ ꯃꯃꯧꯅꯤ ꯍꯥꯏꯕꯗ꯫ ꯊꯝꯕꯥꯜꯅ ꯊꯣꯏꯕꯅ ꯏꯃꯧ ꯅꯨꯄꯤ ꯑꯍꯜꯅ ꯏꯍꯦꯟ ꯍꯦꯜꯂꯤ ꯏꯃꯧꯇꯅꯤ ꯍꯥꯏꯅ ꯌꯥꯝ ꯊꯥꯒꯠꯈꯤꯕꯗꯣ ꯀꯝꯗꯧꯏ ꯍꯧꯖꯤꯛꯇꯤ ꯃꯊꯛꯇꯒꯤ ꯅꯦꯠꯄꯤꯔꯛꯑꯦꯗꯅ ꯃꯆꯤꯟꯗꯣ ꯌꯦꯡꯉꯨ ꯅꯣꯡꯃꯇ ꯁꯛꯊꯤꯕꯤ ꯅꯃꯧ ꯑꯗꯨꯅ ꯃꯆꯤꯟ ꯈꯨꯝꯕ꯭ꯔꯣ ꯅꯪꯅ ꯑꯗꯨꯛ ꯊꯤꯅ ꯉꯥꯡꯂꯁꯨ ꯇꯨꯃꯤꯟꯅ ꯑꯗꯨꯃꯛ ꯂꯩꯔꯝꯒꯅꯤ꯫ ꯊꯝꯕꯥꯜꯅ ꯌꯥꯝ ꯍꯧꯔꯛꯀꯅꯨꯀꯣ ꯉꯁꯤꯅꯦ ꯑꯩ ꯌꯥꯝ ꯁꯥꯎꯅꯤꯡꯉꯤꯖꯥꯠꯅꯤ꯫ ꯃꯇꯝꯁꯨ ꯅꯣꯡꯃ ꯅꯣꯡꯃꯒꯤ ꯍꯧꯖꯤꯟꯈꯤ꯫ ꯌꯥꯏꯐꯕꯤ ꯂꯨꯍꯣꯡꯕꯒꯤ ꯃꯇꯝ ꯅꯛꯁꯤꯜꯂꯛꯂꯦ꯫ ꯌꯥꯏꯐꯕꯤꯅ ꯏꯃꯥ ꯑꯩꯒꯤ ꯂꯨꯍꯣꯡꯕꯁꯦ ꯀꯃꯥꯏꯅ ꯇꯧꯗꯣꯏꯅꯣ ꯍꯩꯅꯗꯕ ꯃꯣꯏꯒ ꯁꯨꯝ ꯀꯧꯅ ꯉꯥꯡꯅꯗꯅ ꯂꯩꯔꯗꯤ ꯃꯤꯌꯥꯝ ꯃꯥꯡꯗ ꯆꯣꯞꯄꯅꯤ ꯑꯩꯗꯤ ꯇꯜꯂꯤꯀꯣ꯫ ꯊꯝꯕꯥꯜꯅ ꯉꯥꯏꯈꯣꯗ ꯅꯪꯕꯣ ꯇꯞꯊꯈꯣ ꯃꯅꯥ ꯃꯅꯤꯟ ꯅꯥꯏꯕ ꯌꯥꯕ ꯅꯠꯇꯦ ꯇꯨꯃꯤꯟꯅ ꯏꯃꯥ ꯇꯧꯔꯛꯀꯦ ꯅꯪ ꯋꯥ ꯌꯥꯝ ꯉꯥꯡꯒꯅꯨ
ꯌꯥꯏꯐꯕꯤꯅ ꯑꯗꯨꯕꯨ ꯂꯨꯍꯣꯡꯕꯁꯦ ꯀꯨꯏꯁꯜꯂꯛꯇ꯭ꯔꯦ ꯍꯥꯏꯕ ꯊꯝꯕꯥꯜꯅ ꯍꯣꯏ ꯍꯥꯏꯃꯤ ꯅꯪꯕꯣ ꯉꯥꯏ ꯉꯝꯈꯤꯗ꯭ꯔꯦ ꯂꯨꯍꯣꯡꯕꯒꯤ ꯊꯕꯛ ꯃꯌꯥꯝꯁꯤꯗ ꯃꯥꯒꯤ ꯑꯁꯣꯏꯕ ꯑꯃ ꯄꯨꯊꯣꯛꯄꯗꯤ ꯌꯥꯝ ꯂꯥꯏꯈ꯭ꯔꯖꯥꯠꯅꯤ ꯌꯥꯏꯐꯕꯤꯅ ꯏꯃꯥ ꯑꯗꯨꯅ ꯐꯔꯦ ꯊꯕꯛꯁꯦ ꯈꯔ ꯊꯨꯅ ꯄꯥꯡꯊꯣꯛꯅꯕ ꯇꯧꯁꯤ ꯋꯥꯔꯤ ꯁꯥꯔꯤꯉꯩ ꯀꯕꯣꯛꯂꯩ ꯁꯠ ꯆꯪꯉꯛꯄꯗ ꯌꯥꯏꯐꯕꯤ ꯑꯃꯗꯤ ꯊꯝꯕꯥꯜ ꯁ꯭ꯋꯥꯏ ꯂꯥꯎꯅ ꯃꯃꯤꯠ ꯃꯅꯥ ꯊꯛꯀꯠꯅ ꯌꯦꯡꯅꯩ ꯀꯕꯣꯛꯂꯩ ꯃꯣꯃꯣꯟꯅꯣꯛꯅ ꯌꯥꯏꯐꯕꯤ ꯑꯃꯗꯤ ꯊꯝꯕꯥꯜꯒꯤ ꯃꯅꯥꯛꯇ ꯆꯪꯉꯛꯏ ꯀꯕꯣꯛꯂꯩꯅ ꯏꯃꯥ ꯁꯦ ꯑꯩꯅ ꯍꯧꯕꯅꯤ ꯈꯤꯔꯁꯦ ꯄꯥꯕꯨꯡꯒ ꯙꯥꯇꯣꯟꯒꯗꯤ ꯌꯥꯝ ꯄꯥꯝꯃꯤ ꯊꯝꯕꯥꯜꯅ ꯏꯃꯥꯗꯤ ꯈꯤꯔꯁꯦ ꯀꯌꯥ ꯆꯥꯗꯕꯅꯤ ꯀꯗꯥꯏ ꯀꯗꯥꯏ ꯏꯃꯧꯅ ꯍꯧꯔꯕꯅꯤꯅ ꯄꯤꯔꯛꯑꯣ ꯌꯥꯏꯐꯕꯤꯅ ꯏꯅꯝꯃ ꯑꯩꯁꯨ ꯈꯤꯔꯁꯦ ꯌꯥꯝ ꯄꯥꯝꯃꯤ ꯆꯥꯅꯤꯡꯅ ꯂꯩꯔꯝꯕꯅꯤ ꯆꯞ ꯆꯥꯔꯦ ꯀꯕꯣꯛꯂꯩꯅ ꯁꯦ ꯏꯃꯥꯒꯤꯅ ꯁꯤ ꯌꯥꯏꯐꯕꯤ ꯅꯪꯒꯤꯅ ꯁꯤꯗ ꯂꯩꯔꯦ ꯊꯝꯕꯥꯜ ꯈꯤꯔ ꯑꯗꯨ ꯆꯥꯕꯗꯤ ꯆꯥꯗ꯭ꯔꯤ ꯃꯨꯟꯅ ꯌꯦꯡꯉꯒ ꯃꯣꯃꯣꯟꯅꯣꯛꯅ ꯏꯃꯧꯅ ꯍꯧꯕ ꯈꯤꯔꯁꯤꯗꯤ ꯍꯥꯎꯔꯅꯤꯗ ꯑꯩꯅ ꯀꯌꯥ ꯄꯥꯝꯗ꯭ꯔꯁꯨ ꯁꯤꯃꯗꯤ ꯆꯥꯅꯤꯡꯕꯅ ꯀꯕꯣꯛꯂꯩ ꯃꯅꯦꯝꯅ ꯃꯍꯥꯛꯄꯨ ꯅꯨꯡꯁꯤꯕꯤꯔꯦ ꯈꯟꯅ ꯃꯣꯃꯣꯟ ꯅꯣꯛꯏ ꯀꯕꯣꯛꯂꯩꯅ ꯌꯥꯏꯐꯕꯤ ꯅꯪꯅ ꯍꯥꯏꯕ ꯁꯅꯥꯒꯤ ꯂꯤꯛꯀꯗꯣ ꯍꯣꯔꯦꯟ ꯆꯠꯂꯒ ꯂꯧꯔꯨꯔꯁꯤ ꯁꯥꯕ ꯂꯣꯏꯔꯦ ꯍꯥꯏꯔꯛꯄꯅꯤ ꯌꯥꯏꯐꯕꯤꯅ ꯑꯁꯦꯡꯕꯩꯔꯣ ꯏꯅꯝꯃ ꯑꯩꯗꯤ ꯅꯪꯉꯔꯣꯏꯗ꯭ꯔ ꯈꯟꯕꯗ ꯋꯥꯔꯨꯔꯕꯅꯤ ꯀꯕꯣꯛꯂꯩꯅ ꯀꯩꯒꯤ ꯋꯥꯗꯣꯏꯅꯣ ꯑꯩꯅ ꯁꯣꯏꯗꯅ ꯅꯪꯅꯤ ꯍꯥꯏꯔꯤꯗꯨꯗꯤ ꯌꯥꯏꯐꯕꯤꯅ ꯑꯗꯣ ꯏꯅꯝꯃ ꯀꯕꯣꯛꯂꯩꯅ ꯍꯥꯏꯌꯨꯅꯦ ꯍꯥꯏꯌꯨꯅꯦ ꯅꯪꯒꯤ ꯑꯄꯥꯝꯕꯗꯣ ꯌꯥꯏꯐꯕꯤ ꯃꯃꯥ ꯊꯝꯕꯥꯜꯗ ꯍꯥꯏꯐꯦꯠ ꯑꯃꯨꯛ ꯌꯦꯡꯉꯤ ꯊꯝꯕꯥꯜꯅ ꯍꯥꯏꯔꯣꯗꯅ ꯅꯅꯝꯃꯗ ꯀꯔꯤꯅꯣ ꯅꯪꯅ ꯍꯥꯏꯅꯤꯡꯕꯗꯣ ꯌꯥꯏꯐꯕꯤꯅ ꯑꯩꯅ ꯌꯥꯝ ꯄꯥꯝꯕ ꯈꯨꯖꯤ ꯑꯃ ꯂꯩꯌꯦ ꯏꯅꯝꯃ ꯀꯕꯣꯛꯂꯩ ꯅꯣꯛꯐꯦꯠ ꯇꯧꯔꯒ ꯑꯗꯨꯒꯤ ꯑꯣꯏꯔꯦ ꯄꯤꯅꯤ ꯏꯅꯝꯃꯅ ꯄꯤꯅꯤ ꯌꯥꯏꯐꯕꯤꯅ ꯏꯅꯝꯃ ꯑꯗꯨꯗ ꯄꯩꯁꯥꯗꯣ ꯌꯥꯝ ꯌꯥꯝꯃꯤ ꯀꯕꯣꯛꯂꯩꯅ ꯌꯥꯏꯐꯕꯤ ꯅꯪꯅ ꯑꯗꯨꯒꯤꯗꯃꯛꯇ ꯈꯜꯂꯣ ꯍꯥꯏꯗꯦꯀꯣ ꯏꯅꯝꯃ ꯂꯩꯔꯤ ꯏꯆꯟꯅ ꯃꯤꯒꯤ ꯃꯃꯥꯡꯗ ꯇꯖꯣꯞ ꯇꯖꯣꯞ ꯆꯠꯄ ꯌꯥꯕ꯭ꯔꯣ ꯌꯥꯏꯐꯕꯤꯅ ꯏꯅꯝꯃ ꯅꯪꯁꯦ ꯌꯥꯝ ꯐꯩꯌꯦ ꯌꯥꯝ ꯅꯨꯡꯁꯤꯌꯦ ꯀꯕꯣꯛꯂꯩꯅ ꯁꯦꯁꯦ ꯈꯤꯔꯁꯦ ꯆꯥꯍꯧꯔꯣ ꯏꯅꯝꯃ ꯊꯕꯛ ꯈꯤꯇ ꯂꯣꯏꯁꯤꯜꯂꯨꯈꯤꯒꯦ ꯀꯕꯣꯛꯂꯩ ꯍꯦꯛ ꯊꯣꯛꯈꯤꯕꯒ ꯌꯥꯏꯐꯕꯤ ꯃꯃꯥꯗ ꯁꯠ ꯑꯣꯟꯁꯤꯜꯂꯛꯏ ꯏꯃꯥ ꯑꯩꯈꯣꯏꯅ ꯁꯥꯟꯅꯈꯤꯕ ꯋꯥꯔꯤꯗꯨꯗꯤ ꯇꯥꯍꯧꯗ꯭ꯔ ꯃꯥꯜꯂꯦꯀꯣ ꯊꯝꯕꯥꯜꯅ ꯇꯥꯔꯝꯂꯔꯣꯏ ꯎꯁ ꯑꯩꯗꯤ ꯄꯥꯈꯠꯂꯨꯔꯦ ꯇꯥꯔꯝꯂꯗ꯭ꯔꯅ ꯌꯥꯏꯐꯕꯤꯅ ꯏꯃꯥ ꯃꯥꯁꯦ ꯌꯥꯝ ꯐꯠꯇꯕ ꯃꯤꯗꯤ ꯅꯠꯇꯦ ꯑꯩꯈꯣꯏꯅ ꯃꯉꯣꯟꯗ ꯇꯧꯔꯤꯕꯁꯦ ꯀꯣꯟꯅ ꯅꯤꯡꯉꯝꯗꯕ ꯑꯃꯨꯛ ꯂꯥꯛꯀꯅꯤꯀꯣ ꯊꯝꯕꯥꯜꯅ ꯌꯥꯔꯦ ꯅꯪꯅ ꯃꯗꯨꯒꯤꯗꯃꯛꯇ ꯈꯜꯂꯨ ꯍꯥꯏꯗꯦ ꯃꯥꯅ ꯌꯨꯝ ꯑꯁꯤꯗ ꯂꯥꯛꯄꯗꯒꯤꯅꯤ ꯅꯪ ꯏꯅꯝꯕ ꯑꯍꯜꯅꯁꯨ ꯃꯑꯣꯡ ꯑꯃ ꯇꯧꯈ꯭ꯔꯤꯁꯦ ꯅꯪ ꯇꯥꯃꯣꯆꯥꯁꯨ ꯍꯥꯟꯅꯒ ꯌꯥꯝꯅ ꯃꯥꯟꯅꯗ꯭ꯔꯕꯅꯤ ꯌꯥꯏꯐꯕꯤꯅ ꯍꯣꯏ ꯏꯃꯥ ꯑꯗꯨꯕꯨꯗꯤ ꯆꯨꯝꯕ ꯊꯝꯕꯥꯜꯅ ꯀꯥꯟꯅꯗꯕꯗ ꯋꯥꯈꯜ ꯌꯥꯝ ꯍꯦꯟꯅ ꯈꯟꯖꯟꯒꯅꯨ ꯂꯨꯍꯣꯡꯉꯝꯗꯥꯏꯁꯤꯗ ꯃꯥꯏꯒꯗꯣ ꯃꯍꯤꯡ ꯀꯥꯔꯛꯀꯅꯤ ꯑꯗꯨꯏ ꯁꯔꯨꯛ ꯅꯨꯡꯉꯥꯏ ꯅꯨꯡꯉꯥꯏꯕ ꯋꯥꯈꯜ ꯈꯟꯗꯅ ꯂꯩꯌꯨ ꯏꯆꯥꯁꯤꯗꯤ ꯁꯣꯝꯗꯅ ꯒꯤꯇꯥꯅ ꯏꯕꯦꯝꯃ ꯏꯃꯥꯅ ꯊꯕꯛ ꯇꯧꯒꯅꯨ ꯍꯥꯏꯔꯒ ꯀꯔꯤꯒꯤ ꯇꯧꯔꯤꯅꯣ ꯅꯪꯕꯣ ꯁꯣꯅꯤꯌꯥꯅ ꯏꯃꯥ ꯀꯩꯁꯨ ꯌꯥꯝꯅ ꯋꯥꯕꯁꯨ ꯅꯠꯇꯦ ꯏꯁꯤꯡ ꯕꯀꯦꯠ ꯑꯃꯈꯛ ꯄꯨꯈꯠꯄꯁꯤꯕꯣ ꯒꯤꯇꯥꯅ ꯏꯕꯦꯝꯃ ꯑꯗꯨ ꯌꯥꯗꯦꯅꯦ ꯅꯪꯕꯣ ꯍꯧꯖꯤꯛꯇꯤ ꯅꯁꯥꯗꯣ ꯆꯦꯛꯁꯤꯟꯅ ꯂꯩꯔꯗꯕ ꯃꯇꯝꯅꯤ ꯁꯣꯅꯤꯌꯥꯅ ꯍꯣꯏ ꯏꯃꯥ ꯒꯤꯇꯥꯅ ꯀꯗꯥꯏ ꯀꯗꯥꯏ ꯏꯃꯥ ꯇꯧꯕꯤꯔꯒꯦ ꯆꯠꯂꯣ ꯆꯠꯂꯣ ꯅꯪ ꯄꯣꯊꯥꯖꯔꯨꯔꯣ ꯁꯣꯅꯤꯌꯥ ꯀꯥ ꯃꯅꯨꯡꯗ ꯅꯣꯛꯐꯦꯠ ꯇꯧꯅ ꯆꯪꯉꯛꯏ ꯔꯣꯍꯤꯠꯅ ꯑꯩ ꯅꯨꯄꯤꯁꯦ ꯃꯣꯟꯗꯥ ꯌꯥꯝ ꯅꯨꯡꯉꯥꯏꯕ ꯃꯥꯜꯂꯤꯗ ꯃꯣꯃꯣꯟꯒ ꯇꯧꯗꯅ ꯁꯣꯅꯤꯌꯥꯅ ꯗꯗꯥ ꯑꯩꯁꯦ ꯀꯌꯥꯗ ꯂꯥꯏꯕꯛ ꯐꯔꯤꯕ ꯔꯣꯍꯤꯠꯅ ꯀꯃꯥꯏꯅꯅꯣ ꯍꯥꯏꯔꯤꯁꯦ ꯁꯣꯅꯤꯌꯥꯅ ꯏꯃꯨꯡ ꯑꯁꯤꯒꯤ ꯃꯤꯑꯣꯏ ꯄꯨꯝꯕꯅ ꯑꯩꯕꯨ ꯂꯨꯅ ꯅꯨꯡꯁꯤꯅ ꯂꯣꯏꯅ ꯇꯧꯕꯤ ꯔꯣꯍꯤꯠꯅ ꯄꯨꯝꯅꯃꯛ ꯅꯪꯒꯤ ꯃꯤꯅꯨꯡꯁꯤ ꯑꯗꯨꯒꯤꯗꯃꯛꯅꯤ ꯅꯪꯅ ꯑꯩꯕꯨ ꯅꯨꯡꯁꯤꯕꯤꯔꯝꯗ꯭ꯔꯕ ꯅꯪꯅ ꯑꯩꯕꯨ ꯁꯦꯟꯅꯕꯤꯔꯝꯗ꯭ꯔꯕ ꯉꯁꯤ ꯑꯩꯅ ꯅꯈꯣꯏꯒꯤ ꯂꯛꯇ ꯂꯩꯔꯝꯃꯣꯏ ꯁꯣꯅꯤꯌꯥꯅ ꯗꯗꯥ ꯑꯗꯨꯃꯥꯏꯅ ꯍꯥꯏꯅꯣ ꯔꯣꯍꯤꯠꯅ ꯐꯔꯦꯁꯦ ꯅꯪꯕꯨ ꯅꯁꯥ ꯀꯩꯁꯨ ꯇꯧꯗꯕ ꯅꯠꯇ꯭ꯔꯣ ꯁꯣꯅꯤꯌꯥꯅ ꯀꯩꯁꯨ ꯇꯧꯗꯦ ꯔꯣꯍꯤꯠꯅ ꯍꯤꯗꯥꯛ ꯃꯇꯝ ꯆꯥꯅ ꯆꯥꯗꯧꯅꯤ ꯗꯣꯛꯇꯔ ꯆꯥꯡ ꯅꯥꯏꯅ ꯆꯠꯇꯧꯅꯤꯀꯣ ꯁꯣꯅꯤꯌꯥꯅ ꯍꯣꯏ ꯃꯤ ꯗꯗꯥ
Rohitna hayengwai isa masak phajaba masa mau phaba natradi aidi yaroi ko. Soniana adudi kai haiba isadi masak thirani khangi. Rohitna kaigi adudi aidi yarohe thienba phajalo. Soniana yararoye dadana pakhang oringaida kabokleida yam nungnakibagi isada churumbra khangdri. Rohitna hai masi haidine adumaina haino hanadi khangdabaini hojikti khangabani aduna noknadre friend oy adudi. Soniana thaina phakiba isai nongmata oirasu ngangi haiduni masak phajaba pambase churaga leikhra male. Rohitna as nangidudi hatmandro isadi soidna phajarni khange ai haira phajabada maming chalamini nupina ngaunabada nangsu phajabada magul laibada maming chalini natro. Soniana yare lepiro tabada ware. Rohitna ware haino phate nangno wabada isasu yaudoine. Sonia nokfe tawna Rohit yengi is aingondagi nasana hena nuksikibagi moongnine. Rohit Sonia bu nuksina konsinbi. Nungsibi nadagi Sonia yam nungsiye. Somda nongma hausinkhibana yaifabigi haisingpot numitni. Sanjiva madi Santi anidi luhongbo phau yaudi. Santina puduna chatkre. Yaifabi haisingpot ki kek kaknaba loisinba haurai. Yaifabina ima aigi phido amuta pusanbiro. Thambalna hoi pubirage noigi kebadubu loirabo. Thambal kaboklegi manakta changai. Ibema mapangi ahalsingdudi leisabi macha kharada chan puthoknaba hayu aduga imungi nane hoi lakpasidi nangna adom pirasu yani ai yaifabigi phi amuta pirukige. Kabokleina hoima kaboklei cha kap khara tray da hapaga puthorai. Imungi thongsin kansilakpada khongpom chaudadana tusalli. Tray da yauramba cha kap aduna haidoktuna thambalna pairiba yaifabigi innaba phi aduda kitang chongkre. Kaboklei pakhatna ima ai soikre. Miyoibana asoibabu khongthang khuding thirabadi hena soi haibaduni. Thambal sauna problem sangsilai. He saktibi ichu tadabi nang lai khoigi nuai phaba tangkhalakpada mang taknaba tawrisi karigino ha nangbu namitu kaida pangeba hosik bu kamaina tawdoino haisingpot gi mi loina laknare phisina kamaina tawdoino isasi nangna amana kaisalange khalibo ha. Nupi halamana isema to mi mamangsida soibabu tambangambro amapuro hairaga loire. Thambalna karigi soiba magise aikhoigi thabangni khangna tawbi yauna tawribane ya phattaba nupini masi. Kabokleina ima ai wangang bagan nangde. Thambalna kokanu aibu noina maro ha ima kaina tetharaga yani khanbro nasa khuthi duga yeningde ne chalo mi mamangda isa imauni hainingde changro chalo. Diliba miyamdu tumin yengnei. Kaboklei ikaiba hinman kibana kaptuna maikada mamailuk thaduna praprap sangkhre. Kabokleina kaptuna sangkhibadu thambaldi thausadana leithoi machinda ngangbasu lepte. Thambalna asuk yamna phattaba nupi asibu aigi sana kari khandana yumsigi mau oini haina puraklino sibo. Diliba mayam maraktudagi nupi amana hairei ise adumnasu hainuda imawase pharasu phatrasu department amagi makok oiriba officer ni minadi mahapu ubada bebhar tawnaribani. Thambalna noina khangdaba yam leikhre mana officer oire department amagi makok oire haidana yum asidasu mahangna ahalaman sabadi yaroi. Nupi amana mo hairei atei lairi inama mawasi mirole haiba natro hojik tusinkibadubu. Thambalna khangde khoi sige haisu sijarani. Nupi aduna ise haide adumaina hainu ngak saunabagi hairasu kona ningamoi. Thambalna ai ningamdabaga amata hek phawraroi asuk yamna phattaba nupi asibu kari mauno khangde ai migi mamangda yami kaise hairisini. Nupi aduna yare se sema to yaifabi hoi taraga amuk nuairaroi misu tinkhalae. Thambalna ai dine pelabani ai imauga amata he pamsadre moigumba mau laktoi saru isa nupaga amata he leitabana phai.
ꯃꯌꯥꯝꯗꯨ ꯄꯥꯎ ꯃꯊꯪ ꯄꯤꯅꯔꯒ ꯍꯥꯟꯅꯒꯤꯗꯨꯒ ꯆꯞ ꯃꯥꯟꯅꯕ ꯐꯤ ꯑꯃ ꯈꯨꯗꯛꯇ ꯂꯧꯔꯒ ꯍꯩꯖꯤꯡꯄꯣꯠ ꯑꯗꯨ ꯀꯥꯏꯗꯅꯕ ꯏꯪꯅ ꯇꯞꯅ ꯂꯣꯏꯁꯤꯟꯈ꯭ꯔꯦ꯫ ꯃꯌꯥꯝꯒꯤ ꯊꯕꯛ ꯏꯪꯈꯥꯡ ꯑꯍꯜ ꯂꯃꯟ ꯍꯟꯅꯈ꯭ꯔꯕ ꯃꯇꯨꯡ ꯔꯣꯁꯟ ꯆꯪꯉꯛꯏ꯫ ꯀꯕꯣꯛꯂꯩ ꯀꯞꯇꯨꯅ ꯂꯩꯔꯝꯕꯗꯨ ꯎꯕꯗ ꯄꯥꯈꯠꯅ ꯆꯦꯟꯁꯤꯜꯂꯛꯏ꯫ ꯔꯣꯁꯟꯅ "ꯅꯪ ꯀꯩꯗꯧꯔꯒꯦ?" ꯀꯕꯣꯛꯂꯩ ꯇꯥꯔꯛꯂꯤꯕ ꯃꯤꯠꯀꯤ ꯄꯤ ꯑꯗꯨ ꯇꯩꯊꯣꯛꯏ꯫ ꯃꯆꯤꯟꯗ ꯋꯥꯍꯩ ꯑꯃꯐꯥꯎ ꯍꯥꯏꯗꯦ꯫ ꯔꯣꯁꯟꯅ "ꯈꯨꯝꯃꯣ, ꯀꯔꯤꯒꯤꯅꯣ ꯅꯪꯅ ꯀꯞꯄꯤꯁꯦ? ꯍꯥꯏꯌꯨ, ꯏꯃꯥꯅ ꯀꯩ ꯍꯥꯏꯔꯛꯏ?" ꯀꯕꯣꯛꯂꯩꯅ "ꯗꯥꯇꯣꯟ, ꯏꯃꯥꯅ ꯀꯔꯤꯁꯨ ꯍꯥꯏꯗꯤꯌꯦ." ꯔꯣꯁꯟꯅ "ꯑꯣꯏꯗꯕ ꯉꯥꯡꯒꯅꯨ, ꯑꯩꯉꯣꯟꯗ ꯋꯥ ꯂꯣꯠꯀꯦ ꯍꯥꯏꯅꯁꯨ ꯈꯟꯒꯅꯨ꯫ ꯈꯨꯝꯃꯣ, ꯏꯃꯥꯅ ꯀꯔꯤ ꯍꯥꯏ? ꯅꯠꯇ꯭ꯔꯒ ꯌꯥꯏꯐꯕꯤꯅ ꯀꯔꯤ ꯍꯥꯏꯔꯛꯏ?" ꯀꯕꯣꯛꯂꯩꯅ "ꯗꯥꯇꯣꯟ, ꯑꯁꯦꯡꯕꯅꯦ, ꯑꯩꯉꯣꯟꯗ ꯀꯅꯥꯅꯁꯨ ꯀꯔꯤꯁꯨ ꯍꯥꯏꯔꯛꯇꯦ꯫ ꯑꯩꯒꯤ ꯃꯔꯝꯗꯒꯤ ꯀꯔꯤꯒꯨꯝꯕ ꯈꯠꯅ ꯆꯩꯅꯕ ꯊꯣꯛꯄ ꯂꯥꯎꯅꯕ ꯑꯩ ꯄꯥꯝꯗꯦ꯫ ꯗꯥꯇꯣꯟ, ꯑꯩꯅ ꯂꯥꯟꯕꯅꯦ." ꯔꯣꯁꯟꯅ "ꯅꯪꯅ ꯂꯥꯟꯕ ꯆꯨꯝꯕ ꯑꯩ ꯈꯪꯗꯦ. ꯀꯔꯤ ꯃꯔꯝꯒꯤꯅꯣ ꯍꯥꯏꯕꯗꯣ ꯑꯩꯉꯣꯟꯗ ꯁꯦꯡꯅ ꯍꯥꯏꯌꯨ." ꯀꯕꯣꯛꯂꯩꯅ "ꯗꯥꯇꯣꯟ, ꯄ꯭ꯂꯤꯖ, ꯃꯈꯥ ꯁꯥꯡꯗꯣꯛꯄ ꯄꯥꯝꯗ꯭ꯔꯦ, ꯊꯣꯛꯄꯤꯔꯣ." ꯔꯣꯁꯟꯅ "ꯐꯔꯦ, ꯅꯪ ꯑꯩꯉꯣꯟꯗ ꯐꯥꯎ ꯂꯣꯠꯂꯦ ꯅꯠꯇ꯭ꯔꯥ? ꯑꯩꯁꯦ ꯅꯪꯅ ꯅꯪꯒꯤ ꯅꯄꯨꯔꯣꯏꯕꯅꯤ ꯍꯥꯏꯅ ꯈꯟꯕ ꯉꯝꯗ꯭ꯔꯕ ꯅꯠꯇ꯭ꯔꯣ?" ꯀꯕꯣꯛꯂꯩꯅ "ꯗꯥꯇꯣꯟ." ꯔꯣꯁꯟꯅ "ꯌꯥꯔꯦ, ꯑꯩꯉꯣꯟꯗ ꯀꯧꯔꯛꯑꯅꯨ. ꯑꯩ ꯉꯁꯤꯗꯒꯤ ꯌꯨꯝꯁꯤꯗ ꯑꯃꯨꯛ ꯍꯟꯅ ꯍꯜꯂꯔꯣꯏ." ꯔꯣꯁꯟ ꯁꯥꯎꯅ ꯊꯣꯛꯀꯦ ꯇꯧꯕꯒ ꯀꯕꯣꯛꯂꯩ ꯔꯣꯁꯟꯒꯤ ꯃꯈꯨꯠ ꯄꯥꯏꯗꯨꯅ ꯈꯥꯝꯃꯤ꯫ ꯀꯕꯣꯛꯂꯩꯅ "ꯗꯥꯇꯣꯟ, ꯑꯩ ꯌꯥꯝꯅ ꯋꯥꯏꯑꯦ. ꯀꯩꯒꯤꯅꯣ ꯌꯨꯝꯗ ꯍꯜꯂꯛꯑꯔꯣꯏ ꯍꯥꯏꯗꯣ? ꯑꯗꯨꯃꯥꯏꯅ ꯍꯥꯏꯒꯅꯣ." ꯔꯣꯁꯟꯅ "ꯑꯗꯨꯗꯤ ꯈꯨꯝꯃꯣ, ꯀꯔꯤꯒꯤꯅೋ ꯅꯪꯅ ꯀꯞꯇꯨꯅ ꯂꯩꯔꯤꯕ? ꯃꯔꯝꯗꯣ ꯍꯥꯏꯌꯨ." ꯀꯕꯣꯛꯂꯩ ꯀꯞꯅ ꯀꯞꯅ ꯉꯁꯥꯏꯒꯤ ꯊꯣꯛꯈꯤꯕꯁꯤꯡꯗꯨ ꯂꯣꯏꯅ ꯂꯤꯔꯝꯃꯤ꯫ ꯀꯕꯣꯛꯂꯩꯅ "ꯄ꯭ꯂꯤꯖ, ꯗꯥꯇꯣꯟ, ꯃꯇꯥꯡ ꯑꯁꯤꯗ ꯑꯃꯨꯛ ꯄꯨꯊꯣꯛꯇꯨꯅ ꯃꯈꯥ ꯇꯥꯕꯤꯔꯅꯨ. ꯌꯥꯏꯐꯕꯤꯒꯤ ꯂꯨꯍꯣꯡꯕꯁꯤ ꯑꯩꯈꯣꯏꯅ ꯀꯥꯏꯅꯕ ꯁꯤꯟꯕ ꯑꯣꯏꯅ ꯊꯥꯔꯅꯤ. ꯑꯩꯅ ꯍꯥꯏꯖꯔꯤꯁꯦ ꯌꯥꯕꯤꯌꯣ, ꯄ꯭ꯂꯤꯖ." ꯔꯣꯁꯟ ꯁꯣꯔ ꯁꯥꯡꯅ ꯍꯣꯟꯗꯣꯛꯏ꯫ ꯀꯕꯣꯛꯂꯩꯒꯤ ꯃꯤꯠꯀꯤ ꯄꯤ ꯑꯗꯨ ꯃꯈꯨꯠꯅ ꯇꯞꯅ ꯇꯩꯊꯣꯛꯄꯤꯗꯨꯅ "ꯅꯨꯡꯁꯤꯕꯤ, ꯅꯪꯅ ꯑꯗꯨꯝꯅ ꯀꯞꯄꯤꯗꯣ ꯀꯔꯤꯒꯤꯅꯣ? ꯅꯪꯅ ꯀꯞꯄ ꯑꯩ ꯌꯦꯡꯕ ꯉꯝꯗꯤꯌꯦ. ꯁꯦ, ꯇꯣꯛꯑꯣ. ꯑꯩ ꯀꯩꯁꯨ ꯅꯪꯕꯨ ꯊꯥꯗꯣꯛꯇꯨꯅ ꯆꯠꯂꯣꯏ." ꯀꯕꯣꯛꯂꯩꯅ "ꯗꯥꯇꯣꯟ." ꯔꯣꯁꯟꯅ "ꯌꯦꯡꯉꯣ, ꯑꯩ ꯋꯥ ꯍꯥꯏꯒꯦ. ꯑꯩꯅ ꯍꯥꯟꯅꯁꯨ ꯍꯥꯏꯔꯤꯗꯨꯅꯤ, ꯐꯠꯂꯔꯣꯏ ꯍꯥꯏꯅ ꯐꯠꯇ꯭ꯔꯕ ꯃꯤꯗꯤ ꯑꯩꯈꯣꯏꯅ ꯐꯅ ꯀꯟꯅ ꯃꯈꯣꯏꯒꯤ ꯍꯣꯠꯅꯕꯤꯔꯁꯨ ꯂꯥꯟꯅ ꯐꯠꯇꯅ ꯑꯗꯨꯝ ꯎꯒꯅꯤ." ꯀꯕꯣꯛꯂꯩꯅ "ꯗꯥꯇꯣꯟ, ꯑꯩ ꯀꯩꯁꯨ ꯈꯟꯗꯦ. ꯑꯩꯅ ꯁꯣꯏꯔꯨꯕꯅꯦ." ꯔꯣꯁꯟꯅ "ꯅꯪꯅ ꯁꯣꯏꯕ ꯁꯣꯏꯗꯕ ꯀꯩꯁꯨ ꯂꯩꯇꯦ ꯁꯤꯗ. ꯃꯤꯑꯣꯏꯕ ꯍꯥꯏꯕꯁꯤ ꯁꯣꯏꯒꯜꯂꯤ, ꯂꯥꯟꯒꯜꯂꯤ. ꯃꯤ ꯑꯗꯨꯅ ꯁꯣꯏꯈ꯭ꯔꯦ ꯂꯥꯟꯈ꯭ꯔꯦ ꯍꯥꯏꯔꯕꯗ ꯃꯗꯨꯗ ꯉꯥꯛꯄꯤꯕ ꯍꯥꯏꯕꯁꯤꯅ ꯃꯤꯑꯣꯏꯕ ꯑꯃꯒꯤ ꯙꯔꯃꯅꯤ. ꯑꯗꯨꯕꯨ ꯃꯈꯣꯏꯒꯤ ꯋꯥꯈꯜꯗ ꯉꯥꯛꯄꯤꯕ ꯍꯥꯏꯕꯗꯣ ꯂꯩꯇꯦ. ꯃꯈꯣꯏꯅ ꯃꯍꯦꯜꯂꯦ ꯍꯥꯏꯗꯨꯅ ꯃꯉꯛꯇꯣ ꯍꯥꯏꯒꯠꯇꯨꯅ ꯆꯠꯄꯅꯤ." ꯀꯕꯣꯛꯂꯩꯅ "ꯌꯥꯔꯦ ꯗꯥꯇꯣꯟ, ꯇꯣꯛꯄꯤꯔꯣ. ꯏꯃꯥꯈꯣꯏ ꯇꯥꯔꯒ ꯑꯩꯅ ꯑꯃꯨꯛ ꯄꯥꯎ ꯇꯝꯃꯦ ꯍꯥꯏꯅ ꯂꯥꯟꯅ ꯑꯃꯨꯛ ꯈꯟꯈꯤꯅꯤ. ꯌꯨꯝꯒꯤ ꯃꯧꯗꯤ ꯏꯃꯨꯡ ꯑꯗꯨꯗ ꯑꯇꯣꯞꯄ ꯏꯃꯨꯡꯗꯒꯤ ꯂꯥꯛꯄꯅꯤ. ꯃꯧ ꯑꯗꯨꯅꯗꯤ ꯏꯃꯨꯡꯗꯨꯒꯤ ꯐꯅꯕ ꯀꯟꯅ ꯍꯣꯠꯅꯖꯔꯁꯨ ꯏꯃꯨꯡ ꯑꯗꯨꯒꯤ ꯃꯤꯑꯣꯏꯅꯗꯤ ꯑꯔꯥꯟꯕ ꯋꯥꯈꯜ, ꯃꯥꯟꯅꯗꯕ, ꯐꯠꯇꯕꯒꯨꯝ ꯑꯌꯥꯝꯕ ꯃꯇꯝꯗ ꯎꯒꯜꯂꯤ. ꯃꯁꯤ ꯑꯩ ꯈꯛꯇꯒꯤ ꯅꯠꯇꯦ." ꯔꯣꯁꯟꯅ "ꯆꯨꯝꯃꯦ ꯅꯪꯅ ꯍꯥꯏꯔꯤꯕꯗꯣ. ꯉꯁꯤ ꯌꯥꯏꯐꯕꯤ ꯅꯤꯉꯣꯜ ꯑꯃ ꯑꯣꯏꯔꯤꯕꯁꯦ, ꯃꯍꯥꯛꯁꯨ ꯅꯣꯡꯃꯗꯤ ꯌꯨꯝꯒꯤ ꯃꯧ ꯑꯣꯏꯔꯅꯤ. ꯍꯌꯦꯡꯇ ꯉꯥꯏꯔꯦ ꯃꯍꯥꯛꯁꯨ ꯅꯐꯝꯗ ꯐꯪꯂꯤꯕ ꯑꯋꯥꯕꯁꯦ ꯐꯪꯂꯣꯏ ꯍꯥꯏꯅꯤꯡꯉꯥꯏ ꯂꯩꯇꯦ." ꯀꯕꯣꯛꯂꯩ ꯔꯣꯁꯟꯒꯤ ꯆꯤꯝꯕꯥꯜꯗ ꯃꯈꯨꯠ ꯑꯗꯨꯅ ꯃꯦꯜꯂꯒ "ꯗꯥꯇꯣꯟ, ꯑꯗꯨꯝꯅ ꯍꯥꯏꯕꯤꯅꯣ. ꯑꯉꯥꯡꯅꯤ ꯃꯥꯗꯤ, ꯋꯥꯈꯜ ꯃꯄꯨꯡ ꯐꯥꯖꯗ꯭ꯔꯤꯕꯅꯤ." ꯔꯣꯁꯟ ꯅꯣꯛꯐꯦꯠ ꯇꯧꯅ ꯀꯕꯣꯛꯂꯩꯒꯤ ꯃꯃꯥꯏꯗ ꯅꯥꯜꯂꯒ "ꯅꯨꯡꯁꯤꯕꯤ, ꯅꯪꯒꯤ ꯊꯃꯣꯏ ꯑꯁꯨꯝꯅ ꯄꯨꯛꯆꯦꯜ ꯆꯥꯎꯕ, ꯃꯤꯅꯨꯡꯁꯤ ꯂꯩꯕ ꯉꯥꯛꯇ ꯂꯩꯔꯗꯤ ꯀꯅꯥꯁꯨ ꯈꯠꯅ ꯆꯩꯅꯕ ꯊꯣꯛꯂꯣꯏꯀꯣ. ꯅꯪꯅ ꯏꯃꯨꯡ ꯑꯁꯤꯒꯤ ꯈꯜꯂꯤꯕ, ꯍꯣꯠꯅꯔꯤꯕꯁꯦ ꯅꯣꯡꯃꯗꯤ ꯏꯁꯣꯔꯅ ꯈꯪꯕꯤꯗꯨꯅ ꯅꯪꯉꯣꯟꯗ ꯂꯩꯔꯤꯕ ꯑꯋꯥꯕꯁꯦ ꯀꯣꯛꯄꯤꯕ ꯑꯣꯏꯁꯅꯨ." ꯀꯕꯣꯛꯂꯩꯅ "ꯗꯥꯇꯣꯟ, ꯃꯤꯀꯨꯞ ꯑꯗꯨꯅꯦ ꯑꯩꯅ ꯉꯥꯏꯔꯤꯕꯁꯤꯁꯨ." ꯔꯣꯁꯟꯅ "ꯑꯇꯩ ꯂꯥꯏꯔꯤ, ꯅꯪ ꯉꯁꯥꯏ ꯇꯨꯕꯗꯨ ꯅꯁꯥ ꯀꯩꯁꯨ ꯇꯧꯗꯕ꯭ꯔꯥ?" ꯀꯕꯣꯛꯂꯩꯅ "ꯀꯩꯁꯨ ꯇꯧꯗꯤꯌꯦ ꯗꯥꯇꯣꯟ." ꯔꯣꯁꯟꯅ "ꯅꯪ ꯊꯕꯛ ꯑꯋꯥꯕ ꯌꯥꯝ ꯇꯧꯅꯨ ꯍꯥꯏꯕ ꯅꯠꯇ꯭ꯔꯥ? ꯑꯩ ꯁꯥꯎꯍꯜꯂꯛꯀꯅꯨ ꯅꯪ."
Kabokleina, hoi badato, ay gyan tay. Numidangi matamni, somdana, yaifabina. Ima, ay na nga sa iniba pido, ay napam na kankiba pido na tiye. Tambal na, hoi bema, ay ko'y nakitang nungay pagitore kan na, yakay tigay ba, tsanga iba, bisaw sang ini. Yaifabina, ima na haido kaino, may sing na hayo. Tambal na, tumin na, masaya pabigi manakta, tsang simdo na, wari pumba, dirami. Yaifabina, ay na di yang pabay na manikan na mabu kalubani. Aduga madi ay gipunsida anira halapo yararoy daba haising pora sibu tugay na basin ba? Pay kamima. Yaifabi pukogolai. Tambal na ngay ko ibema mi mamangda law na bapate ko na ing natap na ngang nasi. Yaifabi na kay no ima ing natap na ngang na bahay bo. Karigumba haising po adu kay madi kanano chokto siya. Madi masakto tibani na ikaiba kanguye. Tambal na, ado hausikti nabungsu nang babungsu loy na leramni ay ko'y nangango ba yaroy heba. Yaifabi na, ima, ngasay do na loy re, hay ni ngay layte, palaroy na patradi hidak layta ba ni, luhong baso kay na ba silaktoy ni, ima, ay sumsaw ni ngeda. Yaifabi, babung atom bagi kada sa nga i, kaboglay na, hay ma, Yaifabi, lao, chango. Yaifabi pamdi lepto na dumlay. Kaboglay na, kay dorage nang bo, chango. Yaifabi na, yari inama, ay inamada wafa mamakakta haisage tawani. Kaboglay na, hayo, karino nanggi apamba do. Yaifabi na, inama na ay giluhong bada, sel puto ay haydo na, ay giluhong bakay ni badi kaksing bino, ay di inama se, yampay kalubane, adubo. Kaboglay na, kay no Yaifabi nang hari dubo. Yaifabi na, hausikta kangsin na daba tawino, ngasay da natro, ay gihaisibot kay na ba singbada, ay giinga daba pida sa haisili do. Kaboglay na, Yaifabi. Roshan tumin na pamlambadagi hawalai. Roshan na, Yaifabi, adudi nanamana soykibani haibani, imadasu soykri hari dudi. Yaifabi na, damasa, adubo soykre haraga hekti yabro ngasigi miya mamangduda ay chopa changsi siba tadro phi inaba leitradi. Roshan na, ado soykiba bu damangabro nangisu mayan changdana soydana ba choptana ba sinkredana wa makatarano mi mamangda ikay ko. Yaifabi na, damasana inamasum kangkatana thambay ni inama na ngasi soydi sisu imung se kay na ba sila faw damusadi kangsinadana usinadana inamagi kudambi matonda umdana dum lairagi hayro. Roshan sauningbagi mayay na proprosang silaglaga Yaifabigi mamayda kupang na tasili. Roshan na, nako aduda apabawakan kan mangamdaba, nako adubo karina sarapuno. Nanggi damakta nanamana kiyam nawasaba, imunga sige kiyam kansaba, aduga mahapula na patana uriba karigino, mahaksu wine, nakoy gumna hinggo pamsaba. Tambalga toybagasu launaba makol tabaduda changai. Tambal na, kaidonarage noibo, nungdang sida launarisibo. Toiba na, kaidore, kumo, karigino tumin laydubo, kaidorage, Yaifabi, namungda kari hairwe, kaboglay, kaidonarino. Mayamdo tumin laynay, Roshan sauna mama amadi Yaifabi da yengi. Roshan na, noy na patre haina kaliba mahakse, aigidi nupine, ay nilayriba makay, ay ginupida kanamata na wangang bayarwe. Natong nalaladi ito o, noy ginamagta honabiraga, onsilaga sikpangamba, tanang tumuhalaw de, dakaoy de. Mayamdo tumin laynay, Roshan da loy ni yengi, Roshan kaboglay da amo onsili. Karigino, nang nanarali ba magong kapliba di, matunda minawa mga angpada, nang natarako mo, ay niyay, mi usitadi usitabe tabakto, tayo na, ay layri, nang gidamagta, mi manba ziba marakta, onsinabakana de, lao. Roshan kaboglay gi makutbay dun na tang nabaka amada puraga tongron sinki. Toy baso wang pang karisu tawde, tambal gi manakta chang silaglaga kupang na tasili. Kangbro nang so, hay ko dana may suba. Toy ba tambal da sauna kupang na taramlaga changge tawbada, tambal kamangang tawraga laurai.
ꯀꯔꯤꯅꯣ ꯃꯈꯣꯏ ꯄꯥꯕꯨꯡꯅ ꯋꯥꯍꯪ ꯄꯥꯎ ꯀꯔꯤꯁꯨ ꯇꯧꯗꯅ ꯑꯩꯉꯣꯟꯗ ꯄꯨꯝꯅꯃꯛ ꯇꯥꯏꯅꯗꯨꯅ ꯐꯨꯔꯤꯕꯁꯤꯕꯣ? ꯊꯣꯏꯕꯅ ꯅꯨꯄꯤ ꯅꯪ ꯋꯥ ꯃꯈꯥ ꯌꯥꯝ ꯇꯥꯅꯨ, ꯆꯩ ꯌꯥꯝ ꯅꯤꯒꯅꯨ ꯅꯪ. ꯊꯝꯕꯥꯜꯅ ꯃꯁꯤꯕꯨ ꯑꯩꯅꯔꯣ? ꯀꯔꯤꯅꯣ ꯑꯩꯉꯣꯟꯗ ꯂꯣꯏꯅ ꯇꯥꯏꯅꯔꯤꯁꯤꯕꯣ? ꯅꯆꯥꯅꯨꯄꯥ ꯑꯁꯤꯅ ꯑꯙꯥ ꯕꯣꯔꯥ ꯆꯨꯔꯒ ꯃꯈꯣꯏ ꯄꯥꯕꯨꯡꯁꯨ ꯌꯥꯎꯔꯕꯣ? ꯊꯣꯏꯕꯅ ꯅꯪ ꯑꯩꯅ ꯂꯦꯞꯄꯣ ꯍꯥꯏꯔꯤꯉꯩꯗ ꯂꯦꯞꯍꯧꯕꯅ ꯐꯒꯅꯤ, ꯅꯠꯇ꯭ꯔꯗꯤ ꯅꯪ ꯆꯩ ꯌꯥꯝ ꯆꯥꯅꯤ ꯍꯥꯏꯔꯤꯁꯤꯅꯤ. ꯅꯪꯅ ꯃꯩ ꯆꯨꯕ ꯍꯩꯕꯗꯒꯤ ꯊꯣꯛꯂꯤꯕꯅꯤ ꯃꯌꯥꯝꯁꯦ. ꯊꯝꯕꯥꯜꯅ ꯀꯔꯤꯅꯣ ꯃꯈꯣꯏ ꯄꯥꯕꯨꯡ, ꯋꯥꯒꯤ ꯋꯥ ꯆꯨꯝꯅ ꯉꯥꯡꯕꯤꯌꯨ. ꯑꯇꯣꯝꯕꯅ ꯍꯌꯦꯡꯇ ꯉꯥꯏꯔꯕ ꯂꯨꯍꯣꯡꯗꯧꯔꯕ ꯆꯠꯈꯤꯗꯧꯔꯕ ꯃꯆꯟ ꯑꯁꯤꯕꯨ ꯅꯨꯡꯁꯤ ꯍꯩꯇꯅ ꯐꯨꯔꯤꯕꯁꯦ ꯑꯁꯤ ꯉꯥꯡꯒꯦ ꯍꯥꯏꯕꯗꯤ ꯍꯥꯏꯗꯦ, ꯑꯗꯨꯒ ꯑꯩꯉꯣꯟꯗ ꯑꯣꯟꯁꯤꯜꯂꯛꯏꯁꯤꯕꯨ ꯀꯔꯤꯅꯣ? ꯌꯥꯏꯐꯕꯤ ꯃꯃꯥꯅ ꯀꯟꯈꯠꯂꯛꯄꯗꯨꯗ ꯍꯦꯟꯅ ꯄꯨꯛꯅꯤꯡ ꯅꯨꯡꯁꯤꯗꯨꯅ ꯀꯞꯊꯣꯛꯏ. ꯊꯝꯕꯥꯜꯅ ꯏꯕꯦꯝꯃ ꯌꯥꯏꯐꯕꯤ, ꯀꯔꯤꯒꯤꯅꯣ ꯏꯆꯥꯅ ꯑꯗꯨꯝꯅ ꯀꯞꯄꯤꯗꯨꯕꯣ? ꯁꯦ ꯅꯪꯒꯤꯗꯃꯛꯇ ꯏꯃꯥ ꯂꯩꯔꯤꯁꯤꯗꯤ. ꯌꯥꯏꯐꯕꯤꯅ ꯏꯃꯥ ꯑꯩ ꯌꯥꯝ ꯄꯦꯟꯗꯦ. ꯑꯩꯒꯤ ꯂꯨꯍꯣꯡꯕꯗ ꯇꯥꯃꯣꯆꯥ ꯑꯃꯗꯤ ꯏꯅꯝꯃꯅ ꯄꯩꯁꯥ ꯄꯨꯊꯣꯛꯏ ꯍꯥꯏꯗꯨꯅ ꯑꯩꯕꯨ ꯀꯔꯤꯁꯨ ꯂꯩꯇꯅ ꯈꯟꯕꯁꯦ ꯑꯩ ꯌꯥꯝ ꯄꯦꯟꯗꯦ. ꯊꯣꯏꯕꯅ ꯍꯣꯏ ꯅꯪꯃꯁꯨ ꯇꯥꯅꯤꯡꯗꯦ, ꯋꯥ ꯉꯥꯡꯕꯗ ꯆꯨꯝꯅ ꯉꯥꯡꯗꯦ. ꯅꯕꯨꯛ ꯐꯠꯇꯕ ꯂꯧ ꯑꯃ ꯌꯥꯎꯅ ꯉꯥꯡꯉꯤꯗꯣ, ꯑꯗꯨꯗꯅꯦ ꯅꯕꯨꯡꯅ ꯁꯥꯎꯔꯤꯁꯦ. ꯊꯝꯕꯥꯜꯅ ꯀꯔꯤꯅꯣ ꯏꯆꯥꯅꯨꯄꯤꯁꯦ ꯂꯨꯍꯣꯡꯒꯗꯕ ꯍꯌꯦꯡꯇ ꯉꯥꯏꯔꯕꯅꯤ, ꯄꯨꯛꯅꯤꯡ ꯅꯨꯡꯁꯤꯈꯤꯅꯤ, ꯄꯪꯉꯥꯡ ꯉꯥꯡꯕꯤꯅꯣ. ꯌꯥꯏꯐꯕꯤꯅ ꯏꯃꯥ ꯑꯩ ꯂꯨꯍꯣꯡꯕꯁꯦ ꯇꯣꯛꯂꯒꯦ. ꯃꯤꯉꯣꯟꯗꯒꯤ ꯄꯩꯁꯥꯅ ꯁꯤꯜꯂꯨꯕ ꯑꯣꯏꯕꯅ ꯉꯁꯤꯗꯤ ꯑꯩꯅ ꯃꯤꯌꯥꯝ ꯃꯥꯡꯗ ꯏꯀꯥꯏꯕ ꯅꯪꯗꯣꯔꯤ. ꯊꯝꯕꯥꯜꯅ ꯀꯔꯤꯅꯣ ꯅꯪꯅ ꯍꯥꯏꯔꯤꯗꯨꯕꯣ? ꯑꯗꯨꯝꯅ ꯍꯥꯏꯕ ꯐꯠꯇꯦ. ꯏꯃꯥꯅ ꯐꯅꯕ ꯄꯨꯝꯅꯃꯛ ꯁꯤꯟꯒꯅꯤ. ꯁꯦ ꯇꯣꯛꯑꯣ ꯀꯞꯄꯅꯨ ꯍꯥꯏꯔꯒ ꯃꯆꯥꯅꯨꯄꯤꯕꯨ ꯊꯦꯝꯖꯤꯟꯕꯤ. ꯁꯣꯝꯗꯅ ꯏꯃꯨꯡꯒꯤ ꯀꯥ ꯑꯃꯗ ꯔꯣꯁꯟꯅ ꯀꯕꯣꯛꯂꯩꯒꯤ ꯈꯨꯠ ꯀꯟꯅ ꯄꯥꯏꯁꯤꯟꯗꯨꯅ ꯂꯩ. ꯀꯕꯣꯛꯂꯩꯅ ꯗꯥꯇꯣꯟ ꯁꯦ ꯊꯥꯗꯣꯛꯑꯣ, ꯌꯥꯏꯐꯕꯤꯁꯦ ꯃꯊ꯭ꯋꯥꯏ ꯅꯨꯡꯉꯥꯏꯔꯔꯣꯏ, ꯊꯦꯝꯕꯤꯔꯨꯁꯦ. ꯔꯣꯁꯟꯅ ꯃꯁꯤ ꯅꯪꯒꯤ ꯅꯊꯧ ꯅꯠꯇꯦ, ꯃꯄꯥꯟ ꯊꯣꯛꯄ ꯌꯥꯔꯣꯏ. ꯑꯉꯥꯡ ꯃꯥꯅ ꯑꯩꯕꯨ ꯎꯁꯤꯠꯇꯅ ꯅꯪꯒꯤ ꯅꯃꯥꯡꯗ ꯅꯠꯇ꯭ꯔꯣ ꯉꯥꯡꯉꯤꯗꯣ? ꯀꯕꯣꯛꯂꯩꯅ ꯗꯥꯇꯣꯟ ꯌꯥꯏꯐꯕꯤꯁꯦ ꯑꯉꯥꯡꯅꯤ, ꯄꯪꯉꯥꯡ ꯉꯥꯡꯖꯕꯅꯤ. ꯔꯣꯁꯟꯅ ꯀꯔꯤꯒꯤ ꯑꯉꯥꯡ? ꯃꯕꯨꯛ ꯐꯠꯇꯕꯗꯗꯤ ꯑꯍꯜ ꯍꯅꯨꯕꯤ ꯑꯃꯗꯒꯤ ꯍꯦꯟꯅ ꯐꯠꯇꯦ. ꯅꯪꯅ ꯃꯍꯥꯛꯀꯤꯗꯃꯛꯇ ꯇꯧꯕꯤꯔꯤꯕ ꯍꯣꯠꯅꯔꯤꯕ ꯃꯌꯥꯝ ꯑꯁꯤ ꯈꯪꯗꯦꯅꯦ. ꯀꯕꯣꯛꯂꯩꯅ ꯌꯥꯔꯤꯁꯦ ꯗꯥꯇꯣꯟ, ꯄꯨꯝꯅꯃꯛ ꯑꯣꯏꯗꯨꯅꯁꯨ ꯅꯨꯄꯤꯒꯤ ꯈ꯭ꯋꯥꯏꯗꯒꯤ ꯄꯨꯛꯅꯤꯡ ꯅꯨꯡꯁꯤꯕꯁꯦ ꯂꯨꯍꯣꯡꯉꯝꯗꯥꯏ ꯌꯨꯝ ꯊꯥꯗꯣꯛꯂꯝꯗꯥꯏꯁꯤꯅꯤ. ꯗꯥꯇꯣꯟꯒꯤ ꯑꯁꯥꯎꯕꯅ ꯐꯨꯈꯤꯕꯗꯣ ꯍꯦꯟꯅ ꯋꯥꯔꯧꯈꯤꯅꯤ. ꯑꯃꯨꯛꯇ ꯊꯦꯝꯁꯤ. ꯂꯨꯍꯣꯡꯕ ꯍꯌꯦꯡꯇ ꯉꯥꯏꯔꯤ, ꯃꯤꯒꯤ ꯃꯃꯥꯡꯗ ꯆꯣꯞꯄ ꯌꯥꯕ ꯅꯠꯇꯦ. ꯔꯣꯁꯟ ꯃꯆꯟꯅꯨꯄꯤꯕꯨ ꯀꯔꯤꯒꯤ ꯅꯨꯡꯁꯤꯔꯣꯏ? ꯁꯣꯔ ꯁꯥꯡꯅ ꯍꯣꯟꯗꯣꯛꯑꯒ ꯇꯞꯅ ꯀꯕꯣꯛꯂꯩꯒ ꯄꯨꯟꯅ ꯊꯣꯛꯂꯛꯏ. ꯉꯥꯡꯅꯔꯝꯕ ꯂꯥꯎꯅꯔꯝꯕ ꯄꯨꯝꯕ ꯇꯨꯃꯤꯟ ꯇꯨꯃꯤꯟ ꯂꯩꯅꯩ. ꯔꯣꯁꯟꯅ ꯌꯥꯏꯐꯕꯤ, ꯇꯥꯃꯣꯆꯥꯒꯤ ꯉꯥꯏꯍꯥꯛꯀꯤ ꯑꯁꯥꯎꯕꯅ ꯅꯪꯉꯣꯟꯗ ꯈꯨꯠ ꯊꯥꯈ꯭ꯔꯦ. ꯅꯪ ꯇꯥꯃꯣꯆꯥꯕꯨ ꯋꯥꯔꯧꯒꯅꯨꯀꯣ. ꯀꯕꯣꯛꯂꯩꯅ ꯌꯥꯏꯐꯕꯤ, ꯅꯪꯒꯤ ꯇꯥꯃꯣꯆꯥ ꯑꯃꯗꯤ ꯏꯅꯝꯃ ꯑꯩꯅ ꯍꯣꯠꯅꯔꯤꯕ ꯄꯨꯝꯕ ꯅꯪꯒꯤꯗꯃꯛꯇꯅꯤ. ꯀꯔꯤꯒꯨꯝꯕ ꯑꯩꯈꯣꯏꯅ ꯅꯪꯕꯨ ꯅꯨꯡꯁꯤꯔꯝꯗ꯭ꯔꯕ, ꯑꯩꯈꯣꯏꯅ ꯍꯣꯠꯅꯔꯤꯕ ꯄꯨꯝꯕ ꯍꯣꯠꯅꯔꯝꯗꯕꯁꯨ ꯌꯥꯏ. ꯌꯥꯏꯐꯕꯤ ꯀꯕꯣꯛꯂꯩꯗ ꯐꯠ ꯑꯣꯟꯁꯤꯜꯂꯛꯏ. ꯏꯅꯝꯃ ꯑꯃꯗꯤ ꯇꯥꯃꯣꯆꯥꯅ ꯑꯩꯒꯤꯗꯃꯛꯇ ꯍꯣꯠꯅꯕꯤꯕ ꯑꯩꯁꯨ ꯈꯪꯉꯤ. ꯑꯗꯨꯕꯨ ꯍꯣꯠꯅꯕꯤꯔꯤꯕꯗꯣ ꯊꯃꯣꯏ ꯁꯦꯡꯅ ꯃꯆꯟ ꯑꯃꯕꯨ ꯅꯨꯡꯁꯤꯕꯒꯤ ꯍꯣꯠꯅꯕꯤꯕ ꯑꯣꯏꯔꯝꯂꯗꯤ ꯑꯩꯒꯤ ꯊꯃꯣꯏ ꯑꯁꯤꯅ ꯄꯦꯜꯂꯝꯒꯅꯤ. ꯀꯕꯣꯛꯂꯩꯅ ꯌꯥꯏꯐꯕꯤ, ꯀꯔꯤꯒꯤ ꯑꯗꯨꯝꯅ ꯈꯜꯂꯤꯕꯅꯣ? ꯑꯩꯗꯤ ꯅꯪꯕꯨ ꯑꯩꯒꯤ ꯍꯦꯛ ꯄꯣꯛꯃꯤꯟꯅꯕ ꯑꯩꯒꯤ ꯏꯅꯥꯎꯅꯤ ꯍꯥꯏꯅ ꯈꯜꯂꯤꯕꯅꯤ. ꯌꯥꯏꯐꯕꯤꯅ ꯌꯥꯔꯦ ꯏꯅꯝꯃ, ꯇꯥꯠꯀꯤ ꯃꯥꯏꯈꯨꯝꯕꯨ ꯀꯌꯥꯝ ꯀꯨꯏꯅ ꯈꯨꯝꯕ ꯌꯥꯗꯣꯏꯅꯣ? ꯅꯍꯥꯟ ꯃꯈꯩ ꯈꯨꯝꯂꯝꯕ ꯇꯥꯠꯀꯤ ꯃꯥꯏꯈꯨꯝ ꯉꯁꯤꯗꯤ ꯍꯥꯡꯗꯣꯛꯂꯦꯗꯅ. ꯑꯩ ꯇꯥꯃꯣꯆꯥꯕꯨꯁꯨ ꯋꯥꯔꯧꯗꯕ ꯉꯝꯗꯦ. ꯔꯣꯁꯟꯅ ꯌꯥꯏꯐꯕꯤ, ꯑꯐꯕ ꯋꯥꯈꯜ ꯈꯔꯁꯨ ꯈꯜꯂꯨ. ꯍꯣꯏ ꯑꯩꯅ ꯅꯪꯕꯨ ꯈꯨꯠ ꯊꯥꯕꯗꯤ ꯑꯩ ꯂꯥꯜꯂꯦ, ꯑꯗꯨꯕꯨ ꯅꯪꯒꯤ ꯃꯥꯡꯅꯕꯗꯤ ꯑꯩ ꯑꯃꯗꯤ ꯅꯪꯒꯤ ꯅꯅꯝꯃꯅ ꯇꯧꯈꯤꯕꯗꯤ ꯂꯩꯇꯦ. ꯌꯥꯏꯐꯕꯤꯅ ꯌꯥꯔꯦ, ꯑꯩ ꯉꯁꯤꯗꯒꯤ ꯑꯩꯒꯤꯅꯤ ꯍꯥꯏꯕꯗ ꯀꯅꯥꯁꯨ ꯂꯩꯇ꯭ꯔꯦ. ꯑꯩꯅ ꯍꯥꯏꯔꯤꯕꯁꯤꯅꯤ, ꯑꯩꯒꯤ ꯂꯨꯍꯣꯡꯕ ꯅꯨꯃꯤꯠꯇꯁꯨ ꯅꯈꯣꯏ ꯀꯅꯥꯁꯨ ꯅꯈꯣꯏꯒꯤ ꯅꯁꯛ ꯎꯠꯂꯛꯀꯅꯨ. ꯀꯔꯤꯒꯨꯝꯕ ꯑꯩꯒꯤ ꯃꯤꯠꯇ ꯎꯠꯂꯛꯂꯕꯗꯤ ꯑꯩ ꯌꯨꯝ ꯑꯁꯤꯗ ꯃꯄꯣꯛ ꯑꯁꯤꯃꯒꯤ ꯈꯣꯡꯒꯨꯟ ꯇꯥꯔꯛꯂꯣꯏ. ꯑꯩꯒꯤ ꯂꯨꯍꯣꯡꯕꯗ ꯆꯪꯕ ꯄꯩꯁꯥ, ꯅꯈꯣꯏꯅ ꯄꯤꯕ ꯄꯣꯠꯀꯤ ꯃꯃꯜ ꯂꯨꯄꯥ ꯑꯃꯐꯥꯎ ꯇꯥꯗꯅ ꯑꯩꯅ ꯄꯤꯒꯅꯤ. ꯑꯗꯨ ꯍꯥꯏꯔꯝꯂꯒ ꯌꯥꯏꯐꯕꯤ ꯁꯥꯎꯅ ꯏꯃꯨꯡꯗ ꯀꯞꯇꯨꯅ ꯆꯪꯈ꯭ꯔꯦ. ꯊꯝꯕꯥꯜꯅ ꯄꯦꯜꯂꯝꯃꯅꯤ, ꯍꯧꯖꯤꯛꯇꯤ ꯄꯨꯡꯄꯦꯟ ꯄꯦꯟꯕ ꯃꯤꯁꯨ ꯌꯥꯎꯔꯝꯂꯅꯤ. ꯀꯕꯣꯛꯂꯩ ꯍꯥꯏꯐꯝ ꯇꯧꯐꯝ ꯈꯪꯗꯅ ꯇꯨꯃꯤꯟꯅ ꯃꯤꯠꯀꯤ ꯄꯤ ꯁꯤꯡꯊꯅ ꯂꯦꯞꯇꯨꯅ ꯂꯩ. ꯊꯣꯏꯕꯅ ꯄꯨꯝꯅꯃꯛ ꯅꯨꯄꯤ ꯅꯪꯅ ꯊꯣꯛꯍꯟꯕꯅꯤ. ꯍꯧꯖꯤꯛꯇꯤ ꯃꯔꯤꯛꯄꯤꯗꯒꯤ ꯃꯩꯆꯥꯎꯕꯤ ꯍꯧꯔꯦꯗꯅ. ꯅꯪ ꯅꯨꯡꯉꯥꯏꯔꯕ ꯅꯠꯇ꯭ꯔꯣ? ꯊꯝꯕꯥꯜꯅ ꯑꯩꯉꯣꯟꯗ ꯇꯥꯏꯅꯕꯤꯔꯛꯀꯅꯨ. ꯄꯨꯝꯅꯃꯛ ꯃꯌꯥ ꯄꯨꯕ ꯍꯩꯕꯤ ꯅꯃꯧ ꯅꯨꯄꯤ ꯑꯇꯣꯝꯕꯤ ꯁꯛ ꯐꯖꯕꯤꯁꯤꯅ ꯊꯣꯛꯍꯟꯕ ꯅꯠꯇ꯭ꯔꯣ?
Nasanupa atomba se khudombida haptuna pubadagi hendoktina makubong nangsu chatkredana laikredana punna namogi moithemlangda thukredana hojikti Roshan mamagi wahida hena maijuba oigre phathaba ngamdana changsinduna kaboklegi mamaida kupangna thasili Roshan na aina ngasaina haiba natro migi wakan khanba ngamoi kanaroi haibada ngangbada punamak aranba oina laukhini haibado chumaba natro ngasidagi nang imung asigi mioi kanabusu minungsi utba yaroi Roshan kaboklegi makhut baiduna chingduna pusinkhre thoibana hojikti kari sare Nasanupa ahalsu namo phajabina puduna chakre atomba sisu amu namana sana ithoe kainadana kanana pidore Thambalna adugidamakta wabirunu makhoi ga wansinaba daw yaroi akhoigi mabung thokpa amana pihalarore thoibana phajare hojikti akhoi imung pungpa phajare sinbalang baiba mama manemi be mama leirabanina Thambalna nungaire Asitabu tanaba silapani nungaisare adu haramlaga thambal phet haidokuna changkre somdana kaboklei pungning nungsina phamda phamduna lei Roshanna sauna sofa da phammi kabokleida phugiba adu khaluraga hena nungaitaba oiraktuna Roshan phugolaga walda makhut adu kinna thinchili kaboklei pakhatna chensilai dato kaino nangna tawrisibo khutse ingak tangaire Roshan kaboklegi mamaida nuksina nali mitki pisu sintarai Roshan na lanjadrabi nawbu aigi asawbana nuksirabi maithomda khutasina thakre datoni nuksibi se dangamuk pena datonda phuo kaboklaisu Roshan gi matauda hina kapi mapurai ingak tangairaba makhut adu paisilaga daton adumna haigano ai datonda sauningba nuhaitaba karisu leitiye Roshanna ai lale nungsibi ai lankre kabokleina daton yarese khutse hida amta hapse namit adu haukre ngasi yaifabigi luhongba namitni leikaigi misu tilli kaboklei amadi Roshan machanupigi luhongba adu yauninglabasu yawba ngamdana tumina phamduna lei Lekai mabung thokpa amana kainadan pikre luhongba loiduna thinnaba tholakpada Roshan thongnawdagi mitki piga loinana machanupina tholakpadu yengi Roshanna ibungi bema yaifabi nabungdi mitop ohenbibana ngasidi isalgi mafamda ichilasina pena yaifa mangol piba ngamdre nabungbu waraunuko matam pumbada nakok phauchiktana nungai yaifana Yaifabi oiduna adum layuko karigumba nangna waraklaba matamda matik chadraba nangi tamo cha lairi haibuse kawganuko isalgidamakta nabungna thong launa hangdoktuna thamliye Roshan tarakliba mitki pidu amuktai thoi kaboklaisu makhol thokda tuminna Roshan gi matau yengduna kapi Asumna numit kharani haukre mangani chakoba phau loikre yaifabina ima cha memsana ai sa thakte khangdro kya rakhai khoi bano yaifabina ima adudi coffee oina semake memsana yare semaktrasu yaifabi tuminna mai kada changai Daniel na kalai salugena yaifabina Imada cha pirubane Daniel na aina haibu paisa do piro Yaifabina karigi paisa no Daniel na nangi na tholai bro do aingonda yam panarakano piro haidi piro Yaifabina ngarang lising tara laukhidangari hojikti paisa oina di leiti Daniel na oh nang leitre fai Daniel upu so hangdoktuna yaifabigi lik ama paiduna thoklai Yaifabina kaino likto kaida pudoino Daniel na nang aigi nupine nangi likse aigi sune aina apama tawbada nangi na thaunate yomsida kuina leiningadi aingonda etpa amata pirakano Daniel Yaifabibu inthoga chatkre Yaifabi pirang sinthana phamungda phamduna makholi thokta kapi
ꯃꯍꯥꯛꯀꯤ ꯑꯋꯥꯕ ꯀꯅꯥꯅꯁꯨ ꯈꯪꯕꯤꯗꯦ ꯀꯞꯄ ꯅꯠꯇꯅ ꯃꯍꯥꯛꯀꯤ ꯎꯄꯥꯏ ꯀꯔꯤꯁꯨ ꯂꯩꯇꯦ ꯃꯦꯝꯆꯥꯅ ꯀꯗꯥꯏꯗ ꯑꯃꯨꯛ ꯆꯠꯈ꯭ꯔꯒꯦ ꯍꯣ ꯇꯥꯕ꯭ꯔꯣ ꯅꯪꯕꯣ ꯌꯥꯏꯐꯕꯤ ꯀꯥꯏꯗ ꯂꯩꯒꯦ ꯌꯥꯏꯐꯕꯤ ꯁꯤꯟꯊꯔꯤꯕ ꯃꯤꯠꯀꯤ ꯄꯤ ꯑꯗꯨ ꯃꯈꯨꯠꯅ ꯁꯠ ꯁꯠ ꯇꯩꯊꯣꯛꯏ ꯑꯗꯨꯒ ꯃꯄꯥꯟꯗ ꯃꯅꯦꯝꯄꯣꯛꯅ ꯀꯧꯔꯤꯕ ꯑꯗꯨꯒꯤ ꯃꯅꯥꯛꯇ ꯆꯪꯉꯛꯏ ꯌꯥꯏꯐꯕꯤꯅ ꯏꯃꯥ ꯀꯔꯤ ꯍꯥꯏꯒꯦ ꯃꯦꯝꯆꯥꯅ ꯊꯕꯛ ꯑꯃ ꯇꯧꯕꯗ ꯍꯥꯏꯅꯗ꯭ꯔꯤꯈꯩ ꯉꯥꯡꯅꯗ꯭ꯔꯤꯈꯩ ꯇꯧꯕ ꯍꯩꯇꯕꯁꯤꯕꯨ ꯀꯔꯤ ꯅꯨꯄꯤꯅꯣ ꯅꯪꯕꯨ ꯏꯕꯦꯝꯃ ꯑꯩꯅ ꯊꯕꯛ ꯆꯠꯀꯅꯤ ꯍꯥꯏꯕꯁꯤ ꯈꯪꯉꯕꯅꯤ ꯑꯩꯒꯤ ꯐꯤꯔꯣꯜ ꯁꯦꯠ ꯏꯟꯅꯕ ꯄꯨꯊꯣꯛꯄ ꯍꯥꯏꯕꯁꯤ ꯃꯧ ꯑꯃꯒꯤ ꯃꯊꯧꯅꯤ ꯌꯥꯏꯐꯕꯤꯅ ꯏꯃꯥ ꯑꯩꯅ ꯂꯧꯊꯣꯛꯑꯒ ꯃꯅꯨꯡꯒꯤ ꯁꯣꯐꯥ ꯀꯥꯗ ꯊꯅꯝꯃꯕꯅꯦ ꯃꯦꯝꯆꯥꯅ ꯑꯩꯒꯤ ꯀꯥꯗ ꯊꯝꯒꯦꯗꯤ ꯍꯥꯏꯗꯗꯅ ꯁꯣꯐꯥ ꯀꯥꯗ ꯊꯝꯃꯤꯗꯨꯅ ꯀꯅꯥꯅ ꯍꯣꯡꯅꯕꯅꯣ ꯌꯥꯏꯐꯕꯤꯅ ꯏꯃꯥꯅ ꯅꯍꯥꯟ ꯐꯃꯨꯡꯗ ꯊꯝꯕꯒꯤ ꯉꯥꯡꯕꯗꯨꯗ ꯃꯦꯝꯆꯥꯅ ꯃꯁꯤ ꯃꯆꯤꯟꯁꯦ ꯑꯩꯅ ꯉꯥꯡꯈꯩ ꯈꯨꯝꯃꯤꯅꯦ ꯅꯪ ꯅꯌꯨꯝꯗ ꯅꯃꯥ ꯅꯄꯥꯅ ꯃꯧ ꯑꯃꯒꯤ ꯂꯝꯆꯠ ꯁꯥꯖꯠ ꯇꯥꯛꯄꯤ ꯇꯝꯕꯤꯔꯛꯇ꯭ꯔꯣ ꯌꯥꯏꯐꯕꯤꯅ ꯏꯃꯥ ꯃꯦꯝꯆꯥꯅ ꯌꯥꯔꯦ ꯌꯥꯔꯦ ꯆꯠꯂꯣ ꯁ꯭ꯋꯥꯏꯗ ꯀꯦꯊ ꯅꯧꯊꯔꯅꯨ ꯌꯥꯏꯐꯕꯤ ꯀꯞꯇꯤ ꯀꯞꯅꯤꯡ ꯀꯞꯊꯣꯛꯄꯗꯤ ꯉꯝꯗ ꯃꯃꯥꯏ ꯅꯣꯟꯊꯗꯨꯅ ꯏꯃꯨꯡꯗ ꯊꯕꯛꯁꯤꯡ ꯂꯣꯏꯁꯤꯜꯂꯤ ꯃꯦꯝꯆꯥ ꯃꯊꯟꯇ ꯉꯥꯡꯗꯅ ꯐꯤꯔꯣꯜ ꯂꯣꯏꯁꯤꯜꯂꯤ ꯃꯌꯨꯝꯗ ꯀꯌꯥꯝ ꯅꯨꯡꯉꯥꯏ ꯌꯥꯏꯐꯅ ꯀꯦꯅ ꯃꯧꯅ ꯌꯣꯛꯄ ꯃꯆꯥꯅꯣ ꯈꯪꯗꯦ ꯊꯕꯛ ꯑꯃ ꯇꯧꯕꯗ ꯍꯥꯟꯅ ꯍꯥꯏꯅꯗ꯭ꯔꯗꯤ ꯉꯥꯡꯅꯗ꯭ꯔꯗꯤ ꯃꯁꯥꯅ ꯈꯪꯅ ꯇꯧꯕ ꯍꯩꯇ꯭ꯔꯕ ꯌꯥꯏꯐꯕꯤ ꯃꯦꯝꯆꯥꯅ ꯕꯖꯥꯔꯗ ꯁꯦꯟꯗꯣꯏ ꯈꯣꯝꯕ ꯆꯠꯈꯤꯕꯒ ꯏꯃꯨꯡꯒꯤ ꯆꯥꯏꯔꯤꯕ ꯃꯦꯝꯆꯥꯅ ꯆꯥꯏꯔꯝꯕ ꯃꯌꯥꯝ ꯑꯗꯨ ꯂꯣꯏꯁꯤꯜꯂꯤ ꯗꯦꯅꯤꯌꯦꯜ ꯃꯃꯥꯏ ꯃꯃꯤꯠ ꯎꯏꯔꯨꯝ ꯎꯏꯔꯨꯝ ꯇꯧꯔꯒ ꯆꯪꯉꯛꯏ ꯕꯦꯃꯥ ꯇꯥꯕ꯭ꯔꯣ ꯕꯦꯃꯥ ꯌꯥꯏꯐꯕꯤꯅ ꯗꯥ ꯀꯩ ꯍꯥꯏꯒꯦ ꯗꯦꯅꯤꯌꯦꯜꯅ ꯑꯩ ꯍꯜꯂꯛꯑꯦ ꯈꯪꯉꯗꯤ ꯅꯪ ꯀꯣꯛ ꯆꯥꯡꯉꯛꯄ ꯀꯩ ꯀꯥꯏꯒꯦ ꯌꯥꯏꯐꯕꯤꯅ ꯑꯩ ꯏꯃꯨꯡꯒꯤ ꯊꯕꯛ ꯂꯣꯏꯁꯜꯂꯨꯕꯅꯤ ꯈꯪꯍꯧꯗ꯭ꯔꯦ ꯗꯦꯅꯤꯌꯦꯜꯅ ꯑꯣ ꯑꯗꯨꯕꯨꯗꯤ ꯐꯩꯅꯦ ꯂꯣꯏꯁꯜꯂꯨ ꯊꯕꯛ ꯂꯣꯏꯁꯟꯕꯅ ꯅꯪꯒꯤ ꯅꯊꯧ ꯏꯃꯥ ꯑꯃꯗꯤ ꯑꯩꯅ ꯆꯈꯥꯏꯕꯒꯤ ꯊꯕꯛ ꯌꯥꯏꯐꯕꯤꯅ ꯗꯥ ꯅꯤꯁꯥ ꯆꯥꯕꯁꯦ ꯑꯩ ꯀꯌꯥ ꯄꯥꯝꯗꯦ ꯆꯥꯒꯅꯨꯕ ꯑꯐꯕꯁꯨ ꯅꯠꯇꯦ ꯗꯦꯅꯤꯌꯦꯜ ꯌꯥꯝ ꯐꯤꯡꯅ ꯍꯧꯒꯠꯂꯛꯏ ꯅꯪꯒꯤ ꯀꯔꯤ ꯅꯊꯧ ꯂꯩꯒꯦ ꯑꯗꯨꯗ ꯑꯩꯅ ꯆꯥꯅꯤꯡꯉꯦ ꯆꯥꯅꯤ ꯉꯥꯎꯅꯤꯡꯉꯦ ꯉꯥꯎꯅꯤ ꯅꯪꯅ ꯊꯤꯡꯕ ꯉꯝꯗꯧ ꯅꯠꯇꯦ ꯅꯊꯧꯁꯨ ꯅꯠꯇꯦ ꯌꯥꯏꯐꯕꯤ ꯄꯦꯔꯤ ꯄꯦꯔꯤ ꯗꯦꯅꯤꯌꯦꯜꯗ ꯌꯦꯡꯉꯒ ꯗꯥ ꯑꯁꯨꯛ ꯋꯥꯅ ꯊꯝꯕꯤꯗꯣꯏ ꯁꯔꯨꯛ ꯀꯔꯤꯒꯤ ꯑꯩꯕꯨ ꯅꯨꯡꯁꯤꯕ ꯁꯥꯔꯤꯅꯣ ꯑꯩꯕꯨ ꯌꯨꯝꯁꯤꯗ ꯀꯔꯤꯒꯤ ꯄꯨꯕꯤꯔꯛꯏ ꯗꯦꯅꯤꯌꯦꯜꯅ ꯑꯩꯅꯔꯣ ꯅꯪꯅ ꯑꯩꯒꯤ ꯂꯟ ꯊꯨꯝ ꯈꯔꯁꯤ ꯄꯥꯝꯕꯒꯤꯗꯃꯛ ꯑꯩꯉꯣꯟꯗ ꯂꯩꯔꯛꯄ ꯅꯠꯇ꯭ꯔꯣ ꯑꯩꯁꯨ ꯂꯣꯏꯅ ꯈꯪꯉꯦ ꯌꯥꯏꯐꯕꯤꯅ ꯀꯩꯅꯣꯗ ꯅꯪꯅ ꯍꯥꯏꯔꯤꯗꯨꯕꯣ ꯗꯦꯅꯤꯌꯦꯜꯅ ꯑꯁ ꯅꯨꯄꯤ ꯑꯉꯥꯡꯒꯤ ꯄꯦꯄꯥ ꯌꯥꯝ ꯍꯩꯅꯗꯦ ꯉꯥꯛꯇ ꯄꯣꯊꯥꯒꯦ ꯆꯠꯂꯣ ꯁ꯭ꯋꯥꯏꯗ ꯌꯥꯏꯐꯕꯤꯅ ꯗꯥ ꯗꯦꯅꯤꯌꯦꯜ ꯈꯪꯂꯥꯎ ꯂꯧꯔꯛꯏ ꯆꯠꯂꯣꯗꯅ ꯌꯥꯏꯐꯕꯤ ꯋꯥ ꯃꯈꯥ ꯇꯥꯔꯝꯗꯅ ꯇꯨꯃꯤꯟꯅ ꯀꯥ ꯑꯗꯨꯗꯒꯤ ꯊꯣꯛꯂꯛꯏ ꯁꯣꯝꯗꯅ ꯀꯕꯣꯛꯂꯩꯁꯨ ꯊꯥ ꯁꯨꯖꯜꯂꯛꯑꯦ ꯑꯣꯐꯤꯁꯁꯨ ꯆꯠꯇ꯭ꯔꯦ ꯁꯨꯇꯤ ꯂꯧꯗꯨꯅ ꯌꯨꯝꯗ ꯂꯩꯔꯦ ꯔꯣꯁꯟꯅ ꯅꯨꯡꯁꯤꯕꯤ ꯅꯪ ꯅꯁꯥ ꯈꯤꯇꯪ ꯅꯨꯡꯉꯥꯏꯔꯛꯇꯕꯗ ꯍꯦꯛꯇ ꯀꯣꯜ ꯇꯧꯔꯛꯎꯀꯣ ꯀꯕꯣꯛꯂꯩꯅ ꯗꯥꯇꯣꯟ ꯑꯩ ꯀꯩꯁꯨ ꯇꯧꯔꯣꯏꯌꯦ ꯍꯣꯏ ꯏꯁꯥ ꯅꯨꯡꯉꯥꯏꯔꯛꯇ꯭ꯔꯕꯗꯤ ꯐꯣꯟ ꯇꯧꯔꯛꯀꯦ ꯔꯣꯁꯟꯅ ꯑꯩꯁꯨ ꯃꯇꯝ ꯈꯔꯗꯤ ꯁꯨꯇꯤ ꯂꯧꯒꯦ ꯈꯟꯕꯅꯦ ꯅꯊꯟꯇ ꯌꯨꯝꯗ ꯂꯩꯕꯁꯦ ꯅꯨꯡꯉꯥꯏꯇꯦ ꯀꯕꯣꯛꯂꯩꯅ ꯏꯁ ꯅꯨꯄꯤ ꯑꯉꯥꯡ ꯎꯅꯗꯣꯔꯦ ꯍꯥꯏꯔꯒ ꯁꯨꯇꯤ ꯂꯧꯔꯗꯤ ꯐꯖꯔꯅꯤ ꯔꯣꯁꯟꯅ ꯑꯗꯨꯕꯨ ꯀꯩꯗꯧꯒꯦ ꯀꯕꯣꯛꯂꯩꯅ ꯏꯀꯥꯏꯗ ꯇꯧꯔꯅꯨ ꯔꯣꯁꯟꯅ ꯀꯩꯒꯤ ꯏꯀꯥꯏꯗꯣꯏꯅꯣ ꯃꯤ ꯂꯩꯖꯗꯕ ꯑꯩꯈꯣꯏꯗꯤ ꯇꯧꯗ ꯌꯥꯗꯕꯅꯦ ꯀꯕꯣꯛꯂꯩꯅ ꯗꯥꯇꯣꯟ ꯄꯥꯕꯨꯡꯁꯨ ꯌꯨꯝꯗ ꯂꯩꯔꯤꯁꯤꯗꯤ ꯌꯥꯝ ꯍꯦꯟꯅꯁꯨ ꯄꯥꯈꯠꯀꯅꯨ ꯔꯣꯁꯟꯅ ꯍꯣꯏ ꯑꯩ ꯆꯠꯂꯨꯈꯤꯒꯦꯀꯣ ꯀꯕꯣꯛꯂꯩꯅ ꯍꯣꯏ ꯗꯥꯇꯣꯟ ꯐꯖꯅ ꯆꯠꯂꯨꯀꯣ ꯔꯣꯁꯟ ꯀꯕꯣꯛꯂꯩꯒꯤ ꯄꯨꯛ ꯃꯄꯥꯗ ꯍꯥꯏꯐꯦꯠ ꯆꯪꯁꯤꯜꯂꯛꯏ ꯀꯕꯣꯛꯂꯩꯅ ꯑꯗꯨꯅ ꯀꯩꯗꯧꯔꯤꯕ ꯔꯣꯁꯟ ꯅꯣꯛꯐꯦꯠ ꯇꯧꯅ ꯀꯕꯣꯛꯂꯩꯗ ꯌꯦꯡꯉꯒ ꯃꯆꯥ ꯄꯄꯥ ꯊꯕꯛ ꯆꯠꯂꯨꯈꯤꯒꯦꯀꯣ ꯐꯖꯅ ꯂꯩꯔꯝꯃꯣ ꯄꯄꯥ ꯉꯟꯅ ꯂꯥꯛꯀꯅꯤ ꯃꯃꯥꯗ ꯅꯤꯡꯉꯥꯏ ꯌꯥꯝ ꯇꯧꯅꯨꯀꯣ ꯃꯃꯥ ꯋꯥꯅꯤ ꯀꯕꯣꯛꯂꯩ ꯏꯀꯥꯏꯅ ꯑꯣꯏꯅꯅ ꯔꯣꯁꯟꯗ ꯀꯤꯟꯅ ꯁꯨꯏ ꯗꯥꯇꯣ ꯏꯀꯥꯏꯗ ꯇꯧꯔꯅꯨ ꯌꯥꯔꯦ ꯔꯣꯁꯟ ꯀꯕꯣꯛꯂꯩꯒꯤ ꯈꯖꯥꯏꯗ ꯅꯨꯡꯁꯤꯅ ꯁꯤꯛꯑꯒ ꯅꯨꯡꯁꯤꯕꯅ ꯁꯤꯗꯅꯦ ꯑꯩꯅ ꯌꯨꯝꯗꯒꯤ ꯃꯄꯥꯟ ꯊꯣꯛꯅꯤꯡꯗ꯭ꯔꯤꯁꯦ
Kaboglaina dato yariba thengani Roshan nofet tongna yenglamnaga thoglai Somda thambalsu nongma nongmagi wabe helai mapuroibana paisa pirambasu haujikti pikidre mathanta tongana chare thambalna isanupa anini imase mathanta ngaire punna sarasi amate haidaba onthokna saphateda aigi isaga imawase Santi tarasu tadabo matagum mangonda leptuna laurei makoi tamo tabiribo chak sarase Itay inaw chiri sira sabasi onthok na su hawkreda ko Thambal paina haifet yengi Kari thoe na tawsa sari no Hanubi engondabu singnadana tawriye Nakoy su nasale radi khangakani ko Santi na Makoy tamo isa yawdaba koy di onthok na nungayre Isa imawgi su wararoy Wahay sangkreda Sanjeev na Kari no koyraw lawriduna duda Santina Aikoi isa ama pao yawsadabase Nungnaba yawre Tongana hingola malawaga yung sabana parani Sanjeev na Kari kandabda thok mo Thambal na Isa nupa po imawgi oiki Isa nupi po iyagi Ipuroy ba pangge misumbi na sumbada yawkre Santiga Sanjeev ka michi khatnaraga imungda sangkre Matamgi khongsildi kanabusu ngaibiramde landaba haibasina miyoibagi athoiba dharmani kaboglai tekta kaidana masanupa ama phangjare thoiba thambal tarasanu haiba matagum momonokna mangonda leptuna lawi nungaire isunupa masak matau fazaba masa mau phaba ama phangjare nungaire da idea sidai henu nungaiba ama leitre Thambal masunupa ama phangye tabada momonoi yengninglabasu yengbadi ngamda tumin lona yengi Roshan thabak chatnaba haiduna thoglai Thambal mangonda phi photuna leirambadu ubada chaplepi Roshan na taibo amta tholowe Kaboglai machanupa pamaga thoglai dato kaidorage kai kauramage Roshan mamada haifet yengaga Mapamse hingsabina mi manba yam leibani angangdo mapandaga ya putokanuko Kaboglai karimta khumde nakandagi thoibana laurei Babong leiri mi manba moina sopaga yaroi yening yengba phangda lona paina yengbada mit paiba yaurani nungsikre isugi masakse Thambal proprok sakna imungda phet haidoktuna changkre aingonda oiramale Ikaibana ay da sangjahurage Thambal mathanta murum sonduna changkibadu ubada thoiba nofet tawna yenghawi Kaboglaina Babo datona chakaloraga table da thangdu hairambani iruja thokpiro chakse saringaida chahaunaba thoibana hoi charadabani nangidi thongabo Kaboglaina hoi babo thonge Ngasi imasu lakani hairi babong Thoibana Pare adudi Nathantana honabadu khangdaba haitaba yawadu Namaga hek tanaro Aduga kari awarupa lairasu Babongda hek hairau Kaboglaina Hoi babong Somda imungda Sanjeev ka Santiga wari taurami Santina makoy tamo Sanjeev na amukay dore Santina Kaboglai si pataba midi nati Imana hek patmandabay ni Sanjeev na adu kay dorage nangsu imana yadre haire na hekta kaunade Santina khangde isu patabi haido oiradra khangde Sanjeev na oidrade Alasi matanda tongana sahalisi mina uraga khangaga fazaba thabaklo Santina ho alanubi asigi ai karim khande aina haidi Kaboglai se angang asiga imungi thabak mayam asiga yam waramani
ꯑꯩ ꯃꯇꯦꯡ ꯄꯥꯡꯕꯤꯁꯤꯔ ꯈꯜꯂꯤꯕꯅꯤ꯫ ꯁꯟꯖꯤꯕꯅ ꯌꯥꯏ ꯀꯩꯅꯣ ꯑꯗꯨꯕꯨ ꯀꯩꯗꯧꯔꯒꯦ ꯌꯥꯝ ꯐꯩꯅ꯫ ꯁꯥꯟꯇꯤꯅ ꯑꯗꯨꯗ ꯑꯃꯨꯛ ꯀꯔꯤ ꯈꯟꯈꯤꯗꯣꯏꯅꯣ ꯈꯪꯗꯦ꯫ ꯁꯟꯖꯤꯕꯅ ꯊꯃꯣꯏꯗ ꯁꯦꯡꯅ ꯍꯥꯏꯌꯨ ꯅꯅꯥꯎꯅꯨꯄꯤꯁꯦ ꯅꯣꯏꯒꯤ ꯊꯃꯣꯏꯒ ꯃꯥꯟꯅꯗꯦ ꯃꯤꯗꯤ ꯌꯥꯝ ꯐꯕꯅꯤ꯫ ꯁꯥꯟꯇꯤꯅ ꯏꯁ ꯌꯥꯝ ꯈꯪꯈꯤꯕꯩ ꯋꯥꯅꯤꯅꯦ꯫ ꯁꯟꯖꯤꯕꯅ ꯈꯪꯉꯦ ꯑꯩꯅ ꯍꯥꯟꯅ ꯍꯥꯏꯗ꯭ꯔꯣ ꯆꯥ ꯀꯞ ꯑꯃꯒꯤ ꯃꯍꯥꯎ ꯀꯥꯎ ꯉꯝꯗꯦꯀꯣ ꯋꯥ ꯂꯣꯏꯔꯦ꯫ ꯁꯥꯟꯇꯤꯅ ꯌꯥꯔꯦ ꯌꯥꯔꯦ ꯌꯥꯝ ꯍꯦꯟꯖꯟꯕꯤꯔꯛꯀꯅꯨ꯫ ꯁꯟꯖꯤꯕꯅ ꯑꯁꯦꯡꯕ ꯍꯥꯏꯕꯅꯤꯅꯦ ꯑꯗꯣ ꯏꯃꯥꯅ ꯀꯝꯗꯧꯕ꯫ ꯁꯥꯟꯇꯤꯅ ꯍꯣ ꯅꯣꯏ ꯅꯃꯥꯁꯦ ꯑꯁꯤꯗꯤ ꯁꯛꯇꯥ ꯌꯥꯝ ꯍꯥꯎꯇꯦ ꯑꯩꯅ ꯐꯅ ꯅꯨꯡꯁꯤꯔꯝꯕꯅꯤ ꯍꯧꯖꯤꯛꯇꯤ ꯃꯁꯛ ꯑꯁꯤꯐꯥꯎ ꯌꯦꯡꯅꯤꯡꯗ꯭ꯔꯦ꯫ ꯁꯟꯖꯤꯕꯅ ꯁꯥꯟꯇꯤꯅ ꯃꯇꯝ ꯈꯔꯗꯤ ꯑꯋꯥꯕ ꯈꯪꯍꯟꯈꯤꯁꯦ 이마기 나펄세 마탄타 떼글키사노 Sanjeevna khangdreda akoi nupina haiba ille adamora indre ngausinai phataba nupani nupina haiba inde hekta aidoiba aikoi khangsadreda Santina ho nupina haiba illadi nungai hainaridu khangdro aina yaifabi luhongba yaudrise yaifabi nungsidabagi natte imana atombo hoiga kauna ngangnabado aikoi leitragadi kenadan pinabagi atombaga kaunanaba khanbani Sanjeevna adubu hausikti hena inthoedana Santina ho aduna nama rangbam phabisiga nasan haising bidugana mabongbu magi luhongpada yahondaba Sanjeevna khangde ai noi nupi singse puksel yam pikne Santina aduda khangde ai kaboglegi manakta sale Santi prap thoki Sanjeev nofet tongna yengduna lehawi akoi mungsi mamai sumba khara khara di haure kadomda mu pudariba he nungdamba Santi kaboglegi kada tapna changai kabogleina ise chango lao Santina kabogle ise kari haigadabano khangdre mine isinba laurubada ise na inaubu lana khana leirure nang isebu ngapiuko kabogleina ise adumna haridu karigino ai ise itai amadi imung asigi miyoy amatada lana khanba karisu leite nungaitaba warobasu leiti Santina khangde ise se yam ningamaktre sidaidi nangi awarapa kari kari isega tathoktasin tausi ai nangi thabak singa sisu honabige kabogleina ise matam kuina dagi ngaisarakpa imung amagi mau masel ingna signa nungsinana leiba adu nasidi phangsare ai yamna nungai Santina pumnama aina panglubadagi imagi launam langda yaurubadagine kabogleina ise hausikti haukiba pumba kauthoklo isilinaugi nungsibada mipum khodingna sona hoba oisano Santina inaugi thamoi nasina kalaktaba ngamde asuk yamna samjaba puksel chawba nangumbidi malemda atangmane nongmadi imana nangi asengba thamoi masak khanglakini kabogleina miyoibana napal phana tawrabasu masana masage asoiba nongmadi soidana khanglakini matam aduda asoiba adu masana chumthoksaba ngamlaba madu miyoibani haina laugani khalle Santina inau se nangi kari wali chaka thongabo ise thongbirage kabogleina ise chakti tamna tamna thongkhre babungi phi aina subu yadrabanina adu ise na kita subiyo Santina hoi hoi ise subirage aduga nangi kari sugadaba phigado yengo babungi se loiraga subirage kabogleina ise aigidi yarani imangasi lagani harakpani imana laingaida suwalaurage Santina hey imanong padok lakpada karigi phi suwandoino ise leirisidi ai babungi phi surukige nangi sugadaba angangi gado khandooga thamamo Santi ngangangdana thokre kaboglei momon tongna lehawi Somdana Sonia gisu matam yoropana hospital da pukalaktuna delivery gi pusinkre
Gitana, ibungo, nang laba. Rohit na, hoy ma, lai, kyang kuirage pusan ki ba? Gitana, kaisu tawroye, normal delivery ni, ngahak oire. Ngahaktang layraga nurse nupi ma thoklai. Sonia gi imung gi mi yawbro. Gitana, yawe, ay manem ni bema, hekta haibiu. Nurse aduna, nasu nupi nungsibi rasi laibi ma phangsare. Gitana, ha, nupi ni haiba, nungaireda, bungo, nupi ni haine. Nurse aduna, angang do ngahaktang layraga puthorani. Rohit na, ima, masak phasasalo. Gitana, hey, masibu karino, nurse nupi aduna nungsibi rasi laibi haramido tadro. Rohit na, hoy adubudi hairame, adu airasu pakale, masak thibi movie nupi se, thi hairadi saunai, aduna rasi lai hainabani. Ngahak layraga Sonia su angang su puthore. Gitana, kadai isu nupi di. Angang adu hek ubaga Gita ngakna yengi. Haima, angang sidi kaidoriba. Rohit su changsinduna yengi. Isa sidi, aina khanbadu chomedana. Sonia di macha masak thirasu, khwaidagi nungsibadi chadawgi nungsi haidana, isa kaurini, nungsina adom yengi. Gitana, ayumda nangi phi khara suruge, aduga angangi phi khara su purake ko. Sonia na, hoy ma. Mama hek satkibaga Rohit Sonia gi manakta changsilai. Rohit na, nungsibiya, aina haibado kari thoe sidia. Sonia na, sibu aina ro. Rohit na, aidi yaro haisini, masi angang se, doktor na onar poiramni, nanga matam sapsana mayang nupi ma delivery tawani. Sonia na, taning de, asibu wane na, murasu thirasu isadi nungsikre. Rohit na, nungsibai di yang nungsi haibabu, kusu sibu karino, nang suaisu amatamandre sidi. Sonia na, nungna khodana athiba mido yamna, aina nate, nangna athiba nunaba kanbaini. Rohit na, aina kaboglay nungna rubra haibu, kaboglay na hena pasaye, ay gisa sidi. Sonia na, Rohit na, hosing matamgi nasana nasabu pasay kanjaribising, noy gyan tao ko, athiba mibu kap nungna no, nungna gi hai nasu kanu ko, nang nanakna nungna riba, mi adudagi nakoy gi nasana hena masak thidoy ni, gyan tao ko. Sonia na, aidi no punong ninge. Rohit peri machanopibu pamaga. Ipagi ibema, isadi pasabana, isadani nungsiibana, ngasidi isagi mingse, ipana nungsina, Negro Princess haina kaurage ko. Rohit na machanopi maming tholakpaduda Sonia di ingangakre. Sonia na, kaino da, angang maming bu Negro Princess haisibo. Rohit na, tholini, ming ni kaino, pasadro, isanopigi nungsina thonba ming ni. Sonia na, ado ming dubu kanana thonagi. Rohit na, haima, mina thonadaba ming thondoy ni ne, pangye, thoibi langlen sandhya doli extra etc. Mayamna yam thonadro, komanoye, aduna aigi sagi di mapaina topa Negro Princess haina tholini. Sonia na, ado Negro da haprasu Princess adong kaurasu yara dubo. Rohit na, hai, nang kangponate, maram laidana kaurini. Sonia na, kari maram no dubo. Rohit na, Princess haisi ayamba loina masak phajawani, athibadi pauna thingnaroy, adubu aigi sadi mubanina, aina mamangda top na Negro hapane. Sonia na, as pilihe awoiba, asibu mapane na. Nongmani ni layraga Sonia su yumda buthare. Ratan na, kadai, isunupi de. Rohit na, ba, masakti haisandana nungsire he, maming su thole nungsimandana. Ratan angang du hek yengbaga Rohit amadi Sonia da amu yengi. Ratan na, isugi kusu sidi phajare he, kana laudana asuk phajariba, mama su mapa su asi yauna rasi leite, nungsikre da isu dia. Rohit na, ba, kusu sidi kamay torino gyan tadre,
masakti ay haifet manmane aduna rasi leirine. Ratanna o isanupa manbanara rasi leirise mamingdi kari tholaba. Rohit nongfet tawi Sonyada amuk yengduna momon nokna michi khachali. Rohit na ba isa se nungsi imandana aina nungsi na negro princess aina kaure. Ratan tumina chapleptuna Rohit te yengi aduga angang aduda amuk yengaga khamnong nok thorai. Ha negro princess haiba onthong na haina chana na tholida. Rohit na hoi babong chana bane. Somdana Santina Babong karin sang thong sige. Thoibana babong gidi iya de aida noina saning badu adum thongu tabu tabu champut ama hapu si khaktani. Santina hoi Babong ado Babong nama wafam ama khakta haudoksage. Thoibana hayune kari wano koithoktrasu adum hayu. Santina Babong Ima mathanta tongana sabase ahal oirakpasida nungaite minasu yengbada phajade imasi punna kausalasi. Thoibana yade matam khara laikhisano nama se aina munna khangi hausi imung se mamai chumba khra khra hawraklabani nama sina amu laithokini magi makokta yauriba phatraba wakal kaya se masa matanta semdok sagisano. Santina Babong aduda Thoibana chalo atombasu achaubasu thabak satori oiramgani chakto ngana thongdokpiruro. Santi wa makha taramdana tuminna imungda sangai. Matamsu sum hauki thambaldi masagi napalna mangoina na leibana tongana adumaglei. Santina kabokleina ise kay haige. Santina kaisu haidi nang angang duga thabak torido warani bungodo engonda piro. Kabokleina hoise Kabokleina angang adu Santi dapi. Santina lao bungo masaubi pambirage mamada ningai tauranu. Mawanigi nungsi janana laiba uraga thoibadi harauzarami. Santina angang adu nungsina pamduna moikada changai. Santina makoi tamo bungo se yengune momonga taudana yam nungsidra masakse. Sanjeevna kadai ay amuta pamge piro. Santina ngai khoi hausita pamda ngairi ai ngakta pamkhige. Sanjeevna nangdi kona pamasu yai aidi papa na pamge phangponte ne. Santina yesa ningkraba se bungo basauna pamge ye. Karisu khangsadriba angang aduna nokfe tauzabadu makhoida yengaga noklaglaboi ningdana Sanjeev nungsina angang adui khasaida chupi. Sanjeevna haigumdana bungo si yam nungsi masak na masak phajariba mama masak athibiduna asuk nungsiba angang si kamai poino sini aina ngaise. Santina haima kai nupano sibo othong na mathong sakhidre kabok leitani ni. Sanjeevna chumdro lale haigadro mama dudi phasana thi he aina thaina akoina nauda maitan bora ama puraga koisa chatlido kaidano haina laknaramini. Santina ho hausikti maitan bora natre sana bora onkhre. Sanjeevna ha onkrabo. Mathangi numit ni Roshan thabak chatnaba thoklai. Sanjeev su tholakpaga mapa chanai. Sanjeevna chatorabo. Roshanna hoi tamo. Sanjeevna pare cheksina chaluko. Roshanna adu tamo bungogi chagumbase khara chauna tawge khali. Sanjeevna tawgadongni aina loina puthokani nangna awat pakhai hairo. Roshanna hoi tamo. Sanjeevna isilena madam khara mari tatke tawbada iyambadi kayam warure. Roshanna adudi tamona itai mana haiba inkibaini. Sanjeevna hai matam nani nangsu noi maitan bora duna haiba iliduni
ꯌꯥꯗ ꯇꯧꯔꯤꯅꯤ ꯔꯣꯁꯟꯅ ꯑꯁ ꯇꯥꯃꯣꯁꯦ ꯊꯥꯏꯅꯒꯤꯁꯦ ꯑꯃꯨꯛ ꯅꯤꯡꯁꯤꯡꯉꯛꯑꯦ ꯁꯟꯖꯤꯕ ꯅꯣꯛꯑꯒ ꯅꯅꯥꯎ ꯃꯥꯂꯦꯝꯁꯤꯗ ꯅꯨꯄꯤꯅ ꯉꯝꯗꯕ ꯅꯨꯄꯥ ꯂꯩꯇꯕꯅꯤ ꯇꯧꯕꯇꯕꯨ ꯅꯨꯄꯤ ꯑꯗꯨꯅ ꯑꯐꯕ ꯑꯆꯨꯝꯕ ꯂꯝꯕꯤꯗ ꯄꯨꯕꯤꯔꯕꯗꯤ ꯃꯥꯡꯖꯕ ꯀꯔꯤꯁꯨ ꯂꯩꯇꯦ ꯌꯨꯝꯒꯤ ꯅꯨꯄꯥ ꯐꯍꯟꯒꯦ ꯏꯃꯨꯡ ꯑꯃ ꯃꯥꯡꯍꯟꯒꯦ ꯀꯥꯏꯅꯍꯟꯒꯦ ꯄꯨꯟꯁꯤꯟꯒꯦ ꯍꯥꯏꯕꯁꯦ ꯌꯨꯝꯒꯤ ꯅꯨꯄꯤ ꯑꯗꯨꯒꯤ ꯃꯈꯥ ꯌꯥꯝ ꯄꯣꯟꯕꯅꯤ ꯔꯣꯁꯟꯅ ꯍꯣꯏ ꯇꯥꯃꯣ ꯀꯕꯣꯛꯂꯩꯅꯁꯨ ꯄꯨꯟꯁꯤꯟꯅꯕ ꯌꯥꯝ ꯀꯟꯅ ꯍꯣꯠꯅꯈꯤꯕꯅꯤ ꯑꯗꯨꯕꯨ ꯃꯥꯅ ꯁꯛꯊꯤꯕꯤ ꯑꯣꯏꯔꯨꯕꯅ ꯃꯌꯥꯝꯅ ꯏꯟꯊꯣꯛꯄꯤꯕꯅꯤ ꯁꯟꯖꯤꯕꯅ ꯑꯗꯣ ꯅꯅꯥꯎ ꯍꯥꯏꯁꯨ ꯍꯥꯏꯕꯅꯤ ꯐꯖꯅꯗꯤ ꯃꯨꯔꯒ ꯊꯤꯍꯦ ꯅꯪ ꯅꯨꯄꯤꯁꯤ ꯑꯗꯣ ꯕꯨꯡꯉꯣꯗꯤ ꯌꯥꯝ ꯐꯖꯩ ꯅꯨꯡꯁꯤꯅꯦ ꯔꯣꯁꯟ ꯃꯣꯃꯣꯟ ꯅꯣꯛꯂꯒ ꯑꯗꯨꯕꯨꯗꯤ ꯃꯄꯥ ꯑꯩꯒꯤ ꯃꯆꯥꯅꯤꯗꯅ ꯁꯟꯖꯤꯕꯅ ꯑꯇꯩ ꯂꯥꯏꯔꯤ ꯄꯩꯁꯥ ꯂꯩꯇꯕꯁꯨ ꯅꯠꯇꯦ ꯐꯖꯅꯕ ꯀꯩꯀꯩꯅꯣ ꯁꯦꯝꯗꯣꯛꯄ ꯁꯥꯗꯣꯛꯄ ꯌꯥꯝ ꯂꯩꯔꯗꯥꯏꯅꯦ ꯍꯧꯖꯤꯛꯀꯥꯟꯒꯤ ꯐꯤल्म ꯀꯨꯝꯃꯤꯕ ꯍꯤꯔꯣꯏꯟꯁꯤꯡꯁꯦ ꯍꯥꯟꯅꯗꯤ ꯌꯥꯝ ꯊꯤꯈ꯭ꯔꯖꯥꯠꯅꯤ ꯍꯤꯔꯣꯏꯟ ꯇꯣꯛꯈ꯭ꯔꯣ ꯍꯤꯔꯣ ꯐꯥꯎ ꯃꯃꯤꯠꯄꯨ ꯁꯦꯝꯕꯋꯣ ꯀꯔꯤ ꯀꯔꯤ ꯌꯥꯝ ꯈꯦꯠꯅꯩꯗ ꯅꯪꯁꯨ ꯑꯗꯨ ꯇꯧꯕꯤꯌꯨꯗꯅ ꯔꯣꯁꯟ ꯃꯣꯃꯣꯅꯣꯛꯅ ꯈꯨꯝꯃꯛꯏ ꯇꯥꯃꯣ ꯑꯩꯁꯨ ꯃꯥꯕꯨ ꯐꯖꯍꯟꯅꯤꯡꯉꯤ ꯑꯗꯨꯕꯨ ꯐꯖꯍꯜꯂꯣꯏ ꯃꯇꯝ ꯈꯔꯗꯤ ꯊꯤꯍꯟꯈꯤꯒꯦ ꯁꯟꯖꯤꯕꯅ ꯐꯖꯍꯟꯅꯤꯡꯉꯤ ꯐꯖꯍꯟꯈꯤꯔꯣꯏ ꯍꯥꯏꯕ ꯔꯣꯁꯟꯅ ꯇꯥꯃꯣ ꯑꯩ ꯆꯠꯂꯨꯈꯤꯒꯦ ꯁꯣꯝꯗꯅ ꯃꯦꯝꯆꯥꯅ ꯑꯩꯗꯤꯅꯦ ꯑꯣꯟꯊꯣꯛꯅ ꯍꯩꯅꯖꯈꯤꯗ꯭ꯔꯦ ꯑꯁꯨꯛ ꯌꯥꯝꯅ ꯃꯥꯏ ꯆꯥꯟꯅꯗꯕ ꯅꯨꯄꯤ ꯑꯁꯤꯕꯨ ꯀꯗꯥꯏꯗꯒꯤ ꯂꯥꯛꯄꯅꯣ ꯈꯪꯗꯦ ꯌꯥꯏꯐꯕꯤ ꯍꯣ ꯌꯥꯏꯐꯕꯤ ꯌꯥꯏꯐꯕꯤꯅ ꯏꯃꯥ ꯀꯔꯤ ꯍꯥꯏꯒꯦ ꯃꯦꯝꯆꯥꯅ ꯅꯪꯕꯨ ꯀꯗꯥꯏꯗ ꯆꯠꯂꯨꯒꯦ ꯑꯁꯨꯛ ꯌꯥꯝꯅ ꯂꯥꯎꯅꯕ ꯄꯥꯝꯃꯤꯁꯦ ꯀꯔꯤꯒꯤꯅꯣ ꯌꯥꯏꯐꯕꯤꯅ ꯏꯃꯥ ꯑꯩ ꯃꯅꯤꯡꯗ ꯐꯤ ꯁꯨꯔꯨꯕꯅꯤ ꯃꯦꯝꯆꯥꯅ ꯌꯨꯝꯁꯤꯗ ꯃꯤ ꯂꯥꯛꯀꯅꯤ ꯅꯪ ꯉꯁꯤꯗꯤ ꯀꯗꯥꯏꯅꯣꯃ ꯂꯩꯔꯨꯁꯣ ꯊꯦꯡꯅ ꯍꯜꯂꯛꯎ ꯑꯆꯝꯕ ꯏꯃꯨꯡꯒꯤ ꯃꯤ ꯅꯠꯇꯦ ꯑꯩꯅ ꯍꯥꯏꯔꯤꯁꯦ ꯒ꯭ꯌꯥꯟ ꯇꯥꯔꯦꯀꯣ ꯌꯥꯏꯐꯕꯤꯅ ꯏꯃꯥ ꯀꯅꯥ ꯂꯥꯛꯀꯗꯣꯏꯅꯣ ꯃꯦꯝꯆꯥꯅ ꯅꯪꯅ ꯑꯗꯨ ꯍꯪꯕꯒꯤ ꯅꯊꯧ ꯂꯩꯕ꯭ꯔꯣ ꯃꯣꯏꯒꯤ ꯃꯃꯥꯡꯗ ꯅꯪ ꯂꯩꯕ ꯌꯥꯔꯣꯏ ꯆꯠꯂꯣ ꯀꯗꯥꯏꯅꯣꯃ ꯂꯩꯔꯨꯁꯣ ꯅꯨꯃꯤꯠ ꯇꯥꯔꯒ ꯍꯜꯂꯛꯎ ꯌꯥꯏꯐꯕꯤ ꯇꯨꯃꯤꯟꯅ ꯊꯣꯛꯂꯛꯏ ꯗꯦꯅꯤꯌꯦꯜꯁꯨ ꯊꯣꯛꯂꯛꯄꯒ ꯃꯄꯥ ꯆꯥꯟꯅꯅ ꯃꯦꯝꯆꯥꯅ ꯀꯧꯏ ꯊꯣꯏꯕ ꯅꯪ ꯑꯝꯇ ꯉꯥꯏꯈꯣ ꯗꯦꯅꯤꯌꯦꯜꯅ ꯏꯃꯥ ꯀꯩ ꯍꯥꯏꯒꯦ ꯃꯦꯝꯆꯥꯅ ꯅꯨꯄꯤꯁꯦ ꯑꯩ ꯃꯥꯏ ꯀꯌꯥ ꯆꯥꯟꯅꯗꯦ ꯏꯃꯥꯅ ꯄꯥꯝꯕ ꯏꯃꯧ ꯑꯃ ꯊꯤꯗꯣꯔꯤꯅꯤ ꯉꯁꯤ ꯅꯨꯄꯤ ꯃꯆꯥ ꯑꯗꯨ ꯌꯨꯝꯁꯤꯗ ꯂꯥꯛꯀꯅꯤ ꯅꯪ ꯆꯠꯊꯣꯛꯀꯅꯨꯀꯣ ꯗꯦꯅꯤꯌꯦꯜꯅ ꯑꯃꯁꯤꯗꯤ ꯃꯦꯝꯆꯥꯅ ꯃꯥꯗꯤ ꯀꯗꯥꯏꯅꯣꯃ ꯂꯩꯔꯨꯁꯨ ꯍꯥꯏꯕꯅꯤ ꯗꯦꯅꯤꯌꯦꯜꯅ ꯏꯃꯥ ꯃꯤꯒꯤ ꯃꯃꯥꯡꯗ ꯐꯖꯔꯣꯏꯗ ꯃꯦꯝꯆꯥꯅ ꯀꯔꯤꯒꯤ ꯐꯖꯔꯣꯏꯗꯣꯏꯕ ꯅꯨꯄꯤ ꯃꯆꯥ ꯑꯗꯨꯒꯤ ꯃꯄꯥꯗꯣ MLA ꯃꯣꯍꯦꯟꯅꯤ ꯒ꯭ꯌꯥꯟ ꯇꯥꯎꯀꯣ ꯃꯁꯥꯅ ꯏꯆꯥ ꯊꯥꯖꯒꯦ ꯍꯥꯏꯔꯛꯂꯕꯅꯤ ꯌꯥꯗꯕ ꯌꯥꯔꯣꯏꯀꯣ ꯗꯦꯅꯤꯌꯦꯜꯅ ꯑꯁ ꯏꯃꯥ ꯃꯦꯝꯆꯥꯅ ꯑꯗꯨꯗ ꯈꯪꯗꯦ ꯁꯦ ꯅꯪꯅ ꯄꯥꯝꯕ ꯄꯩꯁꯥꯗꯣ ꯁꯦ ꯄꯥꯏꯁꯜꯂꯣ 10,000ꯅꯤ ꯗꯦꯅꯤꯌꯦꯜ ꯃꯃꯥꯗꯒꯤ ꯄꯩꯁꯥꯗꯨ ꯂꯧꯁꯤꯜꯂꯤ ꯍꯣꯏ ꯏꯃꯥ ꯑꯩ ꯑꯁ꯭ꯋꯥꯏꯐꯥꯎꯗ ꯆꯠꯂꯨꯒꯦ ꯊꯨꯅ ꯍꯜꯂꯛꯀꯦ ꯏꯃꯥꯅ ꯑꯄꯥꯝꯕ ꯇꯧꯔꯣ ꯃꯦꯝꯆꯥ ꯅꯣꯛꯐꯦꯠ ꯇꯧꯔꯒ ꯍꯣꯏ ꯀꯨꯏꯔꯛꯀꯅꯨꯀꯣ ꯑꯃꯁꯤꯗꯤ ꯑꯩꯅ ꯊꯣꯛꯄ ꯇꯧꯒꯦ ꯀꯌꯥꯝ ꯀꯨꯏꯅꯕꯨ ꯂꯩꯕ ꯉꯝꯅꯤꯒꯦ ꯃꯦꯝꯆꯥ ꯑꯩꯒꯤ ꯏꯇꯤꯛ ꯈꯪꯍꯟꯒꯦ ꯁꯥꯟꯅꯔꯤꯕ ꯋꯥꯔꯤ ꯄꯨꯝꯕ ꯌꯥꯏꯐꯕꯤ ꯇꯥꯍꯧꯏ ꯈꯥꯡꯕ ꯉꯝꯗꯅ ꯃꯤꯠꯀꯤ ꯄꯤ ꯁꯤꯟꯊꯔꯛꯏ ꯌꯥꯏꯐꯕꯤ ꯃꯐꯤ ꯂꯣꯏꯁꯤꯜꯂꯒ ꯃꯄꯥꯝꯗ ꯂꯥꯛꯏ ꯊꯝꯕꯥꯜꯅ ꯏꯕꯦꯝꯃ ꯂꯥꯛꯏꯔꯣ ꯆꯪꯉꯣ ꯂꯥꯛꯑꯣ ꯌꯥꯏꯐꯕꯤ ꯋꯥꯂꯥꯡ ꯑꯃꯇ ꯉꯥꯡꯗꯦ ꯇꯨꯃꯤꯟꯅ ꯆꯪꯉꯛꯇꯨꯅ ꯐꯝꯃꯤ ꯊꯝꯕꯥꯜꯅ ꯀꯩꯗꯧꯔꯒꯦ ꯅꯪꯕꯣ ꯅꯁꯥꯒ ꯉꯝꯗ꯭ꯔꯕꯣ ꯌꯥꯏꯐꯕꯤ ꯈꯥꯡꯕ ꯉꯝꯗꯅ ꯀꯞꯊꯣꯔꯛꯏ ꯋꯥꯔꯤ ꯄꯨꯝꯕ ꯃꯃꯥꯗ ꯇꯝꯃꯤ ꯊꯝꯕꯥꯜꯅ ꯏꯁ ꯀꯔꯤꯅꯣ ꯇꯧꯔꯤꯕ ꯃꯇꯧ ꯑꯁꯤꯗꯤ ꯌꯥꯝ ꯂꯨꯔꯦꯗꯅ ꯌꯥꯏꯐꯕꯤ ꯀꯞꯅ ꯃꯃꯥꯕꯨ ꯀꯣꯟꯁꯤꯜꯂꯤ ꯏꯃꯥ ꯑꯩ ꯀꯩꯗꯧ ꯍꯥꯏꯕꯅꯣ ꯑꯩ ꯇꯧꯐꯝ ꯈꯪꯗ꯭ꯔꯦ ꯊꯝꯕꯥꯜꯅ ꯉꯥꯏꯈꯣ ꯋꯥꯐꯝꯁꯦ ꯌꯥꯝ ꯂꯨꯔꯦ ꯅꯕꯨꯡꯈꯣꯏꯒ ꯄꯨꯟꯅ ꯇꯥꯟꯅꯁꯤ ꯌꯥꯏꯐꯕꯤꯅ ꯏꯃꯥ ꯑꯩꯅ ꯇꯧꯈꯤꯕ ꯏꯔꯥꯜꯒꯤ ꯗꯟꯗꯤ ꯏꯁꯣꯔꯅ ꯄꯤꯕꯒ ꯆꯞ ꯃꯥꯟꯅꯔꯦ ꯇꯥꯃꯣꯈꯣꯏ ꯏꯅꯝꯃꯈꯣꯏꯅ ꯑꯩꯕꯨ ꯀꯔꯤꯅꯤ ꯍꯥꯏꯅ ꯈꯟꯈꯤꯅꯤ ꯊꯝꯕꯥꯜꯅ ꯄꯨꯝꯅꯃꯛ ꯑꯣꯏꯗꯨꯅꯁꯨ ꯅꯪꯁꯦ ꯃꯈꯣꯏꯒꯤ ꯃꯆꯜꯅꯤ ꯌꯥꯏꯐꯕꯤꯒ ꯃꯃꯥꯒ ꯄꯨꯟꯅ ꯔꯣꯁꯟꯒꯤ ꯊꯣꯡꯖꯤꯜ ꯃꯄꯥꯟꯗ ꯂꯦꯞꯇꯨꯅ ꯀꯧꯔꯛꯏ ꯊꯝꯕꯥꯜꯅ ꯑꯇꯣꯝꯕ ꯀꯕꯣꯛꯂꯩ
ꯅꯣꯏꯕꯨ ꯇꯥꯕ꯭ꯔꯣ ꯑꯃꯨꯛꯇ ꯊꯣꯛꯂꯛꯑꯣ ꯔꯣꯁꯟ ꯊꯣꯛꯂꯛꯄꯗ ꯊꯝꯕꯥꯜꯒ ꯌꯥꯏꯐꯕꯤꯒ ꯂꯦꯞꯇꯨꯅ ꯂꯩꯕꯗꯨ ꯎꯕꯗ ꯍꯥꯏꯐꯦꯠ ꯌꯦꯡꯉꯤ ꯔꯣꯁꯟꯅ ꯀꯅꯥ ꯀꯅꯥ ꯀꯔꯤ ꯍꯪꯕ ꯂꯥꯛꯄꯅꯣ ꯌꯨꯝ ꯑꯁꯤꯗꯤ ꯁꯛꯊꯤꯕꯤ ꯁꯛꯊꯤꯕ ꯉꯥꯛꯇ ꯏꯪꯅ ꯆꯤꯡꯅ ꯂꯩꯖꯕꯅꯦ ꯃꯩ ꯍꯧꯕ ꯂꯥꯛꯄ ꯑꯣꯏꯔꯗꯤ ꯍꯧꯕꯤꯗ꯭ꯔꯁꯨ ꯌꯥꯔꯅꯤ ꯌꯧꯕꯤꯔꯣ ꯑꯗꯨ ꯍꯥꯏꯔꯒ ꯔꯣꯁꯟ ꯊꯣꯡ ꯂꯣꯟꯁꯤꯟꯈꯤ ꯔꯣꯁꯟꯅ ꯊꯣꯡ ꯂꯣꯟꯁꯤꯟꯈꯤꯕꯗꯨꯗ ꯌꯥꯏꯐꯕꯤ ꯑꯃꯗꯤ ꯊꯝꯕꯥꯜ ꯄꯨꯛꯅꯤꯡ ꯅꯨꯡꯁꯤꯅ ꯀꯞꯂꯛꯏ ꯊꯝꯕꯥꯜꯅ ꯏꯃꯥꯒꯤ ꯑꯇꯣꯝꯕ ꯏꯃꯥ ꯅꯐꯝꯗ ꯂꯥꯟꯈ꯭ꯔꯦ ꯊꯣꯡꯁꯦ ꯑꯃꯨꯛꯇ ꯍꯥꯡꯗꯣꯛꯑꯣ ꯌꯥꯏꯐꯕꯤꯅ ꯇꯥꯃꯣꯆꯥ ꯅꯆꯟꯅ ꯑꯄꯪꯕꯤ ꯑꯣꯏꯔꯨꯕꯅ ꯇꯥꯃꯣꯆꯥꯒꯤ ꯃꯐꯝꯗ ꯌꯥꯝ ꯂꯥꯟꯈ꯭ꯔꯦ ꯅꯆꯟꯕꯨ ꯅꯨꯡꯁꯤꯗ꯭ꯔꯕꯣ ꯊꯝꯕꯥꯜꯅ ꯑꯇꯣꯝꯕ ꯊꯣꯡꯁꯦ ꯑꯃꯨꯛꯇ ꯍꯥꯡꯗꯣꯛꯑꯣ ꯅꯆꯟꯅ ꯑꯋꯥꯕ ꯇꯥꯔꯕ ꯃꯇꯝꯗ ꯃꯕꯨꯡ ꯂꯩꯔꯤ ꯍꯥꯏꯅ ꯄꯥꯝꯕꯣꯝ ꯇꯤꯟꯕꯤꯒꯗꯕ ꯀꯅꯥꯁꯨ ꯂꯩꯇ꯭ꯔꯦ ꯅꯪ ꯅꯆꯟꯅꯨꯄꯤ ꯑꯇꯣꯝꯕꯤ ꯑꯁꯤꯕꯨ ꯅꯨꯡꯁꯤꯗ꯭ꯔꯕꯣ ꯔꯣꯁꯟ ꯊꯣꯡ ꯑꯃꯨꯛ ꯍꯟꯅ ꯍꯥꯡꯈꯤꯗ꯭ꯔꯦ ꯌꯥꯏꯐꯕꯤ ꯃꯃꯥꯗ ꯆꯦꯠꯅ ꯀꯣꯟꯁꯤꯜꯂꯤ ꯏꯃꯥ ꯇꯥꯃꯣꯆꯥꯅ ꯑꯩꯈꯣꯏꯕꯨ ꯋꯥꯔꯧꯈ꯭ꯔꯦ ꯑꯃꯨꯛ ꯍꯟꯅ ꯉꯥꯛꯄꯤꯕ ꯉꯝꯂꯔꯣꯏ ꯏꯁꯣꯔꯅ ꯐꯥꯎ ꯉꯥꯛꯄꯤꯕ ꯉꯝꯂꯣꯏꯗꯕ ꯋꯥꯍꯩ ꯀꯌꯥ ꯇꯥꯃꯣꯆꯥ ꯑꯃꯗꯤ ꯏꯅꯝꯃꯒꯤ ꯃꯐꯝꯗ ꯅꯆꯥꯅ ꯍꯥꯏꯈꯤꯕꯅ ꯉꯁꯤꯗꯤ ꯇꯥꯃꯣꯆꯥ ꯑꯃꯗꯤ ꯏꯅꯝꯃꯅ ꯑꯩꯕꯨ ꯋꯥꯔꯧꯈ꯭ꯔꯦ ꯏꯃꯥ ꯊꯝꯕꯥꯜ ꯃꯆꯥꯅꯨꯄꯤꯒꯤ ꯃꯃꯤꯠꯇꯒꯤ ꯇꯥꯔꯛꯂꯤꯕ ꯄꯤ ꯑꯗꯨ ꯅꯨꯡꯁꯤꯅ ꯇꯩꯊꯣꯛꯄꯤ ꯊꯝꯕꯥꯜꯅ ꯏꯃꯥꯒꯤ ꯏꯕꯦꯝꯃ ꯌꯥꯏꯐꯕꯤ ꯀꯔꯤꯒꯤ ꯏꯆꯥꯅ ꯑꯗꯨꯝꯅ ꯀꯞꯀꯅꯤ ꯁꯦ ꯀꯞꯀꯅꯨ ꯅꯪꯒꯤꯗꯃꯛꯇ ꯏꯃꯥ ꯂꯩꯔꯤꯕꯁꯤꯗꯤ ꯌꯥꯏꯐꯕꯤꯅ ꯏꯃꯥ ꯑꯩ ꯍꯜꯂꯒꯦ ꯊꯝꯕꯥꯜꯅ ꯀꯗꯥꯏꯗꯅꯣ ꯅꯪꯅ ꯆꯠꯀꯗꯣꯔꯤꯕ ꯌꯥꯏꯐꯕꯤꯅ ꯏꯃꯥ ꯐꯔꯕꯁꯨ ꯐꯠꯇ꯭ꯔꯕꯁꯨ ꯏꯄꯨꯔꯣꯏꯕꯒꯤ ꯌꯨꯝ ꯑꯗꯨꯅ ꯑꯩꯒꯤꯗꯤ ꯑꯁꯦꯡꯕ ꯏꯁꯣꯔꯒꯤ ꯃꯐꯝꯅꯤ ꯁꯤꯔꯕꯁꯨ ꯃꯐꯝ ꯑꯗꯨꯗ ꯁꯤꯖꯔꯒꯦ ꯊꯝꯕꯥꯜꯅ ꯏꯃꯥꯒꯤ ꯏꯕꯦꯝꯃ ꯏꯃꯥꯕꯨ ꯀꯔꯤ ꯑꯣꯏꯔꯁꯤꯒꯦ ꯌꯥꯏꯐꯕꯤ ꯋꯥ ꯃꯈꯥ ꯇꯥꯔꯝꯗꯅ ꯌꯨꯝ ꯑꯗꯨꯗꯒꯤ ꯊꯣꯛꯂꯛꯏ ꯁꯣꯝꯗ ꯔꯣꯁꯟꯅ ꯊꯣꯡ ꯂꯣꯟꯁꯤꯟꯈ꯭ꯔꯕꯁꯨ ꯃꯄꯥꯟꯗ ꯉꯥꯡꯅꯔꯤꯕ ꯍꯥꯏꯔꯤꯕ ꯄꯨꯝꯕ ꯂꯣꯏꯅ ꯇꯥꯏ ꯀꯕꯣꯛꯂꯩꯅ ꯅꯥꯇꯣꯟ ꯌꯥꯏꯐꯕꯤ ꯂꯥꯛꯏꯁꯦ ꯊꯣꯡꯁꯦ ꯍꯥꯡꯗꯣꯛꯑꯣ ꯔꯣꯁꯟꯅ ꯌꯥꯔꯣꯏ ꯅꯪ ꯃꯈꯣꯏꯒꯤ ꯇꯥꯠ ꯈꯪꯂꯤꯕ ꯅꯠꯇ꯭ꯔꯥ ꯀꯕꯣꯛꯂꯩꯅ ꯑꯗꯨꯕꯨ ꯅꯥꯇꯣꯟ ꯃꯍꯥꯛ ꯑꯩꯈꯣꯏꯗ ꯋꯥꯍꯩ ꯈꯔ ꯍꯥꯏꯅꯤꯡꯕꯒꯤ ꯁꯣꯏꯗꯅ ꯑꯣꯏꯔꯝꯒꯅꯤ ꯁꯤ ꯊꯣꯡꯁꯦ ꯍꯥꯡꯗꯣꯛꯄꯤꯌꯣ ꯔꯣꯁꯟꯅ ꯋꯥ ꯃꯈꯥ ꯇꯥꯒꯅꯨ ꯀꯥꯟꯅꯗꯕ ꯋꯥꯗ ꯅꯪꯅ ꯃꯊꯥ ꯁꯥꯒꯗꯕ ꯅꯠꯇꯦ ꯀꯕꯣꯛꯂꯩꯅ ꯅꯥꯇꯣꯟ ꯑꯩꯗꯤ ꯌꯥꯏꯐꯕꯤꯁꯦ ꯌꯥꯝꯅ ꯅꯨꯡꯁꯤꯌꯦ ꯃꯥꯗꯤ ꯏꯆꯝ ꯆꯝꯖꯕꯅꯦ ꯃꯍꯥꯛꯄꯨ ꯑꯐꯕ ꯑꯆꯨꯝꯕ ꯂꯝꯕꯤꯗ ꯁꯦꯝꯕꯤꯕ ꯍꯥꯏꯕꯁꯦ ꯃꯕꯨꯡ ꯃꯅꯝꯃ ꯑꯍꯜ ꯑꯣꯏꯕ ꯑꯩꯈꯣꯏꯒꯤ ꯏꯊꯧꯅꯤ ꯔꯣꯁꯟꯅ ꯐꯅ ꯑꯣꯏꯗꯨꯅꯁꯨ ꯍꯥꯏꯕꯗ ꯉꯥꯡꯕꯗ ꯂꯧꯔꯣꯏꯗꯕꯅꯦ ꯅꯪ ꯈꯪꯂꯤꯕ ꯅꯠꯇ꯭ꯔꯣ ꯃꯥꯒꯤ ꯂꯨꯍꯣꯡꯕ ꯅꯨꯃꯤꯠ ꯐꯥꯎꯕ ꯌꯥꯎꯍꯟꯈꯤꯗꯕ ꯅꯠꯇ꯭ꯔꯣ ꯀꯕꯣꯛꯂꯩꯅ ꯅꯥꯇꯣꯟ ꯔꯣꯁꯟꯅ ꯋꯥ ꯃꯈꯥ ꯇꯥꯒꯅꯨ ꯃꯈꯣꯏꯗꯤ ꯋꯥꯔꯕ ꯀꯥꯟꯗꯗ ꯃꯁꯥꯒꯤ ꯑꯁꯣꯏꯕ ꯑꯔꯥꯟꯕ ꯈꯪꯖꯔꯛꯀꯅꯤ ꯃꯇꯝ ꯄꯨꯝꯕꯗ ꯑꯩ ꯏꯆꯜꯒꯤꯗꯃꯛꯇ ꯂꯩ ꯔꯣꯁꯟ ꯅꯨꯄꯥ ꯑꯣꯏꯖꯔꯕꯁꯨ ꯊꯃꯣꯏ ꯀꯥꯏꯔꯛꯄꯗ ꯃꯤꯠꯀꯤ ꯄꯤꯁꯨ ꯈꯥꯡꯕ ꯌꯥꯗꯦ ꯃꯅꯤꯡ ꯇꯝꯂꯛꯏ ꯃꯄꯨꯔꯣꯏꯕꯒꯤ ꯃꯇꯧꯗ ꯀꯕꯣꯛꯂꯩꯁꯨ ꯀꯞꯄꯤ ꯌꯥꯏꯐꯕꯤꯅ ꯍꯜꯂꯛꯄꯗ ꯃꯦꯝꯆꯥ ꯁꯥꯎꯅ ꯐꯝꯗꯨꯅ ꯂꯩꯔꯝꯃꯤ ꯃꯦꯝꯆꯥꯅ ꯅꯨꯃꯤꯠ ꯇꯥꯗ꯭ꯔꯤꯕ ꯃꯈꯩ ꯍꯟꯖꯤꯜꯂꯛꯀꯅꯤ ꯈꯪꯗꯕꯤ ꯅꯪꯕꯨ ꯀꯔꯝꯕ ꯅꯨꯄꯤꯅꯣ ꯌꯥꯏꯐꯕꯤꯅ ꯏꯃꯥꯅ ꯉꯁꯥꯏ ꯃꯤ ꯂꯥꯛꯀꯅꯤ ꯍꯥꯏꯕꯗꯨꯗ ꯃꯦꯝꯆꯥꯅ ꯃꯤꯕꯨ ꯂꯥꯛꯑꯒ ꯌꯨꯝ ꯑꯁꯤꯗ ꯁꯨꯔꯨ ꯁꯨꯔꯨ ꯂꯩꯗꯨꯅ ꯅꯪꯗꯧꯅ ꯂꯩꯒꯗ꯭ꯔꯣ ꯌꯥꯏꯐꯕꯤꯅ ꯏꯃꯥ ꯃꯦꯝꯆꯥꯅ ꯌꯥꯔꯦ ꯌꯥꯔꯦ ꯆꯠꯂꯣ ꯌꯦꯡꯅꯤꯡꯗ꯭ꯔꯦ ꯀꯔꯤ ꯊꯣꯛꯑꯦꯅ ꯇꯧꯁ ꯁꯥꯔꯤꯅꯣ ꯏꯃꯥ ꯀꯥꯏꯅ ꯀꯦꯊꯔꯗꯅ ꯅꯨꯡꯁꯤꯔꯅꯤ ꯀꯥꯏꯅ ꯈꯜꯂꯤ ꯃꯥꯜꯂꯦ ꯈꯥꯔꯦꯗꯀꯣ ꯌꯥꯏꯐꯕꯤ ꯋꯥ ꯃꯈꯥ ꯇꯥꯔꯝꯗꯦ ꯇꯨꯃꯤꯟꯅ ꯆꯪꯉꯛꯏ ꯗꯦꯅꯤꯌꯦꯜꯅ ꯑꯊꯦꯡꯕꯗ ꯅꯨꯄꯤꯅ ꯀꯣꯏꯆꯠ ꯆꯠꯄ ꯑꯩ ꯄꯥꯝꯗꯦ ꯌꯥꯏꯐꯕꯤꯅ ꯗꯗꯥ ꯏꯃꯥꯅ ꯃꯤ ꯂꯥꯛꯀꯅꯤ ꯍꯥꯏꯕꯗꯨꯗ ꯗꯦꯅꯤꯌꯦꯜꯅ ꯏꯃꯥꯅ ꯌꯨꯝꯗ ꯍꯜꯂꯛꯑꯅꯨ ꯍꯥꯏꯔꯗꯤ ꯅꯪ ꯍꯜꯂꯛꯑꯔꯣꯏꯗ꯭ꯔꯣ ꯍꯥ ꯌꯥꯏꯐꯕꯤꯅ ꯗꯗꯥ ꯑꯩ ꯍꯌꯦꯡꯈꯩ ꯇꯧꯔꯔꯣꯏ ꯗꯦꯅꯤꯌꯦꯜꯅ ꯅꯪꯅ ꯑꯊꯦꯡ ꯑꯃꯝꯗ ꯀꯣꯏꯆꯠ ꯆꯠꯄ ꯄꯥꯝꯕ ꯑꯣꯏꯔꯗꯤ ꯌꯨꯝ ꯑꯁꯤ ꯊꯥꯗꯣꯛꯇꯨꯅ ꯆꯠꯈꯤꯕ ꯌꯥꯅꯤ ꯑꯗꯨꯒ ꯅꯄꯥꯝꯗꯒꯤ ꯅꯪꯅ ꯑꯄꯥꯝꯕ ꯆꯠꯅꯤꯡꯕ ꯇꯧꯅꯤꯡꯕꯗꯣ ꯇꯧꯔꯨꯆꯣ ꯌꯥꯏꯐꯕꯤꯅ ꯗꯗꯥ ꯐꯅ ꯁꯥꯎꯔꯕꯁꯨ ꯑꯩꯒꯤ ꯑꯁꯣꯏꯕ ꯂꯩꯔꯕꯁꯨ ꯉꯥꯡꯕꯤꯌꯨ ꯆꯩꯕꯤꯌꯨ
ꯑꯗꯨꯕꯨ ꯅꯄꯥꯝꯖꯈ꯭ꯔꯣ ꯍꯥꯏꯕ ꯋꯥꯍꯩ ꯑꯗꯨꯗꯗꯤ ꯍꯥꯏꯕꯤꯒꯅꯨ꯫ ꯗꯦꯅꯤꯌꯦꯜꯅ ꯍꯥꯏꯅꯕ ꯇꯥꯅꯕ ꯌꯥꯔꯛꯇ꯭ꯔꯗꯤ ꯍꯥꯏꯕ ꯇꯥꯕꯅꯤ, ꯑꯩꯗꯤ ꯋꯥꯈꯜ ꯃꯥꯟꯅꯗꯕ ꯃꯤꯒ ꯂꯩꯃꯤꯟꯅꯕꯗꯤ ꯄꯥꯝꯗꯦ꯫ ꯌꯥꯏꯐꯕꯤꯅ ꯗꯗꯥ ꯑꯩ ꯗꯥꯅ ꯍꯥꯏꯕ ꯈꯨꯗꯤꯡꯃꯛ ꯏꯟꯖꯒꯦ꯫ ꯗꯦꯅꯤꯌꯦꯜꯅ ꯌꯥꯔꯦ, ꯅꯪꯁꯨ ꯅꯃꯥ ꯂꯧꯗꯅ ꯇꯥꯠꯇꯤ ꯐꯖꯅ ꯍꯩꯔꯦꯅꯦ, ꯅꯣꯏ ꯏꯃꯨꯡꯒꯤ ꯋꯥꯔꯤ ꯑꯩ ꯂꯣꯏꯅ ꯈꯪꯕꯖꯥꯠꯅꯤ, ꯋꯥ ꯌꯥꯝ ꯉꯥꯡꯅꯤꯡꯗꯦ, ꯌꯥꯔꯦ ꯆꯠꯂꯣ꯫ ꯌꯥꯏꯐꯕꯤꯅ ꯗꯗꯥ ꯑꯩ ꯗꯦꯅꯤꯌꯦꯜꯅ ꯃꯈꯥ ꯇꯥꯔꯅꯨ, ꯌꯥꯔꯦ ꯆꯠꯂꯣ꯫ ꯌꯥꯏꯐꯕꯤꯅ ꯗꯥ ꯑꯩ ꯗꯦꯅꯤꯌꯦꯜ ꯈꯪꯅꯥꯎ ꯂꯥꯎꯔꯛꯏ꯫ ꯑꯩꯅ ꯍꯥꯏꯔꯤꯁꯤ ꯀꯅꯥꯗꯅꯣ? ꯅꯅꯥ ꯑꯗꯨꯛ ꯌꯥꯝꯅ ꯀꯜꯂꯤꯗꯨ ꯀꯔꯤꯒꯤꯅꯣ? ꯌꯥꯏꯐꯕꯤ ꯇꯨꯃꯤꯟꯅ ꯀꯥ ꯑꯗꯨꯗꯒꯤ ꯊꯣꯛꯈꯤ꯫ ꯗꯦꯅꯤꯌꯦꯜ ꯄꯨꯛꯅꯤꯡꯗ ꯃꯇꯣꯝꯇ ꯈꯜꯂꯛꯏ꯫ ꯌꯥꯏꯐꯕꯤ, ꯅꯪꯅꯗꯤ ꯈꯜꯂꯝꯒꯅꯤ ꯑꯩꯅ ꯅꯪꯕꯨ ꯅꯨꯡꯁꯤꯗꯦ ꯍꯥꯏꯅ, ꯑꯗꯨꯕꯨ ꯑꯩꯅ ꯅꯪꯕꯨ ꯅꯨꯡꯁꯤꯕ ꯍꯦꯟꯃꯟꯕꯒꯤꯅꯤ, ꯅꯪ ꯅꯣꯡꯃꯗꯤ ꯈꯪꯂꯛꯈꯤꯅꯤ꯫ ꯁꯣꯝꯗꯅ ꯁꯟꯖꯤꯕꯅ ꯅꯅꯥꯎ ꯋꯥꯔꯤ ꯑꯝꯇ ꯁꯥꯟꯅꯁꯤ꯫ ꯔꯣꯁꯟꯅ ꯀꯩ ꯍꯥꯏꯒꯦ ꯇꯥꯃꯣ? ꯁꯟꯖꯤꯕꯅ ꯅꯤꯉꯣꯜ ꯆꯥꯛꯀꯧꯕ ꯀꯨꯏꯁꯜꯂꯛꯇ꯭ꯔꯦ, ꯀꯃꯥꯏꯅ ꯇꯧꯁꯤꯒꯦ? ꯔꯣꯁꯟꯅ ꯇꯥꯃꯣ, ꯑꯗꯨꯒꯤ ꯋꯥꯐꯝꯗꯨ ꯑꯣꯏꯔꯗꯤ ꯑꯩꯉꯣꯟꯗ ꯑꯅꯤꯔꯛ ꯁꯨꯅ ꯍꯧꯗꯣꯛꯄꯤꯔꯛꯑꯅꯨ꯫ ꯁꯟꯖꯤꯕꯅ ꯉꯥꯏꯍꯥꯛꯀꯤ ꯑꯁꯥꯎꯕꯅ ꯌꯥꯔꯣꯏꯀꯣ, ꯑꯁꯥꯎꯕ ꯄꯨꯝꯕ ꯐꯥꯊꯧ꯫ ꯅꯤꯉꯣꯜ ꯆꯥꯛꯀꯧꯕ ꯍꯥꯏꯕ ꯅꯨꯃꯤꯠ ꯑꯁꯤꯅ ꯂꯥꯛꯄꯗ ꯅꯤꯉꯣꯜꯁꯤꯡꯅ ꯃꯄꯥꯝꯗ ꯂꯥꯛꯇꯨꯅ ꯃꯕꯨꯡ ꯃꯧꯄ꯭ꯋꯥꯁꯤꯡꯒ ꯉꯝꯖꯕ ꯈꯔ ꯆꯥꯃꯤꯟꯅꯕ ꯊꯛꯃꯤꯟꯅꯕ, ꯑꯗꯨꯒꯤ ꯍꯔꯥꯎꯕ ꯅꯨꯡꯉꯥꯏꯕꯗꯣ ꯅꯪ ꯈꯪꯗ꯭ꯔꯕꯣ? ꯔꯣꯁꯟꯅ ꯇꯥꯃꯣ, ꯑꯩꯁꯨ ꯈꯪꯉꯤ, ꯑꯗꯨꯕꯨ ꯄꯨꯝꯅꯃꯛ ꯑꯣꯏꯗꯨꯅꯁꯨ ꯑꯩ ꯌꯥꯏꯐꯕꯤꯕꯨ ꯋꯥꯔꯧꯏ꯫ ꯑꯃꯨꯛꯇꯪ ꯊꯣꯛꯄ luhongbꯕꯨ ꯃꯕꯨꯡ ꯑꯃ ꯑꯣꯏꯅ ꯏꯆꯜꯒꯤ ꯀꯩꯅꯥꯗꯥꯟ ꯄꯤꯕ ꯐꯪꯍꯟꯈꯤꯗꯕ, ꯑꯩꯕꯨ ꯃꯕꯨꯡ ꯑꯃꯅꯤ ꯈꯟꯕ ꯉꯝꯈꯤꯗꯕ, ꯑꯗꯨꯕꯨ ꯃꯕꯨꯡ ꯃꯆꯟꯒꯤ ꯃꯔꯤꯔꯣ? ꯁꯟꯖꯤꯕꯅ ꯅꯅꯥꯎ, ꯍꯧꯈꯤꯕ ꯈꯨꯗꯤꯡ ꯀꯥꯎꯊꯣꯛꯂꯁꯤ꯫ ꯔꯣꯁꯟꯅ ꯇꯥꯃꯣ, ꯅꯨꯃꯤꯠ ꯑꯗꯨ ꯑꯩꯒꯤ ꯄꯨꯟꯁꯤꯅ ꯂꯩꯔꯤꯕ ꯃꯈꯩ ꯑꯃꯨꯛ ꯍꯟꯅ ꯀꯥꯎꯕ ꯉꯝꯂꯔꯣꯏꯌꯦ꯫ ꯁꯥꯟꯇꯤꯅ ꯃꯈꯣꯏ ꯇꯥꯃꯣ, ꯑꯩꯒꯤ ꯋꯥꯗꯤ ꯏꯃꯥꯒꯤ ꯃꯑꯣꯡ ꯍꯥꯟꯅ ꯌꯦꯡꯈꯤꯕꯅ ꯐꯒꯗ꯭ꯔꯥ ꯈꯜꯂꯤ꯫ ꯁꯟꯖꯤꯕꯅ ꯑꯗꯨꯁꯨ ꯌꯥꯏ꯫ ꯁꯥꯟꯇꯤꯅ ꯑꯩꯈꯣꯏꯅ ꯌꯥꯏꯐꯕꯤꯕꯨ ꯅꯨꯡꯁꯤꯗꯨꯅ ꯀꯧꯔꯕꯁꯨ ꯏꯃꯥꯅ ꯋꯥꯈꯜ ꯂꯥꯟꯅ ꯑꯃꯨꯛ ꯈꯟꯈ꯭ꯔꯕꯗꯤ? ꯔꯣꯁꯟꯅ ꯇꯥꯃꯣ, ꯏꯇꯩꯃꯅ ꯍꯥꯏꯔꯤꯕ ꯋꯥꯐꯝ ꯑꯁꯤ ꯌꯥꯝꯅ ꯆꯨꯝꯃꯕꯅꯤ, ꯏꯃꯥꯒꯤ ꯀꯣꯛ ꯑꯁꯤꯗ ꯑꯐꯕ ꯍꯥꯏꯕꯗꯣ ꯈꯟꯕ ꯍꯩꯇꯕꯅꯤ꯫ ꯁꯟꯖꯤꯕꯅ ꯃꯇꯝꯅ ꯄꯨꯔꯛꯄ ꯍꯥꯏꯕꯗꯨꯅꯤ꯫ ꯅꯣꯡꯃ ꯅꯣꯡꯃꯗꯤ ꯍꯧꯖꯤꯟꯈꯤꯕꯅ ꯅꯤꯉꯣꯜ ꯆꯥꯛꯀꯧꯕꯗꯤ ꯍꯌꯦꯡꯇ ꯉꯥꯏꯔꯤ꯫ ꯊꯝꯕꯥꯜ ꯃꯆꯥꯅꯨꯄꯤꯕꯨ ꯃꯤꯌꯥꯝ ꯃꯥꯡꯗ ꯆꯥꯛꯀꯧꯕꯗꯤ ꯀꯧꯅꯤꯡ, ꯄꯩꯁꯥꯗꯤ ꯂꯩꯖꯗ ꯅꯤꯡꯉꯝꯗꯅ ꯂꯦꯜꯂꯤ꯫ ꯊꯝꯕꯥꯜꯅ ꯏꯃꯥꯒꯤ ꯏꯕꯦꯝꯃ ꯌꯥꯏꯐꯕꯤ, ꯏꯆꯥꯒꯤ ꯂꯥꯏꯕꯛꯁꯦ ꯑꯣꯟꯊꯣꯛꯅ ꯊꯤꯅꯁꯨ ꯇꯝꯈ꯭ꯔꯦꯗ꯫ ꯏꯃꯥꯅ ꯂꯥꯏꯔꯕꯤ ꯑꯣꯏꯔꯨꯕꯅ ꯉꯁꯤꯗꯤ ꯏꯆꯥꯕꯨ ꯅꯃꯥꯟꯅꯕꯤꯁꯤꯡꯒꯤ ꯃꯃꯥꯡꯗ ꯀꯨꯝ ꯑꯃꯒꯤ ꯅꯤꯉꯣꯜ ꯆꯥꯛꯀꯧꯕꯅ ꯂꯥꯛꯄꯗ ꯏꯆꯥꯕꯨ ꯆꯥꯛꯀꯧꯕ ꯉꯝꯗ꯭ꯔꯦꯗꯣ, ꯅꯪ ꯏꯃꯥꯕు ꯋꯥꯔꯧꯒꯅꯨꯀꯣ꯫ ꯔꯣꯁꯟ ꯃꯃꯥꯅ ꯀꯞꯂꯤꯕꯗꯨ ꯍꯥꯏꯐꯦꯠ ꯌꯦꯡꯉꯤ꯫ ꯔꯣꯁꯟꯅ ꯇꯥꯔꯤꯕꯣ? ꯀꯕꯣꯛꯂꯩꯅ ꯀꯩ ꯍꯥꯏꯒꯦ ꯗꯥꯇꯣꯟ? ꯔꯣꯁꯟꯅ ꯅꯪꯒꯤ ꯆꯥꯛꯀꯧꯕ ꯆꯠꯅꯕ ꯄꯣꯠ ꯆꯩ ꯑꯩꯅ ꯍꯜꯂꯛꯄꯗ ꯂꯩꯔꯛꯑꯒꯦꯀꯣ꯫ ꯀꯕꯣꯛꯂꯩꯅ ꯍꯣꯏ ꯗꯥꯇꯣꯟ꯫ ꯔꯣꯁꯟꯅ ꯐꯖꯅ ꯂꯩꯔꯝꯃꯣ, ꯉꯁꯤ ꯄꯥꯎ ꯅꯨꯡꯉꯥꯏꯕ ꯑꯃꯁꯨ ꯇꯝꯗꯣꯏꯅꯤ꯫ ꯔꯣꯁꯟ ꯃꯃꯥꯗ ꯍꯥꯏꯐꯦꯠ ꯑꯃꯨꯛ ꯌꯦꯡꯂꯝꯂꯒ ꯊꯣꯛꯈ꯭ꯔꯤ꯫ ꯌꯥꯏꯐꯕꯤ ꯃꯥꯡꯒꯣꯟꯒꯤ ꯀꯥꯆꯤꯟ ꯑꯃꯗ ꯃꯊꯟꯇ ꯇꯨꯃꯤꯟꯅ ꯐꯝꯗꯨꯅ ꯎꯪꯗꯨꯅ ꯂꯩ꯫ ꯃꯊꯟꯇ ꯋꯥꯈꯜꯗ ꯈꯜꯂꯤ, ꯑꯩꯒꯤ ꯂꯥꯏꯕꯛꯁꯦ ꯑꯁꯨꯛ ꯊꯤꯅ ꯇꯝꯂꯝꯒꯅꯤ ꯍꯥꯏꯕꯁꯦ ꯅꯣꯡꯃꯇ ꯈꯜꯂꯨꯗꯦ꯫ ꯄꯨꯝꯅꯃꯛ ꯑꯩꯅ ꯇꯧꯈꯤꯕ ꯄꯥꯞꯀꯤ ꯃꯍꯩꯅꯤ, ꯑꯩ ꯀꯅꯥꯗꯁꯨ ꯋꯥꯔꯧꯗꯦ꯫ ꯐꯝꯅ ꯐꯝꯅ ꯃꯤꯠꯀꯤ ꯄꯤꯁꯨ ꯁꯤꯟꯊꯔꯛꯏ꯫ ꯇꯥꯔꯛꯂꯤꯕ ꯃꯤꯠꯀꯤ ꯄꯤ ꯑꯗꯨ ꯑꯃꯨꯛ ꯃꯈꯨꯠꯅ ꯇꯩꯊꯣꯛꯏ꯫ ꯃꯦꯝꯆꯥꯅ ꯀꯅꯥ ꯁꯤꯕ ꯌꯥꯎꯔꯒꯦ ꯅꯪꯅ ꯑꯗꯨꯗ ꯐꯝꯗꯨꯅ ꯀꯞꯄꯤꯗꯨꯕꯣ? ꯌꯥꯏꯐꯕꯤ ꯐꯨꯛ ꯍꯧꯒꯠꯂꯛꯏ꯫ ꯏꯃꯥ꯫ ꯃꯦꯝꯆꯥꯅ ꯀꯅꯥ ꯁꯤꯔꯒꯦꯕ ꯅꯪꯅ ꯃꯄꯥꯟꯁꯤꯗ ꯊꯣꯛꯑꯒ ꯀꯞꯄꯤꯁꯦ? ꯅꯠꯇꯦ, ꯅꯪꯅ ꯃꯤꯌꯥꯝ ꯃꯥꯡꯗ ꯑꯩꯈꯣꯏꯕꯨ ꯌꯣꯜꯂꯤꯕꯁꯦ ꯀꯔꯤꯒꯤꯅꯣ? ꯌꯥꯏꯐꯕꯤꯅ ꯏꯃꯥ ꯑꯩ꯫ ꯃꯦꯝꯆꯥꯅ ꯌꯥꯔꯦ, ꯋꯥ ꯑꯃꯇ ꯉꯥꯡꯕ ꯌꯥꯗꯦ, ꯀꯞꯁꯤꯟꯅꯗꯣꯏꯒꯤ ꯇꯧꯗꯨꯅ ꯂꯩ, ꯃꯆꯤꯟ ꯑꯁꯦ ꯈꯨꯝꯗꯣꯏꯒꯤ, ꯉꯁꯤꯅꯦ ꯑꯩꯅ ꯁꯥꯎꯔꯛꯇꯅ ꯃꯆꯤꯟ ꯑꯁꯤꯗ ꯄꯣꯛꯑꯦ ꯁꯨꯕ꯫ ꯌꯥꯏꯐꯕꯤ ꯇꯨꯃꯤꯟꯅ ꯑꯗꯨꯃꯛ ꯂꯩ꯫ ꯃꯦꯝꯆꯥꯅ ꯌꯥꯔꯦ ꯌꯥꯔꯦ ꯆꯠꯂꯣ, ꯌꯦꯡꯅꯤꯡꯗ꯭ꯔꯦ, ꯍꯌꯦꯡꯗꯤ ꯅꯤꯉꯣꯜ ꯆꯥꯛꯀꯧꯕꯅꯤ,
Nangdi napanggi na bungsingasu kaunade ibemadi sak fazabinina. Yaifabina, ima. Memsana, fazariba sakto imungi ka asida aduma kangsoi saraga lehoro. Aikhoidi chakau basarani hayengdi. Ngamine be manangdia. Nabungbu ibung nate haina kainadan pho nabung leina atopa laikai gi mina kainadan pihanba. Yaifabina, yare ima dokbiro. Memsana, aseng bairadi tabado waramlani. Aina khangoi haina khanbro. Namana chagi wakhal loina khangbasani ko. Hausikti namadusu ahal loire. Nangbu sakauba ngamoroi haredana. Leiro nangdi nathanta leiro ko. Sak fazabanina chakauba satrasu yaramani. Yaifabina, ima yare dokbiro kai dokbage. Memsana, kari thuena tawsari no khangde mitina yadabiside. Memsa imungda phet haidoktuna changki. Yaifabi khamba ngamdana makhada phamthaduna kappi. Tamocha inama ai lale ngasidi ai yamna ware. Ai bulao ibunggi minungsi thawsal phangdana lakiba. Ngasidi ai isangjafam leitre. Tamocha inama nasan bunungsidrabo. Tamocha lale hai bawai asipau nakhoi kinafamda haizana batanja amo phanglaroidra. He Isor, tola bigi awaba se amuktadi ubiho ay yamna lankre. Amuktadi ay gitamocha amadi inamangi maphamda haisage. Isagi lang jakiba iral se amuktadi ngakpiu haisage. Yaifabi makol thokna makhada phamthaduna thamoi kaina kaplingay sumangda leptuna nuksiba khonjelda tapna kaurai. Yaifabi lepliba saktamadu ubada kaplamba adu chap lepi mitki bidi hena sintarai. Yaifabi kapna tapna hawalai mangda lepliba saktamadugi mangtamna chensilai. Tamocha ayam lalan kre tamocha ay buang utangapio ayam lalan kre tamocha. Yaifabi mabunggi makhongda konduna kapi Roshansu midda pirang sintana mamonoi. Yaifabi karigi adumna kaplino se nang tamocha lahasidi adumna kapkano. Yaifabina, tamocha ay lankre ay bungapio abang minachan oirubana ngasidi tamocha ay mapamda hairoidaba ngangoidaba kaya haikre ngangkre nachan ngapi pamthoktraba iralasi ang utang ngapira mo. Roshan Yaifabigi makokta nungsina nantabiduna. Nangi tamocha nangonda nungaitaba leitiye. Aigi tamoida leramba warauba nungaitaba pumba isalgi saktam ubada pumnamak mangkre. Yaifabi, nang kapano nang nakapo uraga tamocha gi mit asina yengba ngamdiye. Yaifabina, tamocha ngasidi ay khangle ningol oibina pabonggi minungsi thawsal phangkidabana ngasisu awaba may salakta momonokliye. Roshan machangi maraw layba wahida nungsina Yaifabigi taragliba mitki pidu taytoi. Ibunggi bema hausikti tamocha laedana isalbu kananasu laksabang amlaroy isalgi damagta mabungay dayrisidi. Yaifabi kapna Roshanda konsinjay. Tamocha Roshanda se to hausikti kapkadawanate no kadawane. Nangdi pumnamaki Yaifabine nang nakarigi kapkani. Yaifabi mabungda nungsina yengsay. Tamocha imungda changsila o. Roshanna Yaifabi tamocha changaroige tamocha na laise hayeng ningo chakobane ngana lao haige tawani ngana lao po. Yaifabi amambalambida mangalama pangbagong pirang lagta mamonoksay. Roshanna nang karipame isal na apambado hapdoyni hayo tamocha hausik layrudoyni. Yaifabina, tamocha aigi karisu hapigano ay karisu pamde nachan na arangarakta ngauruba pumnamag adunane ngasi pangliba chayna ase. Tamocha amadi inamohay na nungsiina aibu kumamagi ningol chakaw na lakpada macana malayri haiba ningsingbiba masidagi henba nungayba apianba amamuk laytre. Roshanna hoy parese
ꯇꯥꯃꯣꯆꯥꯅ ꯏꯁꯜꯒꯤꯗꯃꯛꯇ ꯌꯥꯝꯕ ꯌꯥꯝꯗꯕ ꯂꯩꯔꯒꯦ ꯑꯗꯣ ꯍꯌꯦꯡ ꯉꯟꯅ ꯂꯥꯛꯎꯀꯣ ꯀꯞꯄꯅꯨꯁꯦ ꯇꯣ ꯍꯌꯦꯡ ꯅꯃꯥꯏ ꯅꯃꯤꯠꯀ ꯏꯄꯣꯝ ꯄꯣꯝꯃꯗꯤ ꯅꯃꯥꯟꯅꯕꯤꯁꯤꯡꯒꯤ ꯃꯃꯥꯡꯗ ꯏꯀꯥꯏꯗ꯭ꯔꯥ ꯐꯖꯅ ꯀꯦꯊꯔꯒ ꯃꯃꯣꯟ ꯅꯣꯛꯑꯒ ꯂꯥꯛꯎꯀꯣ ꯇꯥꯃꯣꯆꯥ ꯅꯪꯕꯨ ꯂꯥꯛꯄ ꯊꯣꯡꯒꯥꯜꯗ ꯉꯥꯏꯔꯝꯗꯣꯏꯅꯤ ꯌꯥꯏꯐꯕꯤꯅ ꯍꯣꯏ ꯇꯥꯃꯣꯆꯥ ꯑꯩ ꯁꯣꯏꯗꯅ ꯂꯥꯛꯀꯅꯤꯌꯦ ꯔꯣꯁꯟꯅ ꯐꯔꯦ ꯐꯔꯦ ꯇꯥꯃꯣꯆꯥ ꯑꯃꯨꯛ ꯆꯠꯂꯨꯈꯤꯒꯦꯀꯣ ꯌꯥꯏꯐꯕꯤ ꯍꯣꯏ ꯍꯥꯏꯕꯒꯨꯝ ꯃꯃꯣꯟ ꯅꯣꯛꯅ ꯃꯤꯠꯀꯤ ꯄꯤ ꯁꯤꯟꯊꯔꯛꯏ ꯃꯕꯨꯡꯅ ꯆꯠꯈꯤꯕꯗꯨ ꯌꯦꯡꯗꯨꯅ ꯂꯩ ꯉꯁꯥꯏ ꯃꯈꯩ ꯁꯥꯟꯅꯔꯤꯕ ꯉꯥꯡꯅꯔꯤꯕ ꯄꯨꯝꯕ ꯊꯣꯡꯅꯥꯎ ꯃꯔꯨꯝꯗꯒꯤ ꯃꯦꯝꯆꯥ ꯇꯨꯃꯤꯟꯅ ꯌꯦꯡꯉꯤ ꯂꯣꯏꯅ ꯇꯥꯏ ꯃꯤꯑꯣꯏꯕꯒꯤ ꯃꯕꯨꯡ ꯃꯆꯟ ꯅꯨꯡꯁꯤꯕꯒꯤ ꯂꯤꯄꯨꯟꯗꯤ ꯇꯥꯏꯕꯪꯕꯨ ꯁꯦꯝꯂꯤꯕ ꯃꯄꯨ ꯃꯍꯥꯛꯅ ꯐꯥꯎ ꯊꯥꯗꯠꯄ ꯈꯛ ꯉꯝꯃꯣꯏ ꯃꯦꯝꯆꯥ ꯈꯪꯍꯧꯗꯅ ꯃꯤꯠꯀꯤ ꯄꯤ ꯁꯤꯟꯊꯔꯛꯏ ꯁꯣꯝꯗꯅ ꯔꯣꯁꯟ ꯍꯜꯂꯛꯄꯗ ꯀꯕꯣꯛꯂꯩ ꯇꯤꯡꯉꯛ ꯇꯤꯡꯉꯛ ꯌꯦꯡꯉꯤ ꯔꯣꯁꯟꯅ ꯀꯩꯅꯣ ꯑꯗꯨ ꯌꯥꯝ ꯉꯛꯅ ꯌꯦꯡꯉꯤꯗꯨꯅ ꯀꯕꯣꯛꯂꯩꯅ ꯀꯩꯅꯣ ꯄꯣꯠ ꯆꯩ ꯃꯌꯥꯝ ꯑꯁꯤꯕꯨ ꯗꯥꯇꯣꯟ ꯔꯣꯁꯟꯅ ꯉꯛꯄ꯭ꯔꯥ ꯑꯩꯅ ꯍꯥꯏꯗ꯭ꯔꯣ ꯍꯣꯔꯦꯟ ꯄꯥꯎ ꯅꯨꯡꯉꯥꯏꯕ ꯑꯃ ꯇꯝꯒꯦ ꯍꯥꯏꯔꯝꯃꯤꯗꯨꯗꯤ ꯀꯕꯣꯛꯂꯩꯅ ꯄꯥꯎ ꯅꯨꯡꯉꯥꯏꯕ ꯇꯝꯒꯦ ꯍꯥꯏꯔꯒ ꯑꯁꯨꯛ ꯌꯥꯝꯕ ꯍꯦꯟꯁꯥꯡ ꯅꯥꯄꯤ ꯄꯣꯠ ꯆꯩꯁꯤꯡ ꯑꯁꯤꯕꯨ ꯀꯔꯤꯒꯤꯅꯣ ꯔꯣꯁꯟ ꯁꯣꯔ ꯁꯥꯡꯅ ꯍꯣꯟꯗꯣꯛꯏ ꯅꯨꯡꯁꯤꯕꯤ ꯕꯨꯡꯉꯣꯗꯤ ꯀꯕꯣꯛꯂꯩꯅ ꯃꯃꯥ ꯆꯧꯕꯤꯒ ꯂꯩꯔꯝꯒꯅꯤ ꯑꯩꯉꯣꯟꯗ ꯅꯤꯡꯉꯥꯏ ꯇꯧꯕꯗ ꯈꯥꯡꯉꯝꯗꯗꯅ ꯏꯆꯦꯅ ꯂꯧꯈꯤꯕꯅꯤ ꯔꯣꯁꯟꯅ ꯑꯣ ꯐꯔꯦ ꯐꯔꯦ ꯀꯕꯣꯛꯂꯩꯅ ꯑꯗꯣ ꯗꯥꯇꯣꯟ ꯀꯔꯤꯅꯣꯕ ꯄꯥꯎ ꯅꯨꯡꯉꯥꯏꯕ ꯑꯃ ꯇꯝꯒꯦ ꯍꯥꯏꯕꯗꯣ ꯔꯣꯁꯟꯅ ꯇꯝꯒꯦ ꯀꯩꯗꯧꯔꯒꯦ ꯉꯥꯏꯉꯝꯈꯤꯗ꯭ꯔꯦꯗ ꯀꯕꯣꯛꯂꯩꯅ ꯇꯥꯅꯤꯡꯉꯤ ꯁꯠ ꯁꯠ ꯍꯥꯏꯔꯛꯑꯣ ꯔꯣꯁꯟꯅ ꯍꯣ ꯍꯌꯦꯡꯁꯤ ꯅꯤꯉꯣꯜ ꯆꯥꯛꯀꯧꯕ ꯅꯨꯃꯤꯠꯅꯤꯗꯅ ꯀꯕꯣꯛꯂꯩꯅ ꯃꯥꯅꯦ ꯀꯩꯗꯧꯔꯒꯦ ꯔꯣꯁꯟꯅ ꯑꯩꯈꯣꯏ ꯏꯕꯦꯝꯃ ꯌꯥꯏꯐꯕꯤꯗꯣ ꯑꯩꯅ ꯆꯥꯛꯀꯧꯕ ꯍꯥꯏꯔꯨꯔꯦ ꯉꯟꯅ ꯂꯥꯛꯑꯣ ꯍꯥꯏꯔꯝꯃꯦ ꯍꯥꯏꯕ ꯀꯕꯣꯛꯂꯩ ꯍꯔꯥꯎꯕꯅ ꯃꯥꯏꯊꯣꯡ ꯃꯀꯥ ꯂꯥꯝꯅ ꯃꯃꯣꯟ ꯅꯣꯛꯆꯩ ꯗꯥꯇꯣꯟ ꯑꯁꯦꯡꯕꯒꯤ ꯅꯠꯇꯦ ꯑꯁꯦꯡꯕꯒꯤꯔ ꯍꯥꯏꯕ ꯔꯣꯁꯟꯅ ꯍꯣꯏꯃꯤ ꯁꯤꯗꯕꯨ ꯑꯩꯅ ꯐꯥꯒꯤ ꯇꯧꯒꯗ꯭ꯔꯣ ꯀꯕꯣꯛꯂꯩꯅ ꯑꯩꯗꯤ ꯑꯣꯟꯊꯣꯛꯅ ꯅꯨꯡꯉꯥꯏꯖꯈ꯭ꯔꯦꯗ ꯏꯁ ꯑꯩ ꯆꯥꯛꯀꯧꯕ ꯂꯥꯛꯑꯔꯣꯏ ꯍꯥꯏꯈꯤꯒꯦ ꯏꯃꯥꯗ ꯐꯣꯟ ꯑꯝꯇ ꯇꯧꯒꯦ ꯔꯣꯁꯟꯅ ꯑꯗꯨꯗꯤ ꯏꯃꯥ ꯍꯣꯏ ꯄꯥꯕꯨꯡ ꯍꯣꯏꯅ ꯑꯃꯨꯛ ꯅꯨꯡꯉꯥꯏꯔꯣꯏꯅꯦ ꯀꯕꯣꯛꯂꯩ ꯔꯣꯁꯟꯅ ꯉꯥꯡꯕꯒ ꯇꯥꯗꯦ ꯃꯃꯥꯗ ꯀꯣꯜ ꯇꯧꯏ ꯀꯕꯣꯛꯂꯩꯅ ꯍꯦꯜꯂꯣ ꯏꯃꯥ ꯄꯥꯛꯄꯤꯅ ꯀꯩꯗꯧꯔꯒꯦ ꯏꯕꯦꯝꯃ ꯅꯁꯥꯗꯨ ꯏꯄꯥ ꯄꯥꯈꯠꯂꯤꯗꯨꯕꯣ ꯀꯕꯣꯛꯂꯩꯅ ꯏꯃꯥ ꯑꯩ ꯍꯌꯦꯡ ꯆꯥꯛꯀꯧꯕ ꯂꯥꯛꯑꯔꯣꯏꯒꯦ ꯄꯥꯛꯄꯤꯅ ꯀꯔꯤꯒꯤꯅꯣ ꯏꯕꯦꯝꯃ ꯀꯔꯤ ꯇꯧꯕ ꯌꯥꯎꯒꯦ ꯀꯕꯣꯛꯂꯩꯅ ꯏꯃꯥ ꯀꯩꯁꯨ ꯇꯧꯗꯦ ꯅꯣꯡꯉꯥꯜꯂꯒ ꯑꯣꯏꯅ ꯂꯥꯛꯑꯒꯦ ꯍꯌꯦꯡꯁꯦ ꯑꯩꯈꯣꯏ ꯏꯕꯦꯝꯃ ꯌꯥꯏꯐꯕꯤꯗꯣ ꯆꯥꯛꯀꯧꯗꯣꯔꯤꯌꯦ ꯑꯩꯈꯣꯏ ꯂꯣꯏꯅ ꯆꯠꯊꯣꯛꯑꯗꯤ ꯅꯨꯡꯉꯥꯏꯔꯔꯣꯏꯌꯦ ꯄꯥꯛꯄꯤꯅ ꯍꯣꯏ ꯍꯣꯏ ꯐꯔꯦ ꯐꯔꯦ ꯑꯗꯨꯗꯤ ꯅꯣꯡꯉꯥꯜꯂꯒ ꯍꯦꯛ ꯂꯥꯛꯑꯣ ꯀꯕꯣꯛꯂꯩꯅ ꯍꯣꯏ ꯏꯃꯥ ꯊꯝꯃꯒꯦ ꯔꯣꯁꯟ ꯀꯕꯣꯛꯂꯩꯗ ꯅꯨꯡꯁꯤꯅ ꯌꯦꯡꯖꯩ ꯀꯕꯣꯛꯂꯩꯅ ꯗꯥꯇꯣꯟ ꯀꯩꯅꯣ ꯑꯗꯨꯛ ꯃꯨꯟꯅ ꯌꯦꯡꯉꯤꯗꯨꯅ ꯔꯣꯁꯟꯅ ꯅꯣꯡꯃ ꯅꯣꯡꯃꯒꯤ ꯅꯨꯡꯁꯤꯕ ꯍꯦꯜꯂꯛꯄ ꯀꯕꯣꯛꯂꯩꯅ ꯏꯁ ꯌꯥꯔꯦ ꯅꯆꯥ ꯄꯥꯈꯪ ꯐꯥꯔꯛꯑꯕꯅꯤ ꯏꯔꯥꯡ ꯈꯤꯠ ꯇꯧꯔꯛꯑꯅꯨ ꯑꯩ ꯏꯆꯦꯗ ꯑꯃꯨꯛꯇ ꯍꯥꯏꯔꯨꯈꯤꯒꯦ ꯀꯕꯣꯛꯂꯩ ꯍꯧꯒꯠꯇꯨꯅ ꯊꯣꯛꯂꯛꯏ ꯔꯣꯁꯟꯗꯤ ꯃꯃꯣꯟ ꯅꯣꯛꯅ ꯌꯦꯡꯗꯨꯅ ꯂꯩꯍꯧꯏ ꯀꯕꯣꯛꯂꯩꯅ ꯏꯆꯦ ꯁꯥꯟꯇꯤꯅ ꯍꯥꯎ ꯑꯉꯥꯡꯁꯦ ꯅꯤꯡꯉꯥꯏ ꯇꯧꯔꯝꯃꯒ ꯑꯩꯅ ꯁꯨꯝꯕꯗ ꯇꯨꯝꯈ꯭ꯔꯦ ꯀꯕꯣꯛꯂꯩꯅ ꯏꯆꯦ ꯄꯥꯎ ꯅꯨꯡꯉꯥꯏꯕ ꯑꯃ ꯇꯝꯒꯦ ꯁꯥꯟꯇꯤꯅ ꯀꯩ ꯄꯥꯎꯅꯣ ꯀꯕꯣꯛꯂꯩꯅ ꯗꯥꯇꯣꯅ ꯉꯁꯤꯗꯣ ꯑꯩꯈꯣꯏ ꯏꯕꯦꯝꯃ ꯌꯥꯏꯐꯕꯤꯗꯣ ꯍꯌꯦꯡ ꯅꯤꯉꯣꯜ ꯆꯥꯛꯀꯧꯕ ꯍꯥꯏꯔꯨꯏ ꯍꯥꯏꯌꯦ ꯁꯥꯟꯇꯤꯅ ꯍꯩꯃ ꯑꯁꯦꯡꯕꯔꯣ ꯅꯪꯅ ꯍꯥꯏꯔꯤꯗꯨꯕꯣ ꯀꯕꯣꯛꯂꯩꯅ ꯍꯣꯏ ꯃꯥꯅꯦ ꯑꯩꯗꯤ ꯅꯨꯡꯁꯤꯕꯒ ꯍꯔꯥꯎꯕꯒ ꯄꯨꯟꯗꯅ ꯆꯥꯛꯀꯧꯕꯗꯣ ꯏꯃꯥꯗ ꯀꯣꯟꯅ ꯅꯣꯡꯉꯥꯜꯂꯒ ꯂꯥꯛꯑꯒꯦ ꯍꯥꯏꯗꯣꯛꯈ꯭ꯔꯦ ꯁꯥꯟꯇꯤꯅ ꯅꯨꯡꯉꯥꯏꯔꯦꯗ ꯑꯩꯁꯨ ꯌꯥꯏꯐꯕꯤꯒꯤ ꯈꯟꯕꯗ ꯅꯨꯡꯉꯥꯏꯇ ꯂꯩꯔꯝꯃꯤꯅꯤ ꯑꯩꯁꯨ ꯆꯥꯛꯀꯧꯕ ꯆꯠꯂꯔꯣꯏ ꯃꯥꯅ ꯂꯥꯛꯑꯒ ꯑꯩꯈꯣꯏ ꯃꯌꯥꯝ ꯆꯠꯊꯣꯛꯑꯗꯤ ꯅꯨꯡꯉꯥꯏꯔꯔꯣꯏ ꯀꯣꯟꯅ ꯆꯠꯂꯁꯦ ꯇꯟꯖꯥꯗꯨꯗ ꯁꯟꯖꯤꯞꯁꯨ ꯆꯪꯉꯛꯏ ꯁꯟꯖꯤꯞꯅ ꯀꯔꯤꯅꯣ ꯅꯆꯤꯟ ꯅꯅꯥꯎ ꯌꯥꯝ ꯍꯔꯥꯎꯕ ꯃꯥꯜꯂꯤꯗ ꯁꯥꯟꯇꯤꯅ ꯃꯈꯣꯏ ꯇꯥꯃꯣ ꯌꯥꯝ ꯅꯨꯡꯉꯥꯏꯕ ꯄꯥꯎ ꯄꯨꯔꯛꯏꯅꯦ ꯑꯗꯨꯅ ꯍꯔꯥꯎꯔꯤꯅꯤ ꯁꯟꯖꯤꯞꯅ ꯀꯔꯤ ꯄꯥꯎꯅꯣ ꯑꯩꯁꯨ ꯅꯨꯡꯉꯥꯏꯕ ꯌꯥꯎꯒꯦꯗꯅ
ꯁꯥꯟꯇꯤꯅ ꯍꯣ ꯑꯗꯨꯕꯨꯔꯣ ꯍꯌꯦꯡꯁꯤ ꯅꯤꯉꯣꯜ ꯆꯥꯛꯀꯧꯕꯅꯤꯗꯅ ꯑꯗꯨꯗ ꯅꯅꯥꯎꯅ ꯑꯩꯈꯣꯏ ꯏꯕꯦꯝꯃ ꯌꯥꯏꯐꯕꯤꯗꯣ ꯆꯥꯛꯀꯧꯕ ꯍꯥꯏꯔꯨꯔꯦ ꯍꯥꯏꯕ ꯁꯟꯖꯤꯕꯅ ꯑꯦ ꯑꯁꯦꯡꯕ꯭ꯔꯅꯦ ꯐꯔꯦꯗ ꯑꯗꯨꯗꯤ ꯍꯩꯁ ꯏꯆꯜꯅ ꯄꯥꯝꯕ ꯗꯈꯤꯅꯥ ꯂꯩꯔꯨꯈꯤꯒꯦ ꯀꯕꯣꯛꯂꯩꯅ ꯏꯆꯦ ꯑꯩꯁꯨ ꯍꯌꯦꯡꯒꯤ ꯀꯩꯀꯩꯅꯣ ꯂꯣꯏꯁꯜꯂꯨꯈꯤꯒꯦ ꯁꯥꯟꯇꯤꯅ ꯍꯣꯏ ꯍꯣꯏ ꯃꯊꯪꯒꯤ ꯅꯨꯃꯤꯠꯅꯤ ꯃꯌꯥꯝ ꯆꯥꯛꯀꯧꯕꯒꯤ ꯃꯔꯥꯡ ꯂꯥꯡꯏ ꯊꯝꯕꯥꯜꯗꯤ ꯀꯅꯥꯁꯨ ꯀꯧꯔꯨꯗꯦ ꯋꯥꯍꯩ ꯑꯃꯐꯥꯎ ꯍꯥꯏꯔꯨꯗꯦ ꯏꯃꯨꯡꯗ ꯀꯞꯇꯨꯅ ꯂꯩ ꯊꯝꯕꯥꯜꯅ ꯏꯃꯥꯒꯤ ꯏꯕꯦꯝꯃ ꯅꯁꯨꯛ ꯅꯃꯥꯟꯅꯕꯤꯅ ꯀꯨꯝ ꯑꯃꯒꯤ ꯅꯤꯉꯣꯜ ꯆꯥꯛꯀꯧꯕ ꯃꯄꯥꯝ ꯂꯝꯗꯝ ꯆꯠꯄ ꯎꯔꯒ ꯊꯃꯣꯏ ꯀꯥꯏꯅ ꯀꯞꯂꯝꯒꯗꯕꯗꯣ ꯏꯃꯥꯁꯨ ꯈꯪꯏ ꯑꯗꯨꯕꯨ ꯏꯃꯥꯒꯤ ꯄꯥꯡꯒꯜ ꯂꯩꯇ꯭ꯔꯦ ꯏꯃꯥꯕꯨ ꯋꯥꯔꯧꯒꯅꯨꯀꯣ ꯁꯣꯝꯗꯅ ꯀꯕꯣꯛꯂꯩꯒ ꯁꯥꯟꯇꯤꯒ ꯆꯥꯛ ꯏꯁꯤꯡ ꯍꯣꯠꯅꯔꯤ ꯊꯣꯏꯕꯁꯨ ꯃꯆꯥꯅꯨꯄꯤ ꯂꯥꯛꯀꯅꯤ ꯈꯟꯅ ꯍꯔꯥꯎꯖꯅ ꯃꯥꯡꯒꯣꯟꯗ ꯐꯝꯃꯤ ꯊꯣꯏꯕꯅ ꯍꯩ ꯑꯇꯣꯝꯕ ꯑꯉꯥꯡꯗꯨꯕꯨ ꯊꯤꯜꯂꯛꯀꯅꯤ ꯍꯥꯏꯕ꯭ꯔꯣ ꯂꯧꯕ ꯆꯠꯇ꯭ꯔꯁꯨ ꯌꯥꯔꯗ꯭ꯔꯣ ꯔꯣꯁꯟꯅ ꯉꯟꯅ ꯂꯥꯛꯑꯣ ꯍꯥꯏꯕꯗ ꯍꯣꯏ ꯍꯥꯏꯍꯧꯕꯅꯦ ꯄꯥꯕꯨꯡ ꯊꯣꯏꯕꯅ ꯐꯔꯦ ꯑꯗꯨꯗꯤ ꯌꯧꯖꯔꯛꯑꯅꯤ ꯊꯣꯏꯕꯅ ꯃꯥꯡꯒꯣꯟꯗ ꯐꯝꯃꯤ ꯔꯣꯁꯟꯒ ꯁꯟꯖꯤꯞꯀꯅ ꯒꯦꯠꯇ ꯉꯥꯛ ꯊꯣꯛꯇꯅ ꯌꯦꯡꯉꯤ ꯁꯟꯖꯤꯞꯅ ꯅꯅꯥꯎ ꯑꯩꯈꯣꯏ ꯏꯕꯦꯝꯃꯗꯨꯕꯨ ꯂꯥꯛꯑꯔꯣꯏꯗꯣꯏꯖꯥꯠꯂꯣ ꯂꯧꯕ ꯆꯠꯄꯅ ꯐꯒꯗ꯭ꯔꯣ ꯃꯇꯝꯁꯤ ꯊꯦꯡꯖꯤꯜꯂꯛꯑꯦꯅꯦ ꯔꯣꯁꯟꯅ ꯇꯥꯃꯣ ꯉꯥꯏꯍꯥꯛ ꯌꯦꯡꯈꯤꯁꯦ ꯂꯥꯛꯇ꯭ꯔꯒꯅ ꯀꯩꯗꯧꯔꯒꯦ ꯍꯥꯏꯅ ꯂꯧꯕ ꯆꯠꯄ ꯍꯥꯏꯗꯨꯅꯤ ꯁꯣꯝꯗꯅ ꯌꯥꯏꯐꯕꯤ ꯆꯥꯛꯀꯧꯕ ꯅꯨꯃꯤꯠꯅꯤ ꯍꯥꯏꯗꯨꯅ ꯆꯠꯅꯕ ꯀꯦꯔꯤ ꯂꯣꯏꯔꯛꯄꯗ ꯎꯄꯨ ꯍꯥꯡꯗꯣꯛꯇꯨꯅ ꯌꯦꯡꯉꯤ ꯁꯅꯥ ꯂꯤꯛ ꯀꯣꯟ ꯑꯃꯠꯇ ꯂꯩꯇ꯭ꯔꯦ ꯃꯄꯨꯔꯣꯏꯕꯅ ꯂꯧꯕꯗ ꯂꯣꯏꯈ꯭ꯔꯦ ꯌꯥꯏꯐꯕꯤꯅ ꯑꯩꯕꯨ ꯆꯠꯁꯤꯔꯅꯦ ꯂꯩꯀꯥꯏꯒꯤ ꯏꯃꯥꯟꯅꯕꯤ ꯃꯌꯥꯝꯒꯤ ꯃꯃꯥꯡꯗ ꯑꯩꯅ ꯑꯁꯨꯝꯅ ꯏꯀꯣꯛꯀꯣꯛꯅ ꯆꯠꯂꯒꯅ ꯇꯥꯃꯣꯆꯥ ꯇꯥꯃꯣꯆꯧ ꯑꯃꯗꯤ ꯏꯅꯝꯃꯁꯤꯡꯒꯤ ꯃꯥꯏ ꯆꯣꯞꯄ ꯑꯣꯏꯅ ꯊꯣꯛꯂꯗ꯭ꯔꯥ ꯗꯦꯅꯤꯌꯦꯜꯅ ꯀꯗꯥꯏꯗ ꯆꯠꯇꯣꯏꯅꯣ ꯑꯌꯨꯛꯁꯤꯗ ꯑꯗꯨ ꯌꯥꯝ ꯀꯦꯔꯤꯗꯨꯅ ꯌꯥꯏꯐꯕꯤꯅ ꯉꯔꯥꯡ ꯇꯥꯃꯣꯆꯥ ꯂꯥꯛꯑꯝꯃꯤ ꯆꯥꯛꯀꯧꯕ ꯍꯥꯏꯕ ꯂꯥꯛꯑꯝꯃꯤ ꯗꯦꯅꯤꯌꯦꯜꯅ ꯑꯦ ꯀꯔꯤꯒꯤ ꯀꯅꯥꯒꯤ ꯆꯥꯛꯀꯧꯕ ꯌꯥꯏꯐꯕꯤꯅ ꯀꯨꯝ ꯑꯃꯒꯤ ꯅꯤꯉꯣꯜ ꯆꯥꯛꯀꯧꯕꯅꯤ ꯗꯦꯅꯤꯌꯦꯜꯅ ꯅꯪ ꯑꯗꯨꯗꯤ ꯈꯪꯕ꯭ꯔꯥ ꯌꯥꯏꯐꯕꯤ ꯇꯨꯃꯤꯟꯅ ꯑꯗꯨꯃꯛ ꯂꯩ ꯗꯦꯅꯤꯌꯦꯜꯅ ꯅꯕꯨꯡ ꯑꯃꯕꯨ ꯅꯕꯨꯡꯅꯤ ꯈꯟꯕ ꯉꯝꯗ꯭ꯔꯒ ꯂꯨꯍꯣꯡꯕ ꯐꯥꯎ ꯌꯥꯎꯍꯟꯗꯕ ꯑꯗꯨꯒ ꯍꯧꯖꯤꯛꯇ ꯅꯤꯉꯣꯜ ꯆꯥꯛꯀꯧꯕꯅꯤ ꯍꯥꯏꯗꯅ ꯅꯪꯅ ꯀꯦꯗꯅ ꯆꯠꯇꯧꯔꯤꯗꯣ ꯅꯃꯥꯏꯗꯨ ꯏꯀꯥꯏꯗ꯭ꯔꯣ ꯌꯥꯏꯐꯕꯤꯅ ꯗꯗꯥ ꯗꯦꯅꯤꯌꯦꯜꯅ ꯈꯨꯝꯃꯣ ꯅꯪꯒꯤ ꯅꯕꯨꯡ ꯑꯗꯨꯅꯗꯤ ꯅꯪꯕꯨ ꯃꯆꯟꯅꯤ ꯀꯨꯝ ꯑꯃꯒꯤ ꯅꯤꯉꯣꯜ ꯆꯥꯛꯀꯧꯕꯅ ꯂꯥꯛꯄꯗ ꯃꯆꯟ ꯑꯃ ꯂꯩꯔꯤ ꯍꯥꯏꯅ ꯅꯤꯡꯁꯤꯡꯕꯤꯔꯛꯏ ꯑꯗꯨꯒ ꯅꯪꯅꯗꯤ ꯅꯪꯒꯤ ꯅꯅꯝꯃ ꯑꯃꯗꯤ ꯅꯕꯨꯡꯕꯨ ꯀꯌꯥꯝ ꯊꯤꯅ ꯉꯥꯡꯗꯨꯅ ꯅꯪꯒꯤ ꯀꯩꯅꯥꯗꯥꯟ ꯐꯥꯎ ꯂꯩꯀꯥꯏꯒꯤ ꯅꯕꯨꯡꯅ ꯄꯤꯈꯤꯕ ꯅꯠꯇ꯭ꯔꯣ ꯌꯥꯏꯐꯕꯤ ꯃꯤꯠꯀꯤ ꯄꯤ ꯁꯤꯟꯊꯅ ꯀꯞꯂꯛꯏ ꯗꯗꯥ ꯌꯥꯔꯦ ꯇꯣꯛꯄꯤꯔꯣ ꯗꯦꯅꯤꯌꯦꯜ ꯇꯞꯊꯔꯒ ꯌꯥꯏꯐꯕꯤ ꯗꯦꯅꯤꯌꯦꯜꯒꯤ ꯅꯨꯡꯁꯤꯅ ꯀꯧꯔꯛꯄ ꯈꯣꯟꯖꯦꯜꯗ ꯌꯥꯏꯐꯕꯤ ꯉꯛꯅ ꯌꯦꯡꯉꯤ ꯗꯦꯅꯤꯌꯦꯜꯅ ꯅꯪ ꯑꯁꯤꯗꯤ ꯈꯪꯖꯤꯜꯂꯣ ꯃꯕꯨꯡ ꯃꯆꯜ ꯍꯥꯏꯕ ꯃꯔꯤꯁꯦ ꯀꯅꯥꯅꯁꯨ ꯊꯥꯗꯠꯄ ꯉꯝꯃꯣꯏ ꯅꯪꯅ ꯅꯕꯨꯡꯅꯤ ꯈꯟꯕ ꯉꯝꯗ꯭ꯔꯕꯁꯨ ꯅꯪꯒꯤ ꯇꯥꯃꯣ ꯈꯣꯏꯅꯗꯤ ꯃꯇꯝ ꯄꯨꯝꯕꯗ ꯃꯆꯟꯕꯨ ꯉꯥꯏꯗꯨꯅ ꯂꯩꯕꯅꯦ ꯍꯥꯏꯕꯁꯦ ꯅꯪ ꯀꯥꯎꯒꯅꯨꯀꯣ ꯌꯥꯏꯐꯕꯤꯅ ꯗꯗꯥ ꯗꯦꯅꯤꯌꯦꯜ ꯋꯥ ꯃꯈꯥ ꯇꯥꯔꯝꯗꯅ ꯇꯨꯃꯤꯟꯅ ꯊꯣꯛꯈ꯭ꯔꯦ ꯌꯥꯏꯐꯕꯤ ꯆꯠꯁꯤꯔ ꯆꯠꯂꯣꯏꯁꯤꯔ ꯈꯟꯅ ꯃꯪꯗꯨꯅ ꯐꯃꯨꯡꯗꯨꯗ ꯐꯝꯃꯤ ꯑꯩ ꯆꯠꯂꯔꯣꯏꯒꯦꯗ ꯑꯩꯕꯨ ꯎꯔꯒ ꯑꯩꯒꯤ ꯇꯧꯗ ꯇꯥꯃꯣ ꯑꯃꯗꯤ ꯏꯅꯝꯃ ꯈꯣꯏꯅ ꯍꯦꯟꯅ ꯅꯨꯡꯉꯥꯏꯔꯔꯣꯏꯗ ꯗꯦꯅꯤꯌꯦꯜ ꯃꯤꯀꯨꯞ ꯈꯔꯒꯤ ꯇꯨꯡꯗ ꯃꯈꯣꯏꯒꯤ ꯀꯥꯗ ꯆꯪꯉꯛꯏ ꯃꯄꯨꯔꯣꯏꯕ ꯆꯪꯉꯛꯏꯕ ꯃꯑꯣꯡ ꯐꯤꯕꯝ ꯑꯗꯨ ꯎꯕꯗ ꯐꯝꯂꯝꯕꯗꯒꯤ ꯐꯨꯛ ꯍꯧꯒꯠꯂꯤ ꯌꯥꯏꯐꯕꯤ ꯃꯃꯤꯠ ꯂꯥꯎꯊꯣꯛꯇꯨꯅ ꯃꯁꯥ ꯄꯨꯝꯕ ꯊꯀꯠꯈ꯭ꯔꯦ ꯌꯥꯏꯐꯕꯤꯅ ꯗꯗꯥ ꯃꯄꯨꯔꯣꯏꯕ ꯗꯦꯅꯤꯌꯦꯜꯒꯤ ꯃꯃꯣꯟ ꯅꯣꯛꯅ ꯂꯦꯞꯂꯤꯕ ꯌꯦꯡꯂꯤꯕ ꯃꯤꯠꯌꯦꯡ ꯑꯗꯨꯗ ꯌꯥꯏꯐꯕꯤ ꯍꯦꯟꯅ ꯉꯛꯄ ꯑꯣꯏꯈ꯭ꯔꯦ ꯗꯦꯅꯤꯌꯦꯜ ꯌꯥꯏꯐꯕꯤꯒꯤ ꯃꯅꯥꯛꯇ ꯇꯞꯅ ꯆꯪꯁꯤꯜꯂꯛꯏ ꯌꯥꯏꯐꯕꯤ ꯑꯩꯅ ꯅꯪꯕꯨ ꯅꯨꯡꯁꯤꯔꯝꯂꯣꯏ ꯍꯥꯏꯅ ꯈꯟꯕ꯭ꯔꯥ ꯅꯪꯒꯤ ꯊꯃꯣꯏ ꯋꯥꯈꯜ ꯑꯗꯨꯕꯨ ꯈꯔꯗ ꯑꯣꯏꯔꯁꯨ ꯆꯨꯝꯊꯣꯛꯍꯟꯒꯦ ꯈꯟꯅ ꯅꯐꯝꯗ ꯅꯪꯕꯨ ꯅꯨꯡꯁꯤꯗꯕ ꯐꯠꯇꯕ ꯃꯤꯁꯛ ꯑꯃꯒꯤ ꯁꯛꯂꯣꯟ ꯂꯧꯔꯨꯕꯅꯤ ꯌꯥꯏꯐꯕꯤ ꯗꯗꯥꯕꯨ ꯋꯥꯔꯧꯅꯨꯀꯣ
ꯑꯩ ꯅꯪꯕꯨ ꯅꯨꯡꯁꯤꯌꯦ ꯌꯥꯏꯐꯕꯤ ꯈꯥꯝꯕ ꯉꯝꯗꯅ ꯃꯄꯨꯔꯣꯏꯕꯕꯨ ꯆꯦꯠꯅ ꯀꯣꯟꯁꯤꯟꯗꯨꯅ ꯀꯞꯄꯤ ꯗꯗꯥ ꯑꯩ ꯉꯁꯤꯗꯤ ꯏꯁꯥꯅ ꯏꯁꯥꯕꯨ ꯀꯅꯥꯅꯣ ꯈꯪꯖꯔꯦ ꯑꯩꯒꯤ ꯐꯠꯇ꯭ꯔꯕ ꯋꯥꯈꯜ ꯑꯗꯨꯁꯨ ꯆꯨꯝꯊꯣꯛꯆꯔꯦ ꯄꯨꯝꯅꯃꯛ ꯗꯗꯥ ꯑꯃꯗꯤ ꯏꯃꯥꯈꯣꯏꯅ ꯑꯩꯕꯨ ꯍꯣꯡꯍꯟꯕꯤꯕꯅꯤ ꯑꯆꯨꯝꯕ ꯑꯐꯕ ꯂꯝꯕꯤꯗ ꯄꯨꯕꯤꯕꯅꯤ ꯀꯔꯤꯒꯤ ꯋꯥꯔꯧꯗꯣꯏꯅꯣ ꯅꯍꯥꯛꯇꯤ ꯑꯩꯒꯤ ꯏꯁꯣꯔꯅꯤ ꯗꯦꯅꯤꯌꯦꯜꯅ ꯌꯥꯏꯐꯕꯤ ꯅꯪ ꯒ꯭ꯌꯥꯟ ꯇꯥꯔꯣꯀꯣ ꯐꯠꯇꯕ ꯋꯥꯈꯜ ꯈꯟꯒꯦ ꯍꯥꯏꯅꯁꯨ ꯈꯟꯒꯅꯨ ꯌꯥꯏꯐꯕꯤꯅ ꯗꯗꯥ ꯑꯩ ꯑꯃꯨꯛ ꯍꯟꯅ ꯐꯠꯇꯕ ꯋꯥꯈꯜ ꯈꯜꯂꯔꯣꯏ ꯌꯨꯝꯗ ꯇꯥꯃꯣꯆꯥ ꯑꯃꯗꯤ ꯏꯅꯝꯃꯁꯤꯡꯒꯤ ꯃꯐꯝꯗ ꯑꯩꯅ ꯂꯪꯖꯈꯤꯕ ꯏꯔꯥꯜ ꯑꯁꯤ ꯉꯥꯛꯄꯤꯌꯨ ꯍꯥꯏꯖꯔꯨꯔꯒꯦ ꯗꯦꯅꯤꯌꯦꯜꯅ ꯅꯪꯅ ꯑꯁꯨꯝꯅ ꯒ꯭ꯌꯥꯟ ꯇꯥꯔꯛꯄꯁꯦ ꯑꯩ ꯌꯥꯝ ꯅꯨꯡꯉꯥꯏ ꯁꯦ ꯀꯞꯄꯅꯨ ꯇꯣ ꯂꯣꯏꯁꯤꯜꯂꯣ ꯑꯩ ꯊꯤꯜꯂꯒꯦ ꯊꯦꯡꯈ꯭ꯔꯅꯤ ꯌꯥꯏꯐꯕꯤ ꯃꯄꯨꯔꯣꯏꯕꯅ ꯂꯣꯏꯁꯤꯜꯂꯣ ꯊꯤꯜꯂꯒꯦ ꯍꯥꯏꯕꯒꯤꯗꯤ ꯍꯔꯥꯎꯖꯩ ꯑꯗꯨꯕꯨ ꯊꯪꯅꯕ ꯃꯤꯀꯨꯞꯇ ꯃꯥꯏꯊꯣꯡ ꯃꯛꯁꯤꯟꯈꯤ ꯗꯦꯅꯤꯌꯦꯜꯅ ꯀꯩꯗꯧꯔꯒꯦ ꯃꯀꯥ ꯂꯥꯝꯂꯝꯕ ꯃꯥꯏꯊꯣꯡ ꯃꯛꯁꯤꯜꯂꯤꯗꯤ ꯌꯥꯏꯐꯕꯤꯅ ꯗꯗꯥ ꯑꯩ ꯆꯠꯂꯔꯣꯏꯒꯦꯗ ꯗꯦꯅꯤꯌꯦꯜꯅ ꯀꯔꯤꯒꯤ ꯆꯠꯂꯣꯏꯗꯣꯏꯕ ꯀꯨꯝ ꯑꯃꯒꯤ ꯑꯃꯨꯛꯇꯪ ꯊꯣꯛꯄ ꯅꯤꯉꯣꯜ ꯆꯥꯛꯀꯧꯕꯅꯤ ꯅꯪꯅ ꯆꯠꯇ꯭ꯔꯗꯤ ꯇꯥꯃꯣꯈꯣꯏ ꯏꯅꯝꯃꯈꯣꯏꯅ ꯀꯔꯤ ꯈꯟꯈꯤꯅꯤ ꯌꯥꯏꯐꯕꯤ ꯋꯥꯗꯤ ꯉꯥꯡꯗꯦ ꯃꯃꯥꯏ ꯅꯣꯟꯊꯗꯨꯅ ꯂꯩ ꯃꯤꯡꯁꯦꯜ ꯃꯃꯥꯡꯗ ꯇꯞꯅ ꯆꯪꯁꯤꯜꯂꯛꯏ ꯈꯧꯔꯤꯗ ꯌꯦꯡꯉꯤ ꯂꯤꯛ ꯌꯥꯎꯗꯦ ꯅꯥꯗ ꯌꯦꯡꯉꯤ ꯁꯅꯥ ꯌꯥꯎꯗ꯭ꯔꯦ ꯃꯈꯨꯠꯅ ꯇꯞꯅ ꯄꯥꯏ ꯌꯥꯏꯐꯕꯤꯒꯤ ꯃꯇꯧꯗ ꯗꯦꯅꯤꯌꯦꯜ ꯅꯣꯛꯐꯦꯠ ꯇꯧꯅ ꯆꯪꯁꯤꯜꯂꯛꯂꯒ ꯌꯥꯏꯐꯕꯤꯗ ꯇꯨꯡꯂꯣꯝꯗꯒꯤ ꯀꯣꯜꯂꯤ ꯗꯦꯅꯤꯌꯦꯜꯅ ꯅꯪꯅ ꯆꯠꯂꯣꯏ ꯍꯥꯏꯁꯦ ꯁꯤꯒꯤꯔꯣ ꯌꯥꯏꯐꯕꯤ ꯀꯔꯤꯝꯇ ꯈꯨꯝꯗꯦ ꯇꯨꯃꯤꯟꯅ ꯑꯗꯨꯃꯛ ꯂꯩ ꯗꯦꯅꯤꯌꯦꯜ ꯕꯦꯛ ꯑꯃꯗꯒꯤ ꯌꯥꯏꯐꯕꯤꯒꯤ ꯁꯅꯥ ꯂꯨꯄꯥ ꯂꯤꯛ ꯄꯨꯝꯅꯃꯛ ꯄꯨꯊꯣꯔꯛꯏ ꯌꯥꯏꯐꯕꯤꯗꯤ ꯑꯉꯛꯄ ꯍꯥꯏꯕꯗꯨ ꯑꯣꯏꯔꯦ ꯌꯥꯏꯐꯕꯤꯅ ꯗꯗꯥ ꯁꯤꯗꯤ ꯀꯃꯥꯏꯅ ꯗꯦꯅꯤꯌꯦꯜꯅ ꯉꯛꯄ꯭ꯔꯥ ꯉꯛꯀꯅꯨ ꯌꯥꯏꯐꯕꯤ ꯑꯩ ꯅꯤꯁꯥ ꯆꯥꯕ ꯉꯥꯎꯁꯤꯟꯅꯕ ꯃꯤ ꯅꯠꯇꯦ ꯅꯪꯒꯤ ꯃꯥꯡꯗ ꯁꯥꯕꯅꯤ ꯅꯪꯉꯣꯟꯗꯒꯤ ꯂꯧꯈꯤꯕ ꯅꯪꯒꯤ ꯇꯥꯃꯣꯆꯥ ꯑꯃꯗꯤ ꯏꯅꯝꯃꯅ ꯍꯥꯞꯄꯤꯔꯛꯄ ꯁꯅꯥ ꯂꯤꯛ ꯈꯨꯖꯤ ꯑꯃꯐꯥꯎ ꯋꯥꯠꯇꯅ ꯑꯩꯅ ꯊꯝꯖꯜꯂꯤꯌꯦ ꯌꯥꯏꯐꯕꯤ ꯃꯥꯒꯤ ꯃꯅꯝꯃꯅ ꯁꯥꯕꯤꯈꯤꯕ ꯂꯤꯛ ꯈꯨꯖꯤ ꯑꯗꯨ ꯎꯔꯒ ꯍꯦꯟꯅ ꯄꯨꯛꯅꯤꯡ ꯅꯨꯡꯁꯤꯔꯛꯏ ꯌꯥꯏꯐꯕꯤꯅ ꯗꯗꯥ ꯑꯩꯁꯦ ꯀꯌꯥꯗ ꯐꯠꯇ꯭ꯔꯤꯕ ꯃꯤꯅꯣ ꯏꯅꯝꯃꯅ ꯑꯩꯕꯨ ꯃꯥꯒꯤ ꯍꯦꯛ ꯄꯣꯛꯃꯤꯟꯅꯕ ꯃꯅꯥꯎꯅꯨꯄꯤ ꯑꯃꯒꯨꯝ ꯈꯜꯂꯤ ꯑꯩꯅ ꯍꯦꯛ ꯄꯥꯝꯕ ꯈꯨꯗꯤꯡ ꯂꯩꯕꯤ ꯑꯋꯥꯠꯄ ꯂꯩꯇꯦ ꯑꯗꯨꯕꯨ ꯑꯩꯒꯤ ꯏꯆꯤꯜ ꯑꯁꯤꯅꯗꯤ ꯗꯦꯅꯤꯌꯦꯜꯅ ꯌꯥꯔꯦꯁꯦ ꯍꯧꯖꯤꯛꯇꯤ ꯑꯐꯕ ꯋꯥꯈꯜ ꯈꯛꯇ ꯈꯜꯂꯒ ꯄꯨꯟꯅ ꯍꯔꯥꯎ ꯍꯔꯥꯎ ꯂꯩꯃꯤꯟꯅꯕ ꯑꯣꯏꯔꯁꯤ ꯀꯞꯄꯅꯨ ꯂꯣꯏꯁꯤꯜꯂꯣ ꯊꯦꯡꯉꯅꯤ ꯌꯥꯏꯐꯕꯤ ꯅꯤꯡꯊꯤꯅ ꯀꯦꯔꯒ ꯊꯣꯛꯂꯛꯏ ꯃꯥꯡꯒꯣꯟꯗ ꯃꯦꯝꯆꯥ ꯂꯦꯞꯇꯨꯅ ꯂꯩꯔꯝꯃꯤ ꯃꯀꯥ ꯂꯥꯝꯅ ꯊꯣꯛꯂꯛꯄ ꯃꯥꯏꯊꯣꯡ ꯃꯦꯝꯆꯥ ꯎꯔꯒ ꯇꯨꯃꯤꯟꯅ ꯆꯞ ꯂꯦꯞꯄꯤ ꯃꯦꯝꯆꯥ ꯃꯃꯧꯒꯤ ꯃꯀꯣꯛꯇ ꯇꯞꯅ ꯅꯥꯟꯊꯕꯤꯗꯨꯅ ꯍꯥꯏꯔꯛꯏ ꯏꯕꯦꯝꯃ ꯌꯥꯏꯐꯕꯤ ꯉꯁꯤ ꯏꯃꯧꯅ ꯒ꯭ꯌꯥꯟ ꯇꯥꯔꯛꯄꯁꯦ ꯏꯃꯥ ꯄꯦꯜꯂꯦ ꯅꯪꯒꯤ ꯐꯠꯇ꯭ꯔꯕ ꯋꯥꯈꯜ ꯑꯗꯨꯕꯨ ꯁꯦꯝꯗꯣꯛꯅꯕ ꯈꯟꯕꯗ ꯏꯃꯧꯗ ꯏꯃꯥꯅ ꯍꯥꯏꯔꯣꯏꯗꯕ ꯀꯌꯥ ꯍꯥꯏꯈ꯭ꯔꯦ ꯅꯪ ꯏꯃꯥꯕు ꯋꯥꯔꯧꯅꯨꯀꯣ ꯊꯣꯏꯕꯤ ꯌꯥꯏꯐꯕꯤꯅ ꯏꯃꯥ ꯅꯃꯧꯗꯤ ꯑꯄꯪꯕꯤꯅꯤ ꯏꯃꯥꯅ ꯑꯐꯕ ꯑꯆꯨꯝꯕ ꯂꯝꯕꯤꯗ ꯄꯨꯕꯤꯕꯗ ꯀꯔꯤꯒꯤ ꯅꯃꯧꯅ ꯋꯥꯔꯧꯒꯅꯤ ꯏꯃꯥ ꯃꯇꯝ ꯄꯨꯝꯕꯗ ꯌꯨꯝꯁꯤꯒꯤ ꯅꯤꯡꯉꯣꯜ ꯑꯃꯅꯤ ꯈꯟꯅ ꯆꯩꯕꯤꯌꯨ ꯋꯥꯔꯛꯄꯤꯌꯨꯀꯣ ꯏꯃꯥ ꯌꯥꯏꯐꯕꯤ ꯃꯦꯝꯆꯥꯒꯤ ꯃꯈꯣꯡ ꯁꯣꯛꯇꯨꯅ ꯈꯨꯔꯝꯃꯤ ꯃꯦꯝꯆꯥꯅ ꯌꯥꯔꯦ ꯌꯥꯔꯦ ꯊꯦꯡꯈ꯭ꯔꯅꯤ ꯁꯦ ꯍꯧꯒꯠꯂꯣ ꯅꯪꯒꯤ ꯗꯗꯥꯅ ꯉꯥꯏꯗꯅ ꯂꯩꯔꯦ ꯌꯥꯏꯐꯕꯤꯅ ꯏꯃꯥ ꯑꯩ ꯆꯠꯂꯨꯈꯤꯒꯦ ꯃꯦꯝꯆꯥꯅ ꯆꯠꯂꯨꯔꯣ ꯅꯪꯒꯤ ꯄꯨꯅꯕ ꯄꯣꯠ ꯆꯩ ꯄꯨꯝꯅꯃꯛ ꯏꯃꯥꯅ ꯂꯣꯏꯅ ꯂꯩꯔꯕꯅꯤ ꯒꯥꯔꯤ ꯃꯅꯨꯡꯗ ꯍꯥꯞꯈ꯭ꯔꯕꯅꯤ ꯌꯥꯏꯐꯕꯤ ꯃꯣꯃꯣꯟ ꯅꯣꯛꯅ ꯊꯣꯛꯂꯛꯏ ꯃꯦꯝꯆꯥꯅ ꯑꯩꯒꯤ ꯏꯃꯧꯁꯦ ꯑꯣꯟꯊꯣꯛꯅ ꯐꯖꯈ꯭ꯔꯦꯗ ꯏꯕꯨꯡꯉꯣ ꯒꯥꯔꯤꯒꯗꯣ ꯐꯖꯅ ꯏꯔꯦꯟꯖꯅ ꯊꯧꯀꯣ ꯗꯦꯅꯤꯌꯦꯜꯅ ꯍꯣꯏ ꯏꯃꯥ ꯆꯠꯂꯨꯈꯤꯒꯦ ꯁꯣꯝꯗꯅ ꯃꯌꯥꯝ ꯇꯨꯃꯤꯟ ꯂꯩꯕ ꯉꯝꯅꯗ꯭ꯔꯦ ꯃꯇꯝꯗꯤ ꯁꯨꯝ ꯊꯦꯡꯖꯤꯜꯂꯛꯏ ꯄꯨꯡꯁꯨ 10 ꯍꯦꯜꯂꯛꯏ ꯁꯥꯟꯇꯤꯅ ꯃꯈꯣꯏ ꯇꯥꯃꯣ ꯏꯕꯦꯝ ꯑꯗꯨꯕꯨ ꯂꯥꯛꯇ꯭ꯔꯤ ꯍꯥꯏꯕ꯭ꯔꯣ ꯃꯇꯝꯁꯤ ꯊꯦꯡꯖꯤꯜꯂꯛꯏ ꯁꯟꯖꯤꯕꯅ ꯑꯗꯨꯅꯤꯅꯦ ꯍꯧꯖꯤꯛꯐꯥꯎ ꯂꯥꯛꯇ꯭ꯔꯤꯁꯤꯅꯤ ꯂꯧꯕ ꯆꯠꯄꯅ ꯐꯔꯤꯕ꯭ꯔꯥ ꯈꯪꯗꯦ ꯀꯕꯣꯛꯂꯩꯅ ꯗꯥꯇꯣꯟ ꯉꯥꯏꯍꯥꯛꯇꯪ ꯆꯠꯂꯒ ꯂꯧꯕꯤꯔꯨꯕꯅ ꯐꯔꯣꯏꯗ꯭ꯔꯥ ꯔꯣꯁꯟꯅ ꯍꯣꯏ ꯑꯩ ꯒꯥꯔꯤ ꯊꯧꯗꯣꯔꯛꯑꯒꯦ
ꯔꯣꯁꯟꯅ ꯏꯃꯨꯡꯗ ꯒꯥꯔꯤ ꯁꯣ ꯂꯧꯕ ꯆꯪꯒꯦ ꯍꯦꯛ ꯇꯧꯕꯒ ꯒꯦꯠꯇ ꯒꯥꯔꯤ ꯈꯥꯝꯈꯤ꯫ ꯁꯟꯖꯤꯕꯅ ꯇꯥꯔꯤꯕꯣ ꯅꯣꯏ ꯀꯅꯥ ꯀꯅꯥꯅꯣ ꯊꯣꯛꯂꯛꯑꯣ ꯑꯩꯈꯣꯏ ꯏꯕꯦꯝꯃ ꯌꯥꯏꯐꯕꯤ ꯌꯧꯔꯛꯏꯍꯦ꯫ ꯀꯕꯣꯛꯂꯩꯅ ꯍꯩꯃꯥ ꯏꯆꯦ ꯏꯇꯩꯅ ꯑꯩꯈꯣꯏ ꯏꯕꯦꯝꯃ ꯌꯥꯏꯐꯕꯤ ꯌꯧꯔꯛꯑꯦ ꯍꯥꯏꯌꯦ꯫ ꯁꯥꯟꯇꯤꯅ ꯍꯥ ꯌꯥꯏꯐꯕꯤ ꯌꯧꯔꯛꯑꯦꯕ꯫ ꯊꯣꯏꯕꯗꯤ ꯃꯥꯡꯒꯣꯟꯗ ꯐꯝꯗꯨꯅ ꯂꯩ꯫ ꯊꯣꯏꯕꯅ ꯅꯣꯏ ꯀꯅꯥ ꯀꯅꯥꯅꯣ ꯊꯣꯛꯎ ꯅꯆꯟꯅꯨꯄꯤꯁꯦ ꯂꯧꯁꯜꯂꯨꯆꯣꯅꯦ꯫ ꯃꯕꯨꯡ ꯑꯅꯤ ꯃꯅꯝꯃ ꯑꯅꯤꯅ ꯍꯔꯥꯎꯅ ꯌꯥꯏꯐꯕꯤꯕꯨ ꯎꯕꯗ ꯆꯦꯟꯁꯤꯟꯗꯨꯅ ꯑꯣꯛꯄꯤꯕ ꯃꯇꯧꯗꯨ ꯎꯔꯒ ꯌꯥꯏꯐꯕꯤꯒꯤ ꯊꯃꯣꯏꯗ ꯍꯦꯟꯅ ꯑꯋꯥꯕ ꯑꯣꯏꯔꯦ꯫ ꯌꯥꯏꯐꯕꯤꯅ ꯏꯅꯝꯃ ꯅꯆꯜꯅ ꯑꯄꯪꯕꯤ ꯑꯣꯏꯔꯨꯕꯅ ꯑꯩꯍꯥꯛꯀꯤ ꯐꯠꯇ꯭ꯔꯕ ꯋꯥꯈꯜꯗ ꯏꯅꯝꯃꯕꯨ ꯍꯥꯏꯅꯤ ꯍꯥꯏꯔꯣꯏ ꯈꯪꯗꯅ ꯍꯥꯏꯈ꯭ꯔꯦ ꯉꯥꯡꯈ꯭ꯔꯦ꯫ ꯅꯆꯜꯒꯤ ꯉꯥꯛꯄꯤꯐꯝ ꯊꯣꯛꯇ꯭ꯔꯕ ꯏꯔꯥꯜ ꯑꯁꯦ ꯑꯃꯨꯛꯇ ꯉꯥꯛꯄꯤꯌꯨ꯫ ꯀꯕꯣꯛꯂꯩ ꯌꯥꯏꯐꯕꯤꯒꯤ ꯃꯀꯣꯛꯇ ꯅꯨꯡꯁꯤꯅ ꯅꯥꯟꯊꯕꯤ꯫ ꯑꯉꯥꯎꯕꯤꯁꯤꯗꯤ ꯑꯁꯤꯒꯤꯕꯨ ꯀꯞꯄꯤ ꯀꯞꯀꯅꯨꯁꯦ ꯅꯤꯡꯉꯣꯜꯅ ꯃꯄꯥꯝꯗ ꯂꯥꯛꯑꯒ ꯀꯞꯄ ꯐꯠꯇꯦ꯫ ꯉꯁꯤꯗꯤ ꯅꯤꯡꯉꯣꯜ ꯑꯣꯏꯕꯤꯁꯤꯡꯒꯤ ꯃꯣꯃꯣꯟ ꯅꯣꯛꯄ ꯅꯨꯡꯉꯥꯏꯕ ꯅꯨꯃꯤꯠꯅꯤ꯫ ꯀꯨꯝ ꯑꯃꯒꯤ ꯅꯤꯡꯉꯣꯜ ꯆꯥꯛꯀꯧꯕꯅꯤ ꯀꯞꯀꯅꯨ ꯃꯣꯃꯣꯟ ꯅꯣꯛꯑꯣ꯫ ꯅꯪꯒꯤ ꯃꯣꯃꯣꯟ ꯅꯣꯛꯄ ꯃꯤꯅꯣꯛꯅ ꯏꯃꯨꯡ ꯑꯁꯤꯒꯤ ꯅꯨꯡꯉꯥꯏ ꯌꯥꯏꯐꯕ ꯃꯉꯥꯜ ꯑꯣꯏꯒꯗꯧꯔꯤꯕꯅꯤ꯫ ꯌꯥꯏꯐꯕꯤꯅ ꯏꯅꯝꯃ꯫ ꯔꯣꯁꯟꯅ ꯏꯍꯦ ꯏꯁꯦꯟ ꯏꯃꯨꯡ ꯆꯪꯈꯤꯁꯤꯗꯅ꯫ ꯗꯦꯅꯦꯜꯅ ꯏꯕꯥꯏ ꯑꯩ ꯍꯣꯔꯦꯟ ꯑꯣꯏꯅ ꯂꯧꯕ ꯂꯥꯛꯑꯒꯦ ꯑꯩꯈꯣꯏ ꯏꯃꯥꯗꯣ ꯑꯃꯨꯛ ꯊꯤꯜꯂꯨꯈꯤꯒꯦ ꯍꯅꯨꯊꯪꯗ ꯆꯥꯛꯀꯧꯕ ꯆꯠꯀꯅꯤꯅ ꯂꯥꯡꯍꯧꯔꯤ꯫ ꯁꯟꯖꯤꯕꯅ ꯅꯤꯡꯉꯣꯜ ꯆꯥꯛꯀꯧꯕ ꯍꯥꯏꯕꯁꯤꯗꯤ ꯍꯅꯨꯕ ꯅꯍꯥ ꯍꯥꯏꯕ ꯂꯩꯇꯦ ꯅꯤꯡꯉꯣꯜꯁꯤꯡꯒꯤ ꯅꯨꯡꯉꯥꯏꯕ ꯅꯨꯃꯤꯠꯅꯦ꯫ ꯗꯦꯅꯦꯜꯅ ꯍꯣꯏ ꯚꯥꯏ꯫ ꯔꯣꯁꯟꯅ ꯑꯗꯣ ꯍꯣꯔꯦꯟ ꯈꯔ ꯊꯦꯡꯅ ꯂꯧꯕ ꯂꯥꯛꯎꯀꯣ꯫ ꯃꯌꯥꯝꯗꯨ ꯃꯣꯃꯣꯟ ꯅꯣꯛꯅ ꯆꯪꯃꯤꯟꯅꯔꯛꯏ꯫ ꯀꯕꯣꯛꯂꯩꯅ ꯀꯔꯤꯒꯤꯅꯣ ꯑꯁꯨꯛ ꯌꯥꯝꯅ ꯄꯨꯔꯛꯏꯁꯤꯕꯣ? ꯌꯥꯏꯐꯕꯤꯅ ꯏꯅꯝꯃ ꯑꯩꯁꯨ ꯈꯪꯗꯦ ꯑꯩꯈꯣꯏ ꯏꯅꯦꯝꯄꯣꯛꯅ ꯂꯣꯏꯅ ꯂꯩꯕꯅꯦ ꯑꯗꯨꯒ ꯒꯥꯔꯤꯗ ꯍꯥꯞꯄꯝꯃꯦ꯫ ꯁꯥꯟꯇꯤꯅ ꯏꯆꯜꯗꯤ ꯃꯁꯛ ꯀꯌꯥꯝ ꯐꯖꯊꯣꯛꯑꯦ꯫ ꯌꯥꯏꯐꯕꯤꯅ ꯑꯁ ꯏꯅꯝꯃꯁꯤꯗꯤ꯫ ꯊꯣꯏꯕꯅ ꯏꯕꯦꯝꯃ ꯌꯥꯏꯐꯕꯤ ꯏꯆꯥ ꯌꯧꯔꯦꯗꯅ꯫ ꯃꯌꯥꯝ ꯌꯥꯏꯐꯕꯤ ꯂꯥꯛꯄꯒꯤ ꯃꯔꯥꯡ ꯃꯔꯥꯡ ꯇꯧꯕꯗꯨ ꯏꯃꯨꯡꯗꯒꯤ ꯊꯝꯕꯥꯜꯁꯨ ꯇꯥꯔꯤ ꯄ꯭ꯔꯞ ꯄ꯭ꯔꯞ ꯊꯣꯛꯂꯛꯏ꯫ ꯑꯗꯨꯕꯨ ꯀꯦꯗꯨꯅ ꯃꯣꯃꯣꯟ ꯅꯣꯛꯅ ꯂꯥꯛꯄꯗꯨ ꯎꯕꯗ ꯄꯨꯛꯅꯤꯡ ꯅꯨꯡꯁꯤꯔꯛꯇꯨꯅ ꯃꯤꯠꯇꯒꯤ ꯄꯤ ꯁꯤꯟꯊꯔꯛꯏ꯫ ꯄꯔꯗꯥꯔ ꯃꯔꯨꯝꯗꯒꯤ ꯇꯞꯅ ꯌꯦꯡꯉꯛꯏ꯫ ꯊꯝꯕꯥꯜꯅ ꯑꯩꯒꯤ ꯏꯆꯥꯁꯦ ꯎꯔ ꯐꯥꯎꯕ ꯏꯆꯦꯜꯁꯤꯅ ꯀꯧꯕ ꯉꯝꯗ꯭ꯔꯦ꯫ ꯑꯩꯅ ꯀꯧꯔꯨꯔꯒ ꯃꯥꯒꯤ ꯃꯀꯥ ꯂꯥꯝꯂꯤꯕ ꯃꯥꯏꯊꯣꯡ ꯑꯁꯤ ꯃꯛꯁꯤꯟꯈꯤꯒꯗ꯭ꯔꯥ? ꯑꯣ ꯑꯩꯁꯦ ꯀꯌꯥꯗ ꯋꯥꯈꯜ ꯊꯦꯟꯕꯤ ꯃꯃꯥ ꯍꯥꯏꯕꯗꯣ ꯑꯣꯏꯔꯕ ꯅꯤꯡꯉꯝꯃꯛꯈꯤꯗ꯭ꯔꯦꯗ꯫ ꯄꯔꯗꯥꯔ ꯃꯔꯨꯝꯗ ꯂꯩꯔꯤꯕ ꯊꯝꯕꯥꯜ ꯊꯣꯏꯕꯅ ꯎꯔꯦ꯫ ꯆꯪꯉꯛꯄ ꯉꯝꯃꯔꯣꯏ ꯈꯟꯅ ꯊꯣꯏꯕꯅ ꯀꯧꯏ꯫ ꯊꯣꯏꯕꯅ ꯅꯨꯄꯤ ꯂꯣꯝꯗꯨꯅ ꯂꯩꯕꯅ ꯀꯥꯟꯅꯔꯣꯏ ꯅꯆꯥꯅꯨꯄꯤ ꯌꯥꯏꯐꯕꯤ ꯂꯥꯛꯏ ꯊꯣꯛꯂꯛꯑꯣ꯫ ꯊꯝꯕꯥꯜ ꯇꯞꯅ ꯊꯣꯛꯂꯛꯏ꯫ ꯑꯍꯥꯟꯕꯗ ꯊꯣꯏꯕꯒꯤ ꯃꯅꯥꯛꯇ ꯆꯪꯁꯤꯜꯂꯛꯏ꯫ ꯊꯝꯕꯥꯜꯅ ꯃꯈꯣꯏ ꯄꯥꯕꯨꯡ ꯅꯅꯥꯏ ꯇꯣꯜꯂꯕꯤꯅ ꯑꯄꯪꯕꯤ ꯑꯣꯏꯔꯨꯕꯅ ꯑꯐꯕ ꯄꯨꯝꯕꯕꯨ ꯐꯠꯇꯕ ꯑꯣꯏꯅ ꯂꯧꯔꯨꯔꯦ꯫ ꯑꯩꯒꯤ ꯑꯄꯤꯛꯄ ꯋꯥꯈꯜꯅ ꯃꯈꯣꯏ ꯄꯥꯕꯨꯡ ꯑꯃꯗꯤ ꯏꯆꯥ ꯏꯃꯧꯁꯤꯡꯗ ꯑꯩ ꯌꯥꯝ ꯂꯥꯟꯈ꯭ꯔꯦ꯫ ꯑꯩꯕꯨ ꯑꯃꯨꯛꯇ ꯉꯥꯛꯄꯤꯌꯨ ꯃꯈꯣꯏ ꯄꯥꯕꯨꯡ꯫ ꯊꯝꯕꯥꯜ ꯊꯃꯣꯏ ꯁꯦꯡꯅ ꯍꯥꯏꯖꯔꯛꯄꯗ ꯃꯤꯠꯀꯤ ꯄꯤꯁꯨ ꯁꯤꯟꯊꯔꯛꯏ꯫ ꯊꯣꯏꯕꯅ ꯃꯃꯥ ꯑꯩꯉꯣꯟꯗ ꯂꯥꯜꯂꯦ ꯍꯥꯏꯒꯗꯕ ꯅꯠꯇꯦ ꯂꯥꯟꯖꯗ꯭ꯔꯕꯤ ꯆꯝꯖꯔꯕꯤ ꯏꯃꯨꯡ ꯑꯁꯤꯕꯨ ꯀꯔꯤꯗ ꯁꯣꯏꯈꯤꯒꯗꯒꯦ ꯈꯟꯅ ꯋꯥꯔꯤꯕꯤ ꯅꯪꯒꯤ ꯅꯃꯧ ꯁꯛꯊꯤꯕꯤꯗ ꯂꯥꯜꯂꯦ ꯍꯥꯏꯖꯒꯗꯕꯅꯤ꯫ ꯊꯝꯕꯥꯜ ꯃꯃꯧ ꯑꯇꯣꯝꯕꯤ ꯀꯕꯣꯛꯂꯩꯒꯤ ꯃꯅꯥꯛꯇ ꯇꯞꯅ ꯆꯪꯁꯤꯜꯂꯛꯇꯨꯅ ꯏꯅꯦꯝꯒꯤ ꯏꯕꯦꯝꯃ ꯑꯩꯅ ꯅꯪꯕꯨ ꯀꯌꯥꯗ ꯂꯥꯟꯅ ꯈꯠꯂꯨꯕ ꯑꯩꯅ ꯅꯐꯝꯗ ꯍꯥꯏꯔꯣꯏꯗꯕ ꯉꯥꯡꯉꯣꯏꯗꯕ ꯀꯌꯥ ꯍꯥꯏꯈ꯭ꯔꯦ꯫ ꯃꯤꯑꯣꯏꯕꯅ ꯃꯄꯥꯟꯊꯣꯡꯒꯤ ꯁꯛꯇꯝꯗ ꯃꯤꯗꯨꯒꯤ ꯃꯒꯨꯟ ꯂꯦꯞꯀꯅꯨ ꯍꯥꯏꯕꯗꯣ ꯑꯩ ꯉꯁꯤ ꯈꯪꯂꯦ꯫ ꯃꯃꯥ ꯑꯃ ꯃꯅꯦꯝ ꯑꯃ ꯑꯣꯏꯕꯗ ꯃꯇꯤꯛ ꯆꯥꯔꯝꯗ꯭ꯔꯦ꯫ ꯑꯩ ꯅꯐꯝꯗ ꯌꯥꯝ ꯂꯥꯟꯈ꯭ꯔꯦ꯫ ꯑꯩꯕꯨ ꯅꯪꯒꯤ ꯏꯃꯥꯅꯤ ꯈꯟꯅ ꯑꯃꯨꯛꯇꯗꯤ ꯉꯥꯛꯄꯤꯌꯨꯕ꯫ ꯊꯝꯕꯥꯜ ꯃꯈꯨꯠ ꯂꯣꯟꯅꯗꯨꯅ ꯍꯥꯏꯖꯩ꯫ ꯀꯕꯣꯛꯂꯩ ꯊꯝꯕꯥꯜꯒꯤ ꯃꯈꯨꯠꯇ ꯄꯥꯏꯁꯤꯜꯂꯤ꯫ ꯏꯃꯥ ꯑꯗꯨꯝꯅ ꯍꯥꯏꯕꯤꯒꯅꯨ ꯅꯃꯧꯕꯨ ꯄꯥꯞ ꯂꯪꯁꯤꯟꯍꯟꯕꯤꯒꯅꯨ ꯅꯃꯧꯕꯨ ꯏꯆꯥꯅꯤ ꯈꯟꯅ ꯋꯥꯔꯛꯄꯤꯕꯅꯤ ꯆꯩꯕꯤꯕꯅꯤ ꯈꯜꯂꯤꯕꯅꯤ ꯏꯃꯥ꯫ ꯊꯝꯕꯥꯜꯅ ꯏꯃꯧꯒꯤ ꯊꯃꯣꯏ ꯊꯧꯖꯥꯜ ꯃꯤꯅꯨꯡꯁꯤꯒꯤ ꯃꯥꯡꯗ ꯉꯁꯤ ꯏꯅꯦꯝ ꯃꯥꯏꯊꯤꯔꯦ꯫ ꯊꯣꯏꯕꯅ ꯅꯨꯄꯤ ꯉꯁꯤꯗꯒꯤ ꯈꯪꯖꯤꯜꯂꯨ ꯑꯐꯕ ꯃꯃꯥ ꯑꯃ ꯑꯣꯏꯌꯨ ꯃꯆꯥ ꯃꯃꯧꯕꯨ ꯆꯞ ꯃꯥꯟꯅꯕ ꯃꯤꯠꯌꯦꯡꯗ ꯌꯦꯡꯉꯨ
Madutana imung adu ingna chikna leiba ngamgani nungaiba imung oigani matam pumbada ningsingo masa mamosing nungsinange nungsinaloi haibasi mane madugi makha yam bonbani ko Thambal makoi babo aigi amamba wakhal ngasidi mangala mapangbagom yang le ai amung hanna phataba wakhal khalaroi Roshan ga Sanjeev ka su yengnaduna michi khatnai Roshan na aham sumkapna lairadi yaroida chak sanaba tause pukse yadreda Santi na haima lao chak sanaba taurasi inaw lao ibani sakum sangasi Mayamdu momonok na mari imungda sangkre Thambal ga thoiba gadi lehawi thoiba magi nupida yengaga nokfet tawi Thambal di ikaina lukthaduna laizei thoiba na Mama ngasidi namo saktibi na thongmani nga makhal yami hinjang mathel yami kamai toba Thambal na makoi babo ikaiba mo pirano thoiba na ikaiba bibana teda Nangna masakti haibaduda haibani Thambal momonoi makoi babo imauda masakti hairaroi imaudi sanani mayam lagdagi athoibini aigi imaudi nungsikre thoibana yam thuna chamthoki sudokida kokse kari shampoo nano manem singse amumamta yenba yaine mamoudina yadabi singda nungsibasu aingondagi namongna helabo Thambal aikoidi imongdagi henba kanasu leitre aigi mautani nungsibana Thambal nokfet tongna changre thoiba noklaga ha mamduna leiruraba imungse masidi numit thoe mangal phange ngihaki matungda mayam chakaubagi chaising harau chaba loiraga mabung ani amadi manama anina ngamjaba machangidamakta Dakhina piduna nungaiba harauba minok na numit adu haukre Asumna Daniel ga Yaifabiga su nungsinana puksiltinana laiminaba haibadu oire Daniel na Yaifabi na dada Daniel na Nangse yam nungsiye sumaina nahana gyan taramadi dadana kyam na harauni Yaifabi na dada aise yam phataba mi haido oirabra Daniel na Yaifabi miyoibana afaba phataba haibase midugi wakhal na ohenbani nang hausikti pumnama khanglaba natra Yaifabi na khangi aigi punsi afaba achumba lambida Imaga dadagana pubibani Daniel na adune nangna matam pumbada apipa wakal khanba yade miyoiba marakta khenaba leitabani aina khaliba pamiba adugumna miyoiba khudingba masa masagi aningba apamba leiribani aranba thabak tauge haina khanganu kaidonungda mai pakloi Yaifabi na dada matam pumbada aigidamakta lepiyu ko Apang biyaibu lamsing biyu ko Somdana machanupi masakti haina pinjaramdaba Rohit machanupibu nuksina yengi Rohit na Babagi Negro Princess isadi yenglikay hek pinbanaydeda Sonia nakandagi momonoaga Ahanbadadi yam sauningbagi mongda ngangkidaine hausikti yengikai pianbanaidrabo Rohit na sangsarda khwaidagi nungsibadi isa oirame Sonia na ngasi khakta khangairo Rohit na ngasi khakta nate ko kuirajani Sonia na is ado angang mamingse maite khoigi mingama kausiba Rohit na yaroi aina nungsina tholini Sonia na as isana sauroga kapani haiba aigi mingsibu karino hangadi kari khumdorige Rohit na hai nana khangponte ai haigi matamduda aduk laibadubu Sonia na aigi sase
ꯃꯨꯏ ꯍꯥꯏꯗꯨꯅ ꯍꯦꯛꯇ ꯅꯤꯒ꯭ꯔꯣ ꯀꯧꯕꯗꯤ ꯑꯩꯗꯤ ꯌꯥꯅꯤꯡꯗꯦ ꯏꯁꯥꯅ ꯂꯩꯁꯥꯕꯤ ꯈꯤꯇꯪ ꯐꯥꯔꯛꯈꯤꯁꯅꯨ ꯍꯧꯖꯤꯛꯀꯥꯟꯒꯤ ꯕꯂꯥ ꯕꯣꯅꯤ ꯁꯣꯃꯥ ꯂꯣꯏꯅ ꯏꯀꯥꯏꯍꯟꯒꯦ ꯑꯩꯅ ꯏꯁꯥꯁꯦ ꯁꯦꯝꯕꯗꯤ ꯌꯦꯡꯉꯣ ꯔꯣꯍꯤꯠ ꯃꯃꯤꯠ ꯂꯥꯎꯊꯣꯔꯛꯏ ꯀꯔꯤ ꯅꯪꯅ ꯑꯗꯨꯃꯥꯏꯅ ꯍꯦꯛꯇ ꯇꯧ ꯌꯥꯕ꯭ꯔꯣ ꯏꯆꯥꯁꯦ ꯑꯩꯒꯤꯁꯨ ꯌꯥꯎꯔꯤꯅꯦ ꯅꯊꯟꯗꯒꯤ ꯅꯠꯇꯦ ꯁꯣꯅꯤꯌꯥꯅ ꯍꯣ ꯑꯩꯅ ꯌꯥꯎꯗꯦꯒ ꯍꯥꯏꯈ꯭ꯔꯕꯣ ꯔꯣꯍꯤꯠꯅ ꯑꯗꯨꯒ ꯏꯆꯥ ꯁꯦꯝꯗꯣꯛꯀꯦ ꯀꯥꯏꯗꯤ ꯀꯩꯅꯣ ꯑꯩꯅ ꯌꯥꯔꯣꯏ ꯍꯥꯏꯗꯤ ꯌꯥꯔꯣꯏ ꯁꯣꯅꯤꯌꯥꯅ ꯀꯔꯤꯅꯣ ꯏꯆꯥꯅ ꯐꯖꯕ ꯍꯥꯏꯁꯤ ꯑꯩꯈꯣꯏꯒꯤ ꯃꯥꯏ ꯅꯠꯇ꯭ꯔꯣ ꯊꯥꯏꯅꯗꯤ ꯐꯖꯕ ꯌꯥꯝ ꯄꯥꯝꯈꯤꯗꯥꯏꯅꯦ ꯔꯣꯍꯤꯠꯅ ꯊꯥꯏꯅꯗꯤ ꯑꯩꯅ ꯒ꯭ꯌꯥꯟ ꯇꯥꯗ꯭ꯔꯤꯉꯩ ꯍꯧꯖꯤꯛꯇꯤ ꯑꯩ ꯒ꯭ꯌꯥꯟ ꯇꯥꯔꯦ ꯑꯗꯨꯅ ꯐꯖꯕ ꯄꯥꯝꯗ꯭ꯔꯦ ꯃꯥꯏꯊꯣꯡ ꯐꯖꯕꯁꯦ ꯊꯃꯣꯏꯗ ꯇꯤꯟ ꯆꯪꯍꯜꯂꯦ ꯃꯥꯏꯊꯣꯡ ꯊꯤꯕꯁꯤꯅ ꯊꯃꯣꯏꯗ ꯂꯩꯅꯝ ꯅꯨꯡꯁꯤꯕ ꯅꯝꯒꯜꯂꯦ ꯒ꯭ꯌꯥꯟ ꯇꯥꯎ ꯁꯣꯅꯤꯌꯥꯅ ꯀꯗꯣꯝꯗꯒꯤ ꯑꯃꯨꯛ ꯇꯧꯔꯛꯏꯅꯣ ꯁꯤꯅ ꯔꯣꯍꯤꯠꯅ ꯑꯩꯅ ꯍꯥꯏꯔꯤꯁꯤꯅꯤ ꯑꯩꯒꯤ ꯏꯆꯥꯗꯤ ꯍꯧꯖꯤꯛ ꯃꯇꯝꯒꯤ ꯏꯊꯛ ꯏꯔꯥꯡꯗ ꯇꯥꯎꯕ ꯃꯄꯥꯟ ꯊꯣꯡꯒꯤ ꯐꯖꯕꯤ ꯂꯛꯇ ꯇꯤꯜꯍꯜꯂꯣꯏ ꯁꯣꯅꯤꯌꯥꯅ ꯔꯣꯍꯤꯠꯅ ꯑꯩꯒꯤ ꯏꯆꯥꯗꯤ ꯊꯃꯣꯏ ꯄꯨꯛꯆꯦꯜ ꯐꯖꯕꯤ ꯃꯄꯥꯟ ꯊꯣꯡꯗ ꯊꯤꯖꯔꯁꯨ ꯃꯒꯨꯟ ꯂꯩꯕꯤ ꯄ꯭ꯔꯤꯟꯁꯦꯁꯅꯤꯅꯦ ꯄ꯭ꯔꯤꯟꯁꯦꯁ ꯅꯦꯒ꯭ꯔꯣ ꯄ꯭ꯔꯤꯟꯁꯦꯁ ꯁꯣꯝꯗꯅ ꯊꯝꯕꯥꯜꯅ ꯕꯦꯃꯥ ꯀꯕꯣꯛꯂꯩ ꯅꯪꯕꯨ ꯊꯕꯛꯇꯣ ꯆꯠꯄ ꯊꯦꯡꯗ꯭ꯔꯤꯕꯣ ꯂꯣꯏꯁꯤꯜꯂꯣꯅꯦ ꯑꯉꯥꯡꯗꯨ ꯄꯤꯔꯛꯑꯣꯅꯦ ꯑꯩ ꯂꯧꯍꯧꯔꯒꯦ ꯀꯕꯣꯛꯂꯩꯅ ꯂꯣꯏꯔꯦ ꯏꯃꯥ ꯍꯣꯔꯦꯟ ꯑꯉꯥꯡꯁꯦ ꯀꯞꯄꯁꯨ ꯃꯥꯒꯤ ꯁꯪꯒꯣꯝꯗꯣ ꯎꯄꯨꯗ ꯌꯥꯍꯧꯕꯅꯤ ꯊꯝꯕꯥꯜꯅ ꯍꯣꯏ ꯍꯣꯏ ꯏꯃꯥ ꯄꯤꯊꯛꯑꯒꯦ ꯆꯠꯂꯨꯔꯣ ꯁꯥꯟꯇꯤꯅ ꯏꯅꯥꯎ ꯆꯠꯅꯕ ꯊꯣꯛꯂꯛꯑꯕꯣ ꯀꯕꯣꯛꯂꯩꯅ ꯍꯣꯏ ꯏꯆꯦ ꯆꯠꯂꯨꯈꯤꯒꯦ ꯍꯣꯔꯦꯟ ꯍꯜꯂꯛꯄꯗ ꯀꯔꯤ ꯂꯩꯔꯛꯎꯒꯦ ꯁꯥꯟꯇꯤꯅ ꯀꯩꯁꯨ ꯂꯩꯔꯛꯀꯅꯣ ꯂꯝꯕꯤꯗ ꯊꯕꯤ ꯌꯣꯜꯂꯝꯃꯗꯤ ꯄꯥꯕꯨꯡꯒꯤ ꯆꯝꯐꯨꯠ ꯐꯨꯠꯅꯕ ꯊꯕꯤ ꯈꯔ ꯂꯩꯔꯛꯎ ꯀꯕꯣꯛꯂꯩꯅ ꯍꯣꯏ ꯏꯆꯦ ꯂꯩꯔꯛꯀꯦ ꯆꯠꯂꯨꯈꯤꯒꯦ ꯃꯧ ꯑꯅꯤꯒꯤ ꯅꯨꯡꯁꯤꯅꯕ ꯃꯇꯧꯗ ꯂꯩꯀꯥꯏ ꯃꯤꯌꯥꯝ ꯐꯥꯎꯕꯅ ꯀꯂꯛꯅꯔꯝꯃꯤ ꯁꯟꯖꯤꯕꯅ ꯌꯥꯝ ꯅꯨꯡꯁꯤꯅꯈ꯭ꯔꯦꯗ ꯁꯥꯟꯇꯤꯅ ꯅꯨꯡꯁꯤꯅꯗ꯭ꯔꯗꯤ ꯀꯩꯅꯣ ꯅꯣꯏ ꯅꯆꯤꯟ ꯅꯅꯥꯎꯁꯨ ꯅꯨꯡꯁꯤꯅꯩꯗꯨꯗꯤ ꯅꯨꯃꯤꯗꯥꯡꯒꯤ ꯃꯇꯝꯅꯤ ꯃꯌꯥꯝ ꯆꯥꯛ ꯏꯁꯤꯡ ꯆꯥꯕ ꯂꯣꯏꯔꯒ ꯉꯥꯏꯍꯥꯛ ꯏꯃꯨꯡꯒꯤ ꯋꯥꯔꯤ ꯋꯥꯇꯥꯏ ꯄꯨꯟꯅ ꯁꯥꯟꯅꯔꯤ ꯊꯣꯏꯕꯅ ꯍꯧꯖꯤꯛꯇꯤ ꯑꯩꯈꯣꯏ ꯏꯃꯨꯡ ꯑꯁꯤ ꯏꯪꯅ ꯆꯤꯛꯅ ꯂꯩꯕ ꯅꯨꯡꯉꯥꯏꯕ ꯏꯃꯨꯡ ꯍꯥꯏꯕꯗꯣ ꯑꯣꯏꯔꯦ ꯃꯇꯝ ꯄꯨꯝꯕꯗ ꯉꯁꯤꯒꯤ ꯑꯁꯤꯒꯨꯝꯅ ꯍꯔꯥꯎ ꯍꯔꯥꯎ ꯂꯩꯕ ꯑꯣꯏꯔꯁꯅꯨ ꯊꯝꯕꯥꯜꯅ ꯑꯩꯅ ꯑꯄꯪꯕꯤ ꯃꯅꯦꯝ ꯑꯣꯏꯖꯔꯕꯁꯨ ꯇꯣꯉꯥꯟ ꯇꯣꯉꯥꯟꯕ ꯏꯃꯨꯡꯗꯒꯤ ꯂꯥꯛꯄ ꯏꯃꯧ ꯑꯅꯤꯒꯤ ꯋꯥꯈꯜꯅ ꯑꯄꯨꯟꯕ ꯑꯃꯠꯇ ꯑꯣꯏꯕ ꯑꯐꯕ ꯋꯥꯈꯜ ꯒ꯭ꯌꯥꯟ ꯂꯧꯁꯤꯡ ꯂꯩꯕꯤ ꯑꯣꯏꯕꯅ ꯉꯁꯤꯗꯤ ꯏꯃꯧ ꯑꯅꯤꯅ ꯃꯆꯣꯏ ꯃꯆꯣꯏ ꯇꯥꯅ ꯀꯥꯏꯔꯨꯔꯕ ꯏꯃꯨꯡ ꯑꯁꯤꯕꯨ ꯑꯃꯠꯇ ꯑꯣꯏꯅ ꯄꯨꯟꯁꯤꯜꯂꯦ ꯊꯣꯏꯕꯅ ꯃꯁꯤꯅꯤ ꯌꯨꯝ ꯑꯃꯒꯤ ꯌꯨꯝꯕꯨꯔꯦꯝꯕꯤ ꯍꯥꯏꯕꯗꯨ ꯏꯃꯨꯡ ꯑꯃꯕꯨ ꯀꯥꯏꯍꯟꯒꯦ ꯄꯨꯟꯁꯤꯟꯒꯦ ꯍꯥꯏꯕꯁꯤ ꯌꯨꯝ ꯑꯗꯨꯗ ꯂꯥꯛꯂꯤꯕ ꯌꯨꯝꯕꯨꯔꯦꯝꯕꯤ ꯑꯣꯏꯒꯗꯧꯔꯤꯕ ꯃꯧ ꯑꯗꯨꯒꯤ ꯃꯈꯥ ꯌꯥꯝ ꯄꯣꯜꯂꯤ ꯍꯥꯏꯅꯔꯤꯕꯁꯦ ꯊꯝꯕꯥꯜꯅ ꯌꯥꯝꯅ ꯆꯨꯝꯕ ꯋꯥꯐꯝꯅꯤ ꯍꯧꯔꯛꯂꯤꯕ ꯅꯨꯄꯤ ꯑꯣꯏꯕꯁꯤꯡꯅꯁꯨ ꯈꯪꯍꯧꯕ ꯑꯣꯏꯔꯁꯅꯨ ꯃꯧ ꯑꯃ ꯍꯥꯏꯕꯁꯤꯅ ꯌꯨꯝ ꯑꯃꯕꯨ ꯀꯥꯏꯍꯟꯒꯦ ꯉꯝꯃꯤ ꯄꯨꯟꯁꯤꯟꯒꯦ ꯉꯝꯃꯤ ꯃꯁꯤꯗ ꯏꯃꯨꯡ ꯑꯃꯕꯨ ꯄꯨꯟꯁꯤꯟꯕ ꯉꯝꯕꯤ ꯑꯁꯤꯅ ꯌꯨꯝꯗꯨꯒꯤ ꯌꯨꯝꯕꯨꯔꯦꯝꯕꯤꯅꯤ ꯍꯥꯏꯅꯩ ꯃꯍꯥꯛꯇꯕꯨ ꯁꯣꯟꯅꯩ ꯁꯟꯖꯤꯕꯅ ꯑꯩꯈꯣꯏ ꯏꯃꯨꯡꯗꯤ ꯂꯛꯈꯃꯤ ꯌꯥꯝꯅ ꯂꯩꯔꯕꯅꯤꯅ ꯅꯨꯡꯉꯥꯏꯕꯁꯦ ꯅꯣꯡꯃ ꯅꯣꯡꯃꯒꯤ ꯍꯦꯟꯒꯠꯂꯛꯀꯗꯣꯔꯤ ꯁꯥꯟꯇꯤꯅ ꯑꯩꯈꯣꯏꯅ ꯇꯣꯉꯥꯟ ꯇꯣꯉꯥꯟꯕ ꯏꯃꯨꯡꯗꯒꯤ ꯂꯥꯛꯄ ꯑꯣꯏꯖꯔꯕꯁꯨ ꯃꯐꯝ ꯑꯁꯤꯗꯗꯤ ꯑꯩꯈꯣꯏꯒꯤ ꯄꯨꯟꯐꯝꯅꯤ ꯃꯐꯝ ꯑꯁꯤꯅ ꯑꯩꯈꯣꯏꯒꯤꯗꯤ ꯃꯟꯗꯤꯔꯅꯤ ꯃꯐꯝ ꯑꯁꯤꯕꯨ ꯁꯦꯝꯒꯠꯄ ꯍꯥꯏꯕꯁꯤꯅ ꯑꯩꯈꯣꯏꯒꯤ ꯏꯊꯧꯅꯤ ꯔꯣꯁꯟꯅ ꯎꯁ ꯏꯇꯩꯃꯒꯤ ꯒ꯭ꯌꯥꯟ ꯈꯨꯇꯥꯁꯤꯗꯕꯨ ꯀꯃꯥꯏꯅ ꯏꯃꯨꯡ ꯀꯥꯏꯅꯗꯣꯏꯅꯣ ꯅꯠꯇ꯭ꯔꯣ ꯇꯥꯃꯣ ꯁꯟꯖꯤꯕꯅ ꯑꯗꯨꯅꯤꯅꯦ ꯈꯔ ꯑꯗꯨꯝ ꯇꯧꯔꯛꯀꯅꯤ ꯑꯩꯈꯣꯏꯒꯤꯗꯤ ꯀꯕꯣꯛꯂꯩꯅ ꯑꯩꯅ ꯃꯐꯝ ꯑꯁꯤꯗ ꯑꯍꯥꯟꯕ ꯈꯣꯡ ꯊꯥꯡꯖꯤꯜꯂꯛꯈꯤꯕ ꯅꯨꯃꯤꯠ ꯑꯗꯨꯗꯒꯤ ꯃꯐꯝ ꯑꯁꯤꯅ ꯑꯩꯒꯤꯗꯤ ꯌꯨꯝꯅꯤ ꯑꯩꯒꯤ ꯑꯔꯣꯏꯕ ꯃꯐꯝꯅꯤ ꯈꯟꯖꯈꯤ ꯏꯀꯨꯕꯣꯛ ꯑꯃꯗꯤ ꯏꯅꯦꯝꯕꯣꯛꯀꯤ ꯁꯦꯕꯥ ꯇꯧꯖꯕꯅ ꯏꯃꯥ ꯄꯥꯕꯨꯡꯅ ꯄꯣꯛꯄꯤꯕꯒꯤ ꯂꯃꯟ ꯁꯤꯡꯕꯅꯤ ꯈꯟꯖꯈꯤ ꯑꯗꯨꯕꯨ ꯉꯁꯤꯗꯤ ꯑꯩꯒꯤ ꯅꯤꯡꯖꯕ ꯑꯗꯨ ꯊꯨꯡꯂꯦ ꯊꯣꯏꯕꯅ ꯂꯥꯟꯕꯨ ꯂꯥꯟꯗ꯭ꯔꯕꯗꯤ ꯃꯤꯑꯣꯏꯕ ꯑꯩꯈꯣꯏꯅ ꯈꯜꯂꯤꯕ ꯑꯁꯤ ꯁꯣꯏꯗꯅ ꯊꯨꯡꯒꯅꯤ ꯃꯗꯨꯃꯛꯅ ꯏꯃꯧꯒꯤ ꯑꯅꯤꯡꯕꯁꯨ ꯊꯨꯡꯂꯤꯕꯅꯤ ꯅꯍꯥꯛꯇꯤ ꯃꯄꯨ ꯃꯍꯥꯛꯅꯁꯨ ꯁꯣꯏꯗꯅ ꯆꯥꯟꯕꯤꯒꯅꯤ ꯏꯃꯧꯒꯤ ꯄꯨꯛꯅꯤꯡ ꯋꯥꯈꯜ ꯑꯩꯅ ꯈꯪꯉꯤ ꯔꯣꯁꯟꯅ ꯑꯁ
ngasi wari sidi puningbu nusiraida film daga waradi asaina pi ta kai kapnarani ado wari se loiselakpada ai mayam pulingaida wafam amakhakta haudoksage Sanjeevna thoibana hayu tasi isagi apambadu Roshan kabogleida haifet momonokna yengi Roshan na babong ima akoi imongda khwaidagi masak TV ai sak TV se malem lakta lairiba nupi laktagi pasabi ama oilage mapu semdoge haina doctor tanare kaboglei yamngakna mapuroibade yengi ataisu adumangai tumin yengnei thambal masanupada khangyeng yengi thambal na kari hausikidu kari haiba imaubu masak phajalani semdoni haiba yaroi imana yaroi haribasini Thambalgi waida amuk hena ngakni yengnari phasabata pamlamba sakti haina intoklamba mamongni Roshanna ima sumthi leido saro amu phajalage Thambalna atomba ima wayam ngangangano imana yaroi haradi makha tarano aigi maudi sanani kanana masakthi harino imaugi mapanthongi saktamna athibi oirabasu imaudi sanadagi hena langbini Sanada tampana thinbane aigi mautani Kabogleidi wai ama phau haidi momon noktuna adum lei Roshanna ai wai fam leitre hawale ko change Sanjeevna babo akoi su tumurage babong ima akoi su pothana ba tawbiro Thambalna hoi chango atomba nang aina pamdaba thabak tawganu ko bema sana nang dato na haibaga yarunuko mayamdu mari changnakhre Roshanga kabogleiga su kada changai kaboglei ikaina tuminna angangi manakta changaktune hipi Roshan kabogleigi makhuttu tapna pai kabogleina dato anga horakani yamlanganuko Roshanna aigi nupi nungsibigi khut paijabane isadi tumisidi kabogleina dato Roshanna haune nuksibana kabogleina yareba tumo dato Roshanna is midi yadiko manepokna yakibadagi nusikibadagi mapuroibaga loina kawkriko kaboglei Roshanda paini ngai kaboglei Roshangi manakta tapna hogalaga lai kabogleina dato nang Ado hairaga kabogleina Roshangi masamdu phoirami Roshan makok paiduna khangi Roshanna bungo mamana papa phure kabogleina dato anga horkani haibani Roshan kabogleida munne yengi kabogleina kaino adu munne yengi dia Roshanna aigi nupise yam nungsirakpa kabogleina kay haibadu dia Roshanna Khandrabo yamna Roshan kabogleigi manakta nakna sangsilaga Hojikti aigi nungsibise imong asigi mabemane malem asida lairiba mipung kodingdagi henbi aigi nungsibine nangi nagunna malemgi nupi oibi saktibi singi tamjana fam oirasanu nangdi aigi saktibi nungsibine kaboglei momonokna mapuroibada yengsei Nungshiba minyengda momonokna thamoy marol lolingai nakandagi bungo kaplagle kaboglay amadi Roshan yengnaduna momonoi matang asida wari loisinjare wari asibu hawbadagi loiba phau lepa leitana tabiragliba aikhoigi listener singbu Manipuri Story Collection YouTube channel gi maikaidagi hanna thagatpa phongdokjari amadi soikiba lankiba yauragasu mayamna ngakpigani